Spoken English and Hindi, Personality Development, Child Psychology, Rhymes, Singing and Acting, Art and Craft, Free Computer Course, CCC with certificate. ꯊꯧꯔꯝꯒꯤ ꯃꯈꯥ ꯇꯥꯔꯛꯄꯗ ꯍꯧꯖꯤꯛ ꯑꯃꯨꯛ ꯂꯥꯟꯊꯣꯛꯆꯔꯤ꯫ ꯁꯨꯃꯥꯡ ꯀꯨꯝꯍꯩ ꯁꯨꯃꯥꯡ ꯂꯤꯂꯥ, ꯂꯥꯜꯂꯤꯕꯁꯤ ꯀꯅꯥꯅꯣ? ꯂꯤꯂꯥ ꯁꯥꯟꯅꯕꯤꯔꯤꯕ ꯁꯉꯥꯏ ꯑꯥꯔꯇꯤꯁ ꯑꯦꯁꯣꯁꯤꯌꯦꯁꯟꯒꯤ ꯂꯤꯂꯥ ꯀꯥꯡꯕꯨ꯫ ꯍꯧꯖꯤꯛ ꯂꯥꯟꯊꯣꯛꯆꯔꯤ ꯁꯨꯃꯥꯡ ꯂꯤꯂꯥ, ꯂꯥꯜꯂꯤꯕꯁꯤ ꯀꯅꯥꯅꯣ? ꯌꯥꯝ ꯐꯖꯩꯀꯣ꯫ ꯁꯛ ꯐꯖꯩꯅꯦ꯫ ꯍꯣꯏ, ꯁꯛ ꯐꯖꯕꯤ꯫ ꯍꯣꯏ꯫ ꯃꯤ ꯂꯩꯁꯤ ꯅꯪ ꯇꯨꯗ꯭ꯔꯅ? ꯑꯦ, ꯌꯥꯝ ꯐꯥꯎꯏꯀꯣ꯫ ꯒꯥꯔꯤ ꯑꯆꯧꯕ ꯊꯧꯔꯤ ꯀꯩꯅꯣ ꯎꯁꯤꯠꯇ꯭ꯔꯤꯔꯣ? ꯑꯗꯨꯏ ꯅꯠꯇꯦ, ꯅꯨꯡꯁꯤ ꯂꯛꯅꯕꯅꯦ꯫ ꯅꯪꯒꯤꯁꯦ ꯅꯨꯄꯤꯅꯦ, ꯅꯪ ꯎꯁꯤꯠꯇ꯭ꯔꯤꯔꯕ? ꯑꯩ ꯅꯠꯇꯦ ꯀꯩꯅꯣ꯫ ꯃꯤ ꯌꯥꯝ ꯎꯁꯤꯠꯇ꯭ꯔꯗꯤ꯫ ꯀꯥꯔꯒꯤ ꯃꯤꯡꯁꯦꯟ ꯊꯨꯒꯥꯏꯕꯤꯒꯤꯗꯃꯛꯇ ꯊꯥꯒꯠꯆꯔꯤ꯫ ꯁꯥꯏꯠ ꯒ꯭ꯂꯥꯁꯁꯤ ꯑꯝꯇ ꯊꯨꯒꯥꯏꯕꯤꯌꯨꯗꯅ꯫ ꯀꯩꯅꯣ, ꯃꯤ ꯈ꯭ꯋꯥꯏꯗꯤ ꯄꯥꯈꯪ ꯂꯛꯅꯔ ꯈꯔꯁꯨ ꯍꯔꯥꯎꯕ ꯍꯧꯅꯩ꯫ ꯑꯗꯨꯗꯤ ꯅꯠꯇꯅ ꯒꯥꯔꯤꯒꯤ ꯃꯤꯡꯁꯦꯟ ꯊꯨꯒꯥꯏꯕꯤꯔꯤꯁꯤꯕꯨ ꯁꯤ ꯈꯔ ꯆꯥꯛꯏꯅ ꯇꯥꯏꯔꯣ? ꯅꯁꯛ ꯈꯨꯐꯖꯗꯨꯒ ꯍꯥꯏꯔꯨꯔꯗꯤ ꯑꯩꯈꯣꯏ ꯃꯥꯏ ꯃꯃꯧꯒ ꯑꯣꯏꯍꯟꯅꯤꯡꯉꯤꯀꯣ꯫ ꯒꯥꯔꯤꯁꯦ ꯀꯥꯏꯍꯧꯔꯕ ꯅꯠꯇ꯭ꯔꯣ? ꯀꯥꯏꯍꯧꯔꯦ꯫ ꯑꯗꯨꯏꯗꯤ ꯁꯦꯝꯃꯨꯔꯣꯗꯅ꯫ ꯍꯥꯏ꯫ ꯅꯠꯇ꯭ꯔꯒꯅ ꯃꯩ ꯊꯥꯗꯣꯛꯄ ꯍꯥꯏꯕ꯭ꯔꯣ? ꯁꯥꯎꯗ ꯑꯣꯏ ꯁꯥꯎꯗ꯭ꯔ ꯃꯥꯅ ꯑꯣꯏ ꯁꯥꯎꯖꯤꯜꯂꯤ ꯇꯧꯔꯤꯁꯦ꯫ ꯑꯦ, ꯅꯪ ꯍꯥꯏꯁꯦ ꯑꯩꯒꯤ ꯂꯨꯄꯥ ꯂꯥꯈ 30ꯒ ꯄꯤꯕ ꯒꯥꯔꯤꯁꯦ ꯃꯩ ꯊꯥꯗꯣꯛꯑꯝꯃꯒ ꯑꯩꯈꯣꯏꯅꯤ ꯄꯨꯟꯅ ꯀꯥꯞꯊꯈ꯭ꯔꯁꯦ ꯍꯥꯏꯔꯣ? ꯀꯩꯕ ꯍꯧꯖꯤꯛꯀꯤꯗꯣ? ꯒꯥꯔꯤꯁꯦ ꯃꯩ ꯊꯥꯗꯣꯛꯑꯝꯃꯣ, ꯑꯩꯈꯣꯏꯅꯤ ꯆꯦꯟꯈ꯭ꯔꯁꯦ ꯍꯥꯏꯔꯦ ꯍꯥꯏꯕꯅꯤꯗ꯫ ꯍꯣꯏ, ꯅꯪꯒꯤꯁꯤ ꯑꯩꯁꯤ ꯅꯨꯄꯤꯅꯦꯅ ꯎꯁꯤꯠꯇ꯭ꯔꯤꯔꯣ? ꯅꯪ ꯅꯃꯥꯏꯗꯨꯗ ꯄꯤꯁꯜꯂꯛꯎꯔꯥ? ꯃꯁꯛꯁꯤꯒ ꯅꯪꯒꯨꯝꯕ ꯃꯊꯣꯡ ꯃꯔꯝ ꯈꯪꯗꯕ, ꯈꯔ ꯆꯥꯔꯒ ꯈꯔ ꯊꯛꯑꯒ ꯄꯪꯂꯩꯗ ꯂꯩꯕ, ꯃꯇꯝꯒꯤ ꯃꯃꯜ ꯈꯪꯗꯕ ꯃꯤꯗꯣ ꯑꯩꯅꯦꯅ ꯈꯟꯕ꯭ꯔꯣ? ꯅꯟꯁꯦꯟꯁ꯫ ꯑꯩ ꯉꯥꯏꯈꯣ꯫ ꯅꯟꯁꯦꯟꯁ ꯍꯥꯏꯕꯗꯤ ꯆꯥꯎꯈꯠꯇꯕ ꯋꯥ ꯉꯥꯡꯕ, ꯆꯥꯎꯈꯠꯇꯕ ꯊꯕꯛ ꯇꯧꯕꯅꯤ ꯁꯤꯅꯤꯅꯦ꯫ ꯅꯪ ꯍꯧꯖꯤꯛ ꯅꯟꯁꯦꯟꯁ ꯊꯕꯛ ꯇꯧꯁꯜꯂꯣꯔꯥ? ꯒꯨꯔꯨ ꯁꯚꯥ ꯃꯃꯥꯡꯗ ꯗ꯭ꯔꯧꯄꯗꯤꯒꯤ ꯐꯤ ꯀꯅꯥ ꯃꯨꯟꯈꯤ? ꯅꯪ ꯍꯧꯖꯤꯛ ꯂꯝꯕꯤ ꯁꯣꯔꯣꯛ ꯃꯌꯥꯏꯁꯤꯗ ꯗ꯭ꯔꯧꯄꯗꯤ ꯁꯥꯒꯦꯔꯣ? ꯄꯨꯡꯀꯣꯠ ꯆꯦꯟꯒꯦꯔꯣ? ꯍꯩꯅꯗꯦꯀꯣ꯫ ꯀꯩꯅꯣ ꯂꯝꯕꯤ ꯃꯌꯥꯏ ꯇꯧꯕꯤꯔꯤꯁꯤꯕꯣ? ꯀꯗꯣꯝꯗꯩꯅꯣ ꯇꯥꯟ ꯏꯆꯥ ꯆꯥꯗꯅ ꯁꯥꯎꯠꯀꯤ ꯍꯦꯔꯣꯗꯧꯅ ꯑꯦꯁꯇꯥꯕ꯭ꯂꯤꯁ ꯇꯧꯁꯤꯜꯂꯛꯏꯁꯤꯅ? ꯃꯦꯔꯤ ꯀꯣꯝ ꯃꯅꯦꯝ ꯃꯆꯥꯔꯣ? ꯑꯦ, ꯌꯥꯝ ꯁꯣꯟꯈꯤꯅꯤ꯫ ꯑꯗꯣ ꯑꯩ ꯅꯨꯄꯤꯁꯤꯒ ꯋꯥꯔꯤ ꯁꯥꯟꯅꯒꯦ꯫ ꯉꯁꯥꯏꯗꯒꯤ ꯁꯣꯝꯅ ꯅꯨꯄꯤꯁꯤꯒꯤ ꯇꯨꯡꯗ ꯑꯩ ꯂꯥꯞꯅ ꯎꯖꯕ꯫ ꯑꯍꯥꯟꯕꯗꯗꯤ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯁꯤꯗ ꯁꯣꯝꯒ ꯋꯥꯀꯤꯡ ꯂꯥꯛꯃꯤꯟꯅꯕ꯭ꯔꯥ ꯍꯥꯏꯅ ꯈꯟꯖꯔꯨꯔꯦ꯫ ꯑꯗꯨꯕꯨ ꯈꯟꯅꯕꯒꯤ ꯃꯑꯣꯡ ꯎꯔꯛꯄꯁꯤꯗꯗꯤ ꯆꯨꯝꯅ ꯈꯟꯖꯔꯝꯕꯅꯤ, ꯋꯥꯔꯧꯕꯤꯅꯣ꯫ ꯑꯩ ꯈꯟꯅꯔꯤꯕꯁꯤ ꯋꯥꯔꯤꯒꯤ ꯋꯥꯍꯧꯗꯣꯛ ꯅꯪ ꯈꯪꯕ꯭ꯔꯣ? ꯋꯥꯍꯧꯗꯣꯛ ꯈꯪꯗ꯭ꯔꯗꯤ ꯊꯕꯛꯁꯤ ꯅꯪ ꯌꯥꯎꯁꯜꯂꯛꯀꯅꯨ꯫ ꯑꯗꯣ, ꯀꯩꯅꯣꯅꯤ, ꯅꯪ ꯒꯥꯔꯤꯗ ꯉꯥꯛꯇꯪ ꯀꯥꯈꯠꯄꯤꯌꯨ꯫ ꯍꯩꯃꯥ, ꯑꯩꯗꯤ ꯀꯩꯗꯧꯕꯩ ꯀꯥꯈꯠꯇꯣꯏꯕ? ꯑꯩꯒꯤ ꯀꯥꯏꯔꯤꯕ ꯒꯥꯔꯤꯒꯤ ꯃꯤꯡꯁꯦꯟꯁꯦ ꯑꯁꯤ ꯁꯦꯝꯂꯨꯒꯗꯕ꯫ ꯅꯉꯣꯟꯗ ꯁꯦꯟ ꯊꯨꯝꯒ ꯄꯨꯊꯣꯛ ꯍꯥꯏꯖꯔꯣꯏꯀꯣ꯫ ꯁꯦꯟꯒꯤꯗꯤ ꯑꯩ ꯑꯗꯨꯝ ꯄꯨꯊꯣꯛꯆꯒꯦꯗ꯫ ꯑꯗꯨꯗ ꯑꯩꯒꯤ ꯒꯥꯔꯤꯒꯤ ꯀꯥꯏꯔꯤꯕ ꯃꯤꯡꯁꯦꯟꯁꯦ ꯁꯦꯝꯕꯗ ꯃꯇꯝ ꯉꯥꯏꯍꯥꯛꯇꯤ ꯆꯪꯕ ꯌꯥꯏ꯫ ꯂꯣꯏꯗ꯭ꯔꯤ ꯐꯥꯎꯕꯗꯤ ꯅꯪ ꯑꯩꯒꯤ ꯏꯅꯥꯛꯇ ꯂꯦꯞ ꯇꯥꯕ꯫ ꯍꯣꯏ, ꯃꯤ ꯌꯥꯝ ꯎꯁꯤꯠꯇꯕ ꯃꯑꯣꯡꯗ ꯇꯧꯔꯛꯀꯅꯨ꯫ ꯂꯥꯏꯔꯤꯛ ꯂꯥꯏꯁꯨꯒꯤ ꯃꯉꯥꯜ ꯌꯥꯝꯅ ꯋꯥꯠꯄ ꯃꯥꯜꯂꯦ꯫ ꯑꯩꯕꯣ? ꯅꯪ ꯑꯩꯁꯦ ꯀꯅꯥꯅꯣ ꯈꯪꯕ꯭ꯔꯥ? ꯍꯣꯏꯅꯦ꯫ ꯃꯤꯡ ꯈꯪꯅꯗ꯭ꯔꯤꯀꯣ? ꯀꯔꯤ ꯃꯤꯡ ꯀꯧꯒꯦ? ꯅꯪ ꯂꯣꯀꯞꯇ ꯊꯝꯖꯤꯜꯂꯨꯔꯅ꯫ ꯑꯩꯕꯣ? ꯑꯍꯜ ꯂꯃꯟꯅ ꯌꯥꯝꯅ ꯋꯥꯔꯛꯄꯤꯗꯕ ꯃꯥꯜꯂꯦ꯫ ꯀꯔꯤꯕ? ꯑꯩꯁꯦ ꯑꯍꯜ ꯂꯃꯟꯅ ꯋꯥꯔꯛꯇꯕ ꯃꯥꯜꯂꯦꯕ? ꯑꯗꯨ ꯑꯣꯏꯇꯥꯔꯗꯤ ꯅꯪ ꯋꯥꯔꯛꯇꯕꯒꯤ ꯊꯕꯛ ꯇꯧ ꯇꯥꯔꯦꯅ꯫ ꯀꯥꯞꯄꯒꯦ ꯅꯪ, ꯀꯥꯞꯄꯒꯦ, ꯀꯥꯞꯄꯒꯦ꯫ ꯃꯅꯤꯄꯨꯔ ꯍꯨꯏꯁꯤꯡꯁꯦ ꯁꯤꯡꯉꯤꯅꯦ꯫ ꯀꯪꯂꯥꯇ ꯂꯥꯛꯀꯦꯅ ꯇꯥꯟꯅꯔꯛꯄꯗ ꯅꯣꯡꯃꯩ ꯎꯕꯗꯤ ꯍꯜꯂ ꯆꯦꯟꯈ꯭ꯔꯦ ꯇꯧꯔꯤꯁꯦ ꯌꯦꯡꯉꯨꯅꯦ꯫ ꯀꯌꯥ ꯁꯛ ꯎꯁꯤꯠꯇ꯭ꯔꯤ ꯌꯦꯡꯉꯣ, ꯃꯁꯤ ꯍꯨꯏꯁꯤꯡ ꯌꯦꯡꯉꯣ, ꯀꯌꯥ ꯎꯁꯤꯠꯇ꯭ꯔꯤ ꯌꯦꯡꯉꯨꯅꯦ, ꯏꯃꯥ, ꯏꯃꯥ꯫ ꯃꯈꯣꯡ ꯊꯥꯡꯒꯠꯂ ꯈꯣꯠꯆꯜꯂꯝꯃꯤꯁꯦ ꯌꯦꯡꯉꯨꯅꯦ, ꯇꯧꯔꯤꯁꯦ ꯌꯦꯡꯉꯨꯅꯦ꯫ ꯎꯁꯤꯠꯈꯤꯗ꯭ꯔꯦ ꯋꯥꯅꯤ꯫ ꯌꯥꯔꯦ, ꯅꯣꯡꯃꯩꯗꯣ ꯑꯝꯇ ꯄꯤꯔꯛꯎꯁꯦ꯫ ꯁꯦ, ꯁꯦ, ꯏꯕꯨꯡꯉꯣ, ꯁꯦ, ꯄꯥꯏꯌꯨ꯫ ꯏꯕꯨꯡꯉꯣ, ꯀꯩꯅꯣ, ꯌꯥꯎꯁꯪꯁꯨ ꯂꯣꯏꯈ꯭ꯔꯦ, ꯀꯗꯥꯏꯗꯒꯤ ꯅꯣꯡꯃꯩ ꯄꯦꯆꯀꯥꯔꯤ ꯑꯁꯥꯕꯗꯨꯅ ꯄꯨꯔ ꯆꯠꯂꯤꯗꯨꯕꯣ? ꯑꯣꯟꯊꯣꯛꯅ ꯃꯇꯝ ꯐꯠꯇ꯭ꯔꯀꯥꯟꯁꯤꯗ ꯀꯩꯅꯣ? ꯍꯩ, ꯁꯤ ꯂꯥꯏꯁꯦꯟꯁ ꯒꯟꯅꯤꯅꯦ꯫ ꯍꯩꯃꯥ! ꯁꯤ ꯃꯔꯨ ꯆꯠꯄꯅꯤꯅꯦ꯫ ꯀꯩꯅꯣ, ꯑꯁꯦꯡꯕ ꯅꯣꯡꯃꯩꯔꯣ ꯍꯥꯏꯁꯤꯕꯣ? ꯁꯣꯏꯗꯅ ꯃꯁꯤ꯫ ꯍꯩꯃꯥ, ꯑꯩ ꯁꯤ ꯅꯣꯏ ꯄꯥꯏ ꯌꯥꯕ ꯄꯣꯠꯂꯣ? ꯑꯩꯗꯤ ꯑꯗꯨ ꯅꯉꯣꯟꯗ ꯀꯃꯥꯏꯅ ꯃꯨꯟꯈ꯭ꯔꯤꯕ? ꯑꯁ, ꯃꯗꯨ ꯈꯜꯂꯨꯕꯗ ꯏꯇꯣꯝ ꯑꯩꯕꯨ ꯅꯣꯡꯃꯩ ꯄꯥꯏꯒꯅ ꯃꯤꯅ ꯑꯃꯨꯛ ꯐꯥꯒꯦ ꯂꯥꯛꯀꯅꯤꯀꯣ ꯇꯧꯔꯤꯁꯦ ꯑꯩꯕꯨ꯫ ꯑꯇꯩ ꯂꯥꯏꯔꯤ ꯉꯥꯏꯈꯣꯅꯦ, ꯂꯝꯗꯝꯁꯤ ꯁꯦꯟ ꯄꯥꯏꯕ ꯃꯌꯥꯝꯁꯤꯅ ꯃꯤꯒꯤ ꯁꯥꯟꯅꯕꯨꯡ, ꯃꯤꯒꯤ ꯈꯨꯃꯟ ꯂꯝꯄꯥꯛ ꯂꯝꯖꯦꯟ ꯆꯦꯟꯐꯝ ꯁꯥꯟꯅꯐꯝꯁꯤꯗ ꯑꯃꯨꯛꯇꯣꯏꯕ ꯁꯦꯟ ꯄꯥꯏꯕ ꯃꯌꯥꯝꯁꯤꯅ ꯑꯐꯥꯎ ꯑꯐꯥꯎꯕ ꯑꯇꯥꯡ ꯑꯇꯥꯡꯕ ꯒꯥꯔꯤꯒꯁꯦ ꯄꯪꯊꯧꯗ ꯊꯧꯖꯟꯗꯅ ꯃꯩꯈꯨꯅ ꯋꯥꯏ ꯆꯥꯏꯍꯜꯂꯦ꯫ ꯁꯥꯟꯅꯔꯣꯏ ꯃꯌꯥꯝꯁꯤꯡꯁꯦ ꯍꯥꯠꯇꯣꯔꯤꯕ ꯀꯩꯅꯣꯝ ꯇꯧꯔꯤꯌꯦ꯫ ꯃꯗꯨꯅꯁꯨ ꯅꯠꯇꯅꯅꯦ, ꯁꯦꯟ ꯄꯥꯏꯔ ꯄꯥꯏꯔ ꯃꯌꯥꯝꯁꯤꯅ ꯑꯃꯨꯛꯇꯣꯏꯕ ꯑꯩꯒꯤ ꯍꯨꯏ ꯖꯦꯝꯁ ꯕꯣꯟ ꯀꯧꯏ, 50,000 ꯄꯤ, ꯂꯥꯈ 1 ꯄꯤ, 30 ꯄꯤ ꯀꯥꯏꯅ ꯁꯦꯟ ꯑꯣꯟꯊꯣꯔꯒ ꯋꯥꯀꯤꯡ ꯆꯠꯄꯁꯦ ꯑꯐꯥꯎ ꯁꯥꯗꯅ ꯁꯦꯟ ꯄꯥꯏꯕꯅꯦ ꯎꯠꯂꯤꯌꯦ꯫ ꯍꯩ! ꯁꯥꯟꯅꯔꯣꯏ ꯃꯌꯥꯝꯁꯦ ꯍꯨꯏꯅ ꯆꯤꯛꯍꯜꯂ ꯃꯥꯡꯍꯟꯗꯣꯔꯤꯒꯨꯝ ꯇꯧꯔꯤꯀꯣ ꯂꯝꯗꯝꯁꯦ꯫ ꯍꯩ! ꯅꯪ ꯀꯅꯥ ꯃꯁꯛ ꯈꯪꯕ꯭ꯔꯥ? ꯑꯩꯕꯨ ꯁꯣꯝꯁꯦ ꯈꯪꯕꯨ ꯂꯥꯛꯀꯨꯝꯁꯨ ꯇꯧꯋꯦ꯫ ꯑꯩꯒꯤ ꯃꯤꯡ ꯑꯊꯧꯕ꯫ ꯂꯥꯛꯁꯟꯕ ꯉꯝꯗ꯭ꯔꯕ꯫ ꯃꯅꯤꯄꯨꯔ ꯍꯥꯎꯁꯤꯡ ꯐꯥꯏꯅꯥꯟꯁ ꯀꯣꯔꯄꯣꯔꯦꯁꯟꯒꯤ ꯐꯥꯎꯟꯗꯔ ꯀꯝ ꯃꯦꯅꯦꯖꯤꯡ ꯗꯥꯏꯔꯦꯛꯇꯔ, ꯍꯧꯖꯤꯛ ꯍꯧꯖꯤꯛ DG ꯑꯣꯏꯔꯤꯕ ꯃꯉꯥꯜ ꯁꯅꯥꯒꯤ ꯅꯥꯏꯇꯣꯝ ꯄꯣꯛꯆꯕ ꯑꯊꯧꯕ ꯂꯨꯋꯥꯡ꯫ ꯑꯣ, ꯆꯨꯝꯃꯤ, ꯆꯨꯝꯃꯤ, ꯑꯩ ꯉꯁꯥꯏꯒꯤꯗꯤ ꯅꯤꯡꯁꯤꯡ ꯉꯝꯗꯕꯅꯦ꯫ ꯑꯇꯩ ꯂꯥꯏꯔꯤ ꯉꯥꯏꯈꯣ꯫ ꯑꯩ, ꯉꯥꯏꯈꯣ꯫ ꯅꯕꯥꯅꯤꯅ ꯑꯃꯨꯛ ꯀꯃꯥꯏꯅ ꯇꯧꯔꯝꯃꯤꯅꯣ ꯁꯤꯗꯩ ꯇꯧꯔꯤꯁꯤꯅ? ꯉꯥꯏꯈꯣ, ꯑꯩ ꯅꯤꯡꯁꯤꯡꯖꯔꯦ꯫ ꯁꯣꯝꯒꯤ, ꯁꯣꯝ ꯃꯤꯡꯁꯤ ꯀꯔꯤ ꯍꯧꯖꯤꯛ ꯍꯥꯏꯈꯤꯕꯗꯣ? ꯑꯣ, ꯑꯩꯅ ꯉꯁꯥꯏ ꯅꯤꯡꯁꯤꯡꯖꯔꯝꯃꯤꯗꯨꯒꯗꯤ ꯍꯥꯏꯐꯦꯠ ꯃꯥꯟꯅꯒꯨꯝ ꯇꯧꯏ꯫ ꯆꯨꯝꯃꯦ, ꯁꯣꯝꯁꯦ ꯃꯅꯤꯄꯨꯔ ꯍꯥꯎꯁꯤꯡ ꯐꯥꯏꯅꯥꯟꯁ ꯀꯣꯔꯄꯣꯔꯦꯁꯟꯒꯤ ꯄ꯭ꯔꯣꯄꯥꯏꯇꯔ ꯀꯝ ꯐꯥꯎꯟꯗꯔ ꯀꯝ ꯄꯤꯌꯣꯟ꯫ ꯁꯣꯔꯤ, ꯅꯠꯇꯦ, ꯁꯣꯔꯤ, ꯅꯠꯇꯦ, ꯕꯣꯁ ꯍꯥꯏꯒꯦ ꯇꯧꯅꯤꯗ꯫ ꯕꯣꯁꯇ ꯁꯣꯏꯈꯤꯕꯅꯤ꯫ ꯆꯨꯝꯃꯦ, ꯁꯣꯝꯁꯦ ꯁꯣꯝꯒꯤꯁꯦ ꯂꯥꯛꯄꯒ ꯍꯦꯛꯇ ꯇꯣꯡꯁꯤꯜꯂꯕꯩ ꯋꯥꯅꯤꯅꯦ꯫ ꯅꯠꯇꯦ, ꯅꯠꯇꯦ, ꯂꯥꯟꯅ ꯈꯟꯕꯤꯒꯅꯨ, ꯑꯗꯨꯃꯥꯏꯅ ꯂꯥꯟꯅ ꯈꯟꯕꯤꯒꯅꯨ꯫ ꯑꯩ ꯍꯥꯏꯖꯒꯦ, ꯁꯣꯝꯁꯤ ꯂꯥꯏꯔ ꯄ꯭ꯔꯖꯥꯁꯤꯡꯁꯤꯗ ꯑꯩꯈꯣꯏ ꯄ꯭ꯔꯥꯏꯚꯦꯠ ꯕꯦꯡꯛ ꯂꯤꯡꯈꯠꯄꯒꯤ ꯅꯃꯥꯗ ꯁꯦꯟ ꯆꯥꯎꯅ ꯆꯥꯎꯅ ꯊꯥꯗꯕꯤꯔꯒ, ꯂꯥꯏꯔ ꯄ꯭ꯔꯖꯥꯁꯤꯡꯗꯒꯤ ꯁꯦꯟꯗꯣꯏ ꯆꯥꯎꯅ ꯆꯥꯎꯅ ꯈꯣꯝꯀꯠꯂꯒ, ꯂꯥꯏꯔ ꯄ꯭ꯔꯖꯥ ꯃꯌꯥꯝꯒꯤ ꯏꯆꯝ ꯆꯝꯅ ꯏ ꯊꯛꯏꯕ ꯅꯨꯄꯥ ꯑꯃ ꯅꯠꯇ꯭ꯔꯥ? ꯍꯣꯏ, ꯑꯩꯅ ꯁꯦꯟꯗꯪ ꯄꯨꯊꯣꯛꯇꯨꯅ ꯍꯧꯗꯣꯛꯆꯕ ꯉꯝꯗ꯭ꯔꯕ ꯃꯤꯑꯣꯏ ꯀꯌꯥ ꯑꯃꯕꯨ ꯑꯩꯒꯤ ꯕꯦꯡꯛꯅ ꯂꯣꯟꯒꯤ ꯁꯦꯟꯗꯪ ꯄꯤꯔꯒ ꯃꯣꯏ ꯍꯧꯗꯣꯛꯆꯅꯕ ꯃꯇꯦꯡ ꯄꯥꯡꯕꯅꯦ꯫ ꯃꯥꯅꯤ, ꯁꯤꯗ ꯀꯅꯥꯒꯤꯁꯨ ꯏ ꯊꯛꯄꯒꯤ ꯋꯥꯐꯝ ꯂꯩꯇꯦꯀꯣ꯫ ꯆꯨꯝꯃꯤ, ꯆꯨꯝꯃꯤ, ꯃꯇꯦꯡ ꯋꯥ ꯉꯥꯡꯕ ꯄꯥꯡꯕꯅꯤ꯫ ꯈꯔ ꯆꯦꯛꯁꯤꯜꯂꯣ꯫ ꯌꯥ, ꯃꯇꯦꯡ ꯄꯥꯡꯕꯩ ꯄꯥꯡꯕꯤꯕ, ꯐ꯭ꯔꯤꯗ ꯏꯟꯇꯔꯦꯁ ꯂꯧꯗꯕꯤ ꯑꯣꯏꯅ ꯄꯥꯡꯕꯤꯔꯣꯗꯅ꯫ ꯑꯗꯨꯗꯤ ꯍꯦꯛ ꯄꯥꯡꯕꯤꯅꯤꯡꯉꯣꯏ ꯇꯧꯔꯤꯁꯦ꯫ ꯑꯗꯣ ꯀꯩꯅꯣꯝꯇ ꯍꯪꯒꯦ, ꯁꯣꯝꯒꯤ ꯕꯦꯡꯛꯗꯨꯕꯨ ꯁꯦꯟ ꯀꯌꯥꯝ ꯂꯩꯍꯧꯔꯤꯒꯦ? ꯅꯪꯁꯨ ꯂꯣꯟ ꯂꯧꯒꯦ ꯍꯥꯏꯕ꯭ꯔꯣ? ꯌꯥꯔꯒꯗꯤ ꯑꯩꯁꯨ ꯏ ꯌꯥꯝ ꯃꯔꯥꯡ ꯀꯥꯏ, ꯏ ꯈꯤꯇ ꯄꯤꯒꯦ ꯇꯧꯅꯤꯗ꯫ ꯂꯣꯏꯁꯤꯟ꯫ ꯅꯠꯇꯦ, ꯂꯥꯟꯅ ꯈꯟꯅꯒꯨꯝꯁꯤꯁꯦ꯫ ꯑꯩ ꯄꯨꯡꯁꯥꯎ ꯁꯦꯀ꯭ꯌꯨꯔꯤꯇꯤ ꯈꯔ ꯊꯥꯖꯤꯜꯂ ꯐꯖꯅ ꯐꯨꯗꯦꯛꯍꯜꯂꯗꯤ ꯁꯛ ꯇꯥꯛꯍꯜꯂꯤꯁꯦ ꯄꯨꯡꯇꯦꯛ ꯇꯦꯛꯀꯅꯤ꯫ ꯉꯥꯏꯈꯣ, ꯀꯩꯅꯣꯝꯇ ꯍꯪꯖꯒꯦ꯫ ꯁꯛ ꯇꯥꯛꯈꯠꯄꯁꯤꯡꯁꯤ ꯁꯦꯀ꯭ꯌꯨꯔꯤꯇꯤꯅ ꯍꯦꯛ ꯐꯨꯊꯔꯒꯗꯤ ꯋꯥꯈꯜ ꯇꯥꯕ꯭ꯔꯥ? ꯍꯣꯏꯅꯦ, ꯂꯝꯍꯦꯟ ꯇꯨꯍꯦꯜꯂꯗꯤ ꯆꯩ ꯊꯥꯔꯗꯤ ꯋꯥꯈꯜ ꯇꯥꯔꯦꯗꯅ꯫ ꯑꯁ, ꯑꯗꯨꯗꯤ ꯁ꯭ꯋꯥꯏꯁꯤꯗ ꯁꯦꯀ꯭ꯌꯨꯔꯤꯇꯤꯅ ꯐꯨꯗꯧꯕ ꯃꯤ ꯋꯥꯠꯍꯧꯔꯦꯅ ꯇꯧꯔꯤꯁꯦ꯫ ꯍꯣꯏ, ꯅꯪꯗꯣ ꯀꯅꯥꯅꯣ? ꯅꯠꯇꯦꯗ, ꯑꯩ ꯅꯠꯇꯦꯗ, ꯀꯅꯥꯗꯅꯣ ꯈꯪꯗꯦ꯫ ꯕꯣꯔꯨꯕꯤꯅꯨ꯫ ꯑꯩꯅ ꯍꯥꯏꯕꯗꯤ, ꯁꯦꯀ꯭ꯌꯨꯔꯤꯇꯤꯅ ꯐꯨꯔ ꯐꯨꯔꯒ ꯋꯥꯈꯜ ꯇꯥꯏ ꯍꯥꯏꯔꯒꯗꯤ, ꯁꯦꯀ꯭ꯌꯨꯔꯤꯇꯤꯅ ꯐꯨꯔꯒ ꯋꯥꯈꯜ ꯇꯥꯒꯗꯕ, ꯁꯛ ꯀꯥꯛꯄ ꯍꯟꯊꯒꯗꯕ ꯃꯤ ꯑꯃ ꯂꯩꯁꯤꯅꯤꯗ ꯑꯩꯅ ꯍꯥꯏꯖꯔꯤꯁꯦ꯫ ꯕꯣꯔꯨꯕꯤꯅꯨ꯫ ꯑꯩ ꯅꯣꯏ ꯂꯣꯏꯁꯤꯟꯗꯅ꯫ ꯅꯣꯡꯃꯩꯗꯤ ꯇꯧꯕꯤꯅꯨ, ꯅꯣꯡꯃꯩ ꯇꯧꯕꯤꯅꯨ꯫ ꯉꯁꯤꯗꯤ ꯂꯝꯕꯤ ꯃꯌꯥꯏꯗ ꯅꯣꯏ ꯑꯍꯨꯝ ꯑꯃꯠꯇ ꯑꯣꯏꯔꯦꯗꯅ꯫ ꯅꯣꯏꯅ ꯉꯝꯃꯦꯗꯅ꯫ ꯃꯇꯨꯡꯗ ꯑꯩꯒ ꯑꯃꯨꯛ ꯍꯟꯅ ꯊꯦꯡꯅꯗꯕ ꯉꯝꯕ ꯑꯣꯏ꯫ ꯑꯦ, ꯍꯦꯔꯣ ꯁꯕꯥ, ꯆꯦꯛꯁꯤꯜꯂꯨ꯫ ꯅꯃꯤꯡꯁꯨ ꯍꯥꯏꯌꯨ ꯌꯥꯗ꯭ꯔꯦ, ꯃꯤꯡꯖꯦꯟ ꯊꯨꯒꯥꯏꯕꯤꯅ ꯑꯗꯨꯝ ꯀꯧ ꯇꯥꯔꯦꯅꯦ꯫ ꯃꯤꯡꯖꯦꯟ ꯊꯨꯒꯥꯏꯕꯤ, ꯑꯩ ꯆꯧꯈꯤꯒꯦ꯫ ꯅꯪꯒꯤ ꯈꯨꯇꯥꯈꯠꯇꯣ ꯌꯥꯏ꯫ ꯇꯥꯈꯠꯀꯗꯕꯅꯤ, ꯑꯗꯨꯃꯥꯏꯅ ꯇꯥꯈꯠꯀꯗꯕꯅꯤ, ꯏꯃꯣ, ꯇꯥꯈꯠꯄ ꯍꯥꯏꯁꯦ꯫ ꯑꯔꯩꯕꯤ ꯊꯥꯗꯅ ꯅꯪ ꯂꯩꯖꯕ ꯄꯨꯝꯅꯃꯛ ꯂꯣꯏ ꯄꯨꯊꯣꯛꯇꯅ ꯇꯥꯈꯠꯂꯣ, ꯏꯃꯣ, ꯑꯔꯣꯏꯕꯤꯗ꯫ ꯑꯁ, ꯌꯥꯔꯦꯁꯤ, ꯇꯥꯃꯣ ꯏꯅꯥꯎ꯫ ꯑꯗꯨꯕꯨ ꯋꯥ ꯑꯃꯗꯤ ꯍꯥꯏꯕꯤꯒꯦ, ꯏꯃꯣ, ꯅꯪ꯫ ꯅꯪ ꯀꯣ, ꯋꯥ ꯑꯃꯗꯤ ꯍꯥꯏꯕꯤꯒꯦ, ꯅꯪ ꯁꯨꯃꯥꯡ ꯂꯤꯂꯥ ꯁꯪꯂꯦꯟꯗꯒꯗꯤ ꯅꯪ ꯇꯥꯈꯠꯂꯨꯅꯨꯀꯣ, ꯅꯪ꯫ ꯔꯥꯖꯦꯁ ꯀꯧꯕ ꯅꯨꯄꯥ ꯌꯥꯝ ꯁꯥꯊꯤꯕ ꯑꯃ ꯂꯩ, ꯅꯪꯗꯣ ꯐꯨꯊꯔꯛꯁꯤꯅꯤ ꯅꯪ꯫ ꯍꯥꯏꯕꯤꯒꯦ꯫ ꯌꯥꯔꯦꯀꯣ, ꯑꯩꯈꯣꯏ ꯇꯩꯁꯤꯅ ꯃꯔꯣꯟ ꯑꯃ ꯑꯩꯗꯤ꯫ ꯃꯥꯟꯅꯔꯨꯅꯨ ꯍꯥꯏꯕꯁꯦ꯫ ꯀꯔꯤꯅꯣ ꯍꯧꯖꯤꯛ ꯍꯥꯏꯔꯝꯕꯗꯨꯕꯣ? ꯁꯤ ꯅꯉꯣꯟꯗ ꯍꯥꯏꯔꯝꯃꯅꯤ, ꯄ꯭ꯔꯤꯊꯤꯕꯤ ꯄꯨꯝꯕꯒꯤ ꯃꯤ ꯐꯥꯎꯈ꯭ꯔꯕ ꯃꯦꯔꯤ ꯀꯣꯝꯗꯣ ꯃꯥꯅ ꯁꯤꯡꯊꯥꯖꯔꯒ ꯅꯪꯁꯦ ꯊꯥꯒꯠꯂꯝꯃꯤꯅꯤꯅꯦ ꯏꯕꯨꯡꯉꯣ꯫ ꯁꯥꯎꯔꯨꯅꯨ ꯃꯥ ꯍꯥꯏꯔꯤꯗꯣ꯫ ꯃꯦꯔꯤ ꯀꯣꯝ ꯃꯆꯥꯒ ꯍꯥꯏꯔꯝꯃꯤꯗꯣ꯫ ꯅꯪꯁꯦ ꯃꯥꯜꯂꯤ ꯁꯤꯅꯤ ꯊꯥꯒꯠꯂꯝꯃꯤꯅꯤꯅꯦ꯫ ꯍꯣꯏ, ꯇꯥꯃꯣ꯫ ꯑꯗꯨꯅꯁꯨ ꯅꯠꯇꯅ ꯅꯉꯣꯟꯗ ꯍꯥꯏꯔꯝꯕꯗꯨꯅ ꯀꯔꯤ ꯃꯥ ꯍꯥꯏꯕ? ꯁ꯭ꯄꯣꯔꯠꯁꯀꯗꯣ ꯁꯨꯃꯥꯏꯅ ꯇꯧꯔꯒ ꯇꯧꯔꯒ ꯃꯥꯅ ꯍꯥꯏꯔꯝꯕꯗꯨꯕꯣ꯫ ꯃꯤꯡꯁꯨ ꯍꯥꯏꯌꯨ ꯌꯥꯗ꯭ꯔꯦ, ꯑꯗꯣ ꯃꯤꯡꯖꯦꯟ ꯊꯨꯒꯥꯏꯕꯤ ꯆꯧꯈꯤꯒꯦ ꯀꯥꯏ꯫ ꯌꯥꯔꯦꯕ, ꯑꯩꯈꯣꯏ ꯇꯩꯁꯤꯅ ꯃꯔꯣꯟ ꯑꯃ ꯑꯩꯗꯤ ꯀꯃꯥꯏꯅ ꯇꯧꯅꯤ ꯁꯤꯗꯤ? ꯑꯩꯈꯣꯏ ꯇꯥꯃꯣ ꯏꯅꯝꯁꯤꯗꯤꯕ꯫ ꯌꯥꯏ, ꯌꯥꯏ꯫ ꯑꯁꯤ ꯑꯣꯟꯊꯣꯛꯅ ꯇꯥꯈꯠꯈ꯭ꯔꯕ ꯅꯨꯄꯥꯁꯤ ꯅꯕꯥꯅꯤ ꯀꯃꯥꯏꯅ ꯇꯧꯔ ꯊꯦꯡꯅꯔꯝꯃꯤꯅꯣꯃꯦ? ꯇꯥꯃꯣ ꯏꯅꯝ, ꯑꯩꯗꯤ ꯕꯣꯛꯁꯤꯡ ꯔꯤꯡ ꯃꯅꯨꯡꯗ ꯄ꯭ꯔꯦꯛꯇꯤꯁ ꯇꯧꯖꯔꯝꯕꯅꯦ꯫ ꯑꯗ ꯃꯥꯅ ꯅꯨꯄꯤꯁꯤ ꯇꯨꯡꯗ ꯒꯥꯔꯤ ꯍꯣꯔꯣꯟ ꯈꯣꯡ ꯈꯣꯡꯉꯤꯅꯦꯕ꯫ ꯑꯩ ꯐꯖꯅ ꯍꯥꯏꯕꯅꯦ꯫ ꯍꯣ꯫ ꯍꯦꯛ ꯌꯥꯗꯕꯁꯤꯗ ꯑꯩꯁꯨ ꯁꯥꯎꯅꯤꯡꯃꯟꯈꯤꯗꯅ ꯃꯃꯥꯏꯁꯤꯗ ꯊꯤꯟꯖꯜꯂꯨꯔꯦ, ꯇꯥꯃꯣ ꯏꯅꯝ꯫ ꯏꯃꯥ, ꯅꯪꯅ ꯀꯤꯟꯅ ꯊꯤꯟꯖꯜꯂꯨꯔꯕ ꯍꯥꯏꯁꯦ, ꯇꯥꯃꯣ ꯏꯅꯝ? ꯁꯣꯛꯇꯤꯌꯦ꯫ ꯑꯩ ꯀꯩꯁꯨ ꯇꯧꯗꯤꯌꯦ꯫ ꯃꯤꯠꯁꯦ ꯇꯥꯡꯅꯤꯡꯈ꯭ꯔꯦꯗ꯫ ꯑꯇꯩ ꯂꯥꯏꯔꯦ, ꯍꯧꯖꯤꯛꯀꯤ ꯁꯛ ꯇꯥꯈꯠꯄ ꯅꯨꯄꯥꯗꯨꯒꯤ ꯋꯥꯔꯤ ꯇꯣꯛꯑꯒ ꯅꯕꯥꯅꯤꯅ ꯑꯃꯨꯛ ꯀꯃꯥꯏꯅ ꯊꯦꯡꯅꯔꯤꯕ? ꯗꯌꯥ, ꯑꯩꯗꯤ ꯅꯨꯡꯇꯤꯒꯤ ꯁꯤꯗ ꯋꯥꯀꯤꯡ ꯆꯦꯟꯕ ꯑꯗꯨꯝ ꯂꯥꯛꯑꯦ꯫ ꯅꯪꯅ ꯆꯦꯜꯂꯤꯕ, ꯋꯥꯀꯤꯡ ꯆꯦꯜꯂꯤꯕ ꯁꯤꯗ ꯅꯨꯡꯇꯤꯒꯤ? ꯑꯩꯗꯤ ꯋꯥꯀꯤꯡ ꯆꯦꯟꯕ ꯈꯨꯗꯤꯡꯒꯤ ꯃꯥ ꯑꯗꯨꯝ ꯌꯦꯡꯉ ꯆꯦꯜꯂꯤ꯫ ꯏꯁ, ꯌꯦꯡꯅꯤꯡꯈ꯭ꯔ ꯄꯣꯠꯅꯤ ꯅꯪꯁꯨ꯫ ꯃꯥ ꯌꯦꯡ ꯌꯦꯡ ꯆꯦꯜꯂꯤꯕ ꯅꯪꯅ? ꯅꯍꯥꯟꯁꯨ ꯃꯥ ꯌꯦꯡꯉ ꯋꯥꯀꯤꯡ ꯆꯦꯜꯂꯤꯉꯩꯗ ꯈꯨꯗꯤ ꯊꯤꯖꯜꯂꯤꯕ꯫ ꯅꯪꯅ ꯃꯥ ꯌꯦꯡ ꯌꯦꯡꯗꯅ ꯅꯨꯡꯇꯤꯒꯤ ꯋꯥꯀꯤꯡ ꯆꯦꯟꯕꯗ, ꯔꯤꯝꯁꯇ ꯍꯧꯖꯤꯛ ꯗꯣꯛꯇꯔ ꯇꯝꯃꯤꯕꯤ ꯅꯪꯅ, ꯗꯣꯛꯇꯔ ꯇꯝꯕ ꯂꯣꯏꯗꯅ ꯏꯟꯇꯔꯟꯁꯤꯞ ꯄꯨꯔꯤꯕꯤ, ꯑꯗꯨꯒꯨꯝꯕ ꯗꯣꯛꯇꯔ ꯅꯪꯅ ꯈꯨꯃꯟ ꯂꯝꯄꯥꯛꯁꯤꯗ ꯂꯥꯛꯑꯒ ꯅꯨꯡꯇꯤꯒꯤ ꯅꯪ ꯋꯥꯀꯤꯡ ꯆꯦꯟ ꯂꯩꯔꯝꯃꯤꯅꯦ꯫ ꯔꯤꯝꯁꯀꯤ ꯄꯥꯛ ꯆꯥꯎꯈ꯭ꯔꯕ ꯖꯒꯥꯗꯨꯗ ꯆꯦꯟꯗꯒꯩ ꯅꯪꯅ ꯁꯤꯗ ꯆꯦꯜꯂꯤꯅꯦꯕ꯫ ꯆꯦꯟꯅꯤꯡꯈ꯭ꯔ ꯄꯣꯠꯅꯤ ꯅꯪ ꯋꯥꯀꯤꯡꯁꯤꯁꯨꯀꯣ꯫ ꯅꯪ ꯇꯨꯁꯟꯕꯗ ꯅꯪ ꯈꯣꯡꯕꯤꯒꯥꯗꯣ ꯅꯪ ꯀꯥꯏꯗ꯭ꯔꯤꯕꯣ ꯅꯪꯕꯣ? ꯌꯥꯔꯦ꯫ ꯑꯩꯁꯨ ꯎꯏꯌꯦ꯫ ꯈꯪꯗꯦꯅꯦ꯫ ꯁꯣꯝꯅ ꯅꯨꯡꯇꯤꯒꯤ ꯋꯥꯀꯤꯡ ꯆꯦꯟꯕꯗꯣ꯫ ꯑꯁꯦꯡꯕꯒꯤ? ꯍꯣꯏ꯫ ꯑꯗꯣ ꯑꯩꯁꯨ ꯁꯣꯝ ꯌꯦꯡꯉꯤꯉꯩꯗ ꯂꯣꯏ ꯀꯥꯎꯔꯤ ꯄꯣꯠꯅꯤꯗ꯫ ꯀꯩꯅꯣ ꯍꯥꯏꯁꯤꯕꯣ? ꯊꯤꯟꯕꯗꯣ꯫ ꯍꯩꯃꯥ꯫ ꯑꯗꯣ ꯃꯤꯡꯗꯤ ꯈꯪꯗꯕ꯫ ꯌꯥꯔꯦ, ꯀꯠ, ꯀꯠ, ꯀꯠ! ꯌꯥꯔꯦ꯫ ꯅꯣꯏ ꯃꯑꯣꯡꯁꯤꯗꯤ ꯁꯥꯎꯠꯀꯤ ꯐꯤꯂꯝ ꯅꯝꯕ ꯂꯚ ꯏꯟ ꯗ ꯈꯨꯃꯟ ꯂꯝꯄꯥꯛꯀ ꯍꯥꯏꯕꯤ ꯃꯑꯣꯡꯗꯨꯅꯤꯅꯦ꯫ ꯌꯥꯔꯦ, ꯃꯤꯡꯒꯗꯣ ꯃꯈꯥ ꯇꯥꯕꯤꯔꯅꯨ꯫ ꯑꯇꯩ ꯂꯥꯏꯔꯤꯀꯣ, ꯅꯪ ꯌꯨꯝ ꯆꯠꯅꯕ ꯇꯧ, ꯅꯪ ꯃꯥꯝꯇꯣꯟꯗ ꯍꯥꯏꯗꯣꯛꯎꯔꯥ? ꯍꯣꯏꯕ꯫ ꯑꯗꯨꯏꯗꯤ ꯑꯩ ꯀꯩꯅꯣꯝ ꯀꯩꯅꯣ ꯍꯥꯏꯔꯣ꯫ ꯃꯥꯒꯤ ꯅꯝꯕꯔ ꯑꯝꯇ ꯂꯧꯔꯛꯑꯣ꯫ ꯀꯅꯥꯅꯣ ꯃꯥꯕꯣ? ꯐꯃꯨꯡꯗ ꯂꯩꯕ ꯃꯥꯗꯨꯔꯣ? ꯅꯠꯇꯦꯍꯦ꯫ ꯃꯥꯁꯦ ꯍꯥꯏꯕ꯫ ꯍꯣꯏ, ꯃꯥ꯫ ꯑꯁꯤꯒꯤ ꯃꯥ ꯑꯆꯧꯕꯁꯦ꯫ ꯅꯪ ꯆꯩ ꯆꯥꯅꯤ, ꯅꯪ ꯃꯥꯝꯇꯣꯟꯗ ꯍꯥꯏꯗꯣꯛꯀꯅꯤ ꯅꯪ꯫ ꯌꯥꯔꯦ, ꯆꯠꯂꯣ, ꯁꯥꯔ꯫ ꯅꯪꯀꯣ, ꯅꯪ ꯆꯩ ꯆꯥꯅꯤ ꯍꯥꯏꯁꯤꯅ ꯅꯪ ꯁꯤꯗ꯫ ꯃꯁꯤ ꯇꯧꯖꯧꯀꯣ꯫ ꯆꯠꯂꯨꯈꯤꯒꯦ꯫ ꯕꯥꯏ꯫ ꯕꯥꯏ꯫ ꯕꯥꯏꯁꯨ ꯑꯣꯟꯊꯣꯛꯅ ꯀꯨꯏꯃꯟꯈ꯭ꯔꯦꯗ꯫ ꯍꯥꯏꯐꯦꯠꯇꯪ ꯇꯧꯔ ꯌꯥꯕꯗꯨ ꯕꯥꯏꯗꯤ ꯕꯥꯏ, ꯕꯥꯏ, ꯕꯥꯏ ꯍꯥꯏꯅ ꯑꯗꯨꯝ ꯌꯥꯔꯦ, ꯀꯩꯗꯧꯔꯒꯦ ꯇꯥꯃꯣ ꯏꯅꯝ? ꯀꯔꯤꯅꯣ ꯈꯪꯗꯦ ꯋꯥꯔꯤ꯫ ꯑꯇꯩ ꯂꯥꯏꯔꯤꯛ ꯋꯥ ꯑꯃ ꯍꯥꯏꯒꯦ꯫ ꯅꯪ ꯃꯥꯏ ꯃꯃꯥꯡꯗ ꯍꯥꯏꯗꯣꯛꯄ ꯅꯨꯡꯉꯥꯏꯇꯕꯩ ꯍꯥꯏꯗꯕꯩꯅꯤ꯫ ꯃꯥꯏ ꯃꯃꯤꯡꯁꯤ ꯀꯔꯤ ꯀꯧꯏ ꯅꯪ ꯈꯪꯈꯤꯔꯣꯏꯅꯦ? ꯈꯪꯗꯦ ꯇꯥꯃꯣ ꯏꯅꯝ꯫ ꯃꯥꯏ ꯃꯃꯤꯡ ꯑꯩ ꯍꯥꯏꯒꯦ, ꯗꯣꯛꯇꯔ ꯂꯤꯟꯊꯣꯏ꯫ ꯂꯤꯟꯊꯣꯏ꯫ ꯍꯧꯖꯤꯛ ꯍꯧꯖꯤꯛ ꯃꯦꯗꯤꯀꯦꯜ ꯇꯝꯕ ꯂꯣꯏꯔ ꯃꯇꯨꯡꯗ ꯔꯤꯝꯁꯇ ꯏꯟꯇꯔꯟꯁꯤꯞ ꯄꯨꯔꯤꯕꯅꯤ꯫ ꯍꯣꯏ꯫ ꯈꯪꯉꯕ꯭ꯔꯥ? ꯑꯩ ꯋꯥ ꯑꯃ ꯍꯥꯏꯒꯦ, ꯅꯨꯡꯁꯤ ꯅꯨꯡꯉꯣꯟꯗ ꯌꯥꯝ ꯍꯦꯟꯅ ꯊꯋꯥꯏ ꯌꯥꯎꯁꯟꯈꯤꯗꯅ ꯅꯪꯒꯤ ꯁꯥꯟꯅꯕ ꯈꯣꯠꯅꯕꯒꯤ ꯂꯝꯕꯤꯗꯨꯗ ꯑꯀꯥꯏꯕ ꯑꯣꯏꯔꯒꯗꯤ ꯃꯗꯨꯅ ꯌꯥꯝ ꯇꯨꯡꯗ ꯐꯠꯇꯕ ꯑꯣꯏꯔꯛꯀꯗꯣꯏꯅꯤ꯫ ꯑꯩꯈꯣꯏ ꯃꯌꯥꯝ ꯄꯨꯝꯅꯃꯛꯅ ꯂꯩꯕꯥꯛꯁꯤ ꯅꯪꯒꯤ ꯅꯐꯝꯗ ꯊꯥꯖꯕ ꯊꯝꯃꯤꯕ ꯑꯐꯥꯎꯕ ꯄ꯭ꯂꯦꯌꯥꯔ ꯑꯃ ꯑꯣꯏꯕ ꯍꯥꯏꯕꯗꯣ, ꯃꯗꯨꯒꯤ ꯃꯪꯂꯥꯟꯗꯣ ꯅꯪ ꯃꯥꯏ ꯄꯥꯛꯅꯕ ꯍꯣꯠꯅꯒꯗꯕꯅꯤ꯫ ꯍꯣꯏ, ꯇꯥꯃꯣ꯫ ꯈꯪꯉꯕ꯭ꯔꯥ? ꯑꯗꯨꯅ ꯑꯔꯥꯟꯕ ꯋꯥꯈꯜ ꯈꯟꯕ ꯌꯥꯗꯦꯀꯣ꯫ ꯍꯣꯏ꯫ ꯑꯦꯍꯦ, ꯑꯇꯩ ꯅꯠꯇꯦꯅꯦ ꯑꯩꯅ ꯂꯥꯛꯏꯁꯦ꯫ ꯀꯔꯤ? ꯑꯩꯈꯣꯏ ꯂꯩꯀꯥꯏꯒꯤ ꯂꯥꯏꯔꯕ ꯀ꯭ꯂꯕꯇꯣ, ꯃꯗꯨꯒꯤꯅꯦ, ꯄ꯭ꯂꯦꯌꯥꯔ ꯃꯌꯥꯝꯁꯤꯡꯗꯣ ꯑꯟꯗꯔ 17 ꯈꯜꯂꯛꯑꯦ꯫ ꯑꯣ꯫ ꯑꯟꯗꯔ 17 ꯈꯜꯂꯛꯄꯩ ꯃꯣꯏ ꯄ꯭ꯂꯦꯌꯥꯔ ꯃꯌꯥꯝꯁꯤꯡꯗꯣ ꯈꯨꯃꯟ ꯂꯝꯄꯥꯛꯇ ꯑꯝꯇ ꯉꯁꯤꯗꯤ ꯐꯨꯠꯕꯣꯜ ꯄ꯭ꯔꯦꯛꯇꯤꯁ ꯇꯧꯍꯟꯒꯦꯅ ꯃꯣꯏ ꯃꯌꯥꯝꯗꯣ ꯄꯨꯔ ꯂꯥꯛꯄꯅꯦ꯫ ꯃꯣꯏ ꯃꯌꯥꯝ ꯁꯥꯟꯅꯕꯗꯣ ꯌꯦꯡ ꯂꯩꯔꯤꯉꯩꯗꯨꯗ ꯑꯁꯣꯝꯗꯒꯤ ꯅꯣꯏ ꯃꯌꯥꯝ ꯈꯠꯅꯕ꯭ꯔꯥ ꯀꯩꯅꯣ ꯇꯧꯔꯛꯄꯗ ꯇꯥꯟꯅꯗꯅ ꯑꯩ ꯀꯩꯅꯣ ꯆꯦꯜꯂꯛꯄꯗꯅꯤꯅꯦ ꯍꯨꯏꯅ ꯑꯩꯕꯨ ꯂꯥꯛꯀꯦ ꯇꯧꯔꯝꯃꯤꯁꯦ꯫ ꯍꯣ, ꯍꯣ꯫ ꯍꯥꯏꯒꯨꯝꯗꯅ ꯏꯕꯨꯡꯉꯣ, ꯂꯝꯗꯝꯁꯤ ꯏꯕꯨꯡꯉꯣ, ꯍꯨꯏꯗ ꯉꯥꯎꯕ ꯌꯥꯝ ꯂꯩꯔꯦꯅꯦ꯫ ꯍꯣꯏ, ꯇꯥꯃꯣ꯫ ꯃꯁꯥꯅ ꯆꯥꯒꯗꯕ ꯆꯥꯛꯇꯨ ꯍꯨꯏꯗ ꯄꯤꯖꯔꯦ꯫ ꯃꯁꯥꯅ ꯇꯥꯟꯒꯗꯕ, ꯇꯥꯜꯂꯨꯕ ꯁꯦꯟ ꯈꯔꯗꯨ ꯍꯨꯏꯗ ꯂꯣꯏ ꯄꯤꯖꯔ ꯃꯁꯥ ꯆꯔꯥ ꯍꯦꯟꯕ ꯌꯥꯎꯅꯔꯕꯅꯤ ꯂꯝꯗꯝꯁꯦ꯫ ꯍꯣꯏ, ꯆꯨꯝꯃꯦ, ꯆꯨꯝꯃꯦ, ꯇꯥꯃꯣ꯫ ꯍꯨꯏ ꯄꯥꯝꯃꯛꯄꯁꯦ, ꯍꯨꯏ ꯅꯨꯡꯁꯤꯕꯁꯦ꯫ ꯍꯨꯏ ꯅꯨꯡꯁꯤꯕ ꯍꯦꯜꯂꯛꯇꯅꯅꯦ, ꯂꯝꯄꯥꯛꯇ ꯀꯩꯗ ꯈꯔ ꯆꯦꯜꯂꯨꯗꯧꯗꯣ, ꯃꯤꯒꯤ ꯁꯥꯟꯅꯕ ꯈꯨꯕꯝ ꯂꯝꯄꯥꯛꯁꯤꯗ ꯄꯨꯔꯒ ꯍꯨꯏꯁꯤ ꯋꯥꯀꯤꯡ ꯆꯦꯟꯕꯗ ꯄꯨꯔꯛꯏ ꯃꯤꯗꯣ꯫ ꯑꯣ꯫ ꯃꯗꯨꯅꯅꯦ ꯑꯩ ꯀꯝꯂꯥꯛꯇ ꯂꯥꯛꯀꯦꯅ ꯇꯥꯟꯅꯔꯛꯏꯁꯦ꯫ ꯃꯁꯤ ꯁꯦꯟ ꯄꯥꯏꯕꯒꯤ ꯌꯥꯝ ꯑꯐꯕ ꯀꯜꯆꯔꯅꯤ, ꯑꯃꯔꯣꯝꯗ ꯆꯩ ꯂꯩꯕ ꯀꯜꯆꯔꯅꯤ, ꯏꯕꯨꯡꯉꯣ꯫ ꯍꯣꯏ, ꯇꯥꯃꯣ, ꯍꯣꯏ꯫ ꯀꯣ, ꯃꯁꯦ ꯑꯩ ꯋꯥ ꯌꯥꯝ ꯉꯥꯡꯅꯤꯡꯗ꯭ꯔꯦ ꯅꯪ ꯀꯣ꯫ ꯑꯩꯗꯤ ꯇꯥꯏꯃꯤꯡꯁꯨ ꯃꯣꯏ ꯁꯥꯟꯅꯕꯁꯨ ꯂꯣꯏꯔꯦ, ꯍꯜꯂꯗꯕꯅꯤ꯫ ꯑꯗꯣ ꯅꯪ ꯀꯃꯥꯏꯅ ꯇꯧꯕ? ꯑꯩꯒ ꯄꯨꯟꯅ ꯍꯟꯃꯤꯟꯅꯈ꯭ꯔꯁꯤꯔꯥ, ꯅꯠꯇ꯭ꯔ ꯅꯇꯣꯝꯗ ꯍꯜꯂꯗ꯭ꯔꯥ? ꯌꯥꯏꯌꯦ, ꯇꯥꯃꯣ, ꯏꯅꯝ ꯍꯜꯂꯁꯦ꯫ ꯐꯔꯦ, ꯐꯔꯦ, ꯂꯥꯛꯑꯣ, ꯊꯦꯡꯈ꯭ꯔꯅꯤ ꯀꯣ, ꯊꯨꯅ ꯍꯣꯏ, ꯇꯧꯔꯣ꯫ ꯍꯣꯏ꯫ ꯂꯥꯛꯑꯣꯀꯣ, ꯑꯗꯨꯗꯤ ꯑꯩ ꯆꯠꯂꯝꯃꯒꯦꯀꯣ꯫ ꯂꯥꯛꯑꯣ꯫ ꯀꯔꯤ? ꯍꯧꯖꯤꯛꯀꯤ ꯃꯃꯤꯡꯗꯨꯕꯨ ꯂꯤꯟꯊꯣꯏ? ꯑꯗꯨꯒꯤ ꯅꯠꯇ꯭ꯔꯒ ꯌꯥꯝꯅ ꯗꯤꯁꯤꯄ꯭ꯂꯤꯟ ꯌꯥꯎꯅꯗꯕ ꯊꯕꯛꯁꯤ ꯇꯧꯅꯔꯣꯏꯁꯦꯕ꯫ ꯁꯤ, ꯅꯪꯅ ꯁ꯭ꯀꯨꯜꯒꯤ ꯃꯔꯝꯗ ꯀꯔꯤ ꯈꯪꯗꯅ ꯉꯥꯡꯉꯤꯅꯣ? ꯁ꯭ꯀꯨꯜꯒꯤ ꯃꯔꯝꯗ ꯑꯩꯅ ꯀꯔꯤ ꯍꯦꯟꯅ ꯈꯪꯒꯅꯤ? ꯅꯨꯄꯤ ꯐꯩꯒ ꯐꯠꯇꯦꯒ, ꯅꯨꯄꯤ ꯃꯋꯥ ꯂꯧꯏꯒ ꯂꯧꯗꯦꯒ ꯅꯁꯛ ꯃꯨꯟꯅ ꯈꯪꯉꯤꯅꯦ꯫ ꯅꯨꯄꯤ ꯃꯋꯥ ꯂꯧꯗꯦ ꯍꯥꯏꯔꯗꯤ ꯅꯣꯏ ꯅꯨꯄꯤꯅ ꯆꯥꯛ ꯆꯥꯔꯨꯔ ꯅꯪ ꯆꯥꯔꯨꯔꯅꯨꯗꯅ꯫ ꯏꯀꯥꯟꯗ ꯋꯥ ꯉꯥꯡꯉꯤ, ꯃꯁꯛ ꯃꯨꯟꯅ ꯈꯪꯉꯤ꯫ ꯁꯤ, ꯃꯥꯏ ꯅꯨꯄꯤꯒꯤ ꯐꯅꯦꯛ ꯐꯧ ꯂꯩꯗꯨ ꯃꯥꯅ ꯃꯤ ꯎꯗꯅꯕꯅꯤ ꯀꯥꯏ ꯂꯣꯟꯅ ꯇꯧꯔꯤ ꯊꯕꯛꯇꯣ ꯑꯩ ꯈꯪꯉꯣꯏ, ꯎꯍꯧꯔꯤꯃꯤꯅꯦ꯫ ꯑꯩ ꯅꯪ ꯆꯩꯅ ꯀꯣꯜꯂ ꯂꯧꯁꯟꯈꯤꯕꯗꯣ ꯑꯩ ꯎꯍꯧꯔꯤꯃꯤꯅꯦ꯫ ꯑꯗꯨꯃꯥꯏꯅ ꯇꯧꯅꯨ, ꯅꯨꯄꯤꯁꯤ ꯂꯣꯟ ꯇꯧꯒꯗꯕꯅꯤꯅꯦ꯫ ꯇꯧꯕꯅꯤ ꯍꯧꯖꯤꯛ ꯃꯇꯝꯒꯤ ꯅꯨꯄꯥꯁꯤꯡ, ꯅꯨꯄꯤꯅ ꯂꯣꯏ ꯉꯝꯅꯔꯤ꯫ ꯑꯩꯗꯤ ꯁꯦꯡꯅ ꯑꯩꯁꯦ ꯑꯩꯈꯣꯏ ꯅꯨꯄꯤꯅ ꯉꯝꯃꯤꯅꯤꯅꯦ꯫ ꯃꯥꯅ ꯄꯩꯁꯥ ꯊꯣꯛꯑꯦ, ꯑꯗꯣ ꯑꯩꯅ ꯊꯣꯛꯇ꯭ꯔꯃꯤꯅ ꯃꯥꯁꯨ ꯎꯁꯤꯠꯇꯔꯦ꯫ ꯑꯩꯈꯣꯏꯅꯤ ꯍꯧꯖꯤꯛ ꯃꯇꯝꯁꯤ ꯇꯧꯔꯤꯁꯦ꯫ ꯇꯧꯕꯗꯤ ꯀꯅꯥꯅꯕꯨ ꯎꯁꯤꯠꯇꯣꯏꯅꯣ? ꯑꯩꯅ ꯉꯥꯎꯅ ꯁꯨꯝ ꯂꯩꯔꯦ ꯁꯤꯅꯤ ꯃꯥ ꯍꯥꯏꯁꯦ꯫ ꯇꯧꯁꯅꯨ, ꯌꯥꯏ꯫ ꯑꯗꯨ ꯑꯩ ꯅꯨꯄꯤꯁꯤ ꯃꯇꯝꯗꯤ ꯌꯥꯝ ꯐꯔꯝꯃꯦ꯫ ꯈꯪꯕ ꯍꯥꯏꯇꯥꯔꯦ, ꯗꯤꯁꯤꯄ꯭ꯂꯤꯟ ꯈꯪꯕ ꯃꯧ ꯑꯃ ꯑꯣꯏꯔꯝꯃꯦꯕ꯫ ꯑꯗ ꯃꯥꯅ ꯇꯧꯔꯤ ꯃꯑꯣꯡꯁꯤ ꯀꯔꯤꯅꯣ? ꯑꯃꯨꯛꯇ ꯂꯣꯏꯔꯦꯅ ꯍꯟꯗꯛ ꯇꯧꯈꯠꯂꯛꯏ ꯃꯌꯥꯝꯁꯦ꯫ ꯑꯩꯉꯣꯟꯗ ꯉꯥꯡꯕꯒ ꯆꯩꯕꯒ ꯇꯧꯔꯤ ꯃꯌꯥꯝꯁꯦ꯫ ꯇꯧꯅꯤ, ꯇꯧꯖꯔꯦ, ꯀꯝ ꯇꯧꯅꯤ? ꯀꯔꯤ ꯍꯥꯏꯔꯨꯅꯤ? ꯌꯥꯝꯗꯤ ꯐꯔꯝꯕ ꯅꯨꯄꯤꯅꯦ ꯑꯗꯨꯕꯨ꯫ ꯀꯩꯅꯣ ꯇꯧꯔꯤꯁꯤꯕꯣ? ꯅꯠꯇꯦ, ꯋꯥꯀꯤꯡꯗꯣ ꯍꯜꯂꯗꯤ ꯏꯃꯨꯡꯗ ꯆꯪꯕꯤꯔꯛꯀꯦ ꯍꯥꯏꯗ꯭ꯔꯒ ꯁꯨꯃꯥꯡꯗ ꯁꯨꯝ ꯂꯥꯎ ꯂꯥꯛꯏꯁꯤꯕꯨ ꯀꯩꯅꯣꯕ? ꯑꯗꯩ ꯀꯅꯥꯒꯨꯝꯕ ꯄꯥꯔꯒ ꯊꯛꯆꯤꯟꯕꯤꯔꯨꯔꯒꯦ ꯇꯧꯔꯤꯁꯤꯕꯣ? ꯑꯁ, ꯑꯩꯗꯤꯅꯦ, ꯍꯩꯅꯈꯤꯗꯦ ꯑꯣꯏꯕ꯫ ꯑꯩ ꯉꯁꯥꯏ ꯍꯥꯏꯗꯨꯅꯦ, ꯑꯩꯈꯣꯏ ꯅꯨꯄꯤꯅ ꯑꯃꯨꯛ ꯆꯩꯔꯔꯅꯤꯅ ꯑꯩ ꯈꯜꯂꯤꯑꯕ꯫ ꯑꯦꯔꯥ, ꯁꯤꯅꯤꯗ꯫ ꯇꯥꯏꯇꯨꯝꯕꯤꯁꯦ, ꯑꯩ ꯆꯥꯃꯤꯟꯅꯔꯨꯕꯗ ꯃꯥꯅ ꯅꯨꯄꯤꯁꯤ ꯃꯋꯥ ꯂꯧ ꯌꯥꯄꯣꯟꯇꯦ ꯁꯤꯅꯤ꯫ ꯁ꯭ꯀꯨꯜꯗ ꯑꯣꯖꯥ ꯑꯣꯏ ꯇꯣꯛꯏ, ꯀꯩꯗꯧꯕꯩ ꯇꯣꯛꯏꯅꯣ? ꯅꯣꯏ ꯀꯔꯤ ꯀꯥꯏꯔꯨꯔꯒꯦ ꯁꯤꯅꯤ꯫ ꯍꯥ? ꯃꯥ ꯀꯔꯤ ꯈꯪꯒꯦꯕ? ꯑꯩꯅ ꯑꯣꯖꯥ ꯑꯣꯏꯔꯝꯃꯤ ꯄ꯭ꯔꯥꯏꯚꯦꯠ ꯁ꯭ꯀꯨꯜꯒꯤ꯫ ꯍꯥ? ꯇꯣꯂꯣꯞꯇꯨꯅ ꯍꯩꯀꯨ ꯃꯅꯥꯗ ꯐꯪꯉꯦ꯫ ꯅꯠꯇ꯭ꯔꯥ? ꯑꯩꯈꯣꯏ ꯑꯣꯖꯥꯅ ꯋꯥꯔꯤꯁꯤ ꯋꯥꯗ꯭ꯔꯣ? ꯑꯗꯣ ꯐꯥꯎꯟꯗꯔꯗꯨꯅ ꯀꯔꯤꯝ ꯈꯪꯕꯤꯗꯦꯕ꯫ ꯍꯥ? ꯃꯣꯏꯅ ꯊꯥ ꯑꯃꯗ ꯆꯍꯤꯗ ꯇꯥꯜꯂꯤ ꯄꯩꯁꯥꯁꯦ ꯂꯨꯄꯥ ꯀ꯭ꯔꯣꯔ ꯀ꯭ꯔꯣꯔꯅꯤ꯫ ꯑꯉꯥꯡ ꯑꯃ ꯑꯦꯗꯃꯤꯁꯟ ꯇꯧꯕꯗ, ꯍꯥ? ꯑꯦꯛꯁꯔꯁꯥꯏꯁ ꯕꯨꯛꯀꯤ, ꯀꯣꯂꯣꯝꯒꯤ, ꯑꯗꯨꯒꯤ ꯑꯗꯥꯒꯤ ꯌꯥꯝꯈ꯭ꯔ ꯄꯩꯁꯥꯅꯦꯕ꯫ ꯑꯗ ꯑꯩꯈꯣꯏꯗꯗꯤ ꯄꯩꯁꯥꯗꯣ ꯄꯤꯅꯤꯡꯗꯦ꯫ ꯈꯤꯇꯪ ꯍꯥꯞꯀꯠꯂꯨ ꯍꯥꯏꯔꯨꯔꯦ ꯑꯗꯨꯗ, ꯑꯦ! ꯁ꯭ꯀꯨꯜꯗ ꯌꯨꯝꯒꯤ ꯋꯥ ꯉꯥꯡꯀꯅꯨ ꯁꯤꯅꯤ꯫ ꯍꯥ? ꯑꯩ ꯊꯕꯛ ꯇꯧꯔꯤꯗꯨ ꯌꯨꯝꯒꯤ ꯅꯠꯇ꯭ꯔꯣ? ꯄꯩꯁꯥ ꯐꯪꯉꯩ ꯆꯥꯏꯁꯨ ꯅꯣꯏ ꯃꯌꯥꯝ ꯊꯥꯛꯅꯕꯩ ꯅꯠꯇ꯭ꯔꯥ? ꯑꯗꯨꯕꯨ ꯌꯨꯝꯒꯤ ꯋꯥ ꯉꯥꯡꯒꯅꯨ ꯁꯤꯅꯤꯅꯦ꯫ ꯑꯗꯨ ꯀꯩꯒꯨꯝꯕ ꯚꯦꯟꯗꯔꯗ ꯉꯥꯡꯅꯔꯝꯕꯀꯣ ꯊꯥꯕꯜꯂꯦ꯫ ꯃꯃꯥꯏꯗ ꯑꯣꯛ ꯊꯣꯡꯕ ꯄ꯭ꯂꯦꯠ ꯎꯞꯄꯝꯒꯗꯕꯅꯤ ꯃꯥ꯫ ꯑꯗꯣ ꯍꯧꯖꯤꯛꯇꯤ ꯀꯩ ꯀꯥꯟꯅꯔꯤ? ꯊꯕꯛꯇꯨ ꯁꯦꯟꯗꯨ ꯁꯤꯀꯤ ꯑꯃ ꯊꯣꯛꯇꯦ꯫ ꯍꯥ, ꯌꯨ ꯉꯥꯎꯔ ꯁꯨꯝ ꯂꯩꯔꯦ꯫ ꯀꯔꯤ ꯀꯥꯟꯅꯔꯤꯒꯦ ꯁꯦ? ꯌꯦꯡꯉꯨꯁꯦ, ꯅꯅꯥꯎ ꯅꯨꯄꯥ ꯑꯉꯥꯎꯕꯁꯤꯒ, ꯑꯗꯒꯤ ꯅꯅꯥꯎ ꯅꯨꯄꯥꯅ ꯁꯥꯟꯅꯩ ꯇꯧꯔꯤꯁꯤꯒ, ꯅꯣꯡꯃꯒꯤ ꯅꯪꯒꯤ ꯌꯨ ꯊꯛꯁꯦ ꯑꯃꯨꯛ ꯍꯟꯒꯗ꯭ꯔꯥ? ꯄꯨꯝꯅꯃꯛꯁꯦ ꯅꯣꯏ ꯃꯌꯥꯝꯁꯤꯒ ꯍꯣꯠꯅꯔꯤꯉꯩꯗ ꯑꯩꯁꯦ ꯑꯣꯐꯤꯁꯁꯨꯅꯦ ꯃꯇꯝ ꯆꯥꯅ ꯀꯥꯕ ꯐꯪꯗ꯭ꯔꯕ꯫ ꯑꯩꯅꯅꯦ ꯊꯕꯛꯀꯁꯦ ꯇꯣꯛꯑꯁꯤꯔ ꯈꯜꯂꯕꯅꯤꯀꯣ ꯑꯩ꯫ ꯍꯥꯏ, ꯉꯥꯏꯈꯣ, ꯉꯥꯏꯈꯣ꯫ ꯅꯪ ꯊꯕꯛ ꯇꯣꯛ ꯌꯥꯄꯣꯟꯇꯦꯅꯦ꯫ ꯉꯥꯏꯈꯣꯅꯦ꯫ ꯅꯣꯏꯒꯤ ꯕꯣꯁꯀ ꯅꯪꯒ ꯌꯥꯝ ꯌꯥꯅꯩ ꯍꯥꯏꯗꯥꯏ? ꯀꯩꯅꯣ ꯃꯥ ꯉꯥꯡꯁꯤꯕꯣ? ꯌꯥꯅꯕ ꯑꯗꯨꯝ ꯆꯠꯂꯨ ꯀꯩꯗꯧꯔꯒꯦ? ꯌꯥꯅꯕ ꯍꯥꯏꯁꯦ ꯅꯨꯄꯤ ꯅꯣꯏꯗꯤ ꯂꯥꯏꯔꯕ ꯋꯥꯅꯤ ꯀꯩꯅꯣ꯫ ꯌꯦꯡꯉꯨꯅꯦ꯫ ꯅꯪ ꯀꯦꯔꯤꯗꯣ ꯈꯔ ꯌꯥꯝꯅ ꯄꯥꯎꯗꯔꯗꯣ ꯊꯥꯔꯞ ꯑꯗꯨꯝ ꯊꯥꯖꯜꯂꯣ꯫ ꯑꯥꯏꯕ꯭ꯔꯨꯀꯥꯗꯨ ꯈꯔ ꯐꯖꯅ ꯑꯗꯨꯝ ꯇꯩꯔꯣ꯫ ꯑꯁ, ꯇꯥꯅꯤꯡꯗꯦꯀꯣ꯫ ꯃꯤꯊꯨꯞꯀꯥꯗꯨ ꯍꯥꯞꯄꯣ꯫ ꯃꯥ꯫ ꯄꯥꯒꯗꯨ ꯈꯔ ꯁꯥꯡꯂꯞ ꯇꯧꯕꯗꯣ ꯍꯥꯞꯆꯜꯂꯣ꯫ ꯀꯩꯅꯣ ꯃꯥ ꯉꯥꯡꯉꯤꯁꯦ? ꯅꯪ ꯃꯤꯊꯨꯞ ꯅꯨꯡꯇꯤꯒꯤ ꯍꯥꯞꯅꯕ ꯃꯤꯊꯨꯞꯀꯤ ꯃꯔꯨꯞ ꯇꯧꯒꯦ ꯇꯧꯅꯦ꯫ ꯇꯥꯅꯤꯡꯗꯦ ꯍꯥꯏꯕꯅꯦ꯫ ꯍꯥ? ꯂꯤꯞꯁꯇꯤꯛꯀꯥꯗꯨ ꯉꯥꯛꯁꯪ ꯉꯥꯡꯅ ꯂꯦꯛ ꯂꯦꯛꯇ ꯂꯥꯎꯍꯜꯂꯣ꯫ ꯃꯃꯥ꯫ ꯑꯗꯒꯤ ꯐꯨꯔꯤꯠꯀꯥꯗꯨ ꯐꯣꯔꯦꯟ ꯂꯣꯝꯒꯤ ꯕ꯭ꯂꯥꯎꯁ ꯁꯥꯠ ꯃꯅꯨꯡ ꯊꯪꯒꯗꯧꯅ ꯃꯄꯥꯟ ꯊꯪꯕꯤꯗꯨ ꯂꯤꯠꯁꯜꯂꯣ꯫ ꯑꯁ, ꯀꯩꯅꯣ ꯃꯥ ꯉꯥꯡꯉꯤꯁꯤꯕꯣ? ꯑꯗꯒꯤ ꯃꯩꯇꯩ ꯄꯨꯡꯗꯧꯅ ꯁꯥꯔꯤꯗꯣ ꯊꯨꯡꯕꯣꯏ ꯊꯨꯡꯗꯕꯣꯏ ꯁꯥꯔꯤ ꯃꯇꯠ ꯑꯗꯨꯝ ꯁꯦꯠꯆꯜꯂꯣ꯫ ꯃꯌꯥꯗꯅꯤ ꯀꯩꯅꯣ꯫ ꯑꯣ, ꯌꯥꯔꯦ, ꯌꯥꯔꯦ, ꯌꯥꯔꯦ꯫ ꯍꯥ? ꯑꯗꯨ ꯂꯦꯞꯄꯤꯔꯣ, ꯌꯥꯔꯦ꯫ ꯌꯥꯔꯦꯀꯣ? ꯁꯥꯎꯅꯤꯡꯒꯅꯤꯗ ꯊꯕꯛꯀ ꯆꯠꯂꯣ ꯍꯥꯏꯁꯤꯅꯦ ꯑꯩꯅ ꯅꯪꯉꯣꯟꯗ꯫ ꯅꯠꯇꯦꯗ, ꯑꯗꯨ ꯏꯔꯥꯏ ꯂꯥꯏ ꯋꯥꯅꯤꯗ꯫ ꯁꯦ, ꯐꯔꯦꯅꯦ꯫ ꯑꯩ ꯀꯩꯅꯣꯝ ꯍꯥꯏꯒꯦ꯫ ꯅꯪ ꯆꯠꯇꯣꯔꯕ? ꯆꯠꯇꯣꯔꯦ, ꯀꯩꯗꯧꯔꯒꯦ? ꯅꯆꯥꯗꯣ ꯍꯧꯖꯤꯛ ꯁ꯭ꯀꯨꯜ ꯆꯠꯄ ꯃꯇꯝ ꯌꯧꯔꯛꯑꯕꯅꯤ, ꯚꯦꯟ ꯂꯥꯛꯑꯅꯤ꯫ ꯑꯗ ꯀꯩ ꯀꯩꯅꯣ ꯈꯤꯇꯪ ꯌꯦꯡꯁꯤꯟꯕꯤꯔꯝꯃꯨꯗꯅ꯫ ꯃꯁꯤ ꯑꯉꯥꯡꯁꯤꯁꯨꯅꯦ, ꯉꯁꯥꯏꯗꯒꯤꯅꯤ, ꯉꯁꯥꯏꯅ ꯂꯩꯍꯧꯔꯕꯅꯦꯕ꯫ ꯁꯤꯕꯨ ꯀꯩꯗꯧꯗꯅ ꯂꯩꯅꯣ ꯈꯪꯗꯦꯃꯦ ꯁꯤꯕꯣ꯫ ꯀꯩꯅꯣ ꯈꯪꯗꯦ ꯃꯁꯤ ꯑꯉꯥꯡꯁꯤ ꯃꯔꯣꯜ ꯑꯃ꯫ ꯅꯪꯁꯨ ꯆꯠꯂꯝꯗꯥꯏꯗꯤ ꯅꯪ ꯅꯇꯣꯝꯗ ꯄꯪꯀꯤꯗ ꯀꯤ꯫ ꯑꯉꯥꯡꯁꯤꯁꯨ ꯅꯨꯄꯤ ꯃꯆꯥꯅꯤ꯫ ꯍꯩꯃꯥ꯫ ꯀꯩꯗꯧꯒꯦ ꯃꯐꯤ ꯃꯔꯣꯟ ꯀꯩ ꯀꯩꯅꯣ ꯅꯪꯁꯨ ꯈꯤꯇꯪ ꯌꯦꯡꯁꯤꯟꯕꯤꯔꯝꯕ ꯌꯥꯏꯗꯅꯀꯣ꯫ ꯍꯣ, ꯅꯆꯥꯅꯨꯄꯤꯁꯦ ꯆꯥꯎꯔꯕꯅꯤ, ꯀ꯭ꯂꯥꯁ 10 ꯀꯥꯔꯕꯅꯤ, ꯂꯩꯁꯥꯕꯤ ꯐꯥꯔꯕ꯫ ꯍꯧꯖꯤꯛꯐꯥꯎ KG ꯇꯝꯂꯤꯉꯩ, ꯅꯔꯁꯔꯤ ꯀꯥꯔꯤꯉꯩꯗꯧꯅ ꯑꯩꯅ ꯃꯥꯁꯤ ꯃꯐꯤ ꯃꯔꯣꯟ ꯁꯦꯠꯄꯤꯗ ꯂꯩꯈꯤꯗ꯭ꯔꯣ? ꯀꯩꯅꯣ ꯁꯤꯕꯣ? ꯅꯪꯁꯤꯗꯤ ꯁꯩꯕ, ꯅꯨꯄꯤ ꯍꯥꯏꯁꯤꯅ ꯃꯆꯥ ꯁꯦꯝꯒꯗꯕꯅꯤ ꯍꯥꯏ, ꯑꯗꯣ ꯅꯨꯄꯤ ꯅꯪꯅ ꯃꯆꯥ ꯁꯦꯝꯗꯅ ꯀꯅꯥ ꯁꯦꯝꯗꯣꯏꯅꯣꯅꯦ? ꯃꯥ꯫ ꯍꯥ? ꯑꯩ ꯍꯥꯏꯕꯗꯤ ꯅꯣꯏ ꯅꯨꯄꯤ ꯑꯣꯏꯕꯒꯤ ꯅꯆꯥꯅꯨꯄꯤ ꯀ꯭ꯂꯥꯁ 10ꯗ ꯇꯝꯕꯗ ꯉꯥꯏꯁꯤꯕꯨ ꯅꯪꯅ ꯀꯩꯅꯣꯕ ꯂꯩꯁꯥꯕꯤ ꯐꯥꯔꯦ ꯍꯥꯏꯖꯤꯜꯂꯛꯏꯁꯤꯕꯨ? ꯀꯩꯅꯣ ꯁꯤꯗꯤ? ꯀ꯭ꯂꯥꯁ 10 ꯇꯝꯖꯗ ꯉꯥꯏꯔꯤ ꯅꯨꯄꯤ ꯃꯆꯥꯁꯤ ꯀ꯭ꯂꯥꯁ 10 ꯇꯝꯗ ꯉꯥꯏꯔꯤꯁꯤꯕꯨ ꯅꯪ ꯂꯩꯁꯥꯕꯤ ꯐꯥꯔꯦ꯫ ꯅꯣꯏ ꯃꯃꯥ ꯑꯣꯏꯕꯒꯤ ꯅꯆꯥꯅꯨꯄꯤ ꯂꯩꯁꯥꯕꯤ ꯌꯥꯝ ꯐꯥꯅꯤꯡꯕꯗꯨ ꯇꯧꯔꯛꯀꯅꯨꯅꯦ꯫ ꯀꯃꯥꯏꯅ ꯉꯥꯡꯉꯤꯗꯣꯏꯅꯣ ꯁꯤꯕꯨ ꯑꯩꯕꯨ? ꯄꯥꯈꯪꯅꯒ ꯂꯝꯕꯤ ꯆꯠꯄꯗ ꯂꯛꯅꯔꯒ ꯍꯔꯥꯎꯕꯒꯤ ꯃꯑꯣꯡꯗꯨꯔꯥ? ꯊꯥꯕꯜ ꯆꯣꯡꯕꯗ ꯅꯨꯄꯥ ꯃꯌꯥꯝ ꯃꯨꯟꯅ ꯃꯨꯟꯅ ꯄꯥꯏꯔꯒ ꯍꯔꯥꯎꯖꯕꯤ ꯃꯃꯥꯁꯨ ꯂꯩꯔꯤꯌꯦ꯫ ꯃꯗꯨ ꯑꯁꯦꯡꯕꯤ ꯃꯃꯥ ꯅꯠꯇꯦꯀꯣ꯫ ꯍꯣꯏ, ꯌꯥꯔꯦ, ꯌꯥꯔꯦ, ꯌꯥꯔꯦꯁꯦ꯫ ꯀꯩꯅꯣ ꯈꯪꯗꯦ꯫ ꯑꯩ ꯏꯆꯝ ꯆꯝꯕ ꯅꯆꯥꯅꯨꯄꯤꯁꯦ ꯆꯥꯎꯔꯦ, ꯂꯩꯁꯥꯕꯤ ꯐꯥꯔꯦ ꯍꯥꯏꯕꯅꯤ꯫ ꯁꯤꯕꯨ ꯀꯔꯤ ꯀꯥꯏꯕ ꯌꯥꯎꯔꯒꯦ? ꯑꯗꯨꯕꯨ ꯋꯥꯔꯤ ꯋꯥꯅꯤ ꯍꯥꯏꯗꯤ꯫ ꯑꯣ, ꯂꯥꯛꯑꯦꯁꯦ, ꯂꯥꯛꯑꯦꯁꯦ꯫ ꯉꯥꯡꯉꯁꯦ꯫ ꯀꯔꯤ ꯇꯧꯗꯣꯏꯅꯣ ꯑꯩ ꯈꯪꯗꯦ꯫ ꯅꯄꯥ ꯁꯣꯟ ꯋꯥ ꯊꯣꯛꯏꯅꯦ ꯅꯪꯕꯨ ꯑꯩꯕꯣ꯫ ꯏꯆꯥ ꯊꯣꯏꯕꯤ꯫ ꯀꯩꯅꯣ ꯁꯤꯕꯣ? ꯂꯥ, ꯂꯥ, ꯂꯥ꯫ ꯌꯥꯏ, ꯌꯥꯏ, ꯍꯧꯒꯠꯂꯣ꯫ ꯏꯆꯥ ꯑꯁꯣꯏ ꯑꯉꯥꯝ ꯌꯥꯎꯗꯕ, ꯑꯣꯖꯥꯅ ꯍꯥꯏꯕ ꯃꯨꯟꯅ ꯇꯥꯒꯗꯕ꯫ ꯂꯥꯛꯁꯤ꯫ ꯗꯤꯁꯤꯄ꯭ꯂꯤꯟ ꯈꯪꯒꯗꯕ꯫ ꯈꯪꯕ꯭ꯔꯥ? ꯑꯩ, ꯆꯠꯂꯣ, ꯆꯠꯂꯣ, ꯆꯠꯂꯣ꯫ ꯏꯃꯥ, ꯑꯗꯨꯗꯤ ꯑꯃꯨꯛ ꯆꯧꯈꯤꯒꯦ꯫ ꯍꯣ, ꯍꯣ, ꯍꯣꯏ꯫ ꯉꯥꯏꯈꯣ, ꯉꯥꯏꯈꯣ꯫ ꯑꯩ ꯉꯥꯏꯔꯨꯒꯦ꯫ ꯆꯥꯒꯤꯅꯦ, ꯂꯥꯏꯔꯤꯛ ꯂꯥꯏꯁꯨ ꯁꯨꯔꯕ꯭ꯔꯥ? ꯕꯣꯏ ꯀꯣꯂꯣꯝ ꯂꯣꯏ ꯁꯨꯔꯕ꯭ꯔꯥ? ꯀꯔꯤ ꯋꯥꯠꯂꯤ? ꯃꯨꯟꯅ ꯅꯤꯡꯁꯤꯡꯉꯨ꯫ ꯑꯩꯈꯣꯏ ꯄꯥꯕꯨꯡꯒꯤ ꯌꯨꯅꯝꯁꯤꯗꯤꯕ꯫ ꯄꯥꯕꯨꯡ, ꯅꯪ ꯌꯨ ꯊꯛꯄꯁꯦ ꯇꯣꯛꯑꯣ ꯍꯥꯏꯕ꯫ ꯄꯥꯕꯨꯡꯅ ꯌꯨ ꯉꯥꯎꯔꯒ ꯁꯣꯔꯣꯛꯇ ꯆꯠꯄꯗꯣ ꯏꯃꯥꯟꯅꯕꯤꯁꯤꯡꯅ ꯌꯥꯝ ꯅꯣꯛꯅꯩ꯫ ꯑꯩ ꯂꯣꯟꯅ ꯂꯣꯟꯅꯁꯨ ꯌꯥꯝ ꯀꯞꯆꯥꯅꯤ ꯈꯪꯕ꯭ꯔꯥ? ꯄꯥꯅ ꯌꯨ ꯊꯛꯑꯒ ꯉꯥꯎꯔꯒ ꯅꯃꯥꯟꯅꯕꯤꯁꯤꯡꯅ ꯏꯆꯥꯗ ꯅꯣꯛꯅꯔꯤꯕ꯫ ꯏꯆꯥꯅ ꯑꯗꯨꯗ ꯇꯨꯃꯤꯟ ꯇꯨꯃꯤꯟꯅ ꯀꯞꯄꯤꯕ꯫ ꯊꯛꯑꯔꯣꯏ꯫ ꯄꯥ ꯊꯛꯑꯔꯣꯏꯀꯣ꯫ ꯑꯣ, ꯊꯛꯑꯔꯣꯏ꯫ ꯍꯧꯗꯣꯡꯒꯤꯅꯦ, ꯉꯔꯥꯡꯂꯣ, ꯃꯤꯌꯥꯎ ꯑꯗꯨꯅꯤ꯫ ꯁꯦ, ꯈꯛꯇ ꯂꯩꯁꯦ, ꯃꯈꯣꯡꯁꯦ ꯐꯩꯔꯦꯡ ꯐꯩꯔꯦꯡ ꯑꯃꯨꯛ ꯆꯤꯡꯉ ꯂꯥꯛꯑꯅꯤ꯫ ꯃꯁꯤ ꯃꯥꯡꯒꯁꯦ ꯍꯌꯦꯡ ꯋꯥ ꯋꯥ ꯏꯟꯈꯩ꯫ ꯀꯩꯗꯧ ꯇꯧꯕ ꯁꯥꯏꯅꯣ ꯈꯪꯗꯦ ꯁꯤ꯫ ꯑꯁ, ꯉꯥꯏꯈꯣ, ꯑꯩ ꯇꯣꯛꯑꯣ꯫ ꯏꯆꯥꯅ ꯆꯠꯂꯝꯗꯥꯏ ꯌꯧꯔꯗꯤ ꯅꯪ ꯈꯨꯔꯥꯏꯌꯥꯏꯒ, ꯍꯥ, ꯈꯨꯔꯥꯝꯆꯥꯒꯗꯤ ꯑꯗꯨꯝ ꯂꯥꯛꯄꯅꯤ꯫ ꯑꯝꯇ ꯎꯗꯦ ꯃꯣꯏ ꯀꯥꯏ ꯆꯠꯈꯤꯕ? ꯄꯥꯕꯨꯡ, ꯑꯩꯈꯣꯏ ꯈꯨꯔꯥꯝꯆꯥꯗꯤ ꯕꯣꯛꯁꯤꯡ ꯁꯥꯟꯅꯕ ꯆꯠꯈꯤꯕꯗꯣ ꯍꯜꯂꯛꯄꯒꯤ ꯃꯇꯝ ꯑꯣꯏꯗ꯭ꯔꯤꯌꯦ꯫ ꯆꯨꯝꯃꯤꯅꯦ, ꯅꯣꯏ ꯈꯨꯔꯥꯝꯆꯥꯗꯤ ꯕꯣꯛꯁꯤꯡꯒꯤ ꯄ꯭ꯔꯦꯛꯇꯤꯁ ꯇꯧꯕ ꯆꯠꯈꯤꯀꯣ꯫ ꯑꯗꯨꯒ ꯑꯩꯈꯣꯏꯒꯤ ꯈꯨꯔꯥꯏꯌꯥꯏꯗꯤ ꯑꯩꯅ ꯁ꯭ꯀꯨꯜ ꯆꯠꯄ ꯅꯪꯅꯕ ꯃꯥ ꯁꯣꯏꯗꯅ ꯆꯦꯜꯂꯛꯑꯅꯤ, ꯄꯥꯕꯨꯡ꯫ ꯆꯨꯝꯃꯤ, ꯏꯆꯥꯕꯨꯗꯤ ꯃꯥꯅ ꯂꯨꯅ ꯇꯧꯖꯈ꯭ꯔꯕ꯫ ꯏꯆꯥꯅ ꯁ꯭ꯀꯨꯜ ꯆꯠꯂꯝꯗꯥꯏꯁꯦ ꯅꯪ ꯈꯨꯔꯥꯏꯌꯥꯏ ꯅꯪꯅ ꯆꯦꯜꯂꯛꯇꯣꯏꯃꯤꯅꯦ꯫ ꯍꯣꯏ, ꯄꯥꯕꯨꯡ꯫ ꯍꯦ꯫ ꯄꯥꯕꯨꯡ꯫ ꯄꯥꯕꯨꯡ ꯋꯥ ꯍꯥꯏꯒꯦ꯫ ꯈꯨꯔꯥꯏꯌꯥꯏ ꯂꯥꯛꯑꯒꯅꯦ, ꯑꯩꯅ ꯌꯥꯝ ꯁꯥꯎꯔꯦ ꯍꯥꯏꯌꯨ꯫ ꯍꯣꯏ, ꯍꯥꯏꯒꯦ꯫ ꯆꯠꯊꯣꯛꯀꯅꯨ, ꯀꯣꯏꯊꯣꯛꯀꯅꯨ꯫ ꯃꯤꯅ ꯃꯉꯣꯟꯗ ꯂꯛꯅꯕꯤꯕ, ꯆꯩꯕꯤꯕ, ꯉꯥꯡꯕꯤꯕꯗꯣ ꯄꯥꯕꯨꯡꯅꯅꯦ ꯌꯥꯝ ꯅꯨꯡꯉꯥꯏꯇꯦ ꯍꯥꯏ, ꯆꯠꯀꯅꯨꯅ ꯍꯥꯏꯌꯨ꯫ ꯍꯣꯏ, ꯍꯥꯏꯒꯦ꯫ ꯏꯆꯥꯅ ꯍꯥꯏꯔꯗꯤ ꯃꯥ ꯌꯥꯅꯦꯕꯀꯣ꯫ ꯍꯣ, ꯀꯩꯅꯣ? ꯑꯩꯈꯣꯏ ꯃꯥ꯫ ꯅꯪꯁꯨ ꯃꯌꯥꯝꯕ ꯅꯠꯇꯕ꯭ꯔꯣ? ꯅꯅꯥꯎꯁꯤ ꯅꯪꯅ ꯋꯥꯔꯛꯀꯦꯗꯤ ꯍꯥꯏꯗ꯭ꯔꯒ ꯑꯉꯥꯡꯁꯤ ꯎꯁꯜꯂꯤꯁꯤ ꯀꯩꯗꯧꯕꯩꯅꯣ? ꯑꯩꯗꯤꯅꯦ, ꯅꯍꯥꯟ ꯑꯉꯥꯎꯕꯒꯤ ꯌꯦꯟꯗꯔꯥ ꯀꯥꯏꯅꯣ ꯀꯩꯁꯨꯝ ꯁꯪꯗ ꯊꯝꯁꯦ ꯍꯥꯏꯖꯕꯗꯨꯅꯦ꯫ ꯑꯩꯁꯤꯕꯨꯅꯦ ꯑꯗꯨꯝ ꯐꯠꯇꯕꯤ ꯇꯥꯍꯟꯕ꯫ ꯌꯨꯝꯁꯤꯗꯅꯦ ꯃꯤ ꯑꯃꯇꯪ ꯂꯥꯛꯄꯗꯦ꯫ ꯃꯁꯤꯗꯅꯦ ꯈꯪꯅꯩ ꯈꯪꯅꯗꯦ ꯈꯪꯅꯗꯦ ꯈꯪꯗꯦ, ꯄꯩꯁꯥ ꯄꯤꯌꯨ ꯄꯩꯁꯥ ꯄꯤꯌꯨ ꯅꯤꯔꯤꯕ꯫ ꯑꯗꯨ ꯌꯦꯡꯉꯨꯁꯦ, ꯂꯝꯕꯤ ꯂꯝꯖꯥꯎꯗ ꯐꯪꯉꯦꯀꯣ, ꯃꯤ ꯑꯃꯇꯪ ꯍꯦꯛ ꯎꯕꯗ "I love you, I love you"ꯅ꯫ ꯃꯁꯤ ꯃꯃꯤꯡ ꯐꯥꯎꯗꯅ ꯃꯁꯦ "I love you" ꯍꯥꯏꯔ ꯈꯪꯅꯔꯕꯅꯤ꯫ ꯂꯩꯀꯥꯏꯒꯤꯅꯦ ꯊꯧꯗꯣꯛ ꯑꯃꯇꯪ ꯊꯣꯛꯄꯗ ꯃꯥ ꯂꯩꯔꯝꯅꯤ ꯈꯟꯕꯗ ꯑꯩ ꯃꯄꯥꯟꯒ ꯊꯣꯛꯆꯗ꯭ꯔꯕꯅꯦ ꯇꯟꯗꯅ ꯑꯩ꯫ ꯑꯕꯂꯩ! ꯑꯕꯨꯡꯉꯣ꯫ ꯑꯩꯈꯣꯏꯅꯤ ꯉꯥꯡꯅꯕ ꯌꯥꯕ ꯀꯩ ꯀꯩꯅꯣ ꯉꯥꯡꯅꯕꯗꯤ ꯄꯪꯉꯥꯡ ꯉꯥꯡꯅꯁꯤꯀꯣ꯫ ꯃꯥ꯫ ꯑꯗꯨꯒꯅꯦ, ꯅꯪ ꯑꯩ ꯏꯅꯥꯎꯄꯥ ꯌꯥꯏꯗ ꯅꯪꯅ ꯌꯥꯝ ꯇꯣꯏꯅ ꯉꯥꯡꯕꯤꯕ ꯆꯩꯕꯤꯕꯁꯦ, ꯃꯁꯦ ꯑꯩ ꯌꯥꯝ ꯅꯨꯡꯉꯥꯏꯇꯦ꯫ ꯑꯗꯨꯃꯥꯏꯅ ꯇꯧꯅꯨꯍꯦ꯫ ꯑꯁ꯫ ꯃꯥ ꯃꯤꯒ ꯋꯥꯈꯜ ꯃꯥꯟꯅꯗꯕ ꯁꯣꯏꯅꯥꯏꯕ ꯑꯣꯏꯇꯥꯔꯒꯁꯨ ꯃꯤꯒꯤ ꯃꯄꯣꯠ ꯂꯧꯔꯨꯗꯦ꯫ ꯍꯥ? ꯑꯗꯥ-ꯇꯨ ꯈꯨꯜꯂꯒ ꯂꯨꯈꯥꯛ ꯆꯒꯥꯛ ꯆꯥꯗꯦ, ꯃꯤ ꯄꯩꯁꯥ ꯃꯨꯜꯂꯨꯗꯦ, ꯂꯥꯛꯎꯗꯦ꯫ ꯍꯥ? ꯅꯪꯅ ꯏꯅꯥꯎꯄꯥ ꯌꯥꯏ ꯉꯥꯡꯕꯅꯦ꯫ ꯑꯣ, ꯉꯥꯎꯋꯦ, ꯉꯥꯎꯋꯦ, ꯉꯥꯡꯕ ꯌꯥꯔꯣꯏ꯫ ꯀꯩ ꯍꯥꯏꯔꯝꯗꯣ ꯁꯤꯕꯣ? ꯑꯣ, ꯌꯥꯔꯦ, ꯌꯥꯔꯦ, ꯌꯥꯔꯦ꯫ ꯌꯥꯔꯦ, ꯌꯥꯔꯦ꯫ ꯌꯥꯔꯦ, ꯄꯣꯊꯥꯔꯣ, ꯌꯥꯔꯦ, ꯁꯨꯝ꯫ ꯊꯥꯕꯜꯂꯩ, ꯅꯪꯒꯤ ꯂꯩꯅꯝꯅ ꯃꯤꯄꯨꯝ ꯈꯨꯗꯤꯡꯃꯛꯀꯤ ꯊꯃꯣꯏ ꯁꯨꯝꯍꯠꯂꯕꯁꯨ, ꯑꯩꯒꯤ ꯊꯃꯣꯏꯗꯗꯤ ꯅꯪꯒꯤ ꯂꯩꯅꯝ ꯇꯥꯔꯨꯕꯗ ꯊꯨꯛ ꯊꯨꯛ ꯂꯥꯎꯔꯦ꯫ ꯑꯣ, ꯌꯥꯔꯦ, ꯌꯥꯔꯦ꯫ ꯌꯥꯔꯦ, ꯌꯥꯔꯦ, ꯄꯣꯊꯥꯔꯣ, ꯌꯥꯔꯦꯕ꯫ ꯀꯩꯗꯧ ꯁꯥꯏꯅꯣ? ꯅꯣꯡꯉꯥꯟꯗꯩ ꯅꯨꯃꯤꯠ ꯇꯥꯐꯥꯎ ꯊꯕꯛ ꯃꯔꯥꯡ ꯁꯨꯗꯦ, ꯊꯛꯇꯅ ꯆꯥꯗꯅ ꯑꯗꯨꯝ꯫ ꯑꯁꯤꯅ ꯀꯔꯤ ꯑꯐꯕ ꯄꯨꯔꯛꯀꯗꯣꯏꯅꯣꯕ? ꯏꯃꯥ, ꯄꯥꯕꯨꯡꯁꯦ ꯁꯥꯎꯈ꯭ꯔꯦꯁꯦ꯫ ꯀꯔꯤꯒꯤꯅꯣ ꯏꯃꯥꯅ ꯑꯩꯈꯣꯏ ꯈꯨꯔꯥꯏꯕꯨ ꯑꯗꯨꯃꯥꯏꯅ ꯉꯥꯡꯉꯤꯕ? ꯃꯤꯅꯁꯨ ꯑꯩꯈꯣꯏ ꯈꯨꯔꯥꯏꯕꯨ ꯊꯤꯅ ꯇꯧꯕꯗꯣ ꯏꯃꯥꯅ ꯌꯥꯝ ꯉꯥꯡꯅꯔꯕꯅꯤꯀꯣ꯫ ꯏꯁ, ꯀꯅꯥꯅ ꯀꯔꯤ ꯉꯥꯡꯅꯩꯕ? ꯅꯠꯇꯦ, ꯀꯅꯥꯅ ꯀꯔꯤ ꯉꯥꯡꯅꯩꯅꯣꯕ? ꯀꯅꯥꯅ ꯄꯨꯊꯣꯔꯛꯎꯅꯦ? ꯃꯈꯖꯥꯏ ꯈꯨꯄꯥꯛ ꯊꯥꯒꯦꯅꯦ꯫ ꯀꯅꯥꯅꯣ? ꯁ꯭ꯀꯨꯜ ꯚꯦꯟ ꯂꯥꯛꯑꯦꯁꯦ꯫ ꯉꯥꯏ ꯂꯩꯔꯦ, ꯆꯠꯂꯨ ꯂꯥꯎ, ꯇꯧ ꯂꯥꯎꯁꯦ꯫ ꯊꯣꯏ! ꯑꯁ! ꯆꯥꯊꯣꯏ! ꯈꯨꯔꯥꯏ ꯂꯥꯛꯑꯦ ꯂꯩꯔꯝꯃꯨꯀꯣ! ꯑꯁꯤ ꯑꯃꯨꯛ ꯂꯥꯛꯑꯦꯅꯦ ꯑꯩ꯫ ꯂꯥꯛꯑꯣ, ꯆꯠꯂꯨ ꯂꯥꯎꯁꯦ꯫ ꯆꯥꯊꯣꯏ! ꯈꯨꯔꯥꯏꯌꯥꯏ꯫ ꯅꯪꯒꯤ ꯁ꯭ꯀꯨꯜ ꯚꯦꯟ ꯂꯥꯛꯍꯧꯔꯦ꯫ ꯀꯗꯥꯏ? ꯅꯪꯒꯤ ꯈꯥꯎꯗꯣ ꯑꯩꯉꯣꯟꯗ ꯄꯤꯔꯣ꯫ ꯁꯦ, ꯅꯪ ꯇꯤꯐꯤꯟꯗꯤ ꯌꯥꯎꯔꯕꯣ? ꯂꯣꯏꯅ ꯌꯥꯎꯔꯕꯅꯦ꯫ ꯑꯩꯅꯅꯦ, ꯅꯪꯒꯤ ꯁ꯭ꯀꯨꯜ ꯆꯠꯄ ꯅꯪꯉꯔꯣꯏꯅ ꯃꯤꯒꯤ ꯊꯕꯛ ꯃꯌꯥꯝꯗꯣ ꯍꯨꯟꯗꯣꯛꯑꯝꯃꯒ ꯀꯟꯅ ꯆꯦꯜꯂꯛꯄꯗꯅꯦ, ꯑꯩꯒꯤ ꯈꯣꯡꯒ꯭ꯔꯥꯎꯁꯦ ꯇꯥꯍꯧꯒꯦ ꯇꯧꯔꯤꯕ꯫ ꯑꯩꯈꯣꯏ ꯈꯨꯔꯥꯏꯌꯥꯏꯁꯤꯗꯤꯕ꯫ ꯑꯗꯣ ꯅꯪ ꯍꯣꯔꯦꯟ ꯁ꯭ꯀꯨꯜ ꯍꯥꯞ ꯊꯥꯕꯗ ꯅꯨꯡꯁꯥꯗ ꯁꯥꯟꯅꯅꯨ, ꯐꯠꯇꯕ ꯏꯁꯤꯡ ꯊꯛꯀꯅꯨ, ꯅꯥꯅꯤꯀꯣ꯫ ꯍꯣꯏ꯫ ꯑꯗꯣ ꯅꯪ ꯁ꯭ꯀꯨꯜ ꯆꯠꯄꯗ ꯆꯥꯅꯕ ꯈꯨꯔꯥꯏ ꯍꯥꯏꯅ ꯃꯤꯊꯥꯏ ꯂꯩꯔꯛꯑꯦ꯫ ꯑꯗꯣ ꯃꯀꯨ ꯈꯣꯛꯑꯒ ꯑꯃ ꯏꯜꯂꯛꯀꯦꯀꯣ꯫ ꯁꯦ꯫ ꯀꯩꯅꯣ ꯇꯧꯏꯗꯣ? ꯍꯥ? ꯃꯈꯨꯠ ꯑꯃꯣꯠꯄꯁꯤ ꯌꯦꯡꯉꯨꯁꯦ꯫ ꯁꯤ ꯈꯨꯂꯛꯄ ꯑꯣꯏꯔꯝꯒꯅꯤꯅꯦ ꯁꯦ꯫ ꯃꯁꯤꯕꯨ ꯀꯩꯅꯣ ꯁꯤꯕꯣ? ꯅꯪꯁꯨꯅꯦ, ꯅꯪꯁꯨ, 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 ꯅꯪꯁꯨ꯫ ꯑꯉꯥꯎꯕꯤꯁꯨ ꯄꯣꯠ ꯃꯆꯥ ꯄꯤꯕ ꯄꯣꯠꯁꯦ ꯅꯪ ꯀꯌꯥꯝ ꯆꯥꯅꯤꯡꯉꯤ? ꯍꯥ? ꯅꯪꯁꯨ ꯉꯥꯎꯔ ꯆꯠꯂꯒꯦ ꯍꯥꯏꯕ꯭ꯔꯅꯦ ꯃꯁꯤꯕꯣ? ꯀꯩꯅꯣ ꯃꯁꯤꯕꯣ? ꯃꯤ ꯑꯩꯅ ꯏꯆꯦ ꯇꯣꯝꯕꯤꯒꯤ ꯗꯨꯀꯥꯟꯗꯒꯤ ꯂꯩꯔꯛꯄ ꯃꯤꯊꯥꯏꯅꯦ꯫ ꯈꯨꯜꯂꯛꯄꯁꯨ ꯅꯠꯇꯅ꯫ ꯍꯦ! ꯅꯪꯅꯦ ꯍꯌꯦꯡꯈꯩꯅꯦ ꯁꯨꯝꯕ ꯑꯆꯥꯄꯣꯠꯁꯦ ꯑꯉꯥꯡꯁꯤ ꯄꯤꯖꯕ ꯌꯥꯔꯣꯏ꯫ ꯍꯦꯛ ꯄꯤꯖꯔꯝꯃꯕ ꯅꯪꯅꯦ ꯅꯪꯀꯣ, ꯍꯥ? ꯌꯨꯝꯁꯤꯒ ꯇꯥꯟꯊꯣꯛꯀꯗꯕꯅꯤ ꯈꯪꯉꯨ꯫ ꯏꯃꯥ, ꯀꯩꯅꯣ ꯏꯃꯥꯅ ꯍꯥꯏꯔꯤꯗꯨꯕꯣ? ꯈꯨꯔꯥꯏꯌꯥꯏ꯫ ꯆꯥꯊꯣꯏ꯫ ꯅꯪ ꯁꯥꯎꯒꯅꯣꯕ꯫ ꯁꯥꯎꯗꯤꯌꯦ꯫ ꯑꯩ ꯍꯣꯔꯦꯟ ꯁ꯭ꯀꯨꯜ ꯍꯜꯂꯛꯑꯒ ꯁꯣꯏꯗꯅ ꯆꯥꯒꯦꯕ꯫ ꯍꯣꯏ꯫ ꯒꯥꯔꯤ꯫ ꯑꯗꯣ ꯈꯨꯔꯥꯏꯌꯥꯏ꯫ ꯍꯥ? ꯅꯪ ꯌꯨꯝꯗꯒꯤ ꯃꯄꯥꯟ ꯊꯣꯛꯑꯝꯒꯅꯨꯀꯣ꯫ ꯒꯥꯔꯤ ꯉꯥꯏ ꯂꯩ꯫ ꯍꯣꯔꯦꯟ ꯑꯩꯅ ꯁ꯭ꯀꯨꯜ ꯍꯜꯂꯛꯑꯒ ꯑꯩꯈꯣꯏ ꯈꯨꯔꯝꯆꯥ ꯈꯣꯏ ꯌꯨꯝ ꯆꯔꯥ ꯋꯥꯟꯃꯤꯟꯅꯗꯣꯏꯅꯦꯕ꯫ ꯀꯗꯥꯏ? ꯒꯥꯔꯤꯁꯦ꯫ ꯑꯩ ꯊꯤꯟꯒꯦ, ꯑꯩ ꯊꯤꯟꯒꯦ꯫ ꯅꯠꯇꯦ꯫ ꯑꯩ ꯊꯤꯟꯒꯦ꯫ ꯑꯩ ꯊꯤꯟꯗꯣꯏꯅꯦ꯫ ꯆꯥꯊꯣꯏ! ꯍꯦ! ꯅꯪꯒꯤ ꯆꯥꯛꯇꯣ ꯍꯨꯏꯒ ꯄꯨꯜꯂꯝꯕꯅꯤ꯫ ꯅꯪꯅ ꯂꯣꯏ ꯆꯥꯊꯣꯛꯈꯤꯗꯅꯅꯦ, ꯍꯨꯏꯁꯨ ꯃꯕꯨꯛ ꯊꯜꯂꯣꯏꯀꯣ꯫ ꯑꯗꯨꯒꯅꯦ, ꯅꯪꯅ ꯆꯥꯕꯒꯤ ꯀꯣꯜꯂꯤꯛꯁꯤꯡꯗꯣ ꯂꯣꯏꯅ ꯐꯦꯡꯗꯣꯛꯑꯝꯒꯗꯕꯅꯤ, ꯆꯥꯝꯊꯣꯛꯑꯝꯒꯗꯕ꯫ ꯅꯠꯇ꯭ꯔꯗꯤ ꯅꯪ ꯍꯣꯔꯦꯟ ꯅꯪ ꯆꯥꯛ ꯍꯥꯞꯇ꯭ꯔꯦ ꯈꯪꯉꯨ ꯅꯪ꯫ ꯑꯩꯅ ꯏꯆꯦ ꯇꯣꯝꯕꯤꯒꯤ ꯗꯨꯀꯥꯟꯗꯒꯤ ꯏꯆꯥꯊꯣꯏ ꯁ꯭ꯀꯨꯜ ꯆꯠꯄꯗ ꯆꯥꯅꯕ ꯂꯩꯔꯛꯄ ꯃꯤꯊꯥꯏꯁꯤꯕꯨ ꯈꯨꯜꯂꯛꯄꯅꯤ ꯀꯥꯏꯅ꯫ ꯅꯪꯒꯤ ꯆꯥꯛꯀ ꯑꯝꯇ ꯆꯥꯕꯤꯔꯣꯏ꯫ ꯍꯤꯡꯆꯥꯕꯤ! ꯑꯩꯁꯤꯕꯨ ꯑꯝꯇ ꯆꯥ꯫ ꯇꯝꯆꯥ꯫ ꯅꯅꯥ, ꯅꯪ ꯍꯜꯂꯛꯑꯕꯣ? ꯍꯜꯂꯛꯑꯦ, ꯇꯝꯆꯥ꯫ ꯆꯪꯉꯣ꯫ ꯄꯣꯊꯥꯔꯣ꯫ ꯅꯪ ꯁꯥꯟꯅꯕ ꯍꯜꯂꯛꯄꯩ ꯋꯥꯔꯝꯃꯅꯤ꯫ ꯁꯦ, ꯁꯤꯗ ꯄꯣꯊꯥꯔꯣ꯫ ꯐꯝꯃꯨꯀꯣ꯫ ꯁꯥꯟꯅꯕ ꯍꯜꯂꯛꯄꯩ ꯋꯥꯔꯝꯃꯅꯤ꯫ ꯐꯝꯃꯣꯕ꯫ ꯇꯝꯆꯥ꯫ ꯍꯥ? ꯑꯩꯈꯣꯏ ꯊꯣꯏꯗꯤ ꯂꯩꯕ ꯎꯗꯦ꯫ ꯃꯥꯕꯨ ꯁ꯭ꯀꯨꯜ ꯆꯠꯈ꯭ꯔꯕꯣ? ꯏꯆꯥ ꯊꯣꯏꯗꯤ ꯍꯧꯖꯤꯛꯇ ꯁ꯭ꯀꯨꯜ ꯆꯠꯈꯤꯗ ꯉꯥꯏꯔꯤꯌꯦ꯫ ꯆꯠꯈꯤꯗ ꯉꯥꯏꯔꯤꯃꯦ꯫ ꯇꯥꯝꯆꯥ꯫ ꯀꯩꯅꯣ ꯇꯥꯝꯆꯥꯅ ꯄꯥꯏꯗꯨꯕꯣ? ꯁꯤꯔꯣ? ꯑꯩꯅꯅꯦ, ꯏꯆꯥ ꯊꯣꯏꯒꯤ ꯁ꯭ꯀꯨꯜ ꯆꯠꯄꯗ ꯆꯥꯅꯅꯕ ꯏꯆꯦ ꯇꯣꯝꯕꯤꯒꯤ ꯗꯨꯀꯥꯟꯗꯒꯤ ꯃꯤꯊꯥꯏ ꯂꯩꯔꯛꯑꯒ ꯑꯩꯈꯣꯏ ꯏꯇꯩꯃꯅ ꯂꯣꯏ ꯆꯩꯈꯥꯏꯔꯤꯕ꯫ ꯀꯩꯒꯤ ꯆꯩꯈꯥꯏꯔꯤꯕ? ꯑꯩꯅ ꯏꯆꯦ ꯇꯣꯝꯕꯤꯒꯤ ꯗꯨꯀꯥꯟꯗ ꯂꯩꯔꯛꯄ ꯃꯤꯊꯥꯏꯁꯤꯕꯨ ꯈꯨꯜꯂꯛꯄ ꯅꯠꯇ꯭ꯔꯥ? ꯑꯉꯥꯎꯕ, ꯅꯈꯨꯠ ꯑꯃꯣꯠꯄꯗꯨꯅ ꯀꯩꯗꯧꯕꯒꯤ ꯏꯆꯥ ꯊꯣꯏꯗ ꯄꯤꯖꯗꯣꯏꯅꯣ ꯀꯥꯏꯅ ꯍꯥꯏꯔꯤꯕ꯫ ꯑꯗꯣ ꯅꯅꯥꯎ, ꯑꯩꯁꯤꯕꯨ ꯑꯉꯥꯎꯕꯔꯅꯦ? ꯇꯥꯝꯆꯥ, ꯇꯥꯝꯆꯥꯕꯨ ꯉꯥꯎꯏ ꯀꯅꯥꯅ ꯍꯥꯏꯅꯣ? ꯇꯥꯝꯆꯥꯗ ꯀꯅꯥꯅ ꯀꯔꯤ ꯍꯥꯏꯔꯒꯦꯕ? ꯍꯥꯏꯌꯣ ꯇꯥꯝꯆꯥ, ꯇꯥꯝꯆꯥꯗ ꯀꯅꯥꯅ ꯀꯔꯤ ꯍꯥꯏꯔꯒꯦꯕ? ꯏꯇꯩꯃꯅꯗꯤ ꯑꯉꯥꯎꯕ ꯑꯩꯅ ꯄꯥꯏꯕ ꯄꯣꯠ ꯏꯆꯥ ꯊꯣꯏꯗ ꯄꯤꯖꯕ ꯌꯥꯔꯣꯏ ꯍꯥꯏꯁꯤꯗꯤ꯫ ꯇꯥꯝꯆꯥ, ꯑꯗꯨꯗꯤ ꯇꯥꯝꯆꯥꯅ ꯌꯨꯝꯗ ꯂꯩꯇꯦ, ꯀꯣꯏꯅ ꯆꯠꯂꯦꯅ ꯏꯇꯩꯃꯅ ꯁꯥꯎꯕꯗꯒꯤ ꯍꯥꯏꯕ ꯑꯣꯏꯔꯝꯅꯤꯌꯦ꯫ ꯑꯗꯣ ꯑꯩ ꯁꯥꯟꯅꯕ ꯍꯜꯂꯛꯄꯒꯤ ꯆꯥꯛ ꯂꯥꯝꯕꯅ ꯂꯣꯏꯔꯦ꯫ ꯆꯥꯛ ꯆꯥꯊꯣꯛꯑꯁꯤ ꯂꯥꯛꯑꯣ꯫ ꯇꯜꯂꯦ, ꯑꯩ ꯆꯥꯅꯤꯡꯗꯦ꯫ ꯆꯥꯛ ꯆꯥꯊꯣꯛꯑꯁꯤ ꯂꯥꯛꯑꯣ꯫ ꯑꯩ ꯆꯥꯅꯤꯡꯗꯦꯕ, ꯅꯅꯥꯎ꯫ ꯂꯥꯛꯑꯣ, ꯇꯥꯝꯆꯥ꯫ ꯅꯪ ꯆꯥꯔꯣ, ꯑꯩ ꯆꯥꯅꯤꯡꯗꯦꯕ꯫ ꯑꯩꯒꯤ ꯆꯥꯛꯇꯤ ꯍꯨꯏꯒ ꯄꯨꯜꯂꯦ꯫ ꯑꯩꯅ ꯂꯣꯏ ꯆꯥꯊꯣꯛꯈ꯭ꯔꯗꯤ ꯍꯨꯏ ꯃꯕꯨꯛ ꯊꯜꯂꯣꯏꯁꯨ ꯍꯥꯏ꯫ ꯑꯗꯣ ꯅꯅꯥꯎ, ꯅꯪꯗꯤ ꯁꯥꯟꯅꯕ ꯍꯜꯂꯛꯄꯒꯤ ꯋꯥꯔꯝꯃꯅꯤ꯫ ꯅꯪ ꯆꯥꯛ ꯆꯥꯊꯣꯛꯎꯔꯣ꯫ ꯆꯪꯉꯣ ꯁꯣ, ꯆꯥꯎꯔꯨ ꯆꯠꯂꯣꯕ꯫ ꯇꯥꯝꯆꯥ, ꯇꯥꯝꯆꯥꯅ ꯆꯥꯗ꯭ꯔꯕꯗꯤ ꯑꯩꯁꯨ ꯆꯥꯔꯔꯣꯏ꯫ ꯅꯪ ꯆꯥꯛ ꯂꯥꯝꯃꯝꯃꯅꯦꯕ꯫ ꯑꯩ ꯍꯌꯦꯡꯗꯒꯤ ꯁꯥꯟꯅꯕꯒ ꯂꯣꯏꯅ ꯇꯣꯛꯑꯒꯦ, ꯇꯥꯝꯆꯥ꯫ ꯅꯪ ꯀꯩꯗꯧꯕꯩ ꯁꯥꯟꯅꯕ ꯇꯣꯛꯇꯣꯏꯅꯣ? ꯇꯥꯝꯆꯥ ꯂꯩꯁꯤꯗꯤ꯫ ꯑꯩꯅꯅꯦ, ꯃꯤꯒꯤ ꯊꯕꯛ ꯇꯧꯕꯤꯕꯒꯤ, ꯃꯤꯒꯤ ꯄꯣꯠ ꯆꯩ ꯊꯥꯡꯕꯤꯕꯒꯤ ꯃꯣꯏꯅ ꯑꯩꯉꯣꯟꯗ ꯄꯩꯁꯥ ꯃꯌꯥꯝ ꯄꯤꯌꯦꯕ꯫ ꯑꯗꯣ ꯑꯩ ꯅꯪ ꯁꯥꯟꯅꯕꯗ ꯃꯇꯦꯡ ꯄꯥꯡꯗꯣꯏꯅꯦ꯫ ꯑꯗꯨꯅ ꯅꯪ ꯑꯩꯈꯣꯏ ꯃꯥꯒ ꯑꯩꯈꯣꯏ ꯄꯥꯕꯨꯡꯒꯗꯣ ꯅꯨꯡꯁꯤꯗ꯭ꯔꯥ? ꯑꯩꯗꯤ ꯌꯥꯝ ꯅꯨꯡꯁꯤ꯫ ꯇꯥꯝꯆꯥ, ꯏꯃꯥꯒ ꯄꯥꯕꯨꯡꯒꯕꯨ ꯀꯔꯤꯒꯤ ꯅꯨꯡꯁꯤꯔꯣꯏꯗꯣꯏꯅꯣ? ꯑꯗꯨꯕꯨ ꯃꯈꯣꯏꯗꯤ ꯃꯆꯥ ꯑꯩꯈꯣꯏꯕꯨ ꯊꯥꯗꯣꯛꯇꯨꯅ ꯆꯠꯈ꯭ꯔꯦꯗꯅ꯫ ꯉꯔꯥꯡ ꯑꯩꯒꯤ ꯃꯪꯗ ꯏꯃꯥꯒ ꯄꯥꯕꯨꯡꯒ ꯂꯥꯛꯑꯝꯃꯦꯕ꯫ ꯑꯗꯨꯒ ꯏꯃꯥꯅ ꯑꯩꯁꯦ ꯃꯣꯏꯒꯤ ꯃꯅꯥꯛꯇ ꯄꯨꯔꯁꯦꯅ ꯍꯥꯏꯕ꯫ ꯑꯗꯨꯗ ꯑꯩꯈꯣꯏ ꯄꯥꯕꯨꯡꯅ ꯌꯥꯗ꯭ꯔꯤꯕ꯫ ꯇꯥꯝꯆꯥ꯫ ꯑꯗꯨꯒꯅꯦ, ꯄꯥꯕꯨꯡꯅ ꯑꯩꯕꯨ ꯅꯨꯡꯁꯤꯅ ꯀꯣꯜꯂꯒ ꯊꯣꯡꯒꯥꯟꯗꯒꯤ ꯏꯃꯨꯡꯗ ꯆꯪꯉꯣꯅ ꯑꯩꯉꯣꯟꯗ ꯏꯁꯜꯂꯝꯃꯤꯅꯦ꯫ ꯑꯩ ꯑꯩꯈꯣꯏ ꯏꯃꯥꯒ ꯄꯥꯕꯨꯡꯒꯗꯣ ꯌꯥꯝ ꯅꯨꯡꯁꯤꯅ꯫ ꯑꯗꯨꯅ ꯅꯪ ꯁꯥꯟꯅꯕ ꯍꯜꯂꯛꯄꯒꯤ ꯋꯥꯔꯝꯃꯅꯦꯕ꯫ ꯅꯪꯒꯤ ꯆꯥꯛ ꯁꯔꯨꯛꯇꯣ ꯑꯩ ꯊꯥꯡꯊꯣꯛꯑꯝꯃꯒꯦ꯫ ꯅꯪ ꯆꯥꯛ ꯆꯥꯊꯣꯛꯑꯣ ꯂꯥꯛꯑꯣ, ꯏꯃꯨꯡ ꯆꯪꯉꯛꯑꯣꯀꯣ꯫ ꯑꯩ ꯅꯪ ꯆꯥꯛ ꯁꯔꯨꯛ ꯊꯥꯡꯊꯣꯛꯑꯝꯃꯗꯣꯃꯤ꯫ ꯂꯥꯛꯑꯣ, ꯆꯪꯉꯣ, ꯆꯪꯉꯣ ꯂꯥꯛꯑꯣꯀꯣ꯫ ꯇꯥꯝꯆꯥ, ꯅꯪꯁꯤꯕꯨ ꯃꯄꯣꯛꯁꯤꯃꯒꯤ ꯃꯤꯃꯥꯟꯅꯗꯅ ꯁꯨꯝ ꯂꯩꯔꯗ꯭ꯔꯥ? ꯇꯥꯝꯆꯥꯅ ꯃꯤꯃꯥꯟꯅꯕ ꯑꯃ ꯑꯣꯏꯔꯝꯂꯕꯗꯤ ꯅꯅꯥꯎ ꯑꯩꯅ ꯃꯤꯌꯥꯝ ꯃꯥꯡꯗ ꯀꯌꯥꯗ ꯄꯦꯟꯖꯒꯗꯕ꯫ ꯑꯗꯨꯒ ꯀꯔꯤꯒꯤꯅꯣ ꯑꯩꯈꯣꯏ ꯏꯇꯩꯃꯅ ꯃꯤ ꯍꯦꯛ ꯂꯩꯇꯕꯒ ꯑꯩꯒꯤ ꯇꯥꯝꯆꯥꯕꯨ ꯊꯤꯅ ꯊꯤꯅ ꯇꯧꯔꯤꯕ? ꯑꯗꯨꯕꯨ ꯃꯅꯥꯎ ꯑꯩ ꯂꯩꯔꯤꯉꯩꯗ ꯑꯩꯒꯤ ꯇꯥꯝꯆꯥꯕꯨ ꯊꯤꯅ ꯇꯧꯕ ꯈꯪ ꯌꯥꯔꯣꯏ꯫ ꯑꯩꯈꯣꯏ ꯃꯥꯝꯇꯣꯟꯁꯤ ꯌꯦꯡꯉꯨ, IAS ꯑꯣꯐꯤꯁꯥꯔꯅꯦ ꯍꯥꯏ ꯌꯦꯡꯉꯨ꯫ ꯁꯣꯝ ꯗꯤꯄꯨꯇꯦꯁꯟꯗ ꯌꯨꯠ ꯑꯦꯐꯤꯌꯔꯁ ꯁ꯭ꯄꯣꯔꯠꯁꯇ ꯗꯥꯏꯔꯦꯛꯇꯔ ꯑꯣꯏꯔꯤꯕꯅꯤ꯫ ꯗꯥꯏꯔꯦꯛꯇꯔꯅꯤꯒ ꯍꯥꯏꯗꯅ ꯁꯤ ꯁ꯭ꯀꯣꯠ 10ꯃꯨꯛꯀ ꯂꯦꯞꯇꯅ ꯆꯠꯂꯒ ꯁꯥꯔ ꯁꯥꯔ ꯀꯥꯏꯅ ꯇꯧꯔꯗꯤ ꯑꯩꯈꯣꯏꯁꯦ ꯀꯌꯥꯝ ꯂꯦꯝꯖꯅꯤꯡꯉꯥꯏꯅꯣꯕ? ꯋꯥꯇꯤꯗꯤ ꯆꯠꯂꯨ ꯌꯥꯗꯦ ꯃꯥ꯫ ꯃꯗꯨꯗꯁꯨ ꯍꯦꯟꯇꯣꯔꯛꯇꯅ ꯀꯥꯔꯒ ꯑꯩꯈꯣꯏꯁꯦ ꯐ꯭ꯂꯦꯛ ꯄꯣꯁ ꯌꯥꯎꯕ ꯑꯃꯗ ꯋꯦꯡ ꯋꯦꯡ ꯋꯦꯡꯒ ꯄꯥꯏꯔ ꯆꯠꯂꯗꯤ ꯑꯩꯈꯣꯏꯁꯦ ꯃꯗꯨꯗꯒ ꯇꯣꯡꯉꯗꯤ ꯃꯤ ꯃꯌꯥꯝꯗ ꯀꯌꯥꯝ ꯂꯦꯝꯖꯅꯤꯡꯉꯥꯏꯅꯣꯕ? ꯍꯥꯏꯔꯨꯕ ꯌꯥꯗꯦ ꯃꯉꯣꯟꯗ꯫ ꯑꯩꯉꯣꯟꯗ ꯍꯦꯟꯅ ꯆꯝꯕ ꯂꯩꯇ꯭ꯔꯕꯅꯤ꯫ ꯆꯝꯕꯁꯤ ꯈ꯭ꯋꯥꯏꯗꯒꯤ ꯐꯔꯕꯅꯤ ꯁꯤꯅꯤ ꯃꯥꯅ ꯍꯥꯏꯁꯦ꯫ ꯍꯥꯏꯕ ꯆꯨꯝꯁꯨ ꯆꯨꯝꯃꯤ, ꯑꯩꯈꯣꯏ ꯃꯥꯝꯇꯣꯟꯁꯦ ꯑꯣꯟꯊꯣꯛꯅ ꯆꯝꯈ꯭ꯔꯕꯖꯥꯠꯅꯤꯀꯣ꯫ ꯁꯤ ꯗꯥꯏꯔꯦꯛꯇꯔ ꯃꯥꯅ ꯁꯤꯕꯨ ꯊꯥꯏꯅ ꯑꯃꯤꯇꯥꯕ ꯕꯆꯟꯅ ꯄꯥꯈꯪ ꯑꯣꯏꯔꯤꯉꯩ ꯀꯩꯅꯣ, 800 ꯈꯣꯗ꯭ꯔꯣꯛ ꯈꯣꯗ꯭ꯔꯥꯛ ꯂꯥꯎꯕ ꯃꯥꯅ ꯊꯧꯔꯨ ꯆꯠꯂꯤꯁꯦ꯫ ꯁꯤ ꯒꯤꯌꯥꯔꯒ ꯄꯥꯝꯕꯗꯤ ꯈꯣꯗ꯭ꯔꯣꯛ ꯈꯣꯗ꯭ꯔꯣꯛ ꯍꯥꯏꯔ ꯇꯧꯕꯅꯤꯀꯣ ꯑꯩꯈꯣꯏ ꯃꯥꯝꯇꯣꯟꯁꯦ꯫ ꯁꯨꯃꯥꯏꯅ ꯁꯨꯝ ꯇꯧꯔ ꯑꯩ ꯃꯩꯅꯝ꯫ ꯈꯪꯗꯦ ꯃꯥꯝꯇꯣꯟ꯫ ꯃꯥꯝꯇꯣꯟ꯫ ꯀꯩꯅꯣ ꯅꯍꯥꯛ ꯉꯥꯡ ꯂꯩꯔꯗꯤ, ꯍꯥ? ꯉꯥꯡꯉꯤꯅꯦ, ꯑꯩ ꯁꯥꯎꯅꯤꯡꯗꯅ ꯃꯥꯝꯇꯣꯟ꯫ ꯅꯪꯕꯨ ꯆꯥꯛꯀ ꯆꯥꯔꯕ꯭ꯔꯣ? ꯆꯥꯛꯀ ꯂꯩꯔꯤꯗ꯫ ꯅꯃꯧ ꯅꯨꯄꯤꯗꯣ ꯆꯥꯍꯧꯗ꯭ꯔꯤꯃꯤ, ꯆꯥꯊꯣꯛꯃꯤꯟꯅꯔꯣ꯫ ꯑꯁ, ꯆꯥꯛꯀ ꯂꯩꯔꯤ ꯃꯥꯝꯇꯣꯟ, ꯑꯩ ꯀꯣꯛꯁꯦ ꯃꯩ ꯍꯧꯔꯒꯅꯤꯀꯣ ꯑꯩ ꯂꯥꯛꯏꯁꯦ꯫ ꯃꯥꯝꯇꯣꯟ ꯏꯁꯤꯡ ꯍꯩꯖꯤꯜꯍꯟꯒꯦꯅ ꯑꯩ ꯂꯥꯛꯏꯁꯦ꯫ ꯀꯔꯤ ꯑꯩꯅ ꯏꯁꯤꯡ ꯍꯩꯖꯤꯜꯍꯟꯗꯣꯏꯕ? ꯃꯥꯝꯇꯣꯟ ꯏꯁꯤꯡ ꯍꯩꯖꯤꯜꯂꯗꯤ ꯐꯔꯦꯗꯅ, ꯑꯩ ꯀꯣꯛꯁꯦ ꯏꯁꯤꯡ ꯍꯩꯖꯤꯜꯂꯗꯤ ꯆꯧ ꯑꯗꯨꯝ ꯄꯨꯔꯨꯛ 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 ꯁꯧꯔ ꯑꯗꯨꯝ ꯏꯪꯖꯈ꯭ꯔꯦꯅ ꯃꯁꯥ ꯃꯇꯣꯟꯗ꯫ ꯃꯁꯤꯅꯦ ꯉꯥꯡꯕ꯫ ꯑꯁꯦꯡꯕꯅꯦ ꯃꯥꯝꯇꯣꯟ, ꯑꯩ ꯌꯥꯗ꯭ꯔꯦ, ꯑꯩ ꯀꯣꯛꯁꯦ ꯃꯩ ꯍꯧꯔꯦ꯫ ꯀꯩꯗꯧꯕ ꯌꯥꯎꯒꯦꯅꯦ? ꯏꯆꯦꯒ ꯈꯠꯅꯔꯕꯅꯦ ꯅꯪꯕꯣ? ꯀꯩꯅꯣ, ꯏꯆꯦ ꯍꯥꯏꯁꯦ ꯃꯥꯝꯇꯣꯟꯗꯩ ꯍꯥꯟꯅ ꯄꯣꯛꯄ ꯑꯩꯈꯣꯏ ꯃꯥꯒ, ꯑꯩꯈꯣꯏ ꯕꯕꯥꯒꯤ ꯅꯨꯄꯤꯗꯨꯔꯣ? ꯍꯣꯏꯅꯦ, ꯍꯣꯏꯅꯦ꯫ ꯃꯁꯤꯗꯤ꯫ ꯑꯩꯈꯣꯏ ꯃꯥꯗꯣ? ꯍꯣꯏꯅꯦ, ꯍꯣꯏꯅꯦ꯫ ꯑꯩꯒ ꯀꯨꯏꯔꯦ ꯈꯠꯅꯕ ꯑꯩꯈꯣꯏ ꯃꯥꯗꯣ꯫ ꯈꯠꯅꯔꯤꯕ? ꯑꯩꯈꯣꯏ ꯃꯥ ꯁꯛ ꯌꯥꯝ ꯇꯥꯈꯠꯈ꯭ꯔꯦ꯫ ꯑꯩꯈꯣꯏ ꯃꯥꯁꯦ ꯒꯣꯁꯤꯟ ꯒꯣꯕꯔ ꯍꯣꯏ ꯄꯥꯔꯇꯤꯔ ꯀꯩꯅꯣꯝ ꯇꯧꯔꯤ ꯑꯩꯈꯣꯏ ꯃꯥꯁꯦ꯫ ꯑꯣꯟꯊꯣꯛꯅ ꯁꯛ ꯇꯥꯈꯠꯈ꯭ꯔꯕ꯫ ꯋꯥ ꯑꯝꯇ ꯉꯥꯡꯅꯕ ꯌꯥꯗꯦ ꯃꯤ ꯑꯩꯈꯣꯏ ꯃꯥꯁꯦ, ꯀꯔꯤ ꯍꯥꯏꯅꯣ ꯈꯪꯗꯦ꯫ ꯑꯩꯒ ꯈꯠꯅꯔꯦ, ꯊꯥ ꯑꯃ ꯐꯥꯔꯦ꯫ ꯍꯧꯖꯤꯛ ꯑꯩ ꯅꯥꯛꯇ ꯂꯩꯔꯣꯏ, ꯑꯩꯈꯣꯏ ꯏꯆꯦ ꯃꯅꯥꯛ ꯂꯩꯅꯦ ꯆꯠꯈ꯭ꯔꯦ꯫ ꯊꯥ ꯑꯃ ꯐꯥꯔꯦ, ꯁꯨꯡꯍꯟ ꯍꯜꯂꯛꯎ ꯌꯥꯗꯦ꯫ ꯃꯁꯤ ꯌꯦꯡꯉꯨꯅꯦ, ꯑꯩꯗꯤ ꯏꯃꯥ ꯀꯧꯅꯤ ꯅꯨꯡꯁꯤꯅ ꯐꯣꯟꯒꯥꯁꯤ ꯇꯧꯔꯤꯅꯤ, ꯁꯨꯡꯄꯥꯏ ꯄꯥꯏꯕꯤꯕꯖꯥꯠ ꯅꯠꯇꯦ ꯐꯣꯟꯒꯥꯁꯦ꯫ ꯃꯦꯁꯦꯖ ꯐꯪꯉꯦꯅ ꯊꯥꯏ, ꯁꯨꯡꯍꯟ ꯍꯟꯕꯤꯔꯛꯇꯦ꯫ ꯑꯣꯟꯊꯣꯛꯅ ꯁꯥꯎꯈ꯭ꯔꯦ ꯑꯩꯈꯣꯏ ꯃꯥꯁꯤ, ꯀꯔꯤꯅꯣ ꯈꯪꯗꯦ ꯇꯧꯔꯤꯁꯦ꯫ ꯑꯗꯨꯕꯨ ꯀꯔꯤꯒꯤꯅꯣ ꯃꯤ ꯈꯠꯅꯔꯤꯗꯨꯕꯣ? ꯀꯔꯤ ꯑꯣꯏꯔꯨꯅꯦꯒꯦ? ꯍꯟꯗꯛꯁꯦ ꯑꯩꯅ ꯏꯔꯨꯖꯗꯕꯤꯗ ꯆꯥꯛ ꯊꯣꯡꯉ ꯅꯨꯃꯤꯠ 5ꯅꯤꯃꯨꯛ ꯄꯤꯖꯔꯨꯔꯕ꯫ ꯑꯗꯣ ꯏꯃꯥꯗ ꯍꯥꯏꯗꯣꯛꯎꯔꯦ ꯑꯩꯅ꯫ ꯍꯩꯃꯥ꯫ "ꯏꯃꯥ, ꯑꯩꯅ ꯏꯔꯨꯖꯗꯅ ꯊꯣꯡꯕ ꯆꯥꯛꯅꯦꯅ"꯫ ꯃꯗꯩꯗꯤ ꯃꯥꯅ ꯑꯃꯨꯛꯇꯣꯏꯕ ꯑꯔꯣꯏꯕꯗ ꯁꯥꯎꯒꯠꯂꯒ, "ꯀꯔꯤ? ꯅꯪꯅ ꯏꯔꯨꯖꯗꯅ ꯑꯩꯉꯣꯟꯗ ꯊꯣꯡꯕ ꯆꯥꯛ ꯄꯤꯖꯕ? ꯑꯩ ꯃꯊꯛꯇ ꯀꯥꯕ ꯉꯝꯃꯣꯏꯗꯣꯔꯤ꯫ ꯌꯨꯝꯁꯤꯗ ꯑꯩ ꯂꯩꯔꯣꯏ, ꯆꯠꯈ꯭ꯔꯅꯤ" ꯁꯤꯅꯤ ꯃꯥꯅ ꯑꯩꯉꯣꯟꯗ ꯍꯥꯏꯔꯤꯁꯦ꯫ ꯑꯩ, ꯑꯗꯨꯗꯤ ꯏꯆꯦꯅ ꯆꯨꯝꯃꯤꯅꯦ꯫ ꯃꯩꯇꯩ ꯑꯩꯈꯣꯏꯒꯤꯗꯤ ꯏꯔꯨꯖꯔꯒ ꯁꯦꯡꯅ ꯆꯥꯛ ꯊꯣꯡꯕ ꯍꯥꯏꯁꯦ ꯑꯩꯈꯣꯏ ꯆꯠꯅꯕꯤꯅꯤꯅꯦ꯫ ꯑꯗꯨꯕꯨꯗꯤ ꯅꯪ ꯑꯍꯟꯗꯨꯗ ꯅꯪꯅ ꯏꯔꯨꯖꯗꯅ ꯆꯥꯛ ꯊꯣꯡꯉꯨꯔꯗꯤ ꯀꯗꯥꯏꯗꯤ? ꯑꯗꯨꯕꯨꯗꯤ ꯆꯨꯝꯃꯦꯕ ꯃꯥꯝꯇꯣꯟ, ꯑꯩꯅ ꯅꯤꯡꯊꯝꯊꯥꯒ ꯑꯣꯏꯔꯦ, ꯅꯣꯡ ꯈꯔ ꯆꯨꯔꯦ, ꯃꯪꯉꯦ, ꯑꯩ ꯑꯁꯝꯕꯤ ꯇꯧꯒꯦꯅ ꯀꯣꯛ ꯈꯔ ꯍꯥꯏꯐꯦꯠ ꯍꯥꯏꯐꯦꯠ ꯇꯨꯝꯃꯒ ꯑꯗꯨꯝ ꯂꯣꯏꯁꯜꯂꯨꯕꯅꯤꯗ꯫ ꯃꯁꯤꯗꯤ꯫ ꯑꯗ ꯏꯃꯥꯗ ꯃꯤꯅꯝꯕꯗꯤ ꯅꯨꯡꯉꯥꯏꯇꯦꯅ ꯍꯥꯏꯗꯣꯛꯎꯕ, ꯑꯗꯨꯗ ꯏꯃꯥꯅ ꯁꯥꯎꯔ ꯆꯠꯈ꯭ꯔꯤꯅꯦ꯫ ꯍꯧꯖꯤꯛ ꯅꯨꯄꯤ ꯊꯤꯔꯝꯃꯣꯏꯌꯦ, ꯅꯠꯇ꯭ꯔꯗꯤ ꯌꯨꯝꯗ ꯑꯩꯈꯣꯏ ꯏꯆꯦ ꯃꯅꯥꯛꯇ ꯁꯨꯡꯍꯟ ꯍꯜꯂꯣꯏ ꯁꯤꯅꯤ ꯃꯥ ꯍꯥꯏꯁꯦ꯫ ꯅꯨꯄꯤ ꯊꯤꯌꯨ ꯁꯤꯅꯤ ꯑꯩꯁꯦ꯫ ꯅꯪ ꯅꯨꯄꯤ ꯊꯤꯌꯣ? ꯅꯨꯄꯤ ꯊꯤꯌꯨ ꯁꯤꯅꯤ ꯃꯥꯝꯇꯣꯟ꯫ ꯍꯣꯏꯅꯦ, ꯑꯗꯨꯗꯤ ꯏꯆꯦꯅ ꯌꯥꯝ ꯆꯨꯝꯃꯤꯅꯦ꯫ ꯍꯣꯏ, ꯅꯪ ꯅꯁꯥ ꯅꯇꯤꯛ ꯆꯥꯔꯝꯅꯤ꯫ ꯃꯥꯝꯇꯣꯟ꯫ ꯁꯦꯟ ꯍꯦꯟꯅ ꯊꯣꯛꯑꯦ꯫ ꯑꯁ, ꯂꯩꯀꯥꯏꯒꯤ ꯀ꯭ꯂꯕꯀꯤ ꯀꯣꯏꯆꯦꯟ ꯆꯦꯟꯕ ꯀꯔꯤꯝꯇ ꯀꯥꯏꯗꯦ꯫ ꯃꯥꯝꯇꯣꯟ꯫ ꯑꯗꯨꯕꯨ ꯌꯨꯝꯗ ꯍꯟꯖꯤꯜꯂꯛꯄ ꯃꯇꯝꯗ ꯌꯨꯝꯒꯤ ꯈꯟꯕꯁꯤ ꯌꯥꯝ ꯃꯔꯨ ꯑꯣꯏꯅꯦ꯫ ꯃꯥꯝꯇꯣꯟ꯫ ꯃꯤꯑꯣꯏꯕꯒꯤ ꯏꯟꯈꯠꯂꯛꯄ ꯃꯇꯝꯗ ꯌꯨꯝ ꯄꯥꯟꯅꯕꯒꯤꯗꯃꯛꯇ ꯔꯥꯏꯠ ꯇꯥꯏꯝ ꯈꯟꯕꯁꯤ ꯌꯥꯝ ꯃꯔꯨ ꯑꯣꯏ꯫ ꯍꯣꯏ, ꯌꯥꯝ ꯆꯨꯝꯕ꯫ ꯃꯁꯤ ꯅꯥꯟꯊꯣꯛꯈꯤꯗ ꯅꯨꯄꯥ ꯈꯪꯗꯦ, ꯅꯨꯄꯤ ꯈꯪꯗꯦ, ꯐꯔꯛꯇ ꯇꯥ ꯂꯩꯍꯧꯗꯣꯔꯤꯕ꯫ ꯑꯁ, ꯃꯥꯝꯇꯣꯟ, ꯐꯔꯛ ꯍꯣꯏ, ꯅꯪꯁꯨ ꯅꯨꯄꯤ ꯊꯤꯖꯤꯜꯂꯣꯅꯦ, ꯏꯕꯨꯡꯉꯣ꯫ ꯑꯁ, ꯑꯁꯦꯡꯕꯅꯤ ꯃꯥꯝꯇꯣꯟ, ꯆꯍꯤ ꯍꯦꯟꯗꯣꯛꯈꯤꯕꯒ ꯍꯥꯏꯁꯦ꯫ ꯄꯥꯈꯪ ꯑꯔꯤꯕꯁꯤꯡꯁꯤꯅ ꯍꯥꯏꯗꯤ ꯍꯥꯏꯗꯦꯀꯣ, ꯑꯔꯤꯕ ꯌꯥꯎꯔꯝꯃꯗꯤ ꯐꯨꯔꯛꯇꯣꯏꯅꯤꯀꯣ ꯕꯥꯞꯇꯣ꯫ ꯑꯩ ꯁꯦꯡꯅ ꯍꯥꯏꯖꯒꯦ꯫ ꯅꯍꯥꯗꯤ ꯑꯣꯏꯗ꯭ꯔꯕꯅꯤꯅ ꯃꯁꯛ ꯈꯤꯇꯪ ꯐꯖꯕ ꯑꯝꯗ ꯃꯁꯤ ꯅꯨꯡꯁꯤ ꯀꯥꯏꯗꯤ ꯍꯥꯏꯗꯤ ꯍꯥꯏꯅꯤꯡꯕ, ꯍꯥꯏꯔꯨꯔꯒ ꯑꯩꯕꯨ ꯀꯀꯥ ꯀꯧꯔꯛꯀꯗ꯭ꯔꯥ, ꯄꯨꯄꯨ ꯀꯥꯏ ꯀꯧꯁꯜꯂꯛꯀꯗ꯭ꯔꯥ, ꯏꯀꯥꯏꯕꯗꯤ꯫ ꯃꯁꯤ ꯑꯗꯨꯃꯥꯏꯅ ꯑꯗꯨꯝ ꯇꯜꯂꯤ ꯇꯜꯂꯤ ꯑꯗꯨꯝ ꯇꯣꯛꯈꯤꯕ ꯌꯥꯎꯔꯕꯅꯤ ꯇꯧꯔꯤꯁꯦ꯫ ꯅꯨꯄꯤꯗꯁꯨ ꯉꯥꯏ, ꯉꯟꯇꯥꯅ ꯌꯨꯝ ꯄꯥꯜꯍꯧꯕ꯭ꯔꯁꯨ ꯄꯥꯜꯍꯧꯗ ꯁꯨꯝ ꯊꯤꯀꯥ ꯇꯧꯕ, ꯁꯦꯟ ꯄꯥꯏꯕ ꯍꯥꯏꯅ ꯁꯨꯝ ꯈꯜꯂꯤꯉꯩꯗ, ꯊꯕꯛ ꯇꯧꯕ ꯍꯥꯏꯅ ꯈꯜꯂꯤꯉꯩꯗꯅꯦ, ꯂꯥꯁꯇꯅꯦ ꯑꯉꯥꯡ ꯃꯁꯛ ꯐꯖꯕꯁꯤꯡꯁꯦ ꯃꯁꯤꯕꯨ ꯍꯥꯏꯔꯁꯤꯔꯥ ꯑꯗꯨꯝ ꯈꯜꯂꯛꯄ꯫ ꯍꯥꯏꯔꯁꯨ ꯏꯀꯥꯏꯒꯨꯝ, ꯏꯔꯦꯡ ꯏꯃꯥꯟꯅꯕ ꯅꯠꯇꯦꯅ ꯈꯜꯂꯛꯄꯗꯒꯤ ꯏꯀꯥꯏꯒꯨꯝ ꯇꯧꯕ ꯑꯗꯨꯝ ꯄꯥꯟꯗꯅ ꯇꯣꯛꯄ ꯌꯥꯝ ꯂꯤꯕ ꯁꯨꯝ ꯌꯥꯎꯔꯕꯅꯤ꯫ ꯑꯣ, ꯑꯗꯨꯅꯦ, ꯑꯗꯨꯅꯦ, ꯑꯗꯨꯅꯦ꯫ ꯅꯪꯁꯨ ꯌꯨꯝ ꯄꯥꯟꯁꯤꯜꯂꯣ, ꯑꯩꯅ ꯍꯥꯏꯔꯤꯁꯦ꯫ ꯍꯣꯏ, ꯑꯇꯩ ꯂꯥꯏꯔꯤ ꯃꯥꯝꯇꯣꯟ ꯌꯥꯔꯒꯗꯤꯅꯦ, ꯃꯥꯝꯇꯣꯟꯗꯒꯤ ꯂꯨꯄꯥ ꯂꯥꯈ 2ꯁꯨ ꯂꯧꯔꯦ꯫ ꯂꯥꯈ 2ꯗꯒ ꯄꯤꯕꯤꯌꯨꯕ, ꯃꯥꯝꯇꯣꯟ꯫ ꯀꯔꯤ, ꯑꯩꯅ ꯅꯪꯉꯣꯟꯗ ꯂꯥꯈ 1 ꯄꯤꯈꯤꯕꯗꯨ ꯉꯥꯏꯗꯥꯏꯅꯦ? ꯆꯨꯝꯃꯦ, ꯃꯥꯝꯇꯣꯟꯗꯩꯁꯨ ꯂꯧꯔꯦ, ꯑꯗꯣ ꯂꯥꯈ 2 ꯈꯛꯇꯒ ꯄꯤꯕꯤꯌꯣ꯫ ꯑꯩ ATM card ꯂꯧꯕꯤꯍꯧꯔꯣ, ꯃꯥꯝꯇꯣꯟ꯫ ꯀꯔꯤꯒꯤꯅꯣꯅꯦ ꯑꯗꯨꯕꯣ? ꯑꯇꯩ ꯅꯠꯇꯦꯁꯦ, ꯃꯥꯝꯇꯣꯟ, ꯑꯩꯈꯣꯏ ꯀ꯭ꯂꯕꯀꯤꯅꯦ, ꯂꯥꯏꯔꯕ ꯀ꯭ꯂꯕ ꯑꯣꯏꯕꯅꯤꯅꯅꯦ, ꯃꯣꯏꯒꯤ ꯄ꯭ꯂꯦꯌꯔꯁꯤꯡ ꯑꯟꯗꯔ 17 ꯈꯔ ꯂꯩ ꯃꯌꯥꯝꯁꯤꯡꯗꯣ, ꯑꯩ ꯗꯦꯜꯂꯤꯗ ꯁꯥꯟꯅꯕ ꯄꯨꯒꯗꯣꯔꯤꯌꯦ꯫ ꯃꯣꯏ ꯃꯌꯥꯝꯁꯤꯡꯗꯨꯒꯤꯗꯃꯛꯇꯅꯦ, ꯃꯥꯝꯇꯣꯟ, ꯑꯩ ꯇꯧꯗꯣꯏꯁꯦ꯫ ꯑꯣ, ꯍꯩ, ꯁꯥꯟꯅꯕꯒꯤꯗꯃꯛꯇ ꯑꯩ ꯃꯇꯦꯡ ꯄꯥꯡꯗꯨꯅ ꯂꯥꯛꯏꯗꯅ꯫ ꯄꯥꯡꯉꯤ, ꯃꯥꯝꯇꯣꯟ꯫ ꯁꯥꯟꯅꯅꯕꯅꯤ ꯍꯥꯏꯔꯗꯤ ꯑꯩ ꯑꯗꯨꯝ ꯅꯪꯉꯣꯟꯗ ꯑꯗꯨꯝ ꯄꯤꯔꯤꯗꯅ꯫ ꯄꯤ, ꯄꯤ, ꯃꯥꯝꯇꯣꯟ꯫ ꯍꯣꯏꯅꯦ, ꯍꯣꯏꯅꯦ, ꯑꯗꯨ ꯈꯟꯅꯁꯤꯅꯦ꯫ ꯍꯣꯏ, ꯃꯥꯝꯇꯣꯟ꯫ ꯍꯣꯏꯅꯦ꯫ ꯃꯥꯝꯇꯣꯟꯁꯨ ꯁꯥꯟꯅꯕ ꯄꯜꯂꯒ ꯀꯩꯅꯣꯝꯗꯤ ꯁꯣꯏ ꯅꯤꯡꯁꯤꯡꯉꯝꯒꯅꯤ ꯑꯩꯅ ꯈꯟꯕꯗ꯫ ꯄ꯭ꯂꯦꯌꯔꯅꯤꯅ ꯃꯥꯝꯇꯣꯟꯁꯨ ꯍꯥꯟꯅ꯫ ꯅꯠꯇ꯭ꯔ, ꯃꯥꯝꯇꯣꯟ? ꯍꯣꯏꯅꯦ, ꯅꯤꯡꯁꯤꯡꯉꯛꯏꯅꯦ꯫ ꯃꯥꯝꯇꯣꯟꯁꯨ ꯑꯐꯥꯎꯕ ꯄ꯭ꯂꯦꯌꯔꯅꯤ ꯀꯩꯅꯣ꯫ ꯑꯩꯁꯨ ꯄꯤꯁꯛ ꯄꯤꯛꯏꯉꯩꯗ ꯁꯥꯟꯅꯔꯤꯃꯦꯅ ꯃꯅꯤꯄꯨꯔꯒꯤ ꯀꯥꯆꯤꯟ ꯀꯣꯌꯥ ꯁꯤꯟꯕ ꯊꯨꯡꯅ ꯐꯨꯠꯕꯣꯜ ꯁꯥꯟꯅꯕ ꯆꯠꯂꯝꯃꯤꯃꯤꯅꯦ꯫ ꯆꯠꯂꯝꯃꯤꯃꯤꯅꯦ ꯃꯥꯝꯇꯣꯟꯁꯨ꯫ ꯏꯃꯥꯅ ꯂꯥꯏꯔꯤꯛꯇ ꯁꯣꯏꯈꯤꯕ ꯇꯥꯔꯦꯗꯅ ꯑꯩꯕꯨ ꯊꯤꯡꯕꯗꯣ꯫ ꯍꯣꯏ, ꯃꯥꯝꯇꯣꯟ꯫ ꯑꯩꯅ ꯉꯝꯅ ꯇꯨꯃꯤꯟ ꯇꯨꯃꯤꯟ ꯁꯥꯟꯅꯗꯅ ꯑꯩ ꯁꯤꯁꯤꯒꯤ ꯐꯥꯏꯅꯦꯜ ꯐꯥꯎꯗꯤ ꯑꯩ ꯀꯥꯎꯔꯝꯃꯤꯗꯅ꯫ ꯀꯥꯎꯔꯤꯃꯤ ꯃꯥꯝꯇꯣꯟ꯫ ꯃꯥꯝꯇꯣꯟꯁꯦ ꯁꯤꯁꯤ ꯃꯤꯠꯀꯤ ꯄ꯭ꯂꯦꯌꯔꯅꯤꯅꯦ ꯃꯥꯝꯇꯣꯟ꯫ ꯏꯁ, ꯃꯥꯝꯇꯣꯟ, ꯁꯤꯁꯤ ꯃꯤꯠꯀꯤ ꯐꯥꯏꯅꯦꯜ ꯅꯨꯃꯤꯠꯇꯨꯗ ꯑꯃꯨꯛꯇꯣꯏꯕ ꯑꯣꯏꯈꯤꯕ ꯐꯤꯕꯝꯗꯣ, ꯇꯤꯟꯈꯤꯕ ꯃꯤꯌꯥꯝꯗꯣ ꯈꯨꯃꯟ ꯂꯝꯄꯥꯛꯀꯤ ꯁ꯭ꯇꯦꯗꯤꯌꯝ ꯃꯌꯥꯝꯗꯨꯗ꯫ ꯑꯁ, ꯑꯣꯏ ꯃꯥ꯫ ꯃꯥꯝꯇꯣꯟ ꯑꯔꯣꯏꯕꯤꯅꯤꯀꯣ ꯃꯇꯝꯗꯣ꯫ ꯃꯥꯝꯇꯣꯟꯅ ꯃꯗꯨꯗ ꯄꯤꯔꯛꯄ ꯄꯥꯁꯇꯣ ꯃꯥꯝꯇꯣꯟꯅ ꯕꯣꯜꯗꯣ ꯊꯥꯛ ꯂꯥꯎ ꯑꯣꯏꯔꯒ ꯃꯥꯝꯇꯣꯟ ꯑꯃꯨꯛꯇꯣꯏꯕ ꯀꯦꯔꯤꯒ ꯇꯧ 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 ꯊꯥꯛ ꯊꯥꯛ꯫ ꯃꯥꯝꯇꯣꯟꯅ ꯆꯦꯟꯕ, ꯃꯣꯔꯦꯗ ꯀꯃꯦꯟꯇꯦꯇꯔꯗꯨꯅ ꯏꯕꯣꯝꯆꯥ, ꯏꯕꯣꯝꯆꯥꯗꯒꯤ ꯊꯣꯏꯕ, ꯊꯣꯏꯕꯗꯒꯤ ꯅꯣꯡꯉꯥꯟ, ꯅꯣꯡꯉꯥꯟꯗꯒꯤ ꯅꯣꯡꯉꯥꯟꯅ ꯄꯨꯁꯟꯈ꯭ꯔꯦ, ꯕꯣꯜ ꯄꯨꯁꯟꯈ꯭ꯔꯦ, ꯒꯣꯜ ꯆꯟꯈꯤꯗ꯭ꯔꯦ, ꯒꯣꯜ ꯆꯟꯈꯤꯗ꯭ꯔꯦ, ꯇꯤ ꯄꯣꯁ ꯃꯌꯥ ꯌꯧꯔꯦ ꯍꯥꯏꯔꯒ ꯃꯥꯝꯇꯣꯟꯅ ꯇꯤ ꯄꯣꯁꯇꯒꯤ ꯑꯣꯚꯔꯗ ꯇꯤꯡ ꯇꯤꯡ ꯀꯥꯎꯈꯠꯈꯤꯕꯗꯣ꯫ ꯃꯁꯤꯗꯤ, ꯃꯁꯤꯗꯤ꯫ ꯁꯤ ꯃꯇꯝꯗ ꯃꯥꯝꯇꯣꯟꯁꯦ ꯐꯥꯎꯔꯤꯕꯅꯤ ꯀꯩꯅꯣꯅꯦ, ꯑꯣꯚꯔ ꯅꯣꯡꯉꯥꯟꯅꯅ꯫ ꯑꯦ, ꯌꯥꯔꯦꯁꯦ, ꯌꯥꯔꯦꯁꯦ꯫ ꯑꯣꯟꯊꯣꯛꯅ ꯋꯥꯡ ꯋꯥꯡ ꯀꯥꯎꯈ꯭ꯔꯖꯥꯠꯅꯤ ꯃꯥꯝꯇꯣꯟ꯫ ꯋꯥ ꯑꯃ ꯍꯥꯏꯖꯒꯦ ꯃꯥꯝꯇꯣꯟ꯫ ꯃꯗꯩꯗꯅꯦ, ꯇꯤꯜꯂꯤꯕ ꯃꯤꯌꯥꯝꯗꯨꯅ ꯃꯥꯝꯇꯣꯟꯒꯤꯗꯃꯛꯇ ꯈꯨꯔꯛꯄ ꯈꯨꯕꯥꯛ, ꯈꯣꯡꯉꯛꯄ ꯍꯨꯏꯁꯦꯟ ꯃꯌꯥꯝꯗꯣ, ꯍꯨꯏꯆꯠ, ꯍꯨꯏꯆꯠ, ꯍꯨꯏꯆꯠ ꯈꯨꯕꯥꯛꯅ ꯄꯣꯇꯥꯎ ꯄꯣꯇꯥꯎ ꯈꯨꯔꯛꯄ ꯃꯌꯥꯝꯗꯣ ꯇꯨꯃꯤꯟ ꯇꯨꯃꯤꯟ ꯂꯩꯈ꯭ꯔꯀꯥꯟꯗ, ꯌꯥꯝ ꯀꯥꯔꯟ ꯇꯥ ꯇꯥꯅ ꯍꯨꯏꯁꯦꯟ ꯈꯣꯡꯉꯛꯄ ꯅꯨꯄꯥꯗꯣ ꯑꯩꯅꯦ ꯃꯥꯝꯇꯣꯟ꯫ ꯑꯗꯣ ꯑꯩꯅ ꯌꯥꯔꯦ, ꯇꯣꯛꯑꯣ, ꯅꯪ ꯉꯥꯡꯅ ꯉꯝꯄꯣꯠꯇꯦ꯫ ꯑꯁꯦꯡꯕꯅꯦ꯫ ꯍꯥꯏ, ꯉꯥꯏꯈꯣꯅꯦ꯫ ꯑꯇꯩ ꯂꯥꯏꯔꯤ ꯃꯥꯝꯇꯣꯟ, ꯑꯩꯁꯨ ꯀꯩꯅꯣꯝ ꯅꯤꯡꯁꯤꯡꯉꯛꯏꯃꯤꯅꯦ꯫ ꯑꯩꯈꯣꯏꯒꯤ ꯂꯤꯟꯊꯣꯏꯁꯦ ꯍꯟꯗꯛ ꯃꯔꯛꯁꯦ ꯔꯤꯝꯁꯇ ꯃꯦꯗꯤꯀꯦꯜ ꯇꯝꯕ ꯏꯟꯇꯔꯟꯁꯤꯞꯀ ꯇꯧꯔꯤꯕ ꯃꯥꯅ ꯍꯧꯖꯤꯛꯄꯨ ꯈꯨꯃꯟ ꯂꯝꯄꯥꯛ ꯀꯟꯅ ꯋꯥꯀꯤꯡ ꯆꯦꯜꯂꯤꯅꯦ, ꯃꯁꯥ ꯃꯎ ꯐꯅꯤꯡꯉꯕ꯭ꯔꯥ ꯀꯩꯅꯣ? ꯍꯣꯏꯅꯦ꯫ ꯔꯤꯝꯁꯇ ꯗꯣꯛꯇꯔ ꯇꯝꯂꯤꯕ ꯃꯥꯅ ꯈꯨꯃꯟ ꯂꯝꯄꯥꯛꯇ ꯑꯌꯨꯛ ꯉꯟꯇꯥ ꯉꯟꯇꯥ ꯂꯥꯛꯑ ꯂꯝꯖꯦꯟ ꯆꯦꯜꯂꯤꯅꯦ꯫ ꯑꯦ, ꯌꯥꯝ ꯀꯟꯅ ꯆꯦꯜꯂꯤ꯫ ꯃꯥꯏꯁꯦ ꯍꯛꯆꯥꯡ ꯐꯅꯤꯡꯕꯩꯔꯥ ꯅꯠꯇ꯭ꯔ ꯀꯩꯅꯣ ꯃꯔꯝ ꯑꯃꯗꯤ ꯂꯩꯔꯦ꯫ ꯌꯥꯝ ꯀꯟꯅ ꯆꯦꯜꯂꯤ, ꯑꯩ ꯈꯪꯉꯦ꯫ ꯃꯁꯤꯕꯨ ꯗꯣꯛꯇꯔ ꯇꯝꯕ ꯇꯣꯛꯊꯣꯛꯂꯒ ꯂꯝꯖꯦꯟ ꯑꯣꯏꯅ ꯆꯦꯜꯍꯜꯂꯗ꯭ꯔꯥ ꯈꯪꯗ꯭ꯔꯦꯅꯦ꯫ ꯑꯩꯗꯤ ꯂꯝꯖꯦꯟꯃꯨꯛ ꯈꯜꯂꯛꯇ꯭ꯔꯕꯅꯦ ꯃꯥꯝꯇꯣꯟ, ꯑꯩ ꯍꯧꯖꯤꯛ ꯈꯜꯂꯛꯏꯁꯦ꯫ ꯀꯔꯤ? ꯃꯥꯁꯦ ꯍꯧꯖꯤꯛꯁꯦ ꯃꯤꯒꯤ ꯗꯣꯛꯇꯔ ꯇꯝꯕꯁꯤ ꯄꯨꯡꯂꯣꯏ ꯂꯣꯏꯁꯤꯜꯂꯒ ꯑꯩ ꯈꯜꯂꯤꯁꯤ ꯁꯥ ꯉꯥꯒꯤ, ꯍꯨꯏꯒꯤ, ꯍꯧꯗꯣꯡꯒꯤ, ꯑꯣꯛꯀꯤ, ꯌꯦꯟꯒꯤ, ꯁꯟꯒꯤ ꯚꯦꯇꯦꯅꯔꯤ ꯗꯣꯛꯇꯔ ꯑꯣꯏꯔꯛꯏꯁꯦ꯫ ꯀꯔꯤꯅꯣ ꯃꯥꯅ ꯉꯥꯡꯉꯤꯁꯤꯕꯨ, ꯃꯁꯤꯕꯨ? ꯅꯠꯇꯦ, ꯃꯥꯝꯇꯣꯟ, ꯌꯥꯝ ꯍꯟꯊꯅ ꯈꯟꯕꯤꯅꯨꯗ꯫ ꯍꯩ, ꯗꯣꯛꯇꯔꯗꯣ ꯇꯝꯍꯜꯂꯒ ꯂꯩꯇ ꯂꯥꯏꯔ ꯃꯌꯥꯝꯁꯤꯡꯁꯤꯕꯨ ꯐ꯭ꯔꯤꯗ ꯂꯥꯌꯦꯡꯍꯟꯒꯦ ꯑꯩꯅ ꯊꯑꯣꯏꯅ ꯗꯣꯛꯇꯔ ꯇꯝꯍꯜꯂꯤꯕꯅꯤ꯫ ꯑꯗꯣ ꯀꯩꯅꯣ ꯚꯦꯇꯦꯅꯔꯤ ꯗꯣꯛꯇꯔ ꯀꯥꯏꯅ ꯅꯪꯅ ꯑꯃꯨꯛ ꯍꯥꯏꯖꯤꯜꯂꯛꯏꯁꯦ? ꯑꯁ, ꯃꯥꯝꯇꯣꯟ, ꯑꯩꯅꯅꯦ, ꯚꯦꯇꯦꯅꯔꯤ ꯗꯣꯛꯇꯔꯁꯦ ꯌꯥꯝ ꯍꯟꯊꯅ ꯎꯕꯤꯕꯗꯣ ꯎꯕꯤꯒꯅꯨ, ꯃꯥꯝꯇꯣꯟ꯫ ꯑꯩ ꯑꯝꯇ ꯁꯦꯡꯅ ꯍꯥꯏꯖꯒꯦꯀꯣ, ꯂꯥꯟꯅ ꯈꯟꯕꯤꯅꯨꯀꯣ, ꯃꯥꯝꯇꯣꯟ, ꯑꯩ ꯍꯥꯏꯖꯔꯤꯁꯦ꯫ ꯁꯤꯗꯤ ꯃꯤꯒꯤ ꯂꯥꯌꯦꯡꯉꯤꯕ ꯗꯣꯛꯇꯔ, ꯃꯤꯒꯤ ꯗꯣꯛꯇꯔꯁꯦ, ꯃꯁꯤꯗꯒꯤꯗꯤꯅꯦ, ꯁꯥ ꯉꯥꯒꯤ ꯂꯥꯌꯦꯡꯉꯤꯕ ꯚꯦꯇꯦꯅꯔꯤ ꯗꯣꯛꯇꯔꯁꯤꯅ ꯂꯨꯄꯥ 100 ꯇꯧꯁꯨ ꯇꯣꯂꯣꯞ ꯍꯦꯟꯒꯗꯕꯅꯤ, ꯃꯥꯝꯇꯣꯟ꯫ ꯑꯁꯦꯡꯕꯅꯦ ꯍꯥꯏꯖꯔꯤꯁꯦ꯫ ꯃꯁꯤꯗꯤ ꯌꯦꯡꯉꯨꯅꯦ꯫ ꯃꯔꯝ ꯄꯤꯖꯔꯛꯎꯔꯥ, ꯃꯥꯝꯇꯣꯟ? ꯍꯥꯏꯔꯛꯎꯅꯦ, ꯍꯥꯏꯔꯛꯎꯅꯦ, ꯇꯥꯁꯤ꯫ ꯃꯔꯝ ꯑꯃ ꯑꯇꯩ ꯀꯩꯁꯨ ꯅꯠꯇꯦꯅꯦ, ꯃꯥꯝꯇꯣꯟ꯫ ꯃꯤꯗꯣ ꯅꯥꯕ ꯃꯇꯝꯗ ꯑꯅꯥꯕꯗꯨꯅ ꯗꯣꯛꯇꯔꯗꯨ ꯃꯌꯨꯝ ꯆꯠꯂꯦꯔ, ꯂꯨꯄꯥ 400, 500 ꯇꯤꯀꯦꯠ ꯀꯛꯑꯦꯔꯒ ꯑꯗꯨꯝ ꯆꯪꯉꯝꯃꯅꯤ꯫ ꯗꯣꯛꯇꯔꯗꯨꯅ ꯍꯪꯉꯛꯀꯅꯤ, "ꯑꯦ, ꯑꯅꯥꯕ, ꯅꯪ ꯀꯥꯏꯗ ꯅꯥꯏ?" ꯃꯥꯅ ꯈꯨꯝꯃꯝꯒꯅꯤ, "ꯑꯩ ꯀꯣꯛ ꯆꯤꯛꯏ, ꯄꯨꯛ ꯅꯥꯏ, ꯈ꯭ꯋꯥꯡꯗ ꯅꯥꯏ", ꯑꯗꯨ ꯍꯥꯏ, ꯂꯣꯏ ꯍꯥꯏꯔꯝꯒꯅꯤ꯫ ꯍꯣꯏꯅꯦ, ꯍꯣꯏꯅꯦ꯫ ꯍꯥꯏꯕꯒꯤ ꯃꯇꯨꯡ ꯏꯟꯅ ꯗꯣꯛꯇꯔꯗꯨꯅ ꯑꯃꯨꯛ ꯍꯤꯗꯥꯛ ꯏꯔꯒ ꯑꯗꯨꯝ ꯂꯣꯏ ꯆꯥꯔꯝꯃꯅꯤ, ꯑꯗꯨꯝ ꯐꯔꯝꯃꯅꯤ꯫ ꯁꯣꯝꯗꯗꯤ ꯑꯣꯛꯇꯨꯃ ꯅꯥꯔꯦꯅ ꯍꯥꯏꯕ ꯃꯇꯝꯗꯨꯗ ꯚꯦꯇꯦꯅꯔꯤ ꯗꯣꯛꯇꯔꯗꯨꯅ ꯇꯥꯏ ꯄꯨꯜꯂꯦ ꯂꯥꯛꯑꯒ ꯑꯣꯀꯣꯟ ꯃꯅꯝ ꯅꯝꯊꯤꯕ ꯖꯒꯥꯗꯨ ꯂꯥꯛꯑꯒ, "ꯍꯦ, ꯑꯣ, ꯅꯪ ꯀꯗꯥꯏꯗ ꯅꯥꯏ?" ꯀꯥꯏꯅ ꯍꯪꯕꯗ, ꯁꯤ ꯑꯣꯛꯇꯨꯅ ꯀꯥꯏꯅ, ꯑꯣꯛꯇꯨꯅ ꯄꯨꯛꯇ ꯅꯥꯏ ꯀꯥꯏꯅ ꯈꯨꯝꯃꯛꯄ꯭ꯔꯥ? ꯃꯁꯤꯗꯤ ꯌꯦꯡꯉꯨꯅꯦ꯫ ꯁꯨꯡꯈꯨꯝ ꯈꯨꯝꯃꯛꯄ ꯅꯠꯇꯦ꯫ ꯍꯥꯏꯐꯦꯠꯇꯪꯗꯤ ꯌꯦꯡꯉꯒ ꯃꯤꯠꯌꯦꯡꯗꯅꯤ ꯌꯦꯡꯉꯤꯁꯦ꯫ ꯃꯗꯨꯅꯁꯨ ꯅꯠꯇꯦ, ꯃꯥꯝꯇꯣꯟ꯫ ꯍꯨꯏꯁꯦ ꯅꯥꯕ ꯃꯇꯝꯗ ꯌꯥꯝ ꯀꯟꯅ ꯍꯨꯏ ꯂꯣꯏꯔꯤꯕ ꯍꯨꯏꯗ ꯉꯥꯎꯕ ꯃꯌꯥꯝꯁꯤꯡꯁꯦ, ꯍꯨꯏ ꯀꯟꯅ ꯅꯥꯅꯔꯛꯄ ꯃꯇꯝꯁꯤꯗ ꯏꯃꯥ ꯑꯔꯣꯏꯕ ꯁꯦꯟ ꯊꯥꯗꯔꯒꯅꯤ ꯂꯥꯌꯦꯡꯉꯤꯁꯦ ꯍꯧꯖꯤꯛꯁꯦ꯫ ꯃꯗꯩꯗ ꯅꯥꯔꯦ ꯍꯥꯏꯕ ꯀꯥꯟꯗ ꯚꯦꯇꯦꯅꯔꯤ ꯗꯣꯛꯇꯔ ꯃꯅꯥꯛꯇ ꯄꯨꯔꯒ ꯚꯦꯇꯦꯅꯔꯤ ꯗꯣꯛꯇꯔꯗꯨꯅ, "ꯍꯦ ꯍꯨꯏ, ꯄꯄꯤ, ꯖꯦꯝꯁ ꯕꯣꯟ, ꯑꯐꯥꯎꯕ, ꯅꯪ ꯀꯗꯥꯏꯗ ꯅꯥꯏ?" ꯀꯥꯏꯅ ꯍꯥꯏ ꯀꯥꯟꯗꯨꯗ ꯍꯨꯏꯗꯨꯅꯒ "ꯍꯨ, ꯍꯨ, ꯍꯨ" ꯀꯥꯏꯅ, "ꯑꯩ ꯏꯃꯩ ꯃꯇꯣꯟꯁꯤꯗ ꯅꯥꯏ" ꯀꯥꯏꯅ ꯈꯨꯝꯃꯛꯄ꯭ꯔꯕ? ꯇꯣ ꯁꯨꯡꯈꯨꯝ ꯈꯨꯝꯃꯛꯇꯅꯅꯤ ꯁꯤ꯫ ꯚꯦꯇꯦꯅꯔꯤ ꯗꯣꯛꯇꯔꯁꯤꯅ ꯌꯦꯡꯉꯤꯁꯦ ꯍꯥꯏꯐꯦꯠ ꯁꯥꯏꯀꯣꯂꯣꯖꯤꯀꯦꯜꯗ ꯌꯦꯡꯉ ꯃꯥꯁꯦ ꯐꯖꯅ ꯂꯦꯕꯔ ꯊꯥꯗꯔꯒ ꯇ꯭ꯔꯤꯠꯃꯦꯟ ꯇꯧꯔꯤꯕꯅꯤ꯫ ꯑꯅꯥꯕ ꯂꯥꯌꯦꯡꯉꯤꯕꯅꯤꯅ ꯃꯥꯝꯇꯣꯟ꯫ ꯁꯨꯝꯕ ꯃꯌꯥꯝꯁꯤꯡꯁꯤ ꯌꯦꯡꯉꯨꯔꯒꯗꯤ ꯍꯥꯔꯗ ꯋꯥꯔꯛ ꯊꯥꯗꯕꯒꯤ ꯃꯇꯨꯡ ꯏꯟꯅꯗꯤ ꯃꯤꯒꯤ ꯂꯥꯌꯦꯡꯉꯤꯕ ꯗꯣꯛꯇꯔꯗꯒꯤꯗꯤ ꯚꯦꯇꯦꯅꯔꯤ ꯗꯣꯛꯇꯔꯅ ꯇꯣꯂꯣꯞꯁꯦ ꯊꯥ ꯑꯃꯗ ꯂꯨꯄꯥ 100 ꯇꯣꯏꯁꯨ ꯍꯦꯟꯐꯝ ꯊꯣꯛꯇ꯭ꯔꯣ ꯃꯥꯝꯇꯣꯟ? ꯌꯥꯔꯦꯁꯦ, ꯅꯪꯒ ꯉꯥꯡꯉꯝꯄꯣꯠꯇꯦ꯫ ꯍꯥꯏ, ꯃꯇꯝꯁꯦ ꯊꯦꯡꯈ꯭ꯔꯦ꯫ ꯅꯃꯧ ꯅꯨꯄꯤꯁꯦ ꯍꯣꯁꯄꯤꯇꯥꯜꯐꯥꯎ ꯊꯤꯟꯕꯤꯌꯣꯅ ꯑꯩꯉꯣꯟꯗ ꯍꯥꯏꯔꯝꯕꯅꯦ꯫ ꯐꯅꯤ, ꯑꯩ ꯊꯤꯟꯖꯔꯒꯦ, ꯑꯩ ꯈꯤꯇꯪ ꯊꯦꯡꯒꯗꯧꯔꯦ, ꯅꯪ ꯂꯥꯛꯑꯝ ꯐꯔꯦ꯫ ꯍꯣꯏ, ꯃꯥꯝꯇꯣꯟ꯫ ꯑꯩ ꯆꯠꯂꯒꯦ꯫ ꯑꯩꯅ ꯍꯣꯏ꯫ ꯍꯣꯏ꯫ ꯅꯪꯒꯤ ꯄꯩꯁꯥꯗꯨꯗꯤ ꯍꯣꯔꯦꯟ ꯍꯜꯂꯛꯑꯒ ꯈꯟꯅꯔꯁꯤ꯫ ꯍꯣꯏ, ꯃꯥꯝꯇꯣꯟ, ꯁꯣꯏꯗꯅꯕ ꯇꯧꯕꯤꯀꯣ, ꯃꯥꯝꯇꯣꯟ, ꯁꯦꯟꯗꯣ꯫ ꯃꯥꯝꯇꯣꯟ, ꯁꯣꯏꯗꯅ ꯇꯧꯕꯤꯀꯣ꯫ ꯑꯁ, ꯑꯩꯈꯣꯏ ꯃꯥꯝꯇꯣꯟꯁꯦ ꯀꯥꯟꯗꯀꯣ, ꯄꯥꯡꯈ꯭ꯔꯕ ꯑꯩꯈꯣꯏ ꯃꯥꯝꯇꯣꯟꯁꯦ꯫ ꯏꯁꯄꯣꯔꯠꯀꯤꯅꯦ ꯍꯥꯏꯕ ꯍꯥꯏꯔꯗꯤꯅꯦ, ꯑꯩꯈꯣꯏ ꯃꯥꯝꯇꯣꯟꯅ ꯑꯩꯉꯣꯟꯗ ꯄꯥꯡꯗꯕ ꯃꯇꯦꯡ ꯂꯩꯇꯦ, ꯄꯤꯗꯕ ꯁꯦꯟ ꯂꯩꯇꯦ꯫ ꯇꯁꯦꯡꯅ ꯍꯥꯏꯔꯕꯗ ꯑꯩꯈꯣꯏ ꯃꯥꯝꯇꯣꯟꯁꯦ ꯂꯛꯁꯃꯤ ꯂꯥꯕꯅꯦ, ꯂꯛꯁꯃꯤ ꯂꯥꯕ꯫ ꯀꯅꯥ ꯑꯣꯏꯔꯖꯥꯠꯅꯣ ꯇꯧꯔꯤꯁꯤꯕꯣ? ꯁꯤꯗꯤ ꯁꯦꯀ꯭ꯔꯦꯇꯔꯤ, ꯀ꯭ꯂꯕ ꯁꯦꯀ꯭ꯔꯦꯇꯔꯤ, ꯀꯃꯥꯏꯅ ꯇꯧꯅꯤ ꯑꯩꯗꯤ? ꯑꯩ ꯃꯥꯝꯇꯣꯟ! ꯑꯁ, ꯑꯩꯈꯣꯏ ꯃꯥꯝꯇꯣꯟ ꯆꯠꯈ꯭ꯔꯦ, ꯀꯃꯥꯏꯅ ꯇꯧꯅꯤ ꯇꯧꯔꯤꯁꯤꯗꯤ? ꯑꯁ, ꯁꯦꯟꯁꯨ ꯂꯧꯍꯧꯗꯕ ꯑꯩꯅ ꯇꯧꯔꯤꯁꯤ ꯀꯃꯥꯏꯅ ꯇꯧꯅꯤ? ꯁꯣꯝꯗ ꯑꯩꯈꯣꯏꯒꯤ ꯉꯁꯤꯒꯤ ꯍꯥꯟꯅ ꯑꯟꯗꯔ 17 ꯈꯟꯕ ꯄ꯭ꯂꯦꯌꯔꯁꯤꯡꯗꯨꯒ ꯍꯥꯟꯅꯒꯤ ꯂꯩꯕ ꯚꯦꯇꯔꯦꯟ ꯇꯤꯝꯁꯤꯡꯗꯨꯒ ꯉꯁꯤꯁꯦ ꯅꯨꯡꯗꯥꯡꯋꯥꯏꯔꯝ ꯐ꯭ꯔꯦꯟꯂꯤ ꯃꯦꯠꯆ ꯑꯃ ꯑꯩꯈꯣꯏ ꯂꯝꯄꯥꯛꯇ ꯁꯥꯟꯅꯁꯦꯅ ꯍꯥꯏꯅꯕꯅꯦꯕ꯫ ꯑꯗꯣ ꯑꯩꯈꯣꯏꯒꯤꯗꯤ ꯂꯥꯏꯔꯕ ꯀ꯭ꯂꯕ ꯑꯣꯏꯕꯅꯤꯅ ꯑꯩꯈꯣꯏꯒꯤ ꯗ꯭ꯔꯦꯁꯁꯦ ꯑꯃꯈꯛꯇꯪ ꯂꯩꯕ ꯁꯦꯠꯁꯦ, ꯈꯣꯡꯒ꯭ꯔꯥꯎꯒ ꯐꯨꯔꯤꯠꯀ ꯀꯣꯟꯅꯕꯁꯦ꯫ ꯑꯃ ꯑꯋꯥꯠꯄꯗꯨꯗꯤ ꯑꯩꯅ ꯉꯁꯤ ꯑꯩꯈꯣꯏ ꯃꯥꯝꯇꯣꯟꯗꯤ ꯁꯦꯜ ꯂꯧꯔꯒ ꯂꯩꯅꯦꯅ ꯍꯥꯏꯔꯝꯕꯅꯦꯃꯦ꯫ ꯑꯁ, ꯀꯃꯥꯏꯅ ꯇꯧꯅꯤ ꯇꯧꯔꯤꯁꯤꯗꯤ ꯑꯩꯗꯤ? ꯑꯁ, ꯑꯩꯕꯣ꯫ ꯍꯜꯂꯣ, ꯁꯦꯀ꯭ꯔꯦꯇꯔꯤ꯫ ꯑꯁ, ꯀꯃꯥꯏꯅ ꯇꯧꯁꯤꯒꯦ? ꯑꯣꯟꯊꯣꯛꯅ ꯈꯨꯗꯣꯡ ꯆꯥꯗ꯭ꯔꯦꯅꯦ, ꯍꯧꯖꯤꯛ ꯕꯖꯥꯔ ꯃꯅꯨꯡꯁꯦ ꯊꯣꯡ ꯑꯝꯇ ꯍꯥꯡꯗ꯭ꯔꯦꯅꯦ ꯀꯥꯏ꯫ ꯑꯁ, ꯀꯥꯏꯗꯤ ꯌꯥꯗ꯭ꯔꯦ, ꯐꯤꯕꯝ ꯌꯥꯝ ꯆꯥꯗ꯭ꯔꯦ꯫ ꯄꯤꯄꯜ ꯑꯦꯅꯤꯃꯦꯜ ꯕꯤꯜ ꯍꯥꯏꯕ꯭ꯔꯥ ꯀꯩꯅꯣ? ꯑꯗꯨꯒꯤ ꯕꯤꯜꯗꯨꯒꯤꯅꯦ ꯍꯧꯖꯤꯛ ꯌꯥꯝ ꯀꯟꯅ ꯍꯧꯖꯤꯛ ꯁ꯭ꯇ꯭ꯔꯥꯏꯛ ꯇꯧꯗꯅ ꯑꯃꯨꯛꯇꯣꯏꯕ ꯀꯟꯅ ꯊꯤꯡꯗ ꯂꯩꯔꯦ꯫ ꯃꯗꯨ ꯀꯃꯥꯏꯅ ꯇꯧꯁꯤꯒꯦ? ꯑꯩ ꯗ꯭ꯔꯦꯁꯁꯨ ꯂꯩꯕ ꯐꯔꯛ ꯈꯨꯗꯣꯡ ꯑꯃ ꯆꯥꯔꯣꯏꯗꯣꯔꯤꯕꯣ꯫ ꯍꯦꯔꯥ, ꯀꯔꯤꯅꯣꯗ? ꯗ꯭ꯔꯦꯁ ꯂꯩꯇꯦꯅꯕꯨ ꯁꯥꯟꯅꯕ ꯇꯣꯛꯄ ꯌꯥꯕ꯭ꯔꯣ ꯍꯥꯏꯔꯤꯁꯤꯕꯣ? ꯌꯥꯅ ꯌꯥꯅꯕ ꯁꯤꯜꯂꯁꯤ, ꯁꯥꯟꯅꯗꯕ ꯌꯥꯗꯕꯅꯤ, ꯀꯩꯗꯧꯔꯒꯦ? ꯑꯩꯈꯣꯏꯒꯤ ꯗ꯭ꯔꯦꯁ ꯁꯦꯠ ꯑꯃꯗꯤ ꯂꯩꯔꯤꯕ ꯅꯠꯇ꯭ꯔꯥ? ꯁꯦ, ꯁꯨꯃꯥꯏꯅ ꯇꯧꯔꯁꯤ꯫ ꯌꯥꯅ ꯌꯥꯅꯕ ꯗ꯭ꯔꯦꯁ ꯁꯦꯠꯇꯨ ꯇꯪꯈꯥꯏ ꯈꯥꯏꯗꯣꯛꯑ ꯁꯦꯠꯍꯜꯂꯁꯤ꯫ ꯄꯥꯔꯇꯤ ꯑꯃꯅ ꯈꯣꯡꯒ꯭ꯔꯥꯎ ꯁꯦꯠꯆꯔꯁꯅꯨ꯫ ꯄꯥꯔꯇꯤ ꯑꯃꯅ ꯐꯨꯔꯤꯠꯈꯛ ꯂꯤꯠꯆꯔꯁꯅꯨ꯫ ꯇꯪꯈꯥꯏ ꯇꯪꯈꯥꯏ꯫ ꯌꯥꯔꯦꯀꯣ? ꯍꯣꯏ, ꯌꯥꯔꯦ꯫ ꯑꯁ, ꯑꯣꯗꯤꯌꯦꯟꯁ ꯌꯥꯝꯅꯕꯅꯦ, ꯑꯩ ꯊꯣꯛꯄ ꯁꯤꯜꯂꯛꯑꯒꯦ꯫ ꯊꯝꯃꯣ, ꯌꯥꯔꯦ, ꯑꯝꯇ ꯊꯝꯃꯣ, ꯊꯝꯃꯣ꯫ ꯇꯩ꯫ ꯀꯔꯤ ꯍꯥꯏꯗꯣꯏꯅꯣ? ꯀꯩꯗꯧꯔꯦ? ꯀꯩꯅꯣ ꯍꯧꯖꯤꯛ ꯇꯩ ꯍꯥꯏꯗꯣ? ꯀꯩꯗꯧꯔꯒꯦ? ꯈꯣꯡꯒ꯭ꯔꯥꯎ ꯀꯩ ꯍꯥꯏꯅꯣꯗꯣ? ꯍꯦ, ꯑꯇꯩ ꯅꯠꯇꯦꯗ, ꯁꯨꯃꯥꯏꯅ ꯇꯧꯕꯅꯦ, ꯑꯩꯈꯣꯏ ꯂꯩꯀꯥꯏ ꯀ꯭ꯂꯕꯀꯤ ꯉꯁꯤ ꯚꯦꯇꯔꯦꯟ ꯇꯤꯝꯁꯤꯡꯗꯨꯒ ꯑꯩꯈꯣꯏꯒꯤ ꯑꯅꯧꯕ ꯑꯟꯗꯔ 17 ꯈꯟꯕ ꯀꯥꯡꯕꯨꯁꯤꯡꯗꯨ ꯉꯁꯤꯁꯦ ꯐ꯭ꯔꯦꯟꯂꯤ ꯃꯦꯠꯆ ꯑꯃ ꯁꯥꯟꯅꯁꯦ ꯍꯥꯏꯅꯕ꯫ ꯑꯗꯨꯗ ꯐ꯭ꯔꯦꯟꯂꯤ ꯁꯥꯟꯅꯕꯒꯤ ꯑꯩꯈꯣꯏꯒꯤꯗꯤ ꯂꯥꯏꯔꯕ ꯀ꯭ꯂꯕ ꯑꯣꯏꯕꯅꯤꯅ ꯑꯩꯈꯣꯏ ꯗ꯭ꯔꯦꯁꯁꯦ ꯑꯩꯈꯣꯏ ꯁꯦꯠ ꯑꯃꯈꯛꯇꯪ ꯂꯩꯕ ꯄꯤꯌꯔꯁꯦ꯫ ꯃꯗꯩꯗ ꯁꯣꯝ ꯅꯥꯀꯜꯂꯣꯝꯒꯤ ꯑꯃ ꯑꯋꯥꯠꯄꯗꯣ ꯑꯩꯅꯅꯦ ꯅꯣꯏ ꯐꯥꯗꯔꯗꯩ ꯁꯦꯜ ꯂꯧꯔꯒ ꯂꯩꯅꯤ ꯍꯥꯏꯔꯝꯃꯦ꯫ ꯑꯗꯨ ꯅꯣꯏ ꯐꯥꯗꯔꯗꯩ ꯁꯦꯟꯁꯨ ꯂꯧꯍꯧꯗ꯭ꯔꯦ, ꯑꯩꯗꯤ ꯂꯩꯁꯨ ꯂꯩꯍꯧꯗ꯭ꯔꯦ꯫ ꯌꯥꯅ ꯌꯥꯅꯕ ꯁꯤꯜꯂꯁꯤ ꯁꯤꯅꯤ ꯑꯩꯅ ꯍꯥꯏꯈ꯭ꯔꯤꯁꯦ꯫ ꯑꯩꯈꯣꯏ ꯁꯦꯠ ꯑꯃꯗꯨ ꯇꯪꯈꯥꯏ ꯇꯪꯈꯥꯏ ꯌꯦꯟꯊꯣꯛꯑꯁꯤ, ꯑꯃꯅ ꯈꯣꯡꯒ꯭ꯔꯥꯎ ꯁꯦꯠꯍꯜꯂꯒꯨꯝꯁꯤ, ꯑꯃꯅ ꯐꯨꯔꯤꯠ ꯂꯤꯠꯍꯜꯂꯒꯨꯝꯁꯤ ꯁꯤꯅꯤꯗ꯫ ꯈꯣꯡꯒ꯭ꯔꯥꯎ ꯁꯦꯠꯇꯕ ꯀꯥꯡꯕꯨꯗꯨꯅ ꯐꯨꯔꯤꯠ ꯂꯤꯠꯆꯔꯖꯅꯤ, ꯑꯗꯒꯤ ꯐꯨꯔꯤꯠ ꯂꯤꯠꯄ ꯀꯥꯡꯕꯨꯁꯨ, ꯐꯨꯔꯤꯠ ꯂꯤꯠꯆꯗꯕ ꯀꯥꯡꯕꯨꯗꯨꯅ ꯈꯣꯡꯒ꯭ꯔꯥꯎ ꯑꯗꯨꯝ ꯁꯦꯠꯆꯔꯦꯗꯅ꯫ ꯀꯃꯥꯏꯅ ꯌꯥꯗꯣꯔꯤꯒꯦ ꯑꯗꯨꯕꯣ? ꯍꯦꯔꯥ, ꯌꯥꯅꯤ, ꯀꯩꯗꯧꯕ ꯌꯥꯔꯣꯏꯗꯣꯏꯅꯣ ꯑꯗꯨ? ꯌꯥꯔꯣꯏꯍꯦ, ꯀꯃꯥꯏꯅ ꯌꯥꯗꯣꯔꯤ? ꯑꯩꯈꯣꯏ ꯏꯇꯩꯁꯤ ꯀꯩꯅꯣ ꯁꯤ ꯉꯥꯎꯔꯒ꯫ ꯍꯧꯖꯤꯛꯀꯤ ꯃꯤ ꯁ꯭ꯄꯣꯔꯠꯀꯤ ꯃꯤ ꯐꯨꯔꯤꯠ ꯀꯥꯏꯗꯨꯗꯤ ꯁ꯭ꯋꯥꯏ ꯁ꯭ꯋꯥꯏ ꯌꯧꯕꯤꯅꯤ ꯀꯩꯅꯣꯅꯦ꯫ ꯑꯗꯨꯗ ꯃꯣꯏ ꯄ꯭ꯂꯦꯌꯥꯔ ꯃꯌꯥꯝꯗꯨ ꯁꯦꯠꯂ ꯂꯩꯔꯒ ꯃꯣꯏ ꯐꯤꯜ ꯃꯌꯥꯏꯗꯨꯗ ꯂꯥꯏꯕꯛ ꯀꯠꯂꯒ ꯆꯪꯁꯤꯜꯂꯝꯗꯥꯏꯒꯤ, ꯇꯛ ꯆꯪꯉꯝꯗꯥꯏ ꯂꯥꯏꯕꯛ ꯀꯠꯂꯛꯄꯗꯨꯗ, "ꯉꯥꯏꯈꯣ, ꯁꯞ ꯔꯤꯁꯥꯃꯟ" ꯍꯥꯏꯔꯒ ꯗꯛ ꯂꯥꯎꯅ ꯁꯤꯗ ꯄꯤꯟ ꯃꯉꯥ ꯊꯣꯛ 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 ꯐꯥꯔ ꯂꯣꯏꯔꯦ ꯀꯩꯅꯣ꯫ ꯃꯣꯏꯅ ꯀꯥꯎꯈꯠꯂꯛꯀꯗꯕ꯫ ꯑꯔꯣꯏꯕꯤꯅꯤ ꯀꯥꯎꯈꯠꯂꯛꯀꯗꯕꯁꯦ꯫ ꯑꯗꯨꯗꯤ ꯃꯣꯏ ꯏꯔꯣꯏꯕꯤ ꯅꯨꯄꯤꯅꯒ ꯁꯦꯠꯄ ꯗ꯭ꯔꯦꯁꯇꯨꯅꯤꯅꯦ꯫ ꯃꯥꯅꯦ, ꯑꯗꯨꯗ ꯅꯠꯇꯦ, ꯃꯃꯥꯡꯉꯩꯗ ꯃꯤ ꯃꯔꯥꯗꯣꯅꯥꯒꯤ ꯃꯇꯝꯗꯗꯤ ꯃꯣꯏ ꯁꯦꯠꯂꯝꯃꯤꯕ ꯗ꯭ꯔꯦꯁ ꯀꯥꯏꯁꯤꯗꯤ ꯀꯥꯏꯗ ꯆꯞ ꯌꯨꯡꯕꯤ ꯉꯥꯛꯇꯅꯤ ꯀꯩꯅꯣ, ꯑꯔꯣꯏꯕꯤꯅꯤꯅꯦ꯫ ꯑꯁ, ꯑꯩꯈꯣꯏ ꯏꯇꯩꯁꯤꯅ ꯃꯔꯣꯟ ꯑꯃ꯫ ꯑꯗꯨ ꯏꯇꯩ, ꯑꯩ ꯀꯩꯅꯣꯝꯇ ꯍꯪꯒꯦꯕ꯫ ꯀꯩꯗꯧꯔꯒꯦ? ꯃꯥꯕꯨ ꯀꯃꯥꯏꯅ ꯇꯧꯔꯤꯒꯦ? ꯀꯅꯥꯅꯣ ꯃꯥꯗꯤ? ꯃꯥꯗꯣ꯫ ꯑꯣ, ꯍꯩꯃꯥ, ꯅꯪꯒꯤ ꯃꯥ ꯑꯆꯧꯕꯗꯣ? ꯎꯗꯕꯁꯨ ꯀꯨꯏꯔꯦ꯫ ꯅꯠꯇꯦ, ꯃꯥꯕꯨ ꯅꯥ ꯌꯦꯛꯄꯒ ꯌꯥꯎꯕ꯭ꯔꯥ ꯍꯥꯏꯕ? ꯀꯗꯥꯏꯗꯒꯤ ꯅꯥ ꯌꯦꯛꯄ ꯌꯥꯎꯗꯣꯏꯅꯣꯅꯦ? ꯌꯥꯝ ꯀꯟꯅ ꯄ꯭ꯔꯦꯛꯇꯤꯁ ꯇꯧꯔꯤꯅꯦ ꯍꯧꯖꯤꯛꯁꯦ꯫ ꯍꯥꯟꯅꯗꯒꯤ ꯍꯦꯟꯅ ꯑꯀꯟꯕ ꯃꯑꯣꯡꯗ ꯄ꯭ꯔꯦꯛꯇꯤꯁ ꯇꯧꯔꯕꯅꯦ ꯃꯥꯁꯦ꯫ ꯃꯔꯥꯏꯕꯛꯅ ꯐꯔꯤꯁꯨ ꯁ꯭ꯇꯦꯠꯀꯤ ꯂꯦꯚꯦꯜꯗꯒꯤ ꯅꯦꯁꯅꯦꯜ ꯂꯦꯚꯦꯜ, ꯅꯦꯁꯅꯦꯜꯗꯒꯤ ꯍꯧꯖꯤꯛꯇꯤ ꯏꯟꯇꯔꯅꯦꯁꯅꯦꯜ ꯂꯦꯚꯦꯜꯒꯤ ꯈꯜꯂꯛꯇꯅꯅꯦ꯫ ꯂꯥꯛꯀꯗꯧꯔꯤꯕ ꯌꯥꯝ ꯏꯀꯨꯏ ꯀꯨꯏꯗꯕ ꯃꯇꯝꯁꯤꯗ ꯏꯟꯗꯣꯅꯦꯁꯤꯌꯥꯒꯤ ꯖꯀꯥꯔꯇꯥ ꯍꯥꯏꯕ ꯃꯐꯝꯗ ꯄꯥꯡꯊꯣꯛꯀꯗꯧꯔꯤꯕ ꯋꯥꯔꯜ ꯕꯣꯛꯁꯤꯡ ꯆꯦꯝꯄꯤꯌꯟꯁꯤꯞꯇ ꯏꯟꯗꯤꯌꯥꯒꯤ ꯃꯍꯨꯠ ꯁꯤꯟꯗꯨꯅ ꯃꯥ ꯄ꯭ꯂꯦꯌꯥꯔ ꯑꯃ ꯑꯣꯏꯅ ꯁꯥꯟꯅꯕ ꯆꯠꯀꯗꯧꯔꯤꯌꯦ꯫ ꯃꯗꯨꯒꯤꯗꯃꯛꯇ ꯌꯥꯝ ꯀꯟꯅ ꯄ꯭ꯔꯦꯛꯇꯤꯁ ꯇꯧꯔꯦ ꯑꯔꯣꯏ ꯑꯔꯣꯏꯕꯤꯗ꯫ ꯗꯥꯏꯠ ꯀꯥꯏꯁꯦ ꯑꯣꯟꯊꯣꯛꯅ ꯌꯥꯝ ꯌꯥꯝ ꯆꯥꯈ꯭ꯔꯕꯖꯥꯠꯅꯤ꯫ ꯏꯃꯥꯏ, ꯏꯁ, ꯆꯥꯛ ꯀꯥꯏꯁꯦ ꯁꯨꯝ ꯌꯥꯝ ꯆꯥꯈ꯭ꯔꯖꯥꯠꯅꯤꯀꯣ꯫ ꯁꯦꯡꯅ ꯍꯥꯏꯕꯤꯒꯦ꯫ ꯑꯗꯨꯗꯤ ꯃꯥꯒꯤ ꯅꯝꯕꯔ ꯑꯝꯇ ꯄꯤꯔꯝꯃꯨ꯫ ꯃꯥꯏ ꯅꯝꯕꯔ ꯅꯪ ꯐꯪꯗ꯭ꯔꯤꯕꯣ ꯍꯥꯏꯁꯤꯕꯣ? ꯐꯪꯗꯦ, ꯀꯃꯥꯏꯅ ꯐꯪꯗꯣꯏꯅꯣ? ꯅꯪꯅ ꯅꯍꯥꯟ ꯍꯥꯏꯔꯛꯄꯗꯒꯤ ꯑꯩꯗꯤ ꯅꯨꯡꯉꯥꯏꯇꯦ꯫ ꯑꯩꯅ ꯌꯨꯝꯗ ꯍꯥꯏꯗꯔꯝꯗꯥꯏꯗꯨꯗ ꯅꯪꯒꯤ ꯀꯥꯒꯤ ꯇꯤꯚꯤ ꯅꯥꯀꯟꯗꯨꯗ ꯑꯩꯅ ꯑꯄꯥꯛꯄꯗꯤ LCD ꯅꯥꯀꯟꯗꯨꯗ ꯇꯥꯂꯞ ꯅꯞꯄ ꯊꯝꯃꯝꯕꯗꯨꯗꯤ ꯃꯥꯏ ꯑꯁꯦꯡꯕꯔꯣ ꯍꯥꯏꯁꯤꯕꯣ? ꯊꯝꯃꯝꯃꯝꯅꯤ, ꯐꯪꯗ꯭ꯔꯤꯕ ꯍꯥꯏꯁꯤꯕꯣ? ꯍꯦ, ꯑꯇꯩ ꯂꯥꯏꯔꯤ ꯉꯥꯏꯈꯣꯅꯦ, ꯑꯩꯕꯣ ꯑꯁ꯭ꯋꯥꯏꯐꯥꯎꯗ ꯐꯥꯒꯤꯁꯨ ꯐꯥꯒꯤꯅꯤ꯫ ꯑꯩꯕꯨ ATM ꯐꯥꯎꯗꯪ ꯆꯠꯂꯒ ꯁꯦꯟꯗꯣ ꯂꯧꯊꯣꯛꯑꯒ ꯂꯩꯅꯕ ꯇꯧꯍꯧꯗ꯭ꯔꯗꯤ ꯑꯩꯕꯨ ꯑꯣꯟꯊꯣꯛꯅ ꯍꯣꯔꯦꯟ ꯀꯣꯛꯁꯦ ꯁꯝ ꯑꯝꯇ ꯌꯥꯎꯔꯣꯏꯗꯧꯔꯤ ꯇꯧꯔꯤꯁꯦ꯫ ꯑꯗꯣ ꯅꯪ ꯄꯨꯡ ꯃꯤꯅꯤꯠ 10-20ꯃꯨꯛꯇꯪ ꯂꯩꯕ ꯌꯥꯔꯤꯕ꯭ꯔꯥ ꯉꯥꯏꯍꯥꯛꯇꯪ? ꯌꯥꯈꯤꯅꯤꯌꯦ꯫ ꯑꯣ, ꯑꯗꯨ ꯑꯣꯏꯔꯗꯤ ꯅꯪ ꯉꯥꯏꯍꯥꯛꯇꯪ ꯂꯩꯔꯝꯃꯣ, ꯑꯩ ATM ꯐꯥꯎ ꯆꯠꯂꯒ ꯂꯧꯊꯣꯛꯑꯒ ꯑꯩ ꯑꯝꯇ ꯍꯧꯖꯤꯛꯀꯤ ꯁ꯭ꯄꯣꯔꯠꯀꯤ ꯑꯩꯈꯣꯏ ꯗ꯭ꯔꯦꯁꯇꯣ ꯑꯝꯇꯪ ꯁꯦꯠꯄ ꯌꯥꯕ꯭ꯔꯥ ꯌꯦꯡꯒꯦ, ꯂꯧꯕ ꯑꯗꯨ ꯂꯩꯕ ꯌꯥꯕ꯭ꯔꯥ ꯌꯦꯡꯒꯦ꯫ ꯀꯨꯏꯔꯅꯨꯀꯣ꯫ ꯑꯗꯨꯒ ꯑꯩ ꯌꯥꯝ ꯊꯨꯅ ꯂꯥꯛꯑꯒꯦꯀꯣ꯫ ꯑꯗꯨꯒ ꯆꯠꯃꯤꯟꯅꯔꯁꯤ ꯏꯕꯥꯅꯤꯀꯣ꯫ ꯀꯩꯒꯤꯅꯣ ꯑꯩꯒꯤ ꯊꯃꯣꯏꯁꯤꯅ ꯑꯁꯨꯛ ꯌꯥꯝ ꯇꯅꯤꯛ ꯇꯅꯤꯛꯂꯤꯕ? ꯃꯥꯒꯤ ꯁꯛꯇꯝꯇꯕꯨ ꯎꯅꯤꯡꯗꯨꯅ ꯂꯩꯔꯤꯕ? ꯃꯁꯤꯔ ꯅꯨꯡꯁꯤꯕ ꯍꯥꯏꯕꯗꯣ? ꯂꯥꯛꯆꯔꯤ ꯁꯛꯇꯝ꯫ ꯂꯣꯟꯗ ꯆꯤꯒ ꯂꯥꯛꯆꯔꯤ ꯁꯛꯇꯝ꯫ ꯈꯜꯂ ꯈꯜꯂ ꯅꯨꯡꯁꯤꯕ꯫ ꯍꯥꯏ ꯈꯜꯂ ꯈꯜꯂ ꯅꯨꯡꯁꯤꯕ꯫ ꯍꯦꯜꯂꯒꯦ ꯈꯜꯂꯤ ꯃꯉꯣꯟꯗ ꯃꯪꯂꯤ ꯃꯪꯂꯥ ꯀꯌꯥ꯫ ꯂꯣꯟꯗ ꯆꯤꯒ ꯂꯥꯛꯆꯔꯤ ꯁꯛꯇꯝ꯫ ꯏꯇꯩꯃ꯫ ꯏꯇꯩꯃ ꯊꯥꯕꯜꯂꯦ꯫ ꯀꯅꯥꯝ ꯂꯩꯇꯕ ꯖꯥꯠꯂꯣ? ꯑꯣ, ꯏꯇꯩꯃ ꯊꯥꯕꯜꯂꯦ꯫ ꯀꯅꯥ ꯑꯣꯏꯕꯤꯔꯕꯅꯣ? ꯀꯔꯤ ꯇꯥꯛꯄꯤꯒꯗꯕ? ꯈꯣꯟꯖꯦꯜꯁꯦ ꯊꯣꯏꯗꯣꯏ ꯈꯣꯟꯖꯦꯜ ꯃꯥꯜꯂꯤꯗ꯫ ꯀꯩꯅꯣꯝꯇ ꯇꯥꯛꯆꯔꯝꯒꯦ꯫ ꯑꯁꯦꯡꯕ ꯉꯁꯤꯁꯦ ꯃꯈꯨꯔꯥ ꯕꯣꯛꯁꯔꯗꯨ ꯂꯩꯔꯝꯗ꯭ꯔꯗꯤ ꯐꯖꯅ ꯋꯥꯔꯤ ꯐꯨꯒꯥꯏꯔ ꯍꯟꯈꯤ ꯌꯥꯕꯅꯤ ꯇꯧꯅꯤ꯫ ꯀꯅꯥ ꯍꯪꯕꯤꯕꯅꯣ? ꯍꯣꯏ꯫ ꯍꯩꯃꯥ, ꯀꯀꯥ ꯑꯣꯏꯔꯦ꯫ ꯀꯀꯥ! ꯀꯌꯥꯝ ꯀꯥꯈ꯭ꯔꯕꯖꯥꯠꯅꯣ? ꯑꯩꯅ ꯑꯩ ꯄꯥꯈꯪꯅꯤ, ꯇꯥꯃꯣ ꯀꯧꯒꯦꯔꯥ, ꯗꯗꯥ ꯀꯧꯒꯦꯔꯥ, ꯀꯧꯅꯤꯡꯕ ꯑꯃ ꯀꯧꯅ ꯍꯥꯏꯗꯨꯗꯤ꯫ ꯃꯃꯥꯗꯤ? ꯑꯩꯈꯣꯏ ꯃꯃꯥꯗꯤ ꯏꯃꯨꯡꯗ ꯊꯕꯛ ꯇꯧꯍꯧꯕꯅꯦ꯫ ꯀꯩꯅꯣꯅꯦ꯫ ꯊꯣꯏꯊꯣꯏꯁꯦ ꯍꯟꯗꯛꯇꯤ ꯂꯥꯏꯔꯤꯛ ꯌꯥꯝ ꯀꯟꯅ ꯄꯥꯔ ꯃꯥꯜꯂꯦ꯫ ꯅꯪꯕꯨ ꯀ꯭ꯂꯥꯁ ꯀꯌꯥ ꯀꯥꯔꯒꯦ? ꯑꯩ ꯀ꯭ꯂꯥꯁ 10 ꯀꯥꯏꯅꯦ꯫ ꯀꯀꯥꯅꯁꯨ ꯅꯍꯥꯟꯅ ꯍꯥꯏꯗꯨꯗꯤ ꯑꯩꯅ꯫ ꯍꯣꯏꯅꯦ꯫ ꯀ꯭ꯂꯥꯁ 10 ꯀꯥꯔꯗꯤ ꯅꯪ ꯂꯩꯁꯥꯕꯤ ꯐꯥꯔꯦ꯫ ꯃꯣꯕꯥꯏꯜ ꯐꯣꯟ ꯁꯣꯏ ꯄꯥꯏꯔꯝꯃꯅꯤ꯫ ꯐꯥꯗ꯭ꯔꯤꯗ꯫ ꯑꯩꯗꯤ ꯃꯣꯕꯥꯏꯜ ꯐꯣꯟꯁꯨ ꯄꯥꯏꯗꯦ꯫ ꯑꯩꯈꯣꯏ ꯈꯨꯔꯥꯝꯆꯥꯅ ꯁꯥꯇ꯭ꯔꯅ ꯃꯣꯕꯥꯏꯜ ꯐꯣꯟ ꯄꯥꯏꯕꯗꯣ ꯌꯥꯗꯦ ꯍꯥꯏ꯫ ꯑꯦ, ꯄꯥꯏꯒꯗꯕꯅꯤ ꯀꯩꯅꯣ꯫ ꯍꯧꯖꯤꯛꯀꯤ ꯃꯇꯝꯁꯤꯗ ꯃꯣꯕꯥꯏꯜ ꯐꯣꯟ ꯑꯃ ꯄꯥꯏꯗ꯭ꯔꯗꯤ ꯃꯇꯝꯁꯤꯒꯤ ꯏ ꯄꯥꯎꯗꯤ ꯀꯗꯥꯏꯗꯒꯤ ꯈꯪꯅꯤ? ꯅꯪꯅ ꯂꯥꯏꯔꯤꯛꯀꯤ ꯃꯔꯝꯗ ꯀꯔꯤꯒꯨꯝꯕ ꯈꯪꯅꯤꯡꯉꯁꯨ ꯏꯟꯇꯔꯅꯦꯠꯇ ꯀꯃꯥꯟ ꯇꯧꯔ ꯈꯨꯗꯛꯇ ꯔꯤꯖꯜ ꯐꯪꯉ ꯃꯇꯝꯅꯤ꯫ ꯑꯗꯣ ꯇꯥꯃꯣꯅ ꯅꯪꯒꯤ ꯃꯣꯕꯥꯏꯜ ꯐꯣꯟ ꯑꯃ ꯂꯩꯕꯤꯔꯅꯤ꯫ ꯅꯪꯒꯤ ꯊꯥ ꯊꯥ ꯈꯨꯗꯤꯡꯒꯤ ꯔꯤꯆꯥꯔꯖ ꯑꯩꯅ ꯑꯗꯨꯝ ꯍꯥꯞꯅꯤꯗ꯫ ꯌꯥꯔꯦ꯫ ꯑꯦꯔꯥ, ꯏꯆꯟꯒꯤꯕꯨ ꯑꯩꯅ ꯆꯍꯤ ꯑꯃꯒꯤ ꯐꯨꯜ ꯇꯣꯛ ꯇꯥꯏꯝ ꯑꯃ ꯀꯣꯛ ꯍꯥꯞꯆꯤꯜꯂ ꯂꯣꯏꯔꯦ ꯀꯩꯗꯧꯔꯒꯦ? ꯂꯩꯕꯤꯔꯨꯅꯨ, ꯀꯩꯁꯨ ꯌꯥꯔꯦ꯫ ꯀꯀꯥ, ꯑꯩꯈꯣꯏ ꯃꯥꯒ ꯋꯥꯔꯤ ꯁꯥꯟꯅꯩꯗꯣ ꯍꯥꯏꯕ ꯅꯠꯇ꯭ꯔꯣ? ꯑꯩꯈꯣꯏ ꯃꯥ ꯀꯧꯊꯣꯛꯆꯧꯒꯦ꯫ ꯉꯥꯏꯈꯣ, ꯑꯩꯈꯣꯏꯅꯤ ꯉꯥꯛꯇꯪ ꯋꯥꯔꯤ ꯁꯥꯈꯤꯁꯦꯕ꯫ ꯊꯣꯏ꯫ ꯇꯨ, ꯑꯩꯈꯣꯏ ꯃꯥꯁꯨ ꯂꯥꯛꯑꯦ꯫ ꯑꯩꯈꯣꯏ ꯃꯥꯒ ꯎꯅꯕꯤꯍꯧꯔꯣ ꯀꯀꯥ꯫ ꯏꯃꯥ, ꯃꯤ ꯂꯥꯛꯏꯌꯦ꯫ ꯀꯅꯥꯅꯣ? ꯏꯕꯦꯝꯃ, ꯁꯦ, ꯁꯥꯔ ꯂꯥꯛꯏꯁꯦ, ꯆꯥ ꯑꯝꯇ ꯂꯣꯜꯂꯨꯁꯣ꯫ ꯃꯔꯨ ꯄꯨꯄ꯭ꯔꯤ ꯄꯩꯁꯥꯗꯤ꯫ ꯌꯥꯝ ꯁꯦꯝꯃꯣꯀꯣ꯫ ꯁꯥꯔ ꯌꯥꯝ ꯊꯥꯖꯗꯦ ꯀꯗꯣꯝꯗꯒꯤ꯫ ꯏꯇꯩꯃ꯫ ꯂꯩꯁꯤꯟꯕꯤꯌꯣ꯫ ꯏꯇꯩꯃ, ꯏꯇꯩꯃ ꯏꯆꯥꯅꯨꯄꯤ ꯃꯁꯛ ꯐꯖꯕꯅ ꯂꯩꯁꯥꯕꯤ ꯐꯥꯒꯠꯂꯛꯄꯁꯤꯗ ꯑꯩꯈꯣꯏ ꯀꯥꯏꯁꯦ ꯂꯥꯛꯄꯁꯤꯗ ꯀꯗꯣꯝ ꯆꯠꯂꯨꯕꯅꯣ ꯀꯥꯏꯅ ꯆꯪꯍꯟꯅꯤꯡꯉꯛꯇꯕ ꯃꯑꯣꯡ ꯑꯃ ꯇꯧꯁꯜꯂꯛꯏꯀꯣ꯫ ꯀꯩꯅꯣ ꯑꯗꯨꯕꯨꯗꯤ ꯃꯃꯥꯒꯤ ꯃꯆꯥꯅꯤꯗꯅ꯫ ꯏꯇꯩꯃ꯫ ꯃꯃꯜ ꯀꯥꯍꯟꯒꯦ ꯈꯜ ꯂꯣꯜꯂꯤꯕꯅꯤ ꯎꯅꯥꯂꯛꯇ꯫ ꯏꯇꯩꯃ꯫ ꯂꯝꯍꯦꯟꯕ ꯈꯣꯏꯃꯨ ꯀꯅꯥꯒꯤ ꯃꯤꯠꯌꯦꯡ ꯆꯪꯗꯅꯕ꯫ ꯏꯇꯩꯃꯩ ꯋꯥꯇꯥꯁꯤꯗꯤ ꯄꯥꯈꯪ ꯑꯃ ꯑꯣꯏꯖꯔꯕꯁꯨ ꯆꯤꯔꯣꯟ ꯇꯧꯒꯗꯧꯕ ꯋꯥꯍꯩ ꯍꯥꯏꯕꯒꯤ ꯏꯀꯥꯏꯔꯛꯏꯀꯣ ꯏꯇꯩꯃ꯫ ꯍꯣꯏ ꯏꯕꯨꯡꯉꯣ, ꯃꯃꯥ ꯑꯣꯏꯕꯤ ꯀꯅꯥꯅ ꯃꯆꯥ ꯅꯤꯉꯣꯜ ꯑꯣꯏꯕꯁꯤꯡꯕꯨ ꯅꯨꯡꯉꯥꯏ ꯌꯥꯏꯐꯕ, ꯏꯅꯥꯛ ꯀꯩꯔꯥꯛ ꯈꯨꯟꯕ ꯏꯃꯨꯡꯗ ꯊꯥꯖꯅꯤꯡꯗꯕ ꯀꯅꯥꯕꯨ ꯌꯥꯎꯔꯝꯒꯗꯒꯦ? ꯏꯇꯩꯃ, ꯑꯗꯨꯗꯤ ꯅꯅꯥꯎꯁꯨ ꯂꯥꯏꯕꯛ ꯌꯦꯡꯖꯕ ꯌꯥꯔꯦꯀꯣ, ꯏꯇꯩꯃ? ꯀꯩꯅꯣ? ꯏꯆꯥꯕꯨ ꯂꯨꯅ ꯇꯧꯕꯤꯒꯗꯕ ꯑꯣꯏꯔꯕꯗꯤ ꯃꯃꯥ ꯑꯩꯅ ꯌꯥꯔꯦ꯫ ꯍꯥꯏꯅꯈꯤꯕ ꯋꯥ ꯉꯥꯡꯅꯕꯤ꯫ ꯍꯌꯦꯡ ꯁꯣꯏꯔꯗꯤ ꯏꯇꯩꯃ, ꯅꯅꯥꯎꯗꯤ ꯋꯥꯔꯧꯖꯅꯤꯀꯣ꯫ ꯍꯣꯏ ꯁꯥꯔ꯫ ꯑꯗꯣ ꯀꯔꯣꯝ ꯆꯠꯄꯤꯔꯨꯕꯅꯣ ꯌꯥꯝ ꯊꯥꯖꯗꯅ? ꯁꯨꯃꯥꯏꯅ ꯇꯧꯕꯅꯦ ꯏꯇꯩꯃ꯫ ꯏꯇꯩꯃ, ꯉꯁꯤꯁꯦ ꯏꯇꯩꯃꯍꯣꯏ ꯈꯨꯟꯁꯤꯗꯒꯤ ꯈꯨꯜ ꯑꯃꯅꯤ ꯂꯥꯜꯂꯒ ꯃꯣꯏ ꯅꯨꯄꯤꯁꯤꯡꯒꯤ ꯁꯦꯜꯐ ꯍꯦꯜꯞ ꯒ꯭ꯔꯨꯞ ꯑꯃ ꯂꯩꯌꯦꯅ ꯇꯧꯕꯗꯣ, ꯅꯍꯥꯟ ꯑꯩꯈꯣꯏ ꯕꯦꯡꯛꯀꯤ ꯁ꯭ꯇꯥꯐ ꯑꯃꯅꯤ ꯊꯥꯔꯨꯕꯗꯣ꯫ ꯍꯣꯏ꯫ ꯑꯗꯨꯗ ꯉꯁꯤꯁꯦ ꯕꯦꯡꯛ ꯁꯨꯇꯤ ꯂꯩꯕꯁꯤꯗ ꯑꯩ ꯑꯃꯨꯛꯇꯒ ꯑꯃꯨꯛ ꯂꯥꯛꯄꯤꯌꯣ, ꯋꯥꯔꯤ ꯋꯥꯇꯥꯏ ꯈꯔ ꯁꯥꯟꯅꯁꯦꯅ ꯍꯥꯏꯕ꯫ ꯑꯗꯨꯗ ꯏꯇꯩꯃꯍꯣꯏ ꯃꯥꯏꯀꯩꯅꯤ, ꯏꯇꯩꯃ ꯍꯧꯔ ꯆꯠꯃꯤꯟꯅꯔꯒꯦ꯫ ꯑꯩ ꯏꯇꯩꯃ ꯍꯧꯒꯦꯅ ꯆꯪꯉꯛꯏꯃꯤꯅꯦ ꯏꯇꯩꯃ꯫ ꯑꯁ ꯏꯕꯨꯡꯉꯣ꯫ ꯀꯩꯗꯧꯔꯦ ꯏꯇꯩꯃ? ꯁꯨꯇꯤ ꯅꯨꯃꯤꯠꯀ ꯑꯣꯏꯕꯁꯤꯗꯅꯦ, ꯑꯩꯅ ꯌꯨꯝꯁꯤꯗꯒꯤ ꯃꯄꯥꯟ ꯊꯣꯛꯀꯗꯕꯁꯤ ꯑꯩꯈꯣꯏ ꯑꯃꯁꯤꯅ ꯍꯦꯛꯇ ꯆꯤꯡꯅꯈꯤꯗꯣꯏꯅꯤꯅꯦ ꯏꯕꯨꯡꯉꯣ꯫ ꯑꯃꯗꯣ ꯍꯥꯏꯗꯤ ꯇꯥꯃꯣꯕꯨꯔꯣ? ꯍꯣꯏꯅꯦ꯫ ꯑꯦꯔꯥ, ꯇꯥꯃꯣ ꯋꯥꯕꯨ ꯏꯇꯩꯃꯅ ꯋꯥ ꯑꯣꯏ ꯇꯧꯔꯅ꯫ ꯇꯥꯃꯣꯗꯤ ꯏꯇꯩꯃꯅ ꯃꯆꯤ ꯑꯃꯗ ꯀꯣꯛ ꯀꯨꯞꯁꯜꯂ ꯊꯝ ꯌꯥꯏꯗ꯫ ꯅꯪꯅꯗꯤ ꯃꯗꯨ ꯍꯥꯏꯔꯤꯕ ꯏꯕꯨꯡꯉꯣ꯫ ꯁꯤ, ꯑꯩꯅꯅꯦ, ꯃꯔꯝ ꯆꯥꯗꯅ ꯈꯤꯇꯪꯗꯤ ꯃꯄꯥꯟ ꯊꯣꯛꯄ ꯌꯥꯕꯖꯥꯠ ꯅꯠꯇꯦ꯫ ꯀꯣꯁꯤꯁꯦ ꯀꯣꯠ ꯀꯣꯠꯇꯅ ꯉꯥꯡꯂꯤꯕ꯫ ꯀꯩꯅꯣ ꯍꯥꯏꯁꯤꯕꯣ? ꯏꯇꯩꯃꯅ ꯀꯔꯤ ꯑꯔꯥꯟꯕ ꯊꯕꯛ ꯇꯧꯔꯗꯅ? ꯀꯩꯁꯨ ꯇꯧꯕ ꯅꯠꯇꯦꯗ꯫ ꯑꯩ ꯊꯕꯛ ꯑꯁꯤ ꯇꯣꯛꯑꯁꯤꯔꯅ ꯈꯜꯂꯕꯅꯤ꯫ ꯑꯦ, ꯏꯇꯩꯃ ꯊꯕꯛ ꯇꯣꯛꯄ ꯌꯥꯕ ꯅꯠꯇꯦꯀꯣ꯫ ꯏꯇꯩꯃꯅ ꯊꯕꯛ ꯍꯦꯛ ꯇꯣꯛꯈꯤꯕꯗ ꯑꯩꯒꯤ ꯕꯦꯡꯛꯁꯦ ꯇꯪꯈꯥꯏ ꯑꯃ ꯁꯤꯕ ꯆꯞ ꯃꯥꯟꯅꯒꯗꯧꯔꯤꯅꯤ꯫ ꯑꯗꯨꯒꯤ ꯃꯊꯛꯇ ꯅꯍꯥꯟꯗꯁꯨ ꯁ꯭ꯇꯥꯐ ꯑꯃꯅꯤ ꯂꯧꯅ ꯅꯍꯥꯟꯗ ꯅꯣꯇꯤꯁ ꯇꯧꯔꯤꯗꯨꯗꯤ꯫ ꯀꯥꯟꯗꯦꯁꯦ ꯏꯇꯩꯃ, ꯉꯥꯏꯍꯥꯛ ꯂꯣꯏꯁꯤꯟꯕ꯭ꯔꯣ, ꯐꯠ ꯌꯧꯁꯟꯃꯤꯟꯅꯔꯨꯁꯤ꯫ ꯏꯅꯥꯎꯅ ꯍꯥꯏꯔꯕꯅꯤꯅ ꯅꯨꯡꯉꯥꯏꯇꯕꯅꯤꯅ ꯇꯧꯔꯤꯁꯦ꯫ ꯍꯣꯏ, ꯏꯇꯩꯃ꯫ ꯂꯣꯏꯁꯤꯟꯕ ꯇꯥꯔꯦꯗꯅ꯫ ꯍꯣꯏ꯫ ꯑꯗꯣ, ꯀꯩꯅꯣ ꯄꯨꯔꯤ? ꯑꯦ, ꯏꯇꯩꯃ, ꯑꯩ ꯏꯀꯥꯎ ꯀꯥꯎꯏꯅꯦ꯫ ꯁꯤ ꯀꯩꯅꯣꯅꯤ, ꯏꯇꯩꯃ꯫ ꯏꯇꯩꯃꯅ ꯅꯍꯥꯟ ꯏꯟꯗ꯭ꯔꯥꯅꯤ ꯍꯥꯎꯁꯇ ꯏꯇꯩꯃꯅ ꯐꯤꯖꯣꯜ ꯑꯃ ꯄꯥꯝꯃꯦꯅ ꯈꯜꯂꯝꯃꯦ ꯍꯥꯏꯕꯗꯣ꯫ ꯑꯗꯣ ꯑꯩ ꯉꯁꯤ ꯂꯝꯕꯤ ꯊꯣꯛꯑꯦꯅ ꯏꯇꯩꯃꯒꯤ ꯑꯩ ꯂꯧꯔ ꯂꯥꯛꯑꯝꯅꯤꯁꯦ꯫ ꯏꯇꯩꯃ, ꯉꯁꯤꯗꯤ ꯁꯤ ꯁꯦꯠꯄꯤꯔꯣꯅꯦ, ꯏꯇꯩꯃ꯫ ꯁꯤ ꯁꯦꯠꯄꯤꯔꯣ꯫ ꯑꯗꯨꯗꯤ ꯄꯩꯁꯥꯗꯤ ꯇꯣꯂꯣꯞꯇꯒꯤ ꯀꯛꯁꯤꯟꯅꯕ ꯇꯥꯔꯦꯀꯣ? ꯑꯦ, ꯏꯇꯩꯃ, ꯑꯗꯨꯒꯤ ꯋꯥꯈꯜ ꯅꯠꯇꯦ꯫ ꯑꯗꯨꯗꯤ ꯅꯅꯥꯎꯅ ꯈꯨꯗꯣꯜ ꯇꯧꯖꯕꯅꯦꯅ ꯈꯟꯕꯤꯔꯣ꯫ ꯏꯇꯩꯃ, ꯑꯗꯨ ꯁꯦꯠꯄꯤꯔꯣ꯫ ꯅꯅꯥꯎ ꯄꯛꯄ꯭ꯔꯥ ꯑꯝꯇ ꯌꯦꯡꯖꯒꯦ꯫ ꯑꯗꯨꯒ ꯊꯧꯕ꯫ ꯏꯇꯩꯃ꯫ ꯏꯇꯩꯃꯅ ꯍꯥꯏꯒꯗꯕ ꯋꯥ ꯑꯃ ꯂꯩ꯫ ꯍꯥꯏꯕꯤꯌꯨ, ꯏꯇꯩꯃ꯫ ꯅꯈꯣꯏ ꯅꯨꯄꯥ ꯅꯍꯥ ꯑꯣꯏꯕꯁꯤꯡꯁꯤꯅ ꯅꯨꯄꯤ ꯑꯉꯥꯡꯁꯤꯡ ꯎꯕꯗ ꯀꯔꯦꯝ ꯀꯊꯥꯏꯅꯕ, ꯊꯧꯔꯤ ꯎꯁꯤꯠꯇꯕꯁꯦ ꯏꯇꯩꯃꯗꯤ ꯀꯌꯥ ꯄꯥꯝꯗꯦꯀꯣ, ꯏꯕꯨꯡꯉꯣ꯫ ꯏꯇꯩꯃꯒꯤ ꯋꯥꯐꯝꯁꯦ, ꯑꯩꯅ ꯊꯣꯏꯊꯣꯏꯒꯤ ꯃꯔꯝꯗ ꯐꯥꯒꯤ ꯇꯧꯕꯁꯤꯗ ꯏꯇꯩꯃ, ꯅꯅꯥꯎꯕꯨ ꯂꯥꯟꯅ ꯂꯧꯕꯤꯔꯕꯣ? ꯏꯅꯥꯎꯒꯤ ꯅꯠꯇꯕ꯫ ꯀꯔꯤ? ꯅꯪꯒꯤ ꯗ꯭ꯔꯥꯏꯚꯔ ꯇꯣꯝꯕ ꯍꯥꯏꯕ꯭ꯔꯥ ꯀꯩꯅꯣ? ꯇꯣꯝꯕ ꯀꯩꯗꯧꯔꯦ, ꯏꯇꯩꯃ? ꯃꯥꯅ ꯑꯩꯉꯣꯟꯗ ꯐꯥꯒꯤ ꯇꯧꯔꯤ ꯀꯥꯏꯅ ꯇꯧꯔꯤꯗꯣ꯫ ꯏꯇꯩꯃꯗꯤ ꯑꯗꯨꯝꯕꯗꯤ ꯌꯥꯗꯦ, ꯅꯪ ꯈꯔ ꯍꯥꯏꯌꯨꯀꯣ꯫ ꯑꯩ ꯍꯥꯏꯖꯒꯦ, ꯏꯇꯩꯃ꯫ ꯏꯇꯩꯃꯅꯦ ꯄꯉꯥꯡꯗ ꯉꯥꯡꯕ, ꯏꯆꯝ ꯆꯝ ꯄꯉꯥꯡ ꯉꯥꯡꯕꯁꯤꯗ ꯃꯥꯗꯤ ꯏꯌꯥꯗ ꯌꯥꯕ ꯑꯣꯏꯅ ꯈꯜꯂꯝꯕꯁꯨ ꯌꯥꯏ꯫ ꯑꯩ ꯃꯇꯨꯡ ꯇꯧꯗꯅ ꯁꯣꯏꯗꯅ ꯍꯥꯏꯖꯒꯦ, ꯏꯇꯩꯃ꯫ ꯍꯣꯏ, ꯍꯣꯏ, ꯍꯣꯏ꯫ ꯑꯗꯣ ꯏꯇꯩꯃ, ꯉꯁꯤꯗꯤ ꯐꯠ ꯌꯧꯁꯤꯟꯕ ꯑꯝꯇ ꯂꯣꯏꯁꯤꯟꯕꯤꯔꯣ, ꯍꯣꯏ꯫ ꯀꯩꯗꯧꯔꯒꯦ? ꯑꯩ ꯐꯤꯖꯣꯜ ꯊꯣꯡꯗꯣꯛꯈꯤꯒꯦ ꯑꯗꯨꯀꯣ꯫ ꯍꯣꯏ, ꯏꯇꯩꯃ꯫ ꯁꯤꯕꯤꯔꯝꯃꯣ꯫ ꯑꯩꯁꯨ ꯍꯥꯏꯕꯅꯦ, ꯏꯇꯩꯃ ꯊꯥꯕꯜꯂꯩꯁꯦ ꯄꯤꯛꯇꯛ ꯆꯦꯡꯇꯛ ꯇꯁꯦꯡꯅ ꯐꯖꯩꯌꯦ꯫ ꯁꯤꯗꯕꯨ ꯃꯥꯏ ꯃꯄꯨꯔꯣꯏꯕ ꯌꯨ ꯉꯥꯎꯕꯅ ꯀꯩ ꯈꯝꯕꯜꯂꯣꯏꯗꯣꯏ ꯃꯔꯝ ꯀꯩ ꯂꯩꯒꯦꯅꯦ? ꯑꯃꯕꯨ ꯑꯣꯏꯔꯦ, ꯑꯃꯕꯨ ꯑꯣꯏꯔꯦ, ꯑꯩꯒꯤꯗꯤ ꯃꯆꯥꯅꯨꯄꯤ ꯇꯅꯧ ꯇꯅꯧꯕꯤ ꯊꯣꯏꯊꯣꯏꯁꯤ ꯁꯣꯏꯗꯅꯕ ꯏꯇꯩꯃꯅ ꯑꯄꯥꯝꯕꯒ ꯑꯩꯅ ꯍꯩꯊꯕꯗ ꯁꯦꯜ ꯄꯥꯝꯃꯨꯕ ꯂꯩꯇꯦ꯫ ꯂꯝꯕꯤ ꯃꯌꯥꯏꯁꯤꯗ ꯈꯥꯝꯖꯤꯜꯂꯤꯁꯤꯕꯨ ꯀꯥꯔ ꯈꯥꯝꯕ ꯍꯩꯇ꯭ꯔꯕ ꯍꯥꯏꯕ? ꯀꯥꯔ ꯂꯣꯏꯅꯦꯗꯤ ꯈꯪꯉꯤ, ꯀꯥꯔ ꯈꯥꯝꯐꯝꯗꯤ ꯈꯪꯗꯦꯅꯦ꯫ ꯂꯩꯕꯥꯛꯁꯤ ꯏꯅꯥꯛ ꯈꯨꯟꯅꯔꯦ, ꯀꯥꯔ ꯂꯣꯏ ꯂꯣꯏꯅꯔꯦꯕꯨ ꯒꯥꯔꯤ ꯀꯃꯥꯏ ꯄꯥꯔꯛ ꯇꯧꯅꯤꯗꯤ ꯈꯪꯗꯦ, ꯂꯣꯏꯔꯦ ꯂꯩꯕꯥꯛꯁꯦ꯫ ꯇꯥꯃꯣ꯫ ꯒꯥꯔꯤꯁꯨ ꯇꯥꯃꯣ, ꯅꯅꯥꯎ ꯂꯥꯛꯆꯔꯤ꯫ ꯍꯩ, ꯏꯅꯥꯎꯒꯤ ꯒꯥꯔꯤꯔꯥ? ꯑꯩ ꯒꯥꯔꯤꯅꯤ, ꯇꯥꯃꯣ꯫ ꯑꯩ ꯈꯜꯂꯤꯅꯤ, ꯒꯥꯔꯤꯁꯤ ꯌꯥꯝ ꯐꯖꯩ, ꯑꯔꯥꯏꯕ ꯃꯤꯗꯤ ꯑꯣꯏꯔꯝꯃꯣꯏ꯫ ꯑꯩ ꯈꯜꯂꯦꯕ, ꯏꯅꯥꯎꯒꯤ ꯀꯥꯔ ꯑꯣꯏꯕꯗꯨꯅꯅꯦꯕ ꯑꯁꯨꯛ ꯌꯥꯝ ꯐꯖꯔꯤꯁꯦ꯫ ꯑꯩ ꯀꯨꯏꯔꯔꯣꯏꯅ ꯉꯥꯏꯍꯥꯛ ꯈꯥꯝꯖꯔꯦ, ꯇꯥꯃꯣ꯫ ꯑꯦ, ꯀꯌꯥꯝ ꯀꯨꯏꯔꯦ ꯌꯧꯔꯛꯄ? ꯉꯥꯏꯍꯥꯛ ꯑꯣꯏꯖꯔꯦ꯫ ꯑꯩ ꯀꯔꯤꯝ ꯈꯪꯍꯧꯗꯤꯌꯦ꯫ ꯇꯥꯃꯣ꯫ ꯂꯥꯛꯇ ꯉꯥꯏꯔꯤ꯫ ꯌꯥꯏ, ꯌꯥꯅꯤ꯫ ꯍꯥꯏꯖꯤꯜꯂꯣ꯫ ꯌꯥꯖꯔꯦ, ꯇꯥꯃꯣ꯫ ꯑꯩ ꯀꯔꯤꯝꯇ ꯈꯪꯍꯧꯗꯦꯀꯣ꯫ ꯅꯌꯥꯝꯕ ꯍꯣꯏꯗꯤ ꯌꯨꯝꯗꯒ ꯂꯩ ꯐꯪꯗ꯭ꯔꯦꯅꯦ꯫ ꯇꯥꯃꯣ, ꯍꯧꯖꯤꯛꯁꯤꯕꯨ ꯀꯔꯤ ꯀꯔꯤ ꯑꯆꯤꯟꯕ ꯊꯕꯛ? ꯂꯩꯕ ꯂꯩꯇꯕ, ꯅꯣꯏ ꯏꯇꯩꯃꯁꯤ ꯀꯗꯥꯏꯅꯣ ꯐꯣꯟꯅꯤ ꯉꯥꯏꯍꯥꯛ ꯂꯩꯔ ꯇꯧꯏ, ꯉꯥꯏꯍꯥꯛ ꯂꯩꯔ ꯇꯧꯏ꯫ ꯃꯥꯏ ꯐꯣꯟꯗ ꯗꯤꯁꯇꯔꯕ ꯇꯧꯏ ꯁꯤꯅꯤꯅꯦ꯫ ꯇꯥꯃꯣ꯫ ꯑꯗꯨꯅ ꯌꯨꯝꯗ ꯂꯩꯕ ꯑꯃꯨꯛ ꯈꯪꯗ꯭ꯔꯦꯕ꯫ ꯍꯥ? ꯇꯥꯃꯣ꯫ ꯇꯧꯕꯗꯤ ꯍꯧꯖꯤꯛ ꯃꯇꯝꯁꯤ ꯌꯥꯝ ꯂꯨꯁꯜꯂꯛꯑꯦꯅꯦ꯫ ꯍꯥ? ꯏꯌꯥꯝꯕ ꯍꯥꯏꯗꯧ ꯋꯥꯁꯦ, ꯃꯤꯒꯤ ꯅꯨꯄꯤꯒꯁꯦ ꯐꯖꯕꯁꯤ ꯎꯔꯒ ꯃꯇꯤꯟꯒ ꯌꯣꯠꯈꯩ ꯃꯃꯤꯠꯀ ꯀꯨꯞꯇꯈꯩ ꯌꯦꯡꯕ ꯅꯨꯄꯥꯁꯨ ꯌꯥꯝ ꯂꯩꯔꯤ ꯍꯧꯖꯤꯛ ꯃꯇꯝ꯫ ꯍꯥ? ꯏꯅꯥꯎꯗ ꯅꯠꯇꯦꯀꯣ ꯑꯩ ꯍꯥꯏꯁꯦ꯫ ꯑꯗ ꯃꯥꯏ ꯅꯨꯄꯥꯗꯨꯅ ꯀꯔꯤ ꯈꯜꯂꯝꯒꯅꯤ? ꯅꯨꯄꯥꯗꯨ ꯀꯞꯅꯤꯡꯉꯝꯒꯗ꯭ꯔꯥ? ꯅꯠꯇ꯭ꯔꯒ ꯁꯥꯎꯅꯤꯡꯉꯝꯒꯗ꯭ꯔꯥ? ꯅꯠꯇ꯭ꯔꯒ ꯃꯤ ꯍꯥꯠꯅꯤꯡꯉꯝꯒꯗ꯭ꯔꯥ? ꯅꯠꯇꯦ, ꯀꯞꯅꯤꯡꯉꯝꯒꯗ꯭ꯔꯥꯕ? ꯂꯨꯈ꯭ꯔꯖꯥꯠꯅꯤꯀꯣ꯫ ꯑꯩ ꯑꯃ ꯍꯥꯏꯅꯤꯡꯉꯤꯅ, ꯕꯦꯡꯗ ꯂꯩꯕ ꯄꯩꯁꯥꯁꯤꯕꯨ ꯑꯩꯒꯤꯅꯤ ꯀꯥꯏꯅ ꯈꯟꯕ ꯅꯨꯄꯥꯁꯤ, ꯍꯥꯏꯗꯤ ꯃꯤ ꯅꯨꯄꯤꯗꯨ ꯅꯨꯄꯥ ꯂꯩꯔꯦ ꯍꯥꯏꯕ, ꯕꯦꯡ ꯂꯩꯕ ꯄꯩꯁꯥꯒꯨꯝꯕꯗꯨꯕꯨ ꯃꯥꯏ ꯑꯣꯏꯅꯤ ꯈꯟꯕꯁꯤ ꯅꯣꯛꯅꯤꯡꯉꯛꯄꯩ ꯋꯥꯅꯤꯗ꯫ ꯑꯩ ꯍꯥꯏꯁꯤ ꯏꯅꯥꯎꯗ ꯅꯠꯇꯦꯀꯣ꯫ ꯍꯥ? ꯂꯩꯗꯅ? ꯅꯣꯏ ꯏꯇꯩꯃ ꯑꯩꯒꯁꯤ ꯌꯥꯝ ꯅꯨꯡꯁꯤꯅꯔꯝꯃꯤ꯫ ꯑꯁ, ꯅꯨꯡꯁꯤꯅꯔꯖꯥꯠꯅꯤ꯫ ꯃꯥ ꯑꯩ ꯀꯣꯏꯅꯕꯁꯤ ꯀꯔꯤ ꯍꯥꯏꯅꯤ, ꯈꯨꯀꯣꯏꯅ ꯑꯃꯅꯤ ꯍꯥꯏꯇꯥꯔꯦ꯫ ꯑꯩ ꯒꯥꯔꯤ ꯃꯟꯕ ꯑꯃ ꯂꯩꯔꯝꯃꯤꯅꯦ꯫ ꯁ꯭ꯀꯨꯇꯔ ꯑꯃ꯫ ꯑꯩ ꯃꯅꯤꯡꯗꯒꯁꯦ ꯅꯨꯡꯁꯤꯅ ꯀꯧꯔꯃꯤꯅ, ꯅꯣꯏ ꯏꯇꯩꯃ ꯀꯣꯏꯕ ꯆꯠꯃꯤꯟꯅꯁꯤ, ꯃꯁꯤ ꯆꯨꯝꯅꯒ ꯇꯣꯡꯕꯗꯤ ꯃꯁꯤꯗ ꯅꯞꯄꯤꯃꯤ ꯀꯟꯅ꯫ ꯑꯗꯨ ꯍꯧꯖꯤꯛꯇꯤ ꯃꯥꯁꯨ ꯀꯩꯅꯣ ꯀꯩꯅꯣꯝ ꯏꯇꯧ ꯇꯧꯔꯦꯅꯦ꯫ ꯀꯩꯅꯣ ꯉꯥꯡꯉꯤꯗꯨꯕꯣ? ꯃꯤ ꯂꯥꯛꯄꯁꯤꯗ꯫ ꯀꯩꯅꯣꯅꯦ? ꯃꯐꯝ ꯃꯔꯥꯡ ꯈꯪꯗꯦ ꯄꯪꯉꯥꯡ ꯉꯥꯡ ꯃꯤ ꯃꯃꯥꯡꯁꯤꯗ ꯀꯔꯤ ꯍꯥꯏ? ꯉꯥꯏꯈꯣꯅꯦ꯫ ꯉꯁꯤꯗꯤ ꯑꯩꯈꯣꯏ ꯊꯥꯕꯜ ꯂꯩꯁꯤꯕꯨ ꯗꯤꯁꯀꯣ ꯂꯥꯏꯠ ꯁꯤꯡꯉꯥꯏꯔꯤ꯫ ꯍꯩꯃꯥ꯫ ꯑꯦ, ꯄꯤꯄꯥ, ꯄꯤꯄꯥ, ꯍꯥ? ꯄꯨꯡꯂꯪ ꯂꯪꯈ꯭ꯔꯦ ꯋꯥꯅꯤ꯫ ꯀꯩꯅꯣ ꯅꯪ ꯉꯥꯡꯉꯤꯗꯨꯕꯣ? ꯑꯩ ꯏꯅꯥꯎ ꯂꯥꯛꯄꯁꯤꯗ, ꯑꯩ ꯏꯅꯥꯎ ꯏꯕꯨꯡꯉꯣ, ꯏꯅꯥꯎꯅ ꯈꯔ ꯅꯇꯩꯃꯁꯤ ꯄꯨꯕꯤꯌꯨ, ꯏꯅꯥꯎ ꯍꯣꯏꯗ ꯃꯄꯥꯟ ꯊꯣꯛꯄ ꯍꯥꯏꯁꯤ ꯊꯣꯛꯏ꯫ ꯏꯃꯥ꯫ ꯅꯌꯥꯝꯕꯣꯏꯗꯤ ꯀꯔꯤ ꯍꯥꯏꯅꯤ? ꯌꯥꯗ꯭ꯔꯦ! ꯀꯩꯅꯣ ꯉꯥꯡꯉꯤꯗꯨꯕꯣ? ꯑꯣ, ꯑꯩꯈꯣꯏ ꯆꯦꯆꯧꯗꯤ, ꯑꯩꯈꯣꯏꯅ ꯆꯠꯇꯣꯏꯁꯤ ꯑꯔꯨꯕ ꯃꯤꯇꯤꯡꯅꯤ, ꯑꯆꯧꯕ, ꯃꯤ ꯌꯥꯝ ꯌꯥꯝ ꯌꯥꯝꯈ꯭ꯔꯕ꯫ ꯅꯪꯅꯕꯨ ꯃꯄꯥꯟ ꯊꯣꯛꯇꯕ ꯈꯪꯕ ꯋꯥꯅꯤ꯫ ꯑꯔꯨꯕ ꯃꯤꯇꯤꯡ ꯆꯠꯀꯗꯧꯕ ꯅꯠꯇ꯭ꯔꯣ? ꯑꯗꯣ ꯈꯤꯇꯪ ꯄꯤꯔꯝꯃꯨꯅ꯫ ꯄꯩꯁꯥꯔꯣ? ꯂꯩꯇꯦ, ꯂꯩꯇꯦ꯫ 50ꯗꯣ ꯑꯣꯏꯁꯨ ꯄꯤꯔꯝꯃꯨ꯫ ꯊꯛꯅꯕ ꯑꯣꯏꯔꯝꯒꯅꯦꯕ, ꯂꯩꯇꯦꯕ꯫ ꯀꯗꯥꯏ? ꯄꯤꯔꯝꯃꯨ꯫ ꯏꯇꯩꯃ꯫ ꯀꯩꯗꯧꯒꯦ ꯅꯪ? ꯏꯇꯩꯃ, ꯇꯥꯃꯣ ꯁꯦꯟꯁꯦ ꯅꯅꯥꯎ ꯄꯤꯖꯔꯒꯦ꯫ ꯌꯥꯅꯤ꯫ ꯀꯩꯁꯨ ꯈꯟꯕꯤꯅꯨ, ꯏꯇꯩꯃ꯫ ꯅꯠꯇꯦ, ꯅꯠꯇꯦ꯫ ꯑꯦ, ꯏꯅꯥꯎ, ꯌꯥꯅꯤ, ꯅꯇꯩꯃꯅ ꯑꯣꯏꯅ ꯄꯤꯖꯅꯤ꯫ ꯅꯠꯇꯦ, ꯌꯥꯔꯦ, ꯌꯥꯔꯦ, ꯑꯣ, ꯑꯗꯨꯃꯥꯏꯅ ꯇꯧꯅꯨ꯫ ꯅꯇꯩꯃꯅ ꯃꯥꯏ ꯄꯤꯖꯅꯤ ꯀꯩꯗꯧꯔꯒꯦ? ꯏꯁ, ꯅꯣꯏ ꯄꯤꯗ꯭ꯔꯁꯨ ꯌꯥꯕ ꯋꯥꯅꯤꯗ꯫ ꯑꯩꯉꯣꯟꯗ ꯁꯤ ꯑꯣꯏꯕ ꯃꯤ ꯃꯃꯥꯡꯁꯤꯗ ꯑꯣꯏꯕ꯫ ꯏꯕꯨꯡꯉꯣ, ꯁꯨꯃꯥꯏꯅ ꯇꯧꯋꯤ꯫ ꯏꯅꯥꯎꯅ ꯆꯠꯄ ꯃꯇꯝ ꯏꯅꯥꯎ ꯀꯥꯔ ꯃꯃꯥꯡꯁꯤꯗ ꯅꯣꯏ ꯏꯇꯩꯃꯁꯦ ꯐꯖꯅ ꯇꯣꯡꯍꯟꯕꯤꯌꯨꯀꯣ꯫ ꯏꯃꯥ꯫ ꯑꯗꯨꯒ ꯌꯥꯝ ꯆꯦꯛꯁꯤꯟꯒꯗꯕ ꯑꯃꯅ, ꯏꯅꯥꯎꯒꯤ ꯀꯥꯔꯁꯦ ꯃꯥ ꯇꯣꯡꯕꯗꯨꯗꯀꯣ, ꯅꯪꯒꯤ ꯀꯥꯔꯁꯤꯗ ꯍꯦꯟꯅ ꯐꯖꯕ ꯀꯥꯔ ꯑꯃꯒ ꯂꯥꯛꯑꯗꯤ, ꯃꯥ ꯑꯃꯨꯛ ꯆꯣꯡꯊꯔ ꯆꯦꯟꯈꯤꯅꯤꯀꯣ꯫ ꯉꯥꯎꯔꯕ ꯍꯥꯏꯕꯅꯤ ꯅꯪꯕꯣ꯫ ꯋꯥꯔꯤꯅꯤꯗ꯫ ꯑꯁ, ꯋꯥꯔꯤ꯫ ꯃꯤ ꯑꯁꯤ ꯀꯩꯅ ꯈꯟꯗꯣꯏꯅꯣ ꯅꯪ ꯉꯥꯡꯉꯤꯗꯨꯕꯣ? ꯋꯥꯔꯤ ꯋꯥꯅꯤꯗ ꯑꯩ ꯍꯥꯏꯁꯤ꯫ ꯁꯤ ꯃꯔꯣꯟ ꯑꯃ ꯑꯩ, ꯁꯤ ꯑꯃꯨꯛ ꯂꯥꯛꯑꯦꯅꯦ ꯑꯩꯗꯤ ꯃꯤ ꯃꯃꯥꯡꯁꯤꯗ ꯑꯩꯗꯤ꯫ ꯁꯤ ꯑꯃꯨꯛ ꯂꯥꯛꯑꯦ꯫ I love you. ꯅꯪ ꯒꯥꯔꯤꯁꯦ ꯑꯩ ꯐꯖꯅ ꯆꯥꯝꯕꯤꯔꯒꯦ꯫ ꯑꯗꯨꯒꯅꯦ, ꯆꯥꯝꯕ ꯂꯣꯏꯔꯒ ꯐꯤ ꯑꯀꯪꯕ ꯑꯃꯅꯁꯨ ꯑꯩ ꯐꯖꯅ ꯇꯩꯊꯣꯛꯄꯤꯔꯒꯦꯕ꯫ ꯑꯗꯣ ꯅꯪ ꯑꯩꯉꯣꯟꯗ ꯂꯨꯄꯥ 20ꯗꯤ ꯄꯤꯌꯨꯀꯣ꯫ ꯍꯣꯏꯅꯦ, ꯍꯣꯏꯅꯦ, ꯑꯗꯨꯒ ꯄꯤꯒꯦ꯫ ꯆꯀꯥꯗꯒꯤ ꯂꯩꯈꯣꯝꯒꯁꯦ ꯑꯩ ꯂꯣꯏ ꯂꯧꯊꯣꯛꯀꯦ꯫ ꯑꯗꯣ ꯅꯪ ꯂꯨꯄꯥ 20ꯗꯤ ꯄꯤꯌꯨꯀꯣ, I love you. ꯍꯣꯏꯅꯦ, ꯄꯤꯒꯦꯅꯦ꯫ ꯑꯗꯣ I love you. ꯍꯥ? ꯅꯪ ꯀꯩꯊꯦꯜꯗꯒ ꯂꯥꯛꯄ ꯎꯈꯤꯗ꯭ꯔꯦ꯫ ꯅꯪꯕꯨ ꯅꯁꯥ ꯉꯝꯗꯕ ꯌꯥꯎꯕ꯭ꯔꯣ? ꯅꯪ ꯅꯍꯥꯟ ꯀꯪꯂꯥꯄꯥꯠ ꯃꯌꯥꯗ ꯑꯩꯉꯣꯟꯗ ꯒꯥꯔꯤ ꯆꯥꯝꯍꯜꯂꯒ ꯂꯨꯄꯥ 20 ꯄꯤꯅꯤ ꯍꯥꯏꯔꯒ ꯄꯩꯁꯥ ꯄꯤꯔꯝꯗꯅ ꯑꯍꯥꯡꯕ ꯕꯣꯇꯜ ꯑꯃꯅ ꯑꯩ ꯀꯣꯛꯇ ꯊꯣꯝꯃꯝꯃ ꯆꯠꯈꯤꯕꯗꯨ ꯅꯠꯇ꯭ꯔꯥ? ꯃꯥꯅꯤ, ꯅꯪꯅꯦ꯫ ꯅꯪ ꯉꯁꯤꯗꯤ ꯑꯩ ꯄꯩꯁꯥ ꯄꯤꯔꯝꯗꯅ ꯆꯠꯄ ꯌꯥꯔꯣꯏꯀꯣ꯫ ꯅꯍꯥꯟ ꯅꯣꯡꯃꯁꯨ ꯅꯥꯒꯥ ꯃꯄꯥꯟꯒꯤ ꯌꯨꯝ ꯑꯋꯥꯡꯕ ꯑꯃꯒꯤ ꯃꯊꯛꯇ ꯂꯩꯉꯣꯏ ꯇꯥꯇꯥ ꯒꯥꯔꯤ ꯑꯃ ꯍꯣꯟꯒꯠꯄꯒꯤ ꯂꯨꯄꯥ 300 ꯄꯤꯅꯤ ꯍꯥꯏꯔꯒ ꯂꯨꯄꯥ 30 ꯈꯛꯇꯪ ꯄꯤꯔꯝꯕꯗꯣ꯫ ꯑꯩ ꯄꯩꯁꯥ ꯄꯤꯔꯝꯃꯣ꯫ ꯍꯣꯏ, ꯑꯩ ꯄꯩꯁꯥ ꯄꯤꯔꯝꯃꯣ꯫ ꯅꯪ ꯃꯤ ꯑꯣꯟꯅꯕ ꯑꯣꯏꯔꯝꯒꯅꯤꯅꯦ꯫ ꯍꯦ, ꯃꯥꯅꯦ꯫ ꯃꯤ ꯑꯣꯟꯅꯕ ꯑꯣꯏꯔꯝꯒꯅꯤ, ꯏꯕꯨꯡꯉꯣ꯫ ꯅꯠꯇꯦ, ꯏꯇꯩꯃ꯫ ꯃꯥꯅꯦ꯫ ꯃꯥꯁꯦ ꯑꯩ ꯌꯥꯝ ꯃꯨꯟꯅ ꯃꯁꯛ ꯈꯪꯉꯦꯕ꯫ ꯀꯌꯥꯗ ꯁꯤꯕꯨ ꯌꯦꯡꯉꯨꯅꯦ꯫ ꯄꯩꯁꯥꯒ ꯌꯥꯝ ꯄꯥꯏꯕꯅꯦ꯫ ꯕꯦꯡꯀ ꯇꯧꯕꯅꯦ꯫ ꯃꯥꯒꯤ ꯒꯥꯔꯤ ꯃꯃꯥꯡꯗꯒꯁꯦ ꯅꯨꯄꯤ ꯃꯁꯛ ꯐꯖꯕ ꯃꯌꯥꯝ ꯃꯌꯥꯝ ꯍꯥꯞꯄ ꯄꯨꯔ ꯆꯠꯄꯅꯦ꯫ ꯌꯥꯝ ꯐꯠꯇꯕꯅꯦ, ꯅꯨꯄꯤ ꯀꯔꯕꯥꯔ ꯇꯧꯕ ꯃꯤꯅꯤꯍꯦ꯫ ꯅꯪ ꯀꯅꯥ ꯃꯁꯛ ꯈꯪꯕ꯭ꯔꯥ? ꯍꯥ? ꯁꯤ ꯊꯣꯛꯑꯣꯏꯗꯕ꯫ ꯑꯩ ꯄꯩꯁꯥ ꯄꯤꯔꯛꯑꯣꯀꯣ꯫ ꯀꯥꯇꯨ ꯀꯥꯔꯟ ꯄꯪꯉꯥꯡ ꯉꯥꯡꯅꯨ꯫ ꯑꯩ ꯄꯩꯁꯥ ꯄꯤꯔꯝꯗ ꯆꯠꯄ ꯌꯥꯔꯣꯏ꯫ ꯑꯩ ꯄꯩꯁꯥ ꯄꯤꯔꯝꯃꯣ꯫ ꯊꯣꯛꯑꯣꯏ ꯎꯁꯤꯠꯇꯕ꯫ ꯅꯪ ꯉꯥꯡꯉꯤ ꯀꯅꯥ ꯉꯥꯡꯉꯤ? ꯀꯅꯥ ꯉꯥꯡꯉꯤ? ꯍꯥ? ꯇꯥꯃꯣꯆꯧ, ꯑꯩꯉꯣꯟꯗ ꯐꯨꯕꯤꯒꯅꯣꯕ꯫ ꯑꯩ ꯌꯥꯝ ꯅꯥꯏꯌꯦ꯫ ꯑꯩ ꯃꯉꯣꯟꯗꯒꯤ ꯄꯩꯁꯥ ꯂꯧꯍꯧꯒꯦꯕ꯫ ꯃꯥꯅ ꯄꯩꯁꯥ ꯄꯤꯗꯅꯕ ꯍꯥꯏꯖꯤꯟꯅꯩꯅꯦ꯫ ꯑꯩ ꯄꯩꯁꯥ ꯄꯤꯔꯣ꯫ ꯍꯦ, ꯃꯈꯨꯠ ꯑꯃꯣꯠꯄꯁꯤꯗ ꯃꯤ ꯄꯥꯏꯔꯨꯅꯨꯅꯦ, ꯄꯥꯏꯔꯨꯅꯨ꯫ ꯀꯩ ꯁꯤꯕꯣ, ꯁꯤꯕꯣ? ꯁꯤ ꯊꯣꯛꯑꯣꯏꯗꯕ꯫ ꯃꯈꯨꯠ ꯑꯃꯣꯠꯁꯤꯅ ꯇꯥꯞ ꯇꯥꯞꯀ ꯄꯥꯟꯅ꯫ ꯑꯩꯅ ꯑꯉꯥꯎꯕꯅꯦ ꯃꯁꯤ ꯍꯟꯕꯤꯕꯁꯤꯃꯗꯤ꯫ ꯃꯁꯤ ꯀꯥꯇꯨ ꯀꯥꯔꯟ ꯋꯥꯡꯉꯦ꯫ ꯏꯇꯩꯃ ꯈꯔ ꯋꯥꯔꯛꯄꯤꯗꯣ꯫ ꯏꯃꯥ! ꯀꯩꯅꯣ ꯏꯇꯩꯃꯅ ꯇꯧꯕꯤꯔꯝꯃꯤꯁꯤꯕꯣ? ꯇꯥꯝꯆꯥꯅ ꯏꯇꯩꯃꯗ ꯀꯩ ꯂꯥꯜꯂꯝꯃꯒꯦ? ꯅꯅꯥꯎ, ꯇꯨ, ꯃꯣꯏꯅ ꯑꯩꯉꯣꯟꯗ ꯐꯨꯔꯤꯕ, ꯃꯣꯏꯅ ꯐꯨꯔꯤꯅꯦ꯫ ꯇꯨ, ꯃꯣꯏꯅ ꯐꯨꯔꯤꯕ ꯑꯩꯉꯣꯟꯗ꯫ ꯃꯥꯅ ꯉꯍꯥꯟ ꯅꯣꯡꯃ ꯅꯥꯒꯥ ꯃꯄꯥꯟꯗ ꯌꯨꯝ ꯑꯋꯥꯡꯕ ꯑꯃꯒꯤ ꯃꯊꯛꯇ ꯂꯩꯉꯣꯏ ꯇꯥꯇꯥ ꯒꯥꯔꯤ ꯑꯃ ꯍꯣꯟꯒꯠꯄꯒꯤ ꯂꯨꯄꯥ 300 ꯄꯤꯅꯤ ꯍꯥꯏꯕꯀꯣ꯫ ꯑꯗꯨꯒ ꯂꯨꯄꯥ 30 ꯈꯛꯇꯪ ꯄꯤꯔꯝꯃꯤꯕ꯫ ꯀꯪꯂꯥꯄꯥꯠꯇ ꯒꯥꯔꯤ ꯆꯥꯝꯍꯜꯂꯒ ꯂꯨꯄꯥ 20 ꯄꯤꯌꯨ ꯍꯥꯏꯔꯒ ꯄꯩꯁꯥ ꯄꯤꯗꯕꯤꯗ ꯑꯍꯥꯡꯕ ꯕꯣꯇꯜ ꯑꯃꯅ ꯑꯩ ꯀꯣꯛꯇ ꯊꯣꯝꯃꯝꯃ ꯆꯠꯈ꯭ꯔꯤꯅꯦ꯫ ꯑꯩ ꯃꯉꯣꯟꯗ ꯄꯩꯁꯥ ꯂꯧꯍꯧꯗꯣꯏꯅꯦ꯫ ꯇꯥꯝꯆꯥ! ꯐꯨꯔꯤꯕ꯫ ꯅꯪꯗꯤ ꯀꯔꯤꯒꯤ ꯃꯤꯒꯤ ꯊꯃꯣꯏ ꯄꯥꯟꯗꯕ? ꯁꯥꯒꯤ ꯋꯥꯈꯜ ꯆꯦꯟꯕ ꯃꯈꯣꯏꯒꯤ ꯃꯅꯥꯛꯇ ꯀꯩꯒꯤ ꯆꯪꯂꯨꯔꯤꯕꯅꯣ? ꯀꯩꯅꯣ ꯍꯥꯏꯁꯤꯕꯣ? ꯃꯈꯣꯏꯗꯤ ꯃꯤ ꯅꯠꯇꯦ, ꯁꯥꯅꯦ, ꯁꯥ! ꯍꯦ! ꯀꯩꯅꯣ ꯁꯤꯕꯣ? ꯍꯥꯏꯔꯤꯁꯤꯅꯗꯤ ꯑꯩꯁꯦ ꯁꯥꯅꯤ ꯁꯤꯅꯤꯅꯦ꯫ ꯑꯩ ꯁꯣꯝꯗ ꯍꯥꯏꯕ ꯅꯠꯆꯗꯦ꯫ ꯃꯤ ꯑꯣꯏꯅ ꯄꯣꯛꯂꯨꯔꯒ ꯃꯤꯒꯤ ꯋꯥꯈꯜ ꯆꯦꯟꯗꯕ, ꯁꯥꯒꯤ ꯋꯥꯈꯜ ꯆꯦꯟꯕ ꯃꯈꯣꯏꯗ ꯍꯥꯏꯖꯕꯅꯤ꯫ ꯑꯩ ꯃꯈꯥ ꯇꯥꯅꯨ! ꯅꯪ ꯍꯥꯏꯗꯣ ꯀꯅꯥꯗꯅꯣ? ꯅꯪ ꯍꯥꯏꯗꯣ ꯀꯅꯥꯗꯅꯣ? ꯂꯥꯛꯏꯕ ꯃꯤꯁꯤ ꯅꯪ ꯀꯅꯥꯅꯣ ꯈꯪꯕ꯭ꯔꯣ? ꯍꯥ? ꯅꯪꯒꯨꯝꯕꯁꯤꯗꯤ ꯏꯕꯨꯡꯉꯣ, ꯂꯥꯛ ꯂꯥꯛ ꯂꯩꯔꯒꯅꯦ, ꯃꯤꯅꯥꯏ ꯑꯣꯏꯅ ꯁꯤꯖꯤꯟꯅꯕ ꯉꯝꯕ, ꯈꯪꯕ꯭ꯔꯥ? ꯏꯇꯩꯃ, ꯑꯩ ꯃꯥꯕꯨ ꯃꯁꯛ ꯃꯨꯟꯅ ꯈꯪꯉꯦ꯫ ꯃꯥ ꯃꯄꯥ ꯃꯄꯨꯅ ꯍꯨꯔꯥꯟꯅ ꯂꯥꯛꯑ ꯇꯥꯜꯂꯝꯕ ꯁꯦꯜ ꯈꯔ ꯄꯥꯏꯔꯒ ꯂꯅꯥꯏ ꯕꯦꯡ ꯂꯤꯡꯈꯠꯄ꯫ ꯀꯌꯥꯅꯣ ꯁꯤꯕꯣ? ꯂꯥꯏꯔꯕꯁꯤꯡꯗ ꯁꯦꯟꯊꯪ ꯄꯤꯕꯒꯤ ꯅꯃꯥꯗ ꯁꯦꯟꯗꯣꯏ ꯆꯥꯎꯅ ꯆꯥꯎꯅ ꯈꯣꯝꯒꯠꯂꯒ ꯂꯥꯏꯔꯕꯁꯤꯡꯗꯒꯤ ꯏ ꯆꯨꯞꯂꯤꯕ꯫ ꯂꯝꯗꯝꯁꯤꯒꯤ ꯅꯨꯄꯤ ꯅꯨꯄꯤ ꯀꯌꯥꯕꯨ ꯀꯔꯤꯁꯨ ꯂꯩꯇꯅ ꯈꯟꯕ꯫ ꯑꯗꯨꯒ ꯏꯇꯩꯃꯈꯣꯏꯒꯨꯝ ꯃꯤ ꯀꯌꯥꯒꯤꯅ ꯃꯤꯠꯂꯨꯕ ꯑꯅꯤꯁꯨꯕ ꯂꯥꯏ꯫ ꯍꯥꯏ ꯀ꯭ꯂꯥꯁ꯫ ꯅꯪ ꯑꯗꯨꯃꯥꯏꯅ ꯉꯥꯡꯒꯗꯕ꯭ꯔꯥ? ꯍꯥ? ꯅꯪ ꯑꯗꯨꯃꯥꯏꯅ ꯉꯥꯡꯒꯗꯕ ꯃꯤꯅꯦꯁꯦ? ꯃꯤ ꯎꯁꯤꯠꯇꯕ꯫ ꯑꯩ ꯅꯪꯕꯨ ꯑꯃꯨꯛꯇꯪ ꯃꯐꯝ ꯆꯥꯕ ꯃꯐꯝ ꯑꯃ ꯊꯦꯡꯅꯒꯦ ꯍꯥꯏꯗꯨꯅ ꯉꯥꯏꯔꯝꯕꯅꯦ꯫ ꯑꯗꯨꯕꯨ ꯃꯐꯝ ꯑꯁꯤꯃꯛꯇꯤ ꯅꯪ ꯅꯁꯥꯃꯛꯀꯤꯅꯦ꯫ ꯑꯩ ꯃꯐꯝꯁꯤ ꯅꯉꯣꯟꯗ ꯈꯨꯠ ꯊꯥꯅꯤꯡꯗꯦ꯫ ꯁꯥꯔ, ꯑꯝꯇ ꯉꯥꯏꯈꯣ꯫ ꯅꯣꯏ ꯇꯧꯔꯤꯁꯤ ꯀꯩꯅꯣ? ꯅꯣꯏ ꯇꯧꯔꯤꯁꯤ ꯀꯩꯅꯣꯕ? ꯑꯩ ꯃꯥꯏꯁꯨ ꯈꯤꯇ ꯌꯦꯡꯗꯕ ꯌꯨꯝꯗ ꯂꯥꯛꯄ ꯃꯤ ꯑꯃꯗꯕꯨ ꯑꯗꯨꯃꯥꯏꯅ ꯉꯥꯡꯕ ꯍꯧꯅꯕ꯭ꯔꯣ? ꯉꯁꯤꯗꯒꯤ ꯅꯣꯏ ꯌꯨꯝꯁꯤ ꯂꯩꯕ ꯁꯨꯡꯌꯥ ꯌꯥꯔꯣꯏ ꯍꯥꯏꯕꯁꯤꯅꯤ꯫ ꯅꯣꯏ ꯈꯨꯃꯟ ꯇꯥꯕꯁꯨ ꯌꯥꯔꯣꯏ꯫ ꯑꯦ ꯅꯨꯄꯥ! ꯅꯪ ꯀꯩ ꯌꯦꯡꯉꯤ? ꯍꯥ? ꯃꯣꯏ ꯇꯧꯔꯤꯁꯤ ꯀꯩꯅꯣ? ꯃꯣꯏ ꯇꯧꯔꯤꯁꯤ ꯀꯩꯅꯣꯕ? ꯑꯩ ꯃꯥꯏꯁꯨ ꯈꯤꯇ ꯌꯦꯡꯗꯕ ꯅꯣꯏ ꯉꯁꯤꯗꯒꯤ ꯅꯣꯏ ꯑꯩꯅ ꯀꯩꯗꯧꯕ ꯌꯦꯡꯉꯨꯗꯣꯏꯅꯣ? ꯇꯥꯃꯣꯆꯧ, ꯅꯪ ꯏꯇꯩꯃꯅ ꯍꯥꯏꯔꯤꯕ ꯃꯌꯥꯝꯁꯤ ꯋꯥ ꯑꯃꯠꯇ ꯉꯥꯡꯂꯔꯣꯏꯗ꯭ꯔꯣ? ꯑꯩꯈꯣꯏꯕꯨ ꯌꯨꯝꯁꯤꯗ ꯂꯩꯔꯅꯨ ꯍꯥꯏꯕ꯭ꯔꯣ, ꯇꯥꯃꯣꯆꯧ? ꯍꯥꯏꯕꯤꯌꯨ, ꯇꯥꯃꯣꯆꯧ꯫ ꯑꯩꯈꯣꯏꯕꯨ ꯌꯨꯝꯁꯤꯗ ꯂꯩꯔꯅꯨ ꯍꯥꯏꯕ꯭ꯔꯣ? ꯇꯥꯃꯣꯆꯧ, ꯑꯩꯈꯣꯏ ꯌꯨꯝꯁꯤꯗ ꯁꯨꯝ ꯂꯩꯖꯒꯦꯀꯣ꯫ ꯏꯇꯩꯃꯗ ꯌꯥꯅꯕ ꯈꯔ ꯍꯥꯏꯅꯕꯤꯌꯨ꯫ ꯑꯩꯈꯣꯏꯕꯨ ꯇꯥꯟꯊꯣꯛꯄꯤꯒꯅꯨꯀꯣ, ꯇꯥꯃꯣꯆꯧ꯫ ꯑꯩ, ꯅꯣꯏꯁꯨ ꯅꯇꯩꯃ ꯍꯥꯏꯁꯦ ꯅꯣꯏ ꯈꯔ ꯏꯜꯂꯨꯅꯦ꯫ ꯅꯅꯥꯎ, ꯑꯩꯈꯣꯏ ꯀꯥꯏꯗ ꯂꯩꯗꯣꯏꯅꯣ? ꯇꯥꯝꯆꯥ, ꯑꯩꯈꯣꯏꯒꯤ ꯂꯩꯐꯝ ꯀꯩꯒꯤ ꯂꯩꯔꯣꯏꯗꯣꯏꯅꯣ? ꯃꯁꯤ ꯑꯩꯈꯣꯏꯒꯤ ꯌꯨꯝꯅꯦ꯫ ꯂꯥꯛꯑꯣ ꯇꯥꯝꯆꯥ, ꯆꯪꯁꯤ ꯂꯥꯛꯑꯣ ꯇꯥꯝꯆꯥ꯫ ꯑꯩ ꯇꯜꯂꯦ꯫ ꯂꯥꯛꯑꯣ, ꯃꯁꯤ ꯑꯩꯈꯣꯏꯒꯤ ꯌꯨꯝꯅꯦ, ꯂꯥꯛꯑꯣ꯫ ꯑꯩ ꯇꯜꯂꯦ꯫ ꯑꯦ, ꯁꯦ! ꯁꯤ ꯈꯪꯕ꯭ꯔꯥ? ꯐꯤꯔꯣꯜꯗꯣ ꯌꯥꯎꯔꯕꯅꯤ꯫ ꯈꯪꯕ꯭ꯔꯥ? ꯉꯁꯤꯗꯤ ꯅꯣꯏ ꯌꯨꯝꯁꯤ ꯆꯪꯕ ꯌꯥꯔꯣꯏ꯫ ꯍꯦꯛ ꯆꯪꯕꯗ ꯈꯣꯡꯎꯞ ꯇꯥꯕ ꯁꯨꯡꯌꯥ ꯌꯥꯔꯣꯏ ꯍꯥꯏꯕꯁꯤꯅꯤ꯫ ꯄꯨꯝꯅꯃꯛꯁꯤ ꯅꯪꯅ ꯊꯣꯛꯍꯟꯕ꯫ ꯈꯪꯕ꯭ꯔꯥ? ꯍꯦꯛ ꯆꯪꯕꯗ ꯑꯩꯅ ꯀꯩꯗꯧꯒꯦ ꯌꯦꯡꯉꯨ ꯅꯣꯏ꯫ ꯅꯅꯥꯎ, ꯑꯩꯈꯣꯏ ꯀꯥꯏꯗꯅꯣꯃ ꯆꯠꯂꯁꯦ꯫ ꯇꯥꯝꯆꯥ! ꯑꯩ ꯁꯤꯗ ꯂꯩꯕ ꯌꯥꯝ ꯀꯤꯌꯦꯕ꯫ ꯃꯁꯤ ꯑꯩꯈꯣꯏꯒꯤ ꯌꯨꯝꯅꯦ꯫ ꯑꯩ ꯇꯜꯂꯦ, ꯃꯣꯏꯅ ꯑꯩꯉꯣꯟꯗ ꯌꯥꯝ ꯐꯨꯏꯌꯦ꯫ ꯑꯩ ꯅꯥꯏꯌꯦ, ꯑꯩꯒꯤ ꯀꯥꯏꯗꯅꯣꯝ ꯆꯠꯁꯤ ꯂꯥꯛꯑꯣ꯫ ꯂꯥꯏꯑꯣꯏꯈ꯭ꯔꯕ ꯏꯃꯥ ꯄꯥꯕꯨꯡꯗꯨꯅ ꯇꯝꯕꯤꯔꯝꯕꯅꯦ, ꯇꯥꯝꯆꯥ꯫ ꯑꯩ ꯁꯤꯗ ꯂꯩꯕ ꯀꯤ, ꯑꯥ ꯆꯠꯁꯤ ꯂꯥꯛꯑꯣ꯫ ꯅꯤꯡꯈꯥꯏꯔꯛꯂꯦ ꯉꯁꯤꯗꯤ, ꯀꯤꯟꯊꯔꯛꯂꯦ ꯈꯥꯡꯄꯣꯛꯁꯪ꯫ ꯃꯪꯂꯝꯕ ꯅꯣꯡꯁꯨ ꯆꯨꯔꯛꯂꯦ, ꯏꯒꯤ ꯅꯣꯡꯖꯨ ꯑꯣꯏꯅ꯫ ꯀꯩꯗꯅꯣ ꯄꯨꯟꯁꯤ ꯀꯗꯣꯝꯗꯅꯣ, ꯃꯥꯏꯀꯩ ꯈꯪꯗ ꯄꯥꯏꯈ꯭ꯔꯒꯅꯤ꯫ ꯅꯤꯡꯈꯥꯏꯔꯛꯂꯦ ꯉꯁꯤꯗꯤ, ꯀꯤꯟꯊꯔꯛꯂꯦ ꯈꯥꯡꯄꯣꯛꯁꯪ, ꯀꯤꯟꯊꯔꯛꯂꯦ ꯈꯥꯡꯄꯣꯛꯁꯪ꯫ 10 ꯑꯣꯏꯔꯁꯨ, 20 ꯑꯣꯏꯔꯁꯨ, 100 ꯑꯣꯏꯔꯁꯨ ꯍꯥꯞꯄꯤꯌꯣ, ꯗꯣꯅꯦꯁꯟ ꯈꯤꯇ ꯍꯥꯞꯄꯤꯌꯣ꯫ ꯑꯩꯈꯣꯏ ꯂꯥꯏꯔꯕ ꯁꯥꯟꯅꯔꯣꯏ ꯂꯥꯡꯉꯝꯕ, ꯃꯥꯒꯤꯗꯃꯛꯇ ꯑꯩꯈꯣꯏ ꯑꯉꯝꯕ ꯗꯣꯅꯦꯁꯟ ꯃꯌꯥꯝꯗꯒꯤ ꯂꯤꯡꯖꯕꯅꯤ꯫ ꯁꯥꯟꯅꯔꯣꯏ ꯃꯥ ꯍꯧꯖꯤꯛ ꯑꯗꯨꯝꯂꯕ ꯏꯟꯗꯣꯅꯦꯁꯤꯌꯥꯒꯤ ꯖꯀꯥꯔꯇꯥ ꯍꯥꯏꯕ ꯃꯐꯝꯗꯨꯗ ꯋꯥꯔꯜ ꯕꯣꯛꯁꯤꯡ ꯆꯦꯝꯄꯤꯌꯟꯁꯤꯞ ꯁꯥꯟꯅꯕ ꯆꯠꯀꯗꯧꯔꯤ꯫ ꯃꯥꯒꯤꯗꯃꯛꯇ ꯂꯥꯏꯔꯕ ꯁꯥꯟꯅꯔꯣꯏ ꯑꯣꯏꯕꯅꯤꯅ ꯑꯩꯈꯣꯏ ꯑꯉꯝꯕ ꯈꯤꯇꯪ ꯃꯇꯦꯡ ꯅꯤꯖꯕꯅꯤ ꯃꯌꯥꯝ꯫ ꯑꯗꯣ ꯂꯨꯄꯥ 10ꯇ ꯑꯣꯏꯁꯨ ꯍꯥꯞꯄꯤꯌꯣ꯫ Donation, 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 donation. Donation ꯈꯤꯇ ꯍꯥꯞꯄꯤꯌꯨ, ꯗꯣꯅꯦꯁꯟ ꯈꯤꯇ꯫ ꯈꯤꯇ ꯍꯥꯞꯄꯤꯌꯨ, ꯗꯣꯅꯦꯁꯟ꯫ ꯑꯣꯟꯊꯣꯛꯅ ꯌꯥꯝꯈ꯭ꯔꯦ ꯗꯣꯅꯦꯁꯟꯁꯦ꯫ ꯗꯣꯅꯦꯁꯟ꯫ ꯁꯣꯝꯗꯤ ꯑꯣꯖꯥ ꯉꯥꯛꯇꯅꯤꯅ ꯏꯀꯥꯏꯔꯦ, ꯈꯨꯔꯨꯝꯕ ꯇꯣꯛꯑꯒꯦ ꯑꯩ꯫ ꯂꯨꯄꯥ 10ꯇ ꯍꯥꯞꯄꯤꯌꯨ꯫ ꯑꯩꯈꯣꯏ ꯂꯥꯏꯔꯕ ꯁꯥꯟꯅꯔꯣꯏ ꯑꯩꯈꯣꯏ ꯑꯉꯝꯕ ꯃꯇꯦꯡ ꯅꯤꯖꯕꯅꯦ ꯃꯌꯥꯝ꯫ ꯗꯣꯅꯦꯁꯟ, ꯗꯣꯅꯦꯁꯟꯁꯦ ꯁꯨꯝ ꯍꯥꯞꯄ ꯉꯥꯏꯔꯗꯤ ꯁꯤꯟꯁꯦ ꯁꯨꯡꯂꯣꯏ ꯂꯣꯏꯔꯣꯏꯗꯧꯔꯤ꯫ ꯗꯣꯅꯦꯁꯟ ꯏꯃꯥ꯫ Donation, donation, donation. ꯑꯩꯈꯣꯏ ꯂꯥꯏꯔꯕ ꯁꯥꯟꯅꯔꯣꯏ ꯂꯥꯡꯉꯝꯕꯒꯤꯗꯃꯛꯇ ꯑꯩꯈꯣꯏ ꯑꯉꯝꯕ ꯃꯇꯦꯡ ꯅꯤꯖꯕꯅꯤ ꯃꯌꯥꯝ꯫ ꯃꯥ ꯂꯥꯏꯔꯕꯅꯤꯅ ꯍꯧꯖꯤꯛ ꯋꯥꯔꯜ ꯕꯣꯛꯁꯤꯡ ꯆꯦꯝꯄꯤꯌꯟꯁꯤꯞ ꯁꯥꯟꯅꯕ ꯆꯠꯄꯁꯤꯗ ꯃꯥ ꯁꯣꯏꯗꯅ ꯃꯥꯏ ꯄꯥꯛꯄ ꯁꯥꯟꯅꯔꯣꯏ ꯑꯃ ꯑꯣꯏꯔꯁꯅꯨ ꯍꯥꯏꯗꯅ ꯑꯩꯈꯣꯏ ꯑꯉꯝꯕ ꯃꯇꯦꯡ ꯅꯤꯖꯕꯅꯤ ꯃꯌꯥꯝ꯫ ꯗꯣꯅꯦꯁꯟ ꯈꯤꯇ ꯍꯥꯞꯄꯤꯌꯣ, ꯗꯣꯅꯦꯁꯟ, ꯗꯣꯅꯦꯁꯟ꯫ ꯀꯩꯗꯧꯔꯒꯦ ꯁꯨꯝ ꯑꯗꯣ? ꯍꯩ, ꯇꯥꯏꯕꯝꯆꯥ, ꯀꯩꯅꯣ ꯅꯪ ꯇꯧꯔꯤꯗꯨꯕꯣ ꯑꯗꯨꯗ? ꯁꯤ ꯃꯤ ꯗꯣꯅꯦꯁꯟ ꯃꯤ ꯃꯌꯥꯝꯒ ꯂꯥꯛꯏꯉꯩꯗ ꯂꯝꯕꯤ ꯃꯥꯡꯁꯤꯗ ꯁꯤꯗ ꯄꯩꯁꯥ ꯃꯌꯥꯝ ꯍꯥꯞꯄꯤꯉꯩꯁꯤꯗ ꯁꯦꯟ ꯈꯤꯇꯪ ꯍꯥꯞꯄ ꯂꯣꯏꯔꯒ ꯑꯩꯈꯣꯏ ꯃꯇꯦꯡ ꯈꯤꯇꯪ ꯄꯥꯡꯁꯦꯅ ꯍꯥꯏꯔꯛꯀꯗꯣꯏ꯫ ꯅꯣꯏꯅ ꯃꯣꯕꯥꯏꯜ ꯐꯣꯟꯗ ꯊꯥꯡꯒꯠꯇ ꯃꯦꯠꯇꯅ ꯂꯩꯗꯨꯕꯨ ꯅꯪꯕꯣ? ꯏꯕꯣ, ꯅꯪ ꯑꯃ ꯃꯣꯕꯥꯏꯜꯅ ꯉꯥꯎꯕꯕꯨ, ꯅꯪꯅꯦ ꯄꯞꯖꯤ ꯒꯦꯝꯅ ꯉꯥꯎꯕꯕꯨꯅꯦ, ꯄꯞꯖꯤ ꯑꯣꯜꯂ ꯄꯥꯏꯔ ꯆꯠꯈꯤꯖꯅꯤꯍꯦ ꯅꯪ꯫ ꯑꯁꯦꯡꯕꯅꯤꯀꯣ, ꯅꯪ ꯁꯦꯡꯅ ꯍꯥꯏꯕꯤ꯫ ꯉꯥꯎꯔꯕꯅꯦ, ꯃꯣꯕꯥꯏꯜꯅ ꯉꯥꯎꯔꯕꯅꯦ ꯅꯪ꯫ ꯍꯥꯏꯒꯨꯝꯗꯅ ꯂꯝꯗꯝꯁꯦ ꯃꯣꯕꯥꯏꯜꯅ ꯉꯥꯎꯗꯕ ꯃꯤ ꯑꯝꯇ ꯂꯩꯔꯛꯇ꯭ꯔꯦꯅꯦ꯫ ꯃꯣꯕꯥꯏꯜꯅ ꯑꯉꯥꯡ ꯃꯆꯥꯗꯒꯤ ꯑꯍꯟꯗꯒꯤ ꯅꯨꯄꯤꯗ ꯅꯍꯥ, ꯑꯗꯩ ꯃꯌꯨꯝ ꯄꯥꯜꯂꯕ ꯅꯨꯄꯤ, ꯃꯌꯨꯝ ꯄꯥꯜꯂꯕ ꯅꯨꯄꯥ, ꯂꯣꯏꯔꯦ, ꯃꯣꯕꯥꯏꯜꯅ ꯉꯥꯎꯗꯕ ꯑꯝꯇ ꯂꯩꯇ꯭ꯔꯦ ꯍꯧꯖꯤꯛ꯫ ꯃꯁꯤꯒꯤ ꯌꯥꯝꯅ ꯃꯌꯦꯛ ꯂꯥꯔꯕ ꯈꯨꯗꯝ ꯍꯥꯏꯕꯕꯨ, ꯌꯨꯝꯒ ꯄꯥꯜꯂꯕ ꯅꯨꯄꯤꯁꯤꯡꯁꯤꯗ, "ꯑꯁ, ꯁꯣꯏꯒꯤ ꯉꯥꯡꯉꯤꯅꯤ, ꯅꯪ ꯂꯦꯡꯕ ꯌꯥꯗꯦ, ꯂꯦꯡꯕ ꯌꯥꯗꯦꯅ" ꯎꯄꯥꯏ ꯂꯩꯇꯅ ꯐꯃꯨꯡꯗ ꯍꯦꯛ ꯂꯩꯕ꯫ ꯐꯃꯨꯡꯗ ꯂꯩꯕꯗꯨꯗ ꯇꯧꯐꯝꯗꯤ ꯈꯪꯗ꯭ꯔꯦ, ꯃꯣꯕꯥꯏꯜ ꯐꯣꯟꯗꯣ ꯑꯗꯨꯝ ꯌꯦꯡꯕꯗ ꯃꯣꯕꯥꯏꯜ ꯑꯦꯗꯤꯛ ꯆꯨꯗꯨꯅ ꯃꯃꯥꯗꯣ ꯃꯣꯕꯥꯏꯜꯅ ꯉꯥꯎꯔꯦ꯫ ꯃꯣꯕꯥꯏꯜꯅ ꯉꯥꯎꯔꯃꯤꯅ ꯍꯥꯟꯅ ꯍꯌꯦꯡ ꯄꯣꯛꯂꯛꯄꯗ ꯃꯆꯥꯗꯣ ꯃꯆꯥ ꯅꯨꯄꯤ ꯑꯣꯏꯅ ꯄꯣꯛꯂꯛꯑꯕ꯫ ꯑꯗꯣ ꯃꯆꯥ ꯅꯨꯄꯤ ꯑꯣꯏꯅ ꯄꯣꯛꯂꯛꯄꯗꯨꯗꯅ ꯃꯃꯥꯗꯨꯅ ꯃꯣꯕꯥꯏꯜꯅ ꯉꯥꯎꯈꯤꯕꯒꯤꯅꯦ, ꯃꯆꯥ ꯅꯨꯄꯤꯗꯣ ꯏꯃꯥ ꯁꯦꯜꯐꯤ ꯀꯥꯞꯄꯒ ꯄꯣꯛꯂꯛꯄꯩ ꯋꯥꯅꯤꯗ꯫ ꯆꯤꯟꯗꯣ ꯁꯨꯃꯥꯏꯅ ꯇꯧꯔꯒ꯫ ꯃꯃꯥꯗꯣ ꯁꯣꯝꯗ ꯃꯣꯕꯥꯏꯜꯅ ꯉꯥꯎꯈꯤꯕꯅꯤꯅꯀꯣ, ꯃꯣꯕꯥꯏꯜꯅ ꯀꯟꯅ ꯉꯥꯎꯈ꯭ꯔꯕꯅꯤꯅ ꯃꯆꯥꯗꯣ ꯄꯣꯛꯂꯛꯄ ꯃꯇꯝꯗꯗꯤ ꯃꯆꯥ ꯅꯨꯄꯥ ꯑꯣꯏꯅ ꯄꯣꯛꯂꯛꯑꯗꯤ, ꯏꯃꯥ, ꯃꯆꯥ ꯅꯨꯄꯥꯗꯣ ꯒꯦꯝ ꯁꯥꯟꯅꯔ ꯄꯣꯛꯂꯛꯄꯩ ꯋꯥꯅꯤ ꯁꯨꯃꯥꯏꯅ ꯇꯧꯔꯒ꯫ ꯂꯣꯏꯔꯦ ꯂꯝꯗꯝꯁꯦ꯫ ꯂꯝꯗꯝꯁꯦ ꯃꯣꯕꯥꯏꯜꯅ ꯉꯥꯎꯔꯕꯅꯤꯀꯣ, ꯂꯣꯏꯔꯕꯅꯤꯀꯣ ꯂꯝꯗꯝꯁꯦ꯫ ꯃꯣꯕꯥꯏꯜꯅ ꯉꯥꯎꯔꯦ ꯍꯥꯏꯁꯤꯅꯤ꯫ ꯃꯗꯨꯗꯁꯨ ꯅꯠꯇꯦ, ꯃꯌꯨꯝ ꯄꯥꯟꯕ ꯅꯨꯄꯥꯁꯤꯡꯁꯤꯅꯅꯦ, ꯃꯌꯨꯝꯗꯒꯤ ꯃꯄꯥꯟ ꯊꯣꯛꯈꯤꯕꯗꯅꯦ, ꯍꯧꯖꯤꯛꯁꯦ ꯏꯃꯥ, ꯃꯤꯔꯛ ꯅꯥꯔꯛ ꯌꯦꯡꯉꯒ ꯁꯥꯏꯖꯤꯟꯗꯒꯤ ꯁꯤꯝ ꯀꯥꯔꯗ ꯑꯃ ꯌꯦꯞꯄ ꯆꯠꯈ꯭ꯔꯤꯕꯅꯤ꯫ ꯑꯗꯨꯒ ꯑꯃꯨꯛ ꯍꯣꯔꯦꯟ ꯆꯪꯉꯛꯄꯗ ꯃꯤꯔꯛ ꯅꯥꯔꯛ ꯌꯦꯡꯉ ꯁꯤꯝ ꯀꯥꯔꯗꯇꯨ ꯂꯣꯠꯂꯝꯃ ꯆꯪꯉꯛꯀꯗꯣꯔꯤꯕ꯫ ꯆꯦꯛꯁꯤꯟꯕꯤꯌꯨꯀꯣ ꯂꯝꯗꯝꯁꯦ, ꯆꯦꯛꯁꯤꯟꯕꯤꯌꯨ꯫ ꯑꯩꯁ, ꯑꯁꯤꯗꯤ ꯃꯑꯣꯡ ꯑꯃꯅꯤꯍꯦ꯫ ꯑꯩꯁ, ꯑꯁꯤꯗꯤ ꯁꯦꯟ ꯌꯥꯝ ꯄꯥꯏꯕ ꯅꯨꯄꯥꯗꯨꯅꯤꯅ ꯁꯤꯗꯤ꯫ ꯑꯩꯁ, ꯑꯗꯨꯗꯤ ꯃꯁꯤꯗꯤ ꯁꯦꯟ 10,000ꯗꯤ ꯇꯥꯗꯦ ꯂꯧꯒꯦ ꯈꯪꯅꯤꯀꯣ꯫ ꯗꯣꯅꯦꯁꯟ! Donation, donation! Donation ꯈꯤꯇ ꯄꯤꯌꯣ, ꯗꯣꯅꯦꯁꯟ! Donation, donation! ꯑꯩꯈꯣꯏ ꯂꯥꯏꯔꯕ ꯁꯥꯟꯅꯔꯣꯏꯕꯨ ꯃꯇꯦꯡ ꯄꯥꯡꯅꯕꯒꯤꯗꯃꯛ ꯇꯧꯖꯕ ꯗꯣꯅꯦꯁꯟꯅꯦ꯫ ꯗꯣꯅꯦꯁꯟ, ꯗꯣꯅꯦꯁꯟ ꯈꯤꯇ ꯄꯤꯌꯣ, ꯗꯣꯅꯦꯁꯟ! ꯀꯩꯅꯣꯅꯦ꯫ ꯗꯣꯅꯦꯁꯟ꯫ ꯅꯣꯏ ꯗꯣꯅꯦꯁꯟ ꯀꯗꯥꯏ ꯑꯃ ꯇꯧꯔꯣ? ꯁꯤ ꯑꯩ ꯕꯦꯡ ꯃꯃꯥꯡꯅꯤꯀꯣ꯫ ꯁꯤ ꯑꯩ ꯕꯦꯡ ꯃꯃꯥꯡꯅꯤ, ꯅꯣꯏ ꯀꯗꯥꯏꯅꯣ ꯇꯧꯔꯣ? ꯏꯕꯨꯡꯉꯣ, ꯅꯣꯏ ꯗꯣꯅꯦꯁꯟꯁꯦ ꯃꯐꯝ ꯑꯃ ꯍꯣꯡꯗꯣꯛꯑꯣ, ꯀꯗꯥꯏꯅꯣꯝ ꯇꯧꯔꯣ꯫ ꯁꯦ ꯑꯩ ꯁ꯭ꯇꯥꯐꯁꯤꯡ ꯂꯥꯛꯑꯒ ꯒꯥꯔꯤ ꯈꯥꯝꯐꯝ ꯂꯩꯔꯣ, ꯑꯗꯨꯋꯥꯏꯗ ꯅꯣꯏ ꯒꯥꯔꯤ ꯈꯥꯝꯖꯤꯜꯂꯤꯗꯣ꯫ ꯄꯥꯏꯕꯤꯀꯣ, ꯄꯥꯏꯕꯤꯀꯣ꯫ ꯑꯩꯅ ꯍꯥꯏꯖꯔꯤꯁꯦ ꯋꯥꯔꯧꯕꯤꯒꯅꯨꯀꯣ꯫ ꯑꯩꯈꯣꯏꯒꯤꯁꯦ ꯗꯣꯅꯦꯁꯟꯁꯦ ꯍꯥꯞꯇꯕ ꯁꯨꯡꯌꯥ ꯌꯥꯗꯕ꯫ ꯑꯩꯈꯣꯏꯒꯤꯁꯦ ꯌꯥꯔꯒꯗꯤ ꯗꯣꯅꯦꯁꯟꯁꯦ 10,000ꯗꯒꯤ ꯇꯥꯗꯅ ꯈꯤꯇ ꯍꯥꯞꯄꯤꯌꯨ꯫ ꯑꯩꯈꯣꯏ ꯂꯥꯏꯔꯕ ꯁꯥꯟꯅꯔꯣꯏꯕ ꯑꯩꯈꯣꯏ ꯌꯣꯛꯈꯠꯆꯒꯦ ꯍꯥꯏꯗꯅ ꯃꯇꯦꯡ ꯄꯥꯡꯖꯒꯦꯗꯅ ꯇꯧꯖꯕ ꯗꯣꯅꯦꯁꯟꯅꯤ꯫ ꯁꯥꯟꯅꯔꯣꯏꯁꯦ꯫ ꯅꯣꯏꯁꯦ ꯗꯣꯅꯦꯁꯟꯂꯣ ꯗꯤꯃꯥꯟꯂꯣ? ꯑꯗꯨꯕꯨꯗꯤ ꯈꯟꯕꯤꯅꯤꯡꯕ ꯃꯇꯝ ꯏꯈꯟꯗ ꯈꯟꯕꯤꯌꯨ ꯌꯥꯏ, ꯀꯩꯁꯨ ꯀꯥꯏꯗꯦꯗ꯫ ꯑꯣ꯫ ꯑꯗꯨꯗ ꯑꯩꯈꯣꯏꯒꯤꯗꯤ ꯁꯦꯟ ꯑꯗꯨꯝ ꯐꯪꯉ ꯂꯣꯏꯔꯦ꯫ ꯍꯥꯞꯀꯦ ꯍꯥꯏꯔꯗꯤ ꯑꯩ ꯂꯨꯄꯥ 10,000ꯗ ꯅꯠꯇꯦ꯫ ꯍꯣꯏ꯫ ꯂꯨꯄꯥ ꯂꯥꯛ ꯂꯥꯛ ꯍꯥꯞꯄ ꯉꯝꯕ ꯃꯤꯁꯛꯅꯤꯀꯣ꯫ ꯍꯣꯏ꯫ ꯑꯗꯣ ꯅꯪ ꯅꯁꯛꯇꯨ ꯎꯕꯗ ꯂꯨꯄꯥ ꯑꯃ ꯍꯥꯞꯅꯤꯡꯗꯦ꯫ ꯆꯣ, ꯆꯣ, ꯀꯗꯥꯏꯅꯣ ꯇꯧ꯫ ꯑꯗꯨꯃꯥꯏꯅ ꯂꯥꯟꯅ ꯈꯟꯕꯤꯒꯅꯨ꯫ ꯑꯩꯒꯤ ꯁꯛꯁꯤ ꯅꯠꯇ꯭ꯔꯁꯨ ꯁꯥꯟꯅꯔꯣꯏꯒꯤꯗꯃꯛꯇ ꯌꯦꯡꯕꯤꯔ ꯗꯣꯅꯦꯁꯟ ꯈꯤꯇꯗꯤ ꯍꯥꯞꯄꯤꯌꯨ, ꯀꯩꯗꯧꯔꯒꯦ? ꯈꯤꯇ ꯍꯥꯞꯄꯤꯌꯨ ꯗꯣꯅꯦꯁꯟ꯫ ꯅꯣꯏ ꯗꯣꯅꯦꯁꯟꯁꯦ ꯀꯔꯤ? ꯅꯣꯏꯁꯦ ꯕꯣꯛꯁꯔꯅꯦ ꯇꯧꯕ ꯑꯃ ꯀꯔꯤ? ꯃꯥꯅꯦ, ꯂꯥꯡꯉꯝꯕ꯫ ꯃꯅꯤꯄꯨꯔꯒꯤ ꯑꯃꯠꯇ ꯉꯥꯏꯔꯕ ꯁꯥꯟꯅꯔꯣꯏꯅꯤ, ꯌꯥꯝꯅ ꯃꯤꯌꯥꯝꯒꯤ ꯊꯥꯖꯕ ꯊꯝꯕꯤꯕ꯫ ꯃꯥ ꯍꯧꯖꯤꯛ ꯖꯀꯥꯔꯇꯥꯗ ꯄꯥꯡꯊꯣꯛꯀꯗꯕ ꯋꯥꯔꯜ ꯕꯣꯛꯁꯤꯡ ꯆꯦꯝꯄꯤꯌꯟꯁꯤꯞꯇ ꯃꯥ ꯆꯦꯝꯄꯤꯌꯟ ꯑꯣꯏꯔꯗꯤ ꯍꯥꯏꯗꯅ ꯑꯩꯈꯣꯏꯅ ꯀꯟꯅ ꯁꯧꯒꯠꯆꯔꯤ꯫ ꯌꯥꯔꯦ, ꯌꯥꯔꯦ, ꯁꯥꯟꯅꯔꯣꯏꯅꯤ꯫ ꯀꯗꯥꯏꯅꯣꯝ ꯇꯧꯔꯣ, ꯆꯠꯂꯣ꯫ ꯑꯩ ꯏꯕꯨꯡꯉꯣ, ꯑꯗꯣꯝ ꯄꯣꯁꯇꯔ ꯊꯦꯠꯆꯤꯜꯂꯤꯗꯣ ꯑꯗꯨ ꯑꯩ ꯕꯦꯡꯛ ꯃꯃꯥꯡꯅꯦ, ꯑꯗꯣ ꯑꯩ ꯊꯦꯠꯆꯤꯟꯒꯅꯨꯀꯣ꯫ ꯅꯠꯇꯦ, ꯅꯠꯇꯦ꯫ ꯅꯣꯏ ꯗꯣꯅꯦꯁꯟ ꯀꯗꯥꯏꯅꯣꯝ ꯇꯧꯔꯣ, ꯆꯠꯂꯣ, ꯆꯠꯂꯣ, ꯆꯠꯂꯣ꯫ ꯅꯠꯇꯦ, ꯑꯝꯇ ꯉꯥꯏꯕꯤꯈꯣ꯫ ꯀꯩꯅꯣ ꯇꯥꯃꯣ, ꯑꯩꯅ ꯃꯥꯅ ꯍꯥꯏꯁꯤꯕꯣ? ꯃꯐꯝ ꯍꯣꯡꯗꯣꯛꯑꯕ ꯅꯣꯏ ꯀꯗꯥꯏꯅꯣꯝ ꯇꯧꯔꯣ꯫ ꯅꯠꯇꯦ, ꯅꯠꯇꯦ, ꯉꯥꯏꯈꯣ, ꯉꯥꯏꯈꯣ, ꯑꯝꯇ ꯉꯥꯏꯈꯣ, ꯑꯝꯇ ꯉꯥꯏꯈꯣ꯫ ꯇꯥꯃꯣ, ꯑꯩꯅ ꯌꯥꯔꯕ? ꯃꯌꯥꯝ ꯑꯝꯇ ꯉꯥꯏꯕꯤꯈꯣ, ꯃꯌꯥꯝ ꯑꯝꯇ ꯉꯥꯏꯕꯤꯈꯣ꯫ ꯁꯦ, ꯑꯩ ꯋꯥꯔꯤꯁꯦ ꯃꯌꯥꯝ ꯌꯥꯎꯔꯤꯗꯅ, ꯑꯩ ꯁꯨꯛꯀꯤ ꯀꯤꯗꯦ, ꯑꯩ ꯀꯔꯤꯝ ꯀꯤꯗꯦ ꯍꯥꯏꯁꯤꯅꯤ꯫ ꯃꯌꯥꯝ ꯌꯥꯎꯔꯤ ꯀꯣ꯫ ꯑꯗꯨꯅ ꯑꯩꯁꯦ ꯋꯥꯔꯤ ꯑꯗꯨꯝ ꯁꯥꯟꯅꯖꯒꯦ꯫ ꯁꯨꯃꯥꯏꯅ ꯇꯧꯁꯤ ꯃꯌꯥꯝ, ꯉꯁꯥꯏꯗꯒꯤ ꯗꯣꯅꯦꯁꯟ ꯇꯧꯔꯛꯄꯩꯁꯨ ꯋꯥꯕꯤꯔꯝꯃꯒꯅꯤ꯫ ꯑꯁ꯭ꯋꯥꯏꯐꯥꯎ ꯆꯠꯂꯒꯅ ꯍꯣꯇꯦꯜꯗ ꯆꯥ ꯒ꯭ꯂꯥꯁ ꯑꯃ ꯉꯥꯏꯍꯥꯛ ꯄꯣꯊꯥꯕꯤꯔꯣ꯫ ꯑꯩ ꯁꯣꯝꯒꯤ ꯑꯩꯈꯣꯏ ꯃꯔꯨꯞꯁꯤꯗꯒꯤꯗꯤ ꯃꯥ ꯗꯣꯅꯦꯁꯟꯁꯨ ꯆꯥꯎꯅ ꯍꯥꯄꯛꯀꯗꯕꯅꯤꯅ ꯑꯩ ꯁꯣꯏꯗꯅ ꯑꯗꯨꯝ ꯂꯧꯔꯒꯦ꯫ 10,000ꯗꯤ ꯇꯥꯗ ꯂꯧꯔꯅꯤ ꯃꯌꯥꯝ, ꯉꯥꯏꯍꯥꯛ ꯑꯁꯤ ꯄꯣꯊꯥꯕꯤꯔꯝꯃꯣ꯫ ꯃꯥ ꯍꯥꯄꯛꯇ꯭ꯔꯁꯨ ꯑꯩ ꯑꯗꯨꯝ ꯍꯥꯞꯄꯒꯦ꯫ ꯌꯥꯔꯦ, ꯌꯥꯔꯦ꯫ ꯁꯨꯃꯥꯏꯅ ꯇꯧꯕꯅꯦ, ꯋꯥꯔꯧꯕꯤꯅꯨꯀꯣ꯫ ꯑꯩꯈꯣꯏꯒꯤꯁꯦ ꯂꯥꯏꯔꯕ ꯁꯥꯟꯅꯔꯣꯏꯒꯤ ꯑꯩꯈꯣꯏ ꯃꯇꯦꯡ ꯇꯧꯖꯕꯅꯤꯅ ꯑꯩꯈꯣꯏ ꯗꯣꯅꯦꯁꯟꯁꯤꯗꯤ ꯃꯐꯝ ꯁ꯭ꯋꯥꯏꯁꯤꯗ ꯇꯧꯗꯕ ꯁꯨꯡꯌꯥꯃꯛ ꯌꯥꯗ꯭ꯔꯕ꯫ ꯑꯗꯣ ꯁꯣꯝꯒꯤ ꯕꯦꯡꯛꯁꯦ ꯑꯣꯏꯅ ꯍꯣꯡꯗꯣꯛꯄꯤꯈ꯭ꯔꯒꯦꯔꯣ? ꯑꯣ, ꯅꯣꯏꯒꯤ ꯗꯣꯅꯦꯁꯟꯁꯦ ꯁ꯭ꯋꯥꯏꯗ ꯇꯧꯕꯅ ꯈ꯭ꯋꯥꯏꯗꯒꯤ ꯍꯦꯟꯅ ꯃꯐꯝ ꯆꯥꯔꯦ꯫ ꯍꯣꯏ꯫ ꯑꯩꯒꯤ ꯕꯦꯡꯛꯁꯦ ꯑꯣꯏꯅ ꯍꯣꯡꯗꯣꯛꯈ꯭ꯔꯣ ꯁꯤꯅꯤꯅꯦ꯫ ꯍꯣꯏ, ꯍꯣꯏ꯫ ꯃꯁꯤ ꯗꯣꯅꯦꯁꯟ ꯕꯣꯛꯁꯁꯤꯒ ꯃꯁꯥꯒ ꯄꯨꯟꯅ ꯄꯥꯟꯅꯔ ꯀꯥꯎꯁꯤ꯫ ꯑꯦ, ꯍꯣꯡꯗꯣꯛ ꯆꯣ꯫ ꯐꯖꯅ ꯍꯥꯏꯔꯤꯉꯩ ꯆꯠ, ꯆꯠ꯫ ꯑꯩꯈꯣꯏ ꯇꯧꯖꯩ ꯗꯣꯅꯦꯁꯟꯁꯦ ꯂꯥꯏꯔꯕ ꯁꯥꯟꯅꯔꯣꯏꯒꯤꯗꯃꯛ ꯇꯧꯖꯕ ꯗꯣꯅꯦꯁꯟꯅꯤꯀꯣ, ꯂꯥꯟꯅ ꯈꯟꯕꯤꯒꯅꯨ꯫ ꯁꯣꯝ ꯇꯣꯡꯉꯛꯏꯕ ꯒꯥꯔꯤꯒꯥꯁꯦ ꯂꯨꯄꯥ ꯂꯥꯈ 50 ꯄꯤꯕ ꯒꯥꯔꯤꯅꯦ, ꯑꯩ ꯈꯪꯉꯤ, ꯃꯁꯛ ꯈꯪꯉꯤ꯫ ꯁꯣꯝ 10,000ꯗ ꯅꯠꯇꯦ, ꯂꯥꯈ ꯂꯥꯈ ꯍꯥꯞꯄ ꯉꯝꯕ ꯅꯨꯄꯥꯅꯦꯗꯤ ꯍꯥꯏꯔꯦꯔꯒ ꯗꯣꯅꯦꯁꯟ ꯕꯣꯛꯁ ꯀꯥꯎꯕꯩ ꯅꯃꯥꯗ ꯌꯥꯎꯔꯤꯕ 10 ꯆꯠꯄꯤ, 100 ꯆꯠꯄꯤ ꯈꯔꯁꯤ ꯒꯥꯔꯤ ꯊꯥꯎ ꯍꯟꯕꯤ ꯌꯦꯞꯀꯦ ꯀꯥꯏꯗꯤ ꯈꯜꯂꯛꯀꯅꯨꯀꯣ꯫ ꯍꯩ, ꯅꯣꯏ ꯁꯤꯒꯨꯝꯕ 50, 100ꯗ ꯆꯣꯞꯀꯗꯕ ꯃꯤ ꯅꯠꯇꯦ꯫ ꯅꯪ ꯀꯅꯥ ꯃꯁꯛ ꯈꯪꯕ꯭ꯔꯥ? ꯑꯩꯒꯤ ꯃꯤꯡ ꯑꯊꯧꯕ, ꯃꯅꯤꯄꯨꯔ ꯍꯥꯎꯁꯤꯡ ꯐꯥꯏꯅꯥꯟꯁ ꯀꯣꯑꯣꯄꯔꯦꯁꯟꯒꯤ ꯐꯥꯎꯟꯗꯔ ꯀꯝ ꯃꯦꯅꯦꯖꯤꯡ ꯗꯥꯏꯔꯦꯛꯇꯔ ꯑꯊꯧꯕ ꯂꯨꯋꯥꯡ꯫ ꯈꯪꯉꯦꯀꯣ? ꯑꯣ, ꯈꯪꯖꯩ꯫ ꯁꯣꯝꯒꯤ ꯃꯤꯡꯁꯦ ꯑꯩ ꯍꯥꯟꯅꯁꯨ ꯑꯗꯨꯝ ꯍꯟꯖꯤꯟ ꯍꯟꯖꯤꯟ ꯇꯥꯖꯈ꯭ꯔꯦ꯫ ꯁꯣꯝꯒꯤ ꯃꯤꯡ ꯃꯅꯤꯄꯨꯔ ꯍꯥꯎꯁꯤꯡ ꯐꯥꯏꯅꯥꯟꯁ ꯀꯣꯑꯣꯄꯔꯦꯁꯟꯒꯤ ꯑꯗꯨꯝꯂꯕ ꯐꯥꯎꯟꯗꯔ ꯀꯝ ꯄ꯭ꯔꯣꯄꯥꯏꯇꯔ ꯀꯝ ꯄꯤꯌꯣꯟ꯫ ꯍꯩ! ꯕꯣꯁ ꯍꯥꯏꯕ, ꯕꯣꯁ, ꯕꯣꯁ꯫ ꯑꯩ ꯆꯤꯟꯁꯤꯁꯨ ꯍꯦꯛꯇ ꯁꯣꯏꯕ꯫ ꯃꯁꯤ ꯁꯣꯏꯅꯤꯡꯈ꯭ꯔꯕ ꯃꯁꯤ꯫ ꯃꯁꯤ ꯆꯤꯟꯁꯦ꯫ ꯄꯤꯌꯣꯟꯁꯤ ꯌꯥꯝ ꯍꯥꯏꯅꯤꯡꯈ꯭ꯔꯕ ꯈꯪꯗꯦ ꯀꯔꯤꯅꯣ꯫ ꯋꯥꯔꯧꯕꯤꯅꯨꯀꯣ꯫ ꯂꯣꯏꯁꯤꯟꯅꯤ꯫ ꯑꯩꯁꯦ ꯑꯗꯨ ꯀꯩꯅꯣꯝꯇ ꯍꯪꯒꯠꯆꯒꯦꯕ꯫ ꯁꯣꯝꯁꯦ ꯏꯁꯥꯅ ꯏꯁꯥꯕꯨ ꯑꯩ ꯑꯗꯨꯅꯤ, ꯑꯩ ꯑꯗꯥꯅꯤ, ꯑꯩ ꯄ꯭ꯔꯣꯄꯥꯏꯇꯔꯅꯤ, ꯑꯩ ꯐꯥꯎꯟꯗꯔꯅꯤ ꯀꯥꯏꯅ ꯁꯨꯝ ꯏꯁꯥꯅ ꯏꯁꯥꯕꯨ ꯑꯦꯗꯚꯔꯇꯥꯏꯁ ꯇꯧꯕꯗ ꯏꯐꯥꯎ ꯐꯥꯎ ꯌꯥꯗ꯭ꯔꯕ꯭ꯔꯥ? ꯀꯔꯤꯕ? ꯏꯁꯥꯅ ꯏꯁꯥꯕꯨ ꯑꯩ ꯐꯥꯎꯟꯗꯔꯅꯤ, ꯑꯩ ꯄ꯭ꯔꯣꯄꯥꯏꯇꯔꯅꯦꯅ ꯇꯤꯚꯤꯗ, ꯑꯗꯩ ꯑꯦꯗꯚꯔꯇꯥꯏꯁ, ꯑꯗꯒꯤ ꯅ꯭ꯌꯨꯁꯄꯦꯄꯔꯗꯒ ꯑꯦꯗꯚꯔꯇꯥꯏꯁ ꯇꯧꯕꯗ ꯏꯐꯥꯎ ꯐꯥꯎ ꯌꯥꯗꯕ ꯃꯥꯟꯕ ꯍꯥꯏꯇꯥꯔꯦ꯫ ꯏꯁꯥꯅ ꯏꯁꯥꯕꯨ ꯁꯨꯝ ꯑꯦꯗꯚꯔꯇꯥꯏꯁ ꯄꯪꯇꯧꯗ ꯇꯧ ꯂꯩꯕꯗꯨꯗ꯫ ꯅꯪꯒꯤ ꯋꯥꯈꯜꯗ ꯑꯩꯁꯤ ꯏꯁꯥꯅ ꯏꯁꯥꯕꯨ ꯁꯛ ꯇꯥꯛꯆꯕ ꯃꯤꯁꯛ ꯑꯣꯏ ꯈꯜꯂꯨꯔꯕꯣ? ꯅꯠꯇ꯭ꯔꯗꯤ ꯍꯟꯖꯟ ꯍꯟꯖꯟ ꯃꯉꯥ ꯇꯔꯨꯛ ꯑꯗꯨꯝ ꯍꯥꯏꯔꯗꯨꯕꯣ꯫ ꯃꯃꯥꯡꯗ ꯊꯦꯡꯅꯕꯗꯁꯨ ꯑꯗꯨꯝ ꯍꯥꯏꯔꯦ꯫ ꯑꯗꯣ ꯀꯩꯅꯣꯝꯇ ꯍꯪꯒꯠꯆꯒꯦ, ꯏꯁꯥꯅ ꯏꯁꯥꯕꯨ ꯐꯥꯎꯅꯕ ꯍꯣꯠꯅꯕꯗ ꯐꯥꯎꯗꯕ ꯑꯣꯏꯔꯒꯗꯤ ꯑꯩ ꯌꯥꯝ ꯂꯥꯏꯅ ꯑꯗꯨꯝ ꯐꯥꯎꯍꯟꯖꯒꯦꯀꯣ, ꯋꯥꯔꯧꯕꯤꯅꯨ꯫ ꯍꯣꯏꯅꯦ, ꯑꯝꯇ ꯐꯥꯎꯍꯟꯁꯤꯅꯦ꯫ ꯑꯝꯇ ꯐꯥꯎꯍꯟꯁꯤ꯫ ꯑꯁ, ꯌꯥꯝ ꯂꯥꯏꯅ ꯐꯥꯎꯍꯟ ꯌꯥꯅꯤ꯫ ꯍꯥꯏꯔꯣ, ꯍꯥꯏꯔꯣ꯫ ꯑꯗꯨ ꯐꯥꯎꯕ ꯑꯣꯏꯊꯣꯛꯄꯅꯤꯁꯦ, ꯀꯔꯤꯝ ꯈꯜꯂꯨꯅꯨꯁꯦ꯫ ꯍꯥꯏꯔꯣ, ꯍꯥꯏꯔꯣ꯫ ꯐꯥꯎꯍꯟꯖꯒꯦ, ꯌꯥꯝ ꯂꯥꯏꯈ꯭ꯔꯕ ꯊꯕꯛꯅꯤ꯫ ꯏꯕꯥꯅꯤ ꯗꯤꯃꯥꯄꯨꯔ ꯔꯦꯜꯋꯦ ꯁ꯭ꯇꯦꯁꯟꯗ ꯐꯠ ꯂꯥꯎ ꯆꯠꯂꯦꯔꯒ, ꯗꯤꯃꯥꯄꯨꯔ ꯔꯦꯜꯋꯦ ꯁ꯭ꯇꯦꯁꯟꯗ ꯐꯤꯔꯣꯟ ꯑꯃ ꯅꯔꯥ ꯈꯔ ꯁꯦꯠꯂꯦꯔꯒ, ꯀꯧꯇꯥ ꯑꯃꯅꯤ ꯈꯨꯜꯂꯦꯔꯒ, ꯃꯤ ꯐꯦꯁꯕꯨꯛꯇꯒ ꯚꯥꯏꯔꯦꯜ ꯑꯣꯏꯈꯤꯕꯤ ꯔꯥꯅꯨ ꯃꯟꯗꯟꯒꯤ ꯇꯥꯏꯞꯇ ꯅꯪꯅ ꯏꯁꯩ ꯑꯃ ꯊꯣꯛ ꯁꯛꯎꯔ ꯂꯣꯏꯔꯦ ꯀꯩꯅꯣ꯫ ꯑꯗꯨꯗꯤ ꯃꯤ ꯔꯦꯜꯋꯦ ꯁ꯭ꯇꯦꯁꯟꯗꯤ ꯕꯣꯂꯤꯋꯨꯗ ꯌꯧꯔꯤꯅꯤ, ꯑꯗꯨꯒꯤ ꯇꯥꯏꯞꯇ ꯅꯪꯁꯨ ꯑꯗꯨꯝ ꯐꯥꯎꯔꯅꯤ꯫ ꯏꯁꯩꯗꯣ ꯁꯨꯃꯥꯏꯅ ꯍꯦꯛ ꯁꯛ ꯂꯣꯏꯔꯦ꯫ ꯉꯥ ꯍꯥꯠꯇꯣꯛꯎꯔꯥ? ꯅꯠꯇꯦ, ꯑꯗꯨ ꯇꯧꯕꯤꯅꯨ ꯀꯩꯅꯣ꯫ ꯀꯔꯤꯕ? ꯅꯠꯇꯦ, ꯀꯩꯅꯣ, ꯅꯣꯡꯃꯩꯗꯣ ꯀꯩꯅꯣ, ꯑꯝꯇ ꯑꯗꯨ ꯇꯧꯕꯤꯅꯨ꯫ ꯑꯩ ꯐꯥꯎꯍꯟꯕ ꯍꯥꯏꯕ ꯏꯁꯩꯗꯣ ꯀꯔꯤꯕ? ꯅꯠꯇꯦ, ꯑꯁ, ꯅꯣꯡꯃꯩꯗꯣ ꯈꯤꯇꯪ ꯍꯥꯏꯈꯣ꯫ ꯏꯁꯩꯗꯣ ꯑꯃꯨꯛ ꯁꯛꯎ꯫ ꯏꯁꯩ ꯍꯧꯖꯤꯛꯀꯤꯗꯣ? ꯍꯣꯏꯅꯦ, ꯑꯩ ꯐꯥꯎꯍꯟꯕ ꯍꯥꯏꯕ ꯏꯁꯩꯗꯣ ꯑꯃꯨꯛ ꯁꯛꯎꯅꯦ꯫ ꯐꯥꯎꯍꯟꯕ ꯌꯥꯕꯗꯣ? ꯍꯣꯏꯅꯦ, ꯁꯛꯎꯅꯦ꯫ ꯔꯥꯅꯨ ꯃꯟꯗꯟꯒꯤꯗ꯭ꯔꯥ ꯍꯥꯏꯁꯦ? ꯍꯣꯏꯅꯦ, ꯁꯛꯎꯅꯦ꯫ ꯁꯛꯀꯦ ꯌꯥꯅꯤ, ꯅꯣꯡꯃꯩ ꯀꯩꯅꯣ ꯇꯧꯔꯤꯁꯦ꯫ ꯆꯠꯂꯣ, ꯆꯠꯂꯣ꯫ ꯍꯧꯖꯤꯛꯀꯤ ꯏꯁꯩꯗꯣ? ꯔꯥꯅꯨ ꯃꯟꯗꯟꯁꯦ ꯑꯣꯟꯊꯣꯛ ꯅꯨꯡꯁꯤꯖꯥꯠꯅꯤꯅꯦ, ꯍꯟꯖꯟ ꯍꯟꯖꯟ ꯁꯛꯎ ꯍꯥꯏꯅꯦ꯫ ꯁꯛꯀꯦ꯫ ꯍꯧꯖꯤꯛꯀꯤ ꯔꯥꯅꯨ ꯃꯟꯗꯟꯒꯤꯗꯨꯅꯤꯀꯣ꯫ ꯍꯣꯏꯅꯦ, ꯑꯩ ꯐꯥꯎꯍꯟꯕ ꯌꯥꯕ ꯏꯁꯩꯗꯣ ꯑꯃꯨꯛ ꯁꯛꯎꯅꯦ꯫ ꯏꯁꯩ ꯃꯈꯥ ꯇꯥꯔꯣ꯫ ꯏꯁꯩ ꯃꯈꯥ ꯇꯥꯔꯣ꯫ ꯃꯈꯥꯗꯤ ꯂꯩꯇꯤꯌꯦ꯫ ꯃꯥꯗꯤ ꯑꯗꯨꯗ ꯑꯗꯨꯝ ꯍꯟꯖꯟ ꯍꯟꯖꯟ ꯁꯛ ꯂꯩꯕꯅꯦ꯫ ꯅꯠꯇꯦ, ꯑꯁꯦ, ꯀꯩꯅꯣꯅꯦ? ꯅꯪ ꯏꯁꯩ ꯃꯈꯥ ꯁꯛꯑꯣ꯫ ꯇꯧꯕꯤꯅꯨ ꯀꯩꯗꯧꯔꯒꯦ? ꯃꯥꯗꯤ ꯏꯁꯩ ꯃꯈꯥ ꯂꯩꯇꯕꯗꯣ ꯀꯗꯥꯏꯗꯩ ꯁꯛꯇꯣꯏꯅꯣ ꯍꯥꯏꯁꯤꯕꯣ? ꯅꯪ ꯏꯁꯩ ꯃꯈꯥ ꯁꯛꯑꯣꯏ꯫ ꯑꯗꯨꯗ ꯑꯗꯨꯝ ꯍꯟꯖꯟ ꯍꯟꯖꯟ ꯁꯛ ꯂꯩꯕꯅꯦ ꯃꯥꯗꯤ꯫ ꯀꯃꯥꯏꯅ ꯁꯛꯇꯣꯏꯅꯣ ꯑꯩꯕꯣ? ꯅꯪ ꯂꯣꯏꯁꯤꯜꯂꯨꯔꯣ ꯅꯪ꯫ ꯐꯦꯁꯕꯨꯛꯇ ꯑꯗꯨ ꯌꯥꯎꯗꯦ, ꯃꯈꯥ ꯌꯥꯎꯗꯦꯕ꯫ ꯅꯪ ꯍꯥꯠꯇꯣꯛꯎꯔꯥ? ꯅꯠꯇꯦ, ꯑꯗꯨ ꯍꯥꯏꯕꯗꯣ ꯀꯩꯅꯣꯅꯦ? ꯆꯠꯂꯣ, ꯆꯠꯂꯣ꯫ ꯅꯣꯡꯃꯩ ꯑꯃ ꯄꯥꯏꯔ ꯇꯧꯕꯤꯔꯤꯁꯤ ꯑꯩꯕꯣ꯫ ꯏꯁꯩ ꯐꯖ ꯁꯛꯑꯣ꯫ ꯁꯣꯂꯦꯒꯤ ꯒꯕꯔ ꯁꯤꯡ ꯑꯣꯟꯊꯣꯛ ꯃꯥꯟꯈ꯭ꯔꯦꯗ꯫ ꯀꯔꯤꯕ? ꯅꯠꯇꯦ, ꯀꯩꯅꯣꯅꯦ, ꯀꯩꯅꯣ, ꯒꯕꯔ ꯁꯤꯡꯒꯤ ꯃꯆꯥ ꯃꯥꯜꯂꯦ ꯍꯥꯏꯕ꯫ ꯅꯪ ꯏꯁꯩ ꯁꯛꯑꯔꯣꯏꯗ꯭ꯔꯥ? ꯁꯛꯑꯒꯦ, ꯀꯣ꯫ ꯑꯗ ꯍꯧꯖꯤꯛꯀꯤꯗꯨ ꯅꯠꯇꯕ ꯑꯇꯣꯞꯄ ꯁꯛꯄ ꯌꯥꯕ꯭ꯔꯣ? ꯆꯠꯂꯣ, ꯆꯠꯂꯣ꯫ ꯁꯛꯄ, ꯑꯇꯣꯞꯄ ꯁꯛꯄ꯫ ꯐꯥꯎꯍꯟꯕ ꯌꯥꯕꯅꯤ꯫ ꯅꯣꯡꯃꯩꯗꯣ ꯌꯥꯔꯒꯗꯤ ꯑꯝꯇ ꯌꯦꯞꯁꯟꯕꯤꯈꯣꯗ꯫ ꯅꯣꯡꯃꯩꯗꯣ ꯃꯥꯡꯗ ꯊꯝꯃ ꯀꯅꯥꯒꯤ ꯃꯤꯍꯨꯟ ꯊꯥꯍꯨꯟꯒ ꯁꯨꯗ ꯀꯃꯥꯏꯅ ꯏꯁꯩ ꯁꯛꯇꯣꯏꯅꯣ? ꯃꯨꯠꯇ ꯀꯃꯥꯏꯅ ꯁꯛꯇꯣꯏꯅꯣ? ꯁꯛꯀꯦ꯫ ꯆꯠꯂꯣ, ꯆꯠꯂꯣ꯫ ꯐꯥꯎꯍꯟꯕ ꯌꯥꯕ ꯏꯁꯩꯅꯤꯀꯣ꯫ ꯍꯣꯏꯅꯦ, ꯑꯩ ꯐꯥꯎꯍꯟꯕ ꯌꯥꯕ ꯏꯁꯩꯗꯣ ꯁꯛꯎꯅꯦ꯫ ꯍꯦ! ꯊꯨꯟꯗ ꯀꯛꯆꯦꯡ ꯆꯤꯛꯂꯛꯂꯦ꯫ ꯃꯊꯥ ꯃꯊꯥ ꯐꯣꯝꯂꯛꯂꯦ꯫ ꯊꯨꯟꯗ ꯀꯛꯆꯦꯡ ꯆꯤꯛꯂꯛꯂꯦ, ꯃꯊꯥ ꯃꯊꯥ ꯐꯣꯝꯂꯛꯂꯦ꯫ ꯊꯨꯟꯗ ꯀꯛꯆꯦꯡ ꯆꯤꯛꯂꯛꯂꯦ, ꯃꯊꯥ ꯃꯊꯥ ꯐꯣꯝꯂꯛꯂꯦ꯫ ꯀꯔꯤ ꯀꯛꯆꯦꯡꯅꯣ ꯈꯪꯗ꯫ ꯑꯗꯨ ꯏꯁꯩꯔꯣ? ꯀꯩꯅꯣ ꯍꯥꯏꯁꯤꯕꯣ? ꯑꯗꯨ ꯏꯁꯩꯔꯣ? ꯏꯁꯩ ꯅꯠꯇ꯭ꯔ ꯁꯤꯕꯨ ꯂꯒꯥꯎ ꯈꯥꯎꯔꯤꯔꯣ? ꯀꯔꯤꯅꯣ? ꯅꯪ ꯍꯥꯠꯇꯣꯛꯎꯔꯣ ꯅꯪ꯫ ꯐꯥꯎꯍꯟꯕ ꯌꯥꯕ ꯏꯁꯩ ꯁꯛꯑꯣ ꯍꯥꯏꯗꯥꯏꯅꯦ? ꯃꯤ ꯐꯥꯎꯍꯟꯕ ꯌꯥꯕ ꯏꯁꯩꯅꯦ ꯑꯩꯅ ꯃꯌꯦꯛ ꯊꯑꯣꯏ ꯊꯤꯔꯤ ꯁꯛꯆꯔꯤꯅꯤ ꯀꯩꯅꯣꯅꯦ꯫ ꯑꯝꯇ ꯅꯣꯡꯃꯩꯗꯣ ꯍꯟꯗꯣꯛꯄꯤꯈꯣ ꯀꯩꯗꯧꯔꯒꯦ? ꯐꯥꯎꯍꯟꯕ ꯌꯥꯕ ꯏꯁꯩ ꯁꯛꯑꯁꯨ ꯀꯩꯅꯣ? ꯐꯥꯎꯍꯟꯕ ꯌꯥꯕ ꯁꯛꯑꯁꯨ ꯀꯩꯅꯣ? ꯏꯁꯩ ꯐꯖꯅ ꯁꯛꯑꯣ꯫ ꯍꯧꯖꯤꯛꯀꯤꯗꯨ ꯅꯠꯇꯕ ꯑꯣꯏꯅ ꯁꯛꯑꯣ ꯍꯥꯏꯔꯣ? ꯏꯁꯩ ꯅꯤꯌꯣꯝ ꯆꯨꯝ ꯁꯛꯑꯣ꯫ ꯑꯣ, ꯐꯥꯎꯍꯟꯕ ꯌꯥꯕ ꯍꯧꯖꯤꯛꯀꯤꯗꯣ ꯐꯥꯎꯔꯔꯣꯏꯕ꯫ ꯆꯠꯂꯣ, ꯆꯠꯂꯣ꯫ ꯐꯥꯎꯍꯟꯕ ꯌꯥꯕ ꯑꯃꯨꯛ ꯇꯧꯔꯒꯦ ꯑꯩ ꯑꯗꯨꯗꯤ꯫ ꯑꯁ, ꯀꯔꯤ ꯍꯥꯏ ꯏꯁꯩꯗꯣ? ꯍꯩ! ꯃꯤꯅꯥꯏ ꯃꯆꯥ, ꯃꯤꯅꯥꯏ ꯃꯆꯥ, ꯃꯤꯅꯥꯏ ꯃꯆꯥ, ꯃꯤꯅꯥꯏ ꯃꯆꯥ, ꯃꯤꯅꯥꯏ꯫ ꯅꯪꯅ ꯈꯜꯂꯤꯗꯨꯕꯨ ꯆꯨꯝꯕꯔꯣ? ꯍꯥꯏꯒꯦ ꯇꯧꯅꯦ꯫ ꯏꯁꯩ ꯃꯈꯥꯐꯥꯎ ꯇꯥꯗ꯭ꯔꯤ, ꯃꯥꯅ ꯍꯦꯛꯇ ꯅꯣꯡꯃꯩ ꯊꯥꯡꯒꯠꯂꯦ꯫ ꯀꯔꯤꯅꯣ ꯈꯪꯗꯦ꯫ ꯌꯥꯔꯦ, ꯌꯥꯔꯦ꯫ ꯃꯇꯝ ꯂꯦꯟꯕꯨ ꯐꯅ ꯅꯨꯡꯉꯥꯏꯔꯤꯅꯦ꯫ ꯆꯠꯂꯣ, ꯆꯠꯂꯣ, ꯆꯠꯂꯣ꯫ ꯃꯤ ꯍꯧꯖꯤꯛꯀꯤ ꯏꯁꯩꯗꯣ ꯇꯞꯇꯥꯒꯤ ꯐꯥꯎꯈ꯭ꯔꯕ ꯏꯁꯩꯗꯨꯅꯤꯅꯦ, ꯃꯤꯅꯥꯏ ꯃꯆꯥꯗꯣ꯫ ꯁꯛꯀꯦ ꯇꯧꯔꯒ ꯅꯪꯅ ꯁꯛꯄ ꯂꯣꯏꯗꯅ ꯃꯨꯠꯀ ꯑꯝꯇ ꯌꯥꯎꯗꯦ꯫ ꯇꯣꯛꯑꯒꯦ, ꯏꯁꯩ ꯁꯛꯑꯔꯣꯏ, ꯇꯜꯂꯤ, ꯇꯜꯂꯤ꯫ ꯅꯪ ꯏꯁꯩ ꯁꯛꯑꯔꯣꯏ? ꯏꯁꯩ ꯁꯛꯑꯔꯣꯏ? ꯁꯛꯑꯒꯦ, ꯁꯛꯑꯒꯦ꯫ ꯅꯪ ꯑꯃ ꯄꯥꯏꯔꯗꯤ ꯄꯋꯥꯔꯅꯤꯀꯣ ꯇꯧꯔꯤꯁꯦ꯫ ꯆꯠꯂꯣ, ꯆꯠꯂꯣ꯫ ꯆꯠꯂꯣ, ꯆꯠꯂꯣ꯫ ꯑꯗꯨꯅ ꯐꯥꯎꯕ ꯌꯥꯕ ꯑꯃ ꯁꯛꯑꯒꯦ ꯑꯇꯣꯞꯄ꯫ ꯍꯩ! ꯁꯥꯒꯤ ꯂꯝꯆꯠ, ꯍꯨꯏꯒꯤ ꯂꯝꯆꯠ, ꯁꯥ! ꯉꯥꯏꯈꯣ, ꯉꯥꯏꯈꯣ, ꯀꯩꯅꯣ ꯅꯪꯒꯤꯗꯨꯕꯨ ꯀꯥꯞꯇꯣꯏꯔꯣ ꯅꯠꯇ꯭ꯔ ꯊꯣꯝꯗꯣꯏꯔꯣ? ꯍꯩ! ꯀꯨꯜꯂꯨ, ꯀꯨꯜꯂꯨ꯫ ꯍꯥ? ꯅꯪ ꯍꯥꯠꯂꯨꯔꯥ ꯅꯪ? ꯁꯤ ꯂꯋꯥꯏꯁꯤ ꯀꯥꯞꯄ꯭ꯔꯥ? ꯍꯥ? ꯀꯥꯞꯄ꯭ꯔꯥ ꯅꯪ? ꯏꯕꯨꯡꯉꯣ, ꯏꯕꯨꯡꯉꯣ, ꯑꯝꯇ, ꯑꯝꯇ꯫ ꯍꯩ, ꯍꯩ, ꯏꯕꯨꯡꯉꯣ꯫ ꯍꯩ, ꯊꯧꯕ꯫ ꯍꯩ꯫ ꯀꯩꯅꯣꯅꯦ꯫ ꯀꯩꯅꯣ ꯇꯧꯔꯤ? ꯑꯦ, ꯃꯥꯝꯇꯣꯟ! ꯍꯩ, ꯉꯥꯏꯈꯣ, ꯉꯥꯏꯈꯣ꯫ ꯃꯥꯝꯇꯣꯟ, ꯃꯥꯝꯇꯣꯟ, ꯊꯥꯗꯣꯛꯑꯣ, ꯊꯥꯗꯣꯛꯑꯣ, ꯑꯩ ꯈꯨꯠ ꯐꯥꯔꯣ꯫ ꯑꯩ ꯈꯨꯠ ꯐꯥꯈ꯭ꯔꯕꯣ, ꯃꯥꯝꯇꯣꯟ? ꯄꯥꯏꯗꯦꯅꯦ ꯑꯩꯅ꯫ ꯑꯩꯒꯤ ꯈꯨꯠ ꯐꯥꯈ꯭ꯔꯕꯣ, ꯃꯥꯝꯇꯣꯟ? ꯄꯥꯏꯗꯦꯅꯦ ꯅꯪꯕꯣ꯫ ꯍꯩꯃꯥ꯫ ꯑꯩꯗꯤ ꯃꯥꯝꯇꯣꯟꯅ ꯐꯥꯔꯤꯕꯣꯏ ꯈꯜꯂꯨꯔꯦ, ꯑꯗꯨꯒ꯫ ꯀꯩꯅꯣ ꯅꯣꯏ ꯇꯧꯔꯝꯃꯤꯁꯤꯕꯣ? ꯃꯥꯝꯇꯣꯟꯁꯦ ꯈꯨꯠꯂꯥꯏ ꯑꯣꯏꯅ ꯑꯝꯇ ꯁꯤꯖꯤꯟꯅꯒꯦ ꯇꯧꯅꯤꯗ꯫ ꯃꯥꯝꯇꯣꯟ ꯑꯁꯤ ꯁꯛꯁꯦ ꯅꯨꯡꯁꯤꯔ ꯑꯝꯇ ꯊꯣꯝꯒꯦ ꯇꯧꯅꯤ ꯑꯩꯅ꯫ ꯍꯩ, ꯅꯣꯏ ꯀꯩꯗꯧꯔꯤꯅꯣ ꯅꯣꯏ ꯇꯧꯔꯝꯃꯤꯁꯤꯕꯣ? ꯍꯩ, ꯅꯣꯏ ꯈꯠꯅꯕ ꯌꯥꯕ ꯃꯤ ꯑꯝꯇ ꯅꯠꯇꯦꯅꯦ꯫ ꯁꯤ ꯑꯩꯒꯤ ꯍꯦꯛ ꯃꯆꯥꯅꯤꯅꯦ꯫ ꯍꯩꯃꯥ꯫ ꯄꯥꯕꯨꯡꯒꯤ ꯍꯦꯛ ꯏꯆꯦꯒꯤ ꯃꯆꯥ? ꯑꯩꯈꯣꯏꯗ ꯑꯗꯨꯝ ꯂꯩꯔꯤꯕꯅꯤꯅꯦ꯫ ꯀꯩꯅꯣ ꯍꯥꯏꯁꯤꯕꯣ? ꯀꯩꯅꯣ ꯅꯣꯏ ꯇꯧꯔꯝꯃꯤꯁꯤꯕꯣ? ꯀꯩꯅꯣ ꯍꯥꯏꯁꯤꯕꯣ? ꯈꯪꯅꯔꯤꯔꯣ ꯍꯥꯏꯁꯤꯕꯣ? ꯑꯦ, ꯍꯩ, ꯈꯪꯅꯔꯤꯕꯅꯤꯅꯦ꯫ ꯍꯩꯃꯥ! ꯑꯁ, ꯀꯩꯅꯣ ꯍꯥꯏꯁꯤꯕꯣ? ꯑꯁ, ꯉꯁꯤꯒꯤꯗꯤ ꯂꯦꯝ ꯊꯥꯕꯤꯔꯒꯦ, ꯅꯣꯡꯃ ꯃꯇꯥꯡ ꯆꯥꯕꯗ ꯈꯨꯝꯃꯒꯦ ꯂꯃꯟꯁꯦ꯫ ꯀꯔꯤꯕ? ꯏꯕꯨꯡꯉꯣ, ꯍꯩ, ꯁꯦ, ꯑꯔꯥꯏꯕ ꯃꯤ ꯅꯠꯇꯦꯅꯦ꯫ ꯍꯣꯏ, ꯃꯥꯝꯇꯣꯟ꯫ ꯀꯪꯂꯩ ꯍꯥꯎꯁꯤꯡ ꯐꯥꯏꯅꯥꯟꯁ ꯀꯣꯔꯄꯣꯔꯦꯁꯟꯒꯤ ꯃꯦꯅꯦꯖꯤꯡ ꯗꯥꯏꯔꯦꯛꯇꯔ꯫ ꯍꯣꯏ꯫ ꯀꯝ ꯄ꯭ꯔꯣꯄꯥꯏꯇꯔ꯫ ꯀꯝ ꯄꯤꯌꯣꯟ꯫ ꯅꯠꯇꯦ, ꯅꯠꯇꯦ꯫ ꯑꯁ, ꯕꯣꯁ ꯍꯥꯏꯕ꯫ ꯃꯁꯤꯗꯤ, ꯃꯁꯤꯗꯤ꯫ ꯊꯥꯗꯛꯈꯤꯅꯤꯀꯣ ꯉꯁꯤ ꯑꯩ ꯆꯤꯟꯁꯦ꯫ ꯍꯥꯏ, ꯃꯄꯥꯗꯨꯁꯨ ꯑꯩꯒ ꯂꯨꯅ ꯈꯪꯅꯔꯤꯕ꯫ ꯍꯣꯏ꯫ ꯍꯥꯏ, ꯅꯣꯏ ꯁꯛ ꯈꯪꯅꯧꯅꯦ꯫ ꯁꯛ, ꯏꯃꯥ, ꯁꯛ ꯈꯪꯅꯕꯗ ꯂꯥꯏꯗꯅ ꯃꯤ ꯈꯪꯅꯕꯗ ꯍꯦꯟꯇꯣꯛꯇꯅ ꯈꯪꯅꯈ꯭ꯔꯕꯅꯤ ꯀꯩꯅꯣ꯫ ꯅꯠꯇ꯭ꯔꯥ? ꯈꯪꯅꯔꯤ ꯅꯠꯇ꯭ꯔꯥ ꯏꯕꯥꯅꯤ? ꯄꯥꯕꯨꯡ, ꯑꯩ ꯃꯥꯕꯨ ꯃꯁꯛ ꯍꯥꯟꯅ ꯈꯪꯖꯩ꯫ ꯍꯣꯏ꯫ ꯃꯣꯏꯁꯦ ꯁꯤ ꯗꯣꯅꯦꯁꯟ ꯇꯧꯔꯤꯅꯦꯅ ꯂꯝꯕꯤ ꯊꯠꯇꯅ ꯇ꯭ꯔꯥꯐꯤꯛ ꯖꯥꯝ ꯑꯣꯏꯗꯅ ꯇꯧ ꯂꯩꯔꯝꯃꯦ꯫ DC permit ꯌꯥꯎꯏ ꯈꯪꯗꯦ, ꯌꯥꯎꯗꯦ ꯈꯪꯗꯦ꯫ ꯍꯣꯏ꯫ ꯔꯣꯗ ꯗꯣꯅꯦꯁꯟ ꯍꯦꯛꯇ ꯂꯝꯕꯤ ꯊꯠꯆꯜꯂꯦ, ꯍꯦꯛꯇ ꯇꯧꯕ ꯉꯝ꯫ ꯑꯩ ꯄꯔꯥ ꯑꯃ ꯇꯝꯕꯤꯒꯦ ꯇꯧꯔꯝꯕꯅꯦ꯫ ꯂꯥꯟꯅ ꯈꯟꯕꯤꯒꯅꯨ꯫ ꯏꯕꯨꯡꯉꯣ, ꯁꯥꯎꯅꯨꯀꯣ꯫ ꯍꯣꯏ꯫ ꯅꯣꯏ ꯁꯥꯎꯕ ꯌꯥꯗꯦꯀꯣ, ꯏꯕꯨꯡꯉꯣ꯫ ꯍꯣꯏ, ꯍꯣꯏ, ꯍꯣꯏ꯫ ꯅꯣꯏ ꯁꯛ ꯈꯪꯅꯧꯅꯦ, ꯏꯕꯨꯡꯉꯣ꯫ ꯃꯔꯤ ꯃꯇꯥ ꯊꯣꯛꯀꯗꯧꯔꯤꯕꯅꯤꯅꯦ ꯅꯣꯏꯁꯦ꯫ ꯈꯪꯅꯈ꯭ꯔꯦ, ꯈꯪꯅꯈ꯭ꯔꯦ ꯉꯁꯥꯏꯅ꯫ ꯄꯥꯕꯨꯡ, ꯀꯩꯅꯣꯅꯦ꯫ ꯄꯥꯕꯨꯡꯗꯤ ꯍꯟꯗꯛꯁꯦ ꯊꯕꯛꯁꯨ ꯈꯔ ꯆꯤꯟꯈ꯭ꯔ ꯃꯥꯜꯂꯦ, ꯑꯩꯈꯣꯏꯗꯁꯨ ꯀꯌꯥ ꯂꯥꯛꯈꯤꯗ꯭ꯔꯦ꯫ ꯍꯣꯏꯅꯦ꯫ ꯑꯩꯁꯨ ꯑꯩꯈꯣꯏ ꯄꯥꯕꯨꯡꯅ ꯑꯃꯨꯛꯇꯪ ꯏꯃꯨꯡ ꯃꯅꯨꯡ ꯄꯨꯟꯅ ꯁꯛ ꯈꯪꯅꯕ ꯆꯠꯁꯦꯅ ꯍꯥꯏꯕꯁꯦ, ꯑꯩꯒꯤ ꯕꯦꯡꯛꯁꯤ ꯍꯦꯟꯅ ꯆꯥꯎꯊꯣꯛꯅꯕ ꯍꯧꯖꯤꯛꯁꯦ ꯄ꯭ꯔꯣꯁꯦꯁ ꯌꯥꯝ ꯀꯟꯅ ꯇꯧꯔꯤ꯫ ꯍꯣꯏ꯫ ꯗꯨꯕꯥꯏꯗꯁꯨ ꯃꯩꯇꯩ ꯃꯆꯥ ꯃꯌꯥꯝ ꯑꯃ ꯂꯩꯔꯦꯅ ꯕ꯭ꯔꯥꯟꯆ ꯑꯃ ꯍꯥꯡꯗꯣꯛꯅꯕ ꯀꯟꯅ ꯍꯣꯠꯅꯔꯤꯕ꯫ ꯁꯤ ꯂꯣꯏꯔꯒꯗꯤ ꯑꯩ ꯈꯤꯇꯪ ꯀꯣꯝꯃꯅꯤ꯫ ꯍꯣꯏ, ꯌꯥꯝ ꯐꯩ, ꯌꯥꯝ ꯐꯩ꯫ ꯀꯣꯏꯊꯣꯛꯆꯔꯒꯦ, ꯄꯥꯕꯨꯡ꯫ ꯌꯥꯝ ꯐꯩ, ꯌꯥꯝ ꯐꯩ꯫ ꯏꯕꯨꯡꯉꯣ, ꯅꯣꯡꯃ ꯀꯣꯏꯊꯣꯔꯛꯎꯅꯦꯀꯣ꯫ ꯍꯣꯏ, ꯄꯥꯕꯨꯡ꯫ ꯄꯥꯕꯨꯡ, ꯑꯗꯣ ꯉꯁꯤꯒꯤꯗꯤ ꯑꯩ ꯕꯦꯡꯛꯀꯤ ꯃꯤꯇꯤꯡ ꯑꯃꯁꯨ ꯂꯩꯔꯤꯌꯦ꯫ ꯑꯩ ꯑꯝꯇ ꯆꯪꯖꯔꯨꯒꯦ꯫ ꯐꯔꯦ, ꯐꯔꯦ, ꯌꯧꯔꯣ, ꯌꯧꯔꯣ꯫ ꯐꯔꯦ, ꯐꯔꯦ꯫ ꯑꯩꯕꯨꯔꯣ? ꯍꯩ꯫ ꯅꯣꯏ ꯁꯛ ꯈꯪꯅꯧꯅꯦ꯫ ꯏꯕꯥꯅꯤ ꯗꯤꯃꯥꯄꯨꯔ ꯌꯧꯊꯣꯛꯎꯔꯁꯤ ꯍꯥꯏꯔꯣ? ꯃꯁꯤꯗꯤ ꯌꯦꯡꯉꯨꯅꯦ, ꯃꯁꯤ꯫ ꯃꯔꯤ ꯃꯇꯥ ꯑꯣꯏꯗꯧꯔꯕꯅꯤꯅ ꯅꯣꯏ ꯗꯣꯅꯦꯁꯟ ꯇꯧꯕꯁꯤ ꯇꯧꯔꯣꯅꯣ, ꯑꯋꯥꯠꯄꯗꯣ ꯕꯦꯡꯛ ꯃꯅꯨꯡ ꯆꯪꯉꯣ, ꯑꯩ ꯂꯣꯏ ꯍꯥꯞꯄꯒꯦ ꯍꯥꯏꯒꯦ ꯇꯧꯕꯅꯤ꯫ ꯑꯩꯗꯤ ꯃꯈꯥ ꯏꯁꯩ ꯇꯝꯕꯤꯌꯨ ꯍꯥꯏꯔꯛꯇꯧ ꯃꯥꯜꯂꯨꯔꯦ, ꯑꯗꯨꯒ꯫ ꯌꯥꯔꯦ, ꯆꯪꯉꯣꯀꯣ꯫ ꯍꯣꯏ꯫ ꯑꯗꯨꯗꯤ ꯄꯥꯕꯨꯡ, ꯅꯆꯥ ꯑꯃꯨꯛ ꯆꯪꯖꯔꯨꯈꯤ꯫ ꯍꯣꯏ, ꯐꯔꯦ, ꯐꯔꯦ, ꯐꯔꯦ꯫ ꯐꯔꯦ, ꯐꯔꯦ꯫ ꯌꯧꯕꯤꯔꯣ, ꯌꯧꯕꯤꯔꯣ, ꯌꯦꯇꯨꯝ꯫ ꯌꯧꯕꯤꯔꯣ꯫ ꯃꯁꯤꯗꯤ꯫ ꯃꯆꯤꯟ ꯌꯥꯝ ꯊꯨꯈꯠꯂꯛꯄꯅꯦ ꯃꯥꯁꯦ꯫ ꯀꯔꯤ ꯋꯥꯍꯧꯗꯣꯏꯅꯣ ꯅꯪ ꯇꯧꯔꯝꯃꯤꯁꯤꯕꯣ? ꯃꯁꯤꯗꯤ, ꯃꯁꯤ꯫ ꯑꯇꯩ ꯅꯠꯇꯦꯗ ꯃꯥꯝꯇꯣꯟ, ꯑꯩ ꯀꯩꯅꯣꯝ ꯍꯥꯏꯖꯒꯦ, ꯂꯥꯟꯅ ꯈꯟꯕꯤꯒꯅꯨꯗ ꯃꯥꯝꯇꯣꯟ, ꯑꯩ ꯍꯥꯏꯖꯒꯦ꯫ ꯁꯦ, ꯑꯩꯈꯣꯏ ꯂꯥꯏꯔꯕ ꯁꯥꯟꯅꯔꯣꯏꯒꯤꯗꯃꯛꯇ ꯑꯩꯈꯣꯏ ꯗꯣꯅꯦꯁꯟ ꯇꯧꯖꯔꯝꯕ ꯃꯇꯦꯡ ꯄꯥꯡꯖꯅ ꯍꯣꯠꯅꯖꯕꯅꯤꯗ꯫ ꯑꯗꯩꯗ ꯃꯥꯁꯦ ꯑꯣꯟꯊꯣꯛꯅ ꯁꯛ ꯇꯥꯈꯠꯈ꯭ꯔꯕ, ꯑꯩꯒꯤ ꯁꯛ ꯑꯃꯗꯤ ꯃꯥꯒꯤ ꯁꯛ ꯁꯥꯟꯅꯒꯗꯕ ꯄ꯭ꯂꯦꯌꯥꯔꯁꯤ ꯎꯔꯒ ꯁꯦꯜ ꯂꯨꯄꯥ ꯑꯃ ꯍꯥꯞꯅꯤꯡꯗꯦꯌꯦ꯫ ꯃꯆꯤꯟꯗꯕꯨꯗꯤ ꯑꯩ 10,000 ꯅꯠꯇꯦ, ꯂꯥꯛ ꯂꯥꯛ ꯍꯥꯞꯄꯛꯄ ꯅꯨꯄꯥꯅꯤ ꯀꯥꯏꯅ ꯍꯥꯏꯕ, ꯌꯥꯝ ꯄꯨꯛ ꯇꯨꯝꯃꯨꯛꯆꯕ꯫ ꯑꯗꯨꯒꯤꯁꯨ ꯃꯊꯛꯇ ꯃꯥꯏ ꯕꯦꯡ ꯃꯃꯥꯡꯁꯤ ꯌꯥꯝ ꯁꯤꯜꯍꯜꯂꯦ, ꯅꯣꯏꯅ ꯆꯠꯂꯣ ꯀꯗꯥꯏꯗꯅꯣꯝ ꯇꯧꯆꯣ꯫ ꯃꯥꯏ ꯁꯤꯗ ꯗꯣꯅꯦꯁꯟ ꯇꯧꯕ ꯌꯥꯔꯣꯏ, ꯕꯦꯡ ꯍꯥꯡꯗꯣꯏꯅꯤ ꯁꯤꯅꯤꯗ꯫ ꯃꯥꯏ ꯁꯛ ꯈꯨꯇꯥꯛꯈꯠꯇꯨꯗ ꯑꯩꯁꯨ ꯏ ꯍꯦꯛ ꯀꯥꯔꯛꯇꯅ ꯌꯥꯔꯒꯗꯤ ꯑꯩꯈꯣꯏ ꯗꯣꯅꯦꯁꯟꯁꯤ ꯁ꯭ꯋꯥꯏꯗ ꯇꯧꯗ ꯌꯥꯗꯦ, ꯅꯪ ꯕꯦꯡꯁꯦ ꯑꯣꯏꯅ ꯍꯣꯡꯗꯣꯛꯄꯤꯈ꯭ꯔꯒꯦꯔꯥ ꯁꯤꯅꯤ꯫ ꯅꯪꯅ ꯃꯉꯣꯟꯗ ꯍꯥꯏꯔꯨꯔꯤꯕ? ꯁꯥꯎꯔ ꯃꯥꯜꯂꯦ ꯃꯥꯁꯨ꯫ ꯑꯗꯩꯗꯤ ꯃꯥ ꯃꯁꯥꯅ ꯑꯩ ꯑꯗꯨꯅꯤ, ꯑꯩ ꯐꯥꯎꯟꯗꯔꯅꯤ, ꯑꯩ ꯑꯗꯨꯅꯤ, ꯑꯗꯥꯅꯤ ꯑꯗꯨꯝ ꯇꯥꯛꯇ ꯂꯩꯕ꯫ ꯅꯪꯁꯤ ꯌꯥꯝ ꯐꯥꯎꯍꯟꯅꯤꯡ ꯃꯥꯜꯂꯦ, ꯌꯥꯝ ꯐꯥꯎꯍꯟꯅꯤꯡꯕꯗꯣ ꯏꯕꯨꯡꯉꯣ, ꯏꯔꯥꯏ ꯂꯥꯏꯅ ꯑꯩꯅ ꯐꯥꯎꯍꯟꯕꯤꯒꯦ꯫ ꯗꯤꯃꯥꯄꯨꯔ ꯔꯦꯜꯋꯦ ꯁ꯭ꯇꯦꯁꯟ ꯐꯥꯎꯗ ꯆꯠꯂꯒ ꯔꯥꯅꯨ ꯃꯟꯗꯟꯒꯤ ꯇꯥꯏꯞꯇ ꯏꯁꯩ ꯑꯃ ꯁꯛꯑ ꯊꯠ ꯂꯥꯎ ꯐꯥꯎꯍꯟꯒꯦ ꯁꯤꯅꯤꯗ꯫ ꯑꯗꯩ ꯃꯥꯗꯤ ꯏꯁꯩ ꯌꯥꯝ ꯄꯥꯝ ꯂꯩꯔꯝꯃꯤ ꯃꯥꯗꯤ꯫ ꯑꯁ, ꯅꯣꯡꯃꯩ ꯐꯠ ꯂꯥꯎ ꯁꯠꯇꯣꯛꯑꯣ, ꯏꯁꯩ ꯃꯈꯥ ꯁꯛꯑꯣ, ꯃꯈꯥ ꯁꯛꯑꯣꯅ꯫ ꯏꯁꯩ ꯐꯖꯅ ꯃꯥꯅ ꯑꯩꯉꯣꯟꯗ ꯁꯛꯍꯟꯕꯩ ꯋꯥꯅꯤꯗ꯫ ꯐꯅꯌꯥꯝ ꯇꯝꯕꯤꯈ꯭ꯔꯕꯅꯦ ꯑꯩꯅ꯫ ꯍꯣꯏ꯫ ꯈꯨꯠꯂꯥꯏ ꯄꯥꯏꯕ ꯃꯤꯗꯨꯗ ꯍꯧꯔꯨꯔꯗꯤ, ꯍꯣꯏ, ꯑꯁꯤꯕ ꯃꯤꯗꯅꯤꯅꯦ ꯃꯥꯡꯖꯗꯣꯏꯁꯦ꯫ ꯑꯁ, ꯑꯗꯨꯕꯨꯗꯤ ꯆꯨꯝꯃꯦ ꯃꯥꯝꯇꯣꯟ, ꯃꯥꯅ ꯄꯥꯏꯔꯤꯕꯗꯣ ꯈꯨꯗꯣꯝꯕꯤ ꯊꯛ ꯂꯦꯡꯉꯛꯄꯗ ꯑꯩ ꯃꯊꯛꯇ ꯀꯥꯔꯝꯗꯣꯏ ꯃꯤꯅꯦ꯫ ꯃꯁꯤꯗꯤ, ꯃꯁꯤ ꯁꯤꯟꯅꯕꯗ, ꯑꯩ ꯀꯅꯥꯒꯤ ꯗꯣꯅꯦꯁꯟ ꯇꯧꯔꯤꯕꯣ? ꯑꯇꯩ ꯅꯠꯇꯦꯗ ꯃꯥꯝꯇꯣꯟ, ꯑꯩꯅ ꯇꯧꯔꯤ ꯗꯣꯅꯦꯁꯟꯁꯦ ꯑꯩꯈꯣꯏ ꯀ꯭ꯂꯕꯀꯤ ꯃꯌꯥꯝꯁꯤꯡ, ꯅꯍꯥꯔꯣꯜ ꯃꯌꯥꯝꯁꯤꯡ ꯇꯧꯔꯤꯁꯦ ꯑꯇꯩ ꯅꯠꯇꯦ꯫ ꯁꯦ, ꯂꯥꯏꯔꯕ ꯄ꯭ꯂꯦꯌꯔ, ꯕꯣꯛꯁꯔ ꯑꯗꯨꯝꯂꯕ ꯂꯥꯡꯉꯝꯕ, ꯃꯥꯒꯤꯗꯃꯛꯇ ꯇꯧꯖꯔꯤꯕ ꯗꯣꯅꯦꯁꯟꯅꯦ ꯃꯥꯝꯇꯣꯟ꯫ ꯑꯉꯝꯕ ꯈꯔꯗ ꯑꯣꯏꯁꯨ ꯍꯥꯞꯆꯔꯗꯤ꯫ ꯍꯣꯏ, ꯃꯥꯒꯤꯗꯃꯛ ꯇꯧꯔꯤꯁꯦ ꯑꯩꯁꯨ ꯃꯇꯦꯡ ꯄꯥꯡ ꯂꯥꯛꯏꯗꯅ꯫ ꯍꯥꯟꯅꯁꯨ ꯄꯥꯡꯉꯤ ꯃꯥꯝꯇꯣꯟ꯫ ꯐꯔꯦ, ꯐꯔꯦ, ꯇ꯭ꯔꯥꯐꯤꯛ ꯖꯥꯝ ꯑꯣꯏꯕꯅꯤꯅꯅꯦ꯫ ꯍꯣꯏ꯫ ꯅꯣꯏ ꯑꯇꯣꯞꯄ ꯃꯐꯝꯗ ꯇꯧꯔꯣ꯫ ꯂꯣꯏꯁꯤꯜꯂꯗꯕꯅꯤ ꯃꯥꯝꯇꯣꯟ꯫ ꯃꯥꯒꯤꯗꯃꯛꯇ ꯑꯩ ꯑꯋꯥꯠꯄ ꯑꯩ ꯂꯣꯏ ꯄꯤꯔ ꯂꯣꯏꯔꯦ, ꯀꯩꯗꯧꯔꯒꯦ ꯅꯣꯏꯕꯣ? ꯍꯣꯏ, ꯃꯥꯝꯇꯣꯟ꯫ ꯑꯩ ꯉꯥꯏꯈꯣꯅꯦ꯫ ꯃꯥꯝꯇꯣꯟꯅ ꯄꯤꯕꯤꯅꯦ ꯍꯥꯏꯔꯗꯤ ꯀꯩꯁꯨ ꯀꯥꯏꯗ꯭ꯔꯦꯗ꯫ ꯅꯪ ꯊꯦꯡꯅꯕ ꯌꯥꯝ ꯅꯨꯡꯉꯥꯏꯔꯦ꯫ ꯀꯩ ꯃꯇꯥꯡꯅꯣ? ꯂꯝꯕꯤꯗꯤ ꯑꯣꯏ ꯃꯥꯝꯇꯣꯟ ꯇꯧꯔꯤꯁꯤꯕꯣ? ꯍꯧꯖꯤꯛ ꯂꯥꯛꯑꯝꯕ ꯅꯨꯄꯥ ꯃꯆꯥꯗꯣ꯫ ꯍꯣꯏ, ꯍꯧꯖꯤꯛꯀꯤ ꯅꯨꯄꯥ ꯃꯆꯥꯗꯣ, ꯌꯦꯇꯨꯝꯗꯣ꯫ ꯃꯥꯏ ꯃꯄꯥꯗꯣ ꯍꯧꯖꯤꯛ ꯍꯧꯖꯤꯛ DGP ꯑꯣꯏꯔꯤꯕꯅꯤ꯫ ꯃꯥꯅꯤ, ꯃꯥꯅꯤ꯫ ꯑꯩꯒꯤꯁꯨ ꯌꯥꯝ ꯀ꯭ꯂꯣꯖ ꯑꯣꯏꯅ ꯇꯤꯟꯅꯕ꯫ ꯑꯣ, ꯃꯥꯝꯇꯣꯟ꯫ ꯑꯗ ꯃꯥꯅ ꯑꯩꯒꯤ ꯏꯆꯥꯅꯨꯄꯤꯁꯦ ꯃꯃꯧ ꯑꯣꯏꯖꯔꯒꯦ, ꯃꯃꯧ ꯑꯣꯏꯖꯔꯒꯦ ꯍꯥꯏꯕ ꯂꯥꯛꯑꯒꯦ ꯀꯨꯏꯔꯕ ꯑꯩꯉꯣꯟꯗ ꯍꯥꯏꯕ꯫ ꯍꯩꯃꯥ꯫ ꯑꯗ ꯑꯩꯁꯨ ꯍꯣꯏ, ꯌꯥꯊꯣꯛꯎꯔꯦꯅꯦ꯫ ꯃꯥꯝꯇꯣꯟ꯫ ꯑꯗꯩꯗ ꯏꯆꯥꯅꯨꯄꯤꯒꯤ ꯃꯥꯒꯤ ꯄꯨꯛꯅꯤꯡꯒꯤ ꯋꯥꯈꯜꯗꯨꯗꯤ ꯑꯩ ꯈꯪꯍꯧꯗ꯭ꯔꯕ꯫ ꯃꯥꯝꯇꯣꯟ꯫ ꯑꯗ ꯅꯪꯒ ꯃꯥꯒꯗꯤ ꯀꯣꯏꯅꯗꯕꯅꯤꯅ, ꯏꯆꯥꯅꯨꯄꯤꯒꯤ ꯄꯨꯛꯅꯤꯡꯒꯤ ꯋꯥꯈꯜꯗꯣ ꯀꯔꯤ ꯂꯩꯒꯦ? ꯅꯪ ꯑꯝꯇ ꯍꯪꯗꯣꯔꯛꯎ꯫ ꯁꯤ ꯍꯥꯏꯒꯦ ꯇꯧꯕꯅꯤꯅꯦ꯫ ꯑꯣ, ꯀꯩꯅꯣꯝꯇ ꯍꯪꯒꯖꯒꯦꯕ ꯃꯥꯝꯇꯣꯟ꯫ ꯀꯩꯅꯣ, ꯃꯥꯝꯇꯣꯟꯅ ꯃꯥꯝꯇꯣꯟꯒꯤ ꯏꯆꯥꯅꯨꯄꯤ ꯂꯤꯟꯊꯣꯏꯁꯤꯕꯨ ꯍꯪꯉꯣꯏ ꯑꯣꯏꯅ ꯎꯕꯤꯔꯨꯔꯕ꯭ꯔꯣ? ꯀꯔꯤꯅꯣ ꯃꯁꯤꯅ ꯉꯥꯡꯉꯤꯁꯤ? ꯑꯩꯗꯤ, ꯃꯥꯝꯇꯣꯟ, ꯍꯧꯖꯤꯛ ꯂꯥꯛꯑꯝꯃꯤ ꯅꯨꯄꯥꯗꯨꯗꯤ ꯃꯤ ꯑꯁꯤ ꯑꯣꯟꯊꯣꯛꯅ ꯁꯛ ꯅꯨꯡꯁꯤꯈꯤꯗ꯭ꯔꯕ, ꯂꯤꯟꯗꯁꯨ ꯂꯤꯟꯗꯨꯒꯨꯝꯕ ꯅꯨꯄꯥꯅꯤ꯫ ꯂꯤꯟꯗꯨꯗꯨꯗ ꯁꯨꯝ ꯏꯆꯥꯅꯨꯄꯤꯁꯦ ꯍꯪꯉꯣꯏ ꯑꯣꯜꯍꯜꯂꯒ ꯊꯥꯖꯕꯤꯔꯒꯦ ꯍꯥꯏꯔ ꯁꯤꯅꯤꯗ ꯃꯥꯝꯇꯣꯟ ꯑꯩꯅ ꯍꯪꯖꯕꯗꯤ꯫ ꯃꯁꯤꯅꯦ ꯉꯥꯡꯕꯁꯤꯗꯤ ꯑꯁꯦꯡꯕ ꯃꯁꯤꯗꯤ꯫ ꯑꯁꯦꯡꯕꯅꯦ ꯃꯥꯝꯇꯣꯟ ꯑꯩ ꯍꯥꯏꯖꯔꯤꯁꯦ꯫ ꯑꯗꯣ ꯃꯥꯝꯇꯣꯟꯅ ꯍꯧꯖꯤꯛ ꯏꯆꯥꯅꯨꯄꯤ ꯂꯤꯟꯊꯣꯏꯁꯦ ꯊꯥꯖꯕ ꯌꯥꯔꯦ, ꯃꯅꯨꯡ ꯃꯇꯝ ꯆꯥꯔꯦ, ꯐꯤꯕꯝ ꯆꯥꯔꯦ ꯀꯥꯏꯅ ꯈꯟꯕꯤꯔꯒ, ꯃꯣꯏ ꯑꯄꯥꯝꯕ, ꯊꯃꯣꯏꯒꯤ ꯑꯄꯥꯝꯕ ꯀꯔꯤꯅꯣ ꯀꯥꯏꯗꯣ ꯍꯪꯕꯤꯔꯦꯔꯒ, ꯑꯩꯅ ꯁꯨꯝ ꯈꯟꯖꯕꯗꯗꯤ ꯃꯣꯏ ꯃꯁꯦꯟ ꯃꯁꯦꯟ ꯊꯃꯣꯏ ꯅꯨꯡꯁꯤꯅꯖꯕ, ꯊꯃꯣꯏ ꯊꯃꯣꯏ ꯇꯤꯟꯅꯖꯕ, ꯕꯣꯛꯁꯔ ꯁꯥꯟꯅꯔꯤꯕ ꯑꯗꯨꯒꯨꯝꯕ ꯂꯥꯡꯉꯝꯕꯗ ꯊꯥꯒꯦ ꯊꯥꯖꯕꯤꯌꯨ ꯀꯩꯅꯣ ꯃꯥꯝꯇꯣꯟ꯫ ꯀꯔꯤ? ꯃꯥꯝꯇꯣꯟ, ꯑꯩ ꯁꯣꯏꯔꯦ꯫ ꯃꯥꯝꯇꯣꯟ, ꯑꯩ ꯁꯣꯏꯔꯦ꯫ ꯅꯪ ꯍꯧꯖꯤꯛ ꯍꯥꯏꯕꯗꯨ ꯕꯣꯛꯁꯤꯡ ꯁꯥꯟꯅꯕ ꯂꯥꯡꯉꯝꯕꯕꯨꯔꯣ? ꯑꯩꯅ ꯃꯥꯒꯤꯗꯃꯛꯇ ꯃꯥꯒꯤꯗ ꯍꯣꯠꯅꯕꯤꯕ, ꯃꯉꯣꯟꯗ ꯃꯇꯦꯡ ꯄꯥꯡꯕꯤꯕꯗꯤ ꯃꯥꯒꯤ ꯀꯦꯔꯤꯌꯔ ꯁꯦꯝꯕꯤꯕꯅꯤ꯫ ꯑꯗꯨꯒ ꯃꯉꯣꯟꯗ ꯏꯆꯥ ꯅꯨꯄꯤ ꯊꯥꯖꯕ ꯋꯥꯐꯝꯗꯤ ꯅꯪ ꯑꯅꯤꯔꯛ ꯁꯨꯅ ꯄꯜꯂꯛꯀꯅꯨ꯫ ꯃꯥꯒꯨꯝꯕ ꯃꯊꯣꯡ ꯃꯔꯝ ꯈꯪꯗꯕ ꯏꯃꯨꯡꯗ ꯄꯣꯛꯄ ꯃꯆꯥ꯫ ꯃꯌꯥꯝ ꯑꯍꯟꯗꯨꯅ ꯅꯣꯡꯉꯥꯟꯕꯗꯒꯤ ꯅꯨꯃꯤꯠ ꯇꯥꯕ ꯂꯝꯕꯤ ꯁꯣꯔꯣꯛꯇ ꯌꯨ ꯉꯥꯎꯗꯨꯅ ꯆꯠꯄ꯫ ꯃꯇꯩꯃ ꯑꯃ ꯂꯩꯔꯦ, ꯃꯌꯨꯝꯗ ꯉꯥꯏꯍꯥꯛꯇ ꯂꯩꯇꯕ꯫ ꯃꯌꯥꯝꯕ ꯌꯥꯏꯃꯗꯨꯅ ꯑꯉꯥꯎ ꯑꯐꯩ ꯑꯣꯏꯅ ꯂꯝꯕꯤ ꯁꯣꯔꯣꯛꯇ ꯀꯣꯏꯆꯠ ꯆꯠꯇꯨꯅ ꯂꯩꯕ꯫ ꯅꯨꯄꯤꯅ ꯄꯥꯟꯕ ꯏꯃꯨꯡ꯫ ꯑꯗꯨꯒꯨꯝꯕ ꯏꯃꯨꯡꯗꯨꯗ ꯑꯩꯒꯤ ꯏꯆꯥꯅꯨꯄꯤ ꯊꯥꯖꯕ ꯏꯝꯄꯣꯁꯤꯕꯜ! ꯃꯦꯗꯥꯝ, ꯋꯥꯐꯝꯗꯨ ꯑꯩꯒꯤ ꯅꯥꯀꯣꯡꯁꯤꯗ ꯑꯅꯤꯔꯛ ꯁꯨꯅ ꯑꯩꯒꯤ ꯏꯆꯥꯅꯨꯄꯤ ꯗꯤꯖꯤꯄꯤꯒꯤ ꯃꯆꯥꯅꯨꯄꯥ ꯊꯧꯕꯗ ꯑꯩꯅ ꯁꯣꯏꯅ ꯊꯥꯖꯒꯅꯤ꯫ ꯀꯔꯤꯅꯣ ꯑꯩ ꯇꯧꯔꯤꯁꯤꯕꯣ? ꯀꯔꯤꯅꯣꯒꯤ ꯄꯜꯂꯨꯕꯅꯣ ꯑꯩꯕꯨ ꯇꯧꯔꯤꯁꯤꯕꯣ, ꯑꯩ ꯈꯦꯟꯁꯤꯕꯣ ꯑꯩꯕꯣ? ꯁꯣꯝꯗꯅ ꯁꯤ ꯂꯥꯡꯉꯝꯕꯒ ꯂꯤꯟꯊꯣꯏꯒ ꯃꯣꯏ ꯑꯅꯤ ꯅꯨꯡꯁꯤꯅꯕꯒꯤ ꯃꯔꯤꯁꯤꯗꯤ, ꯑꯁ, ꯏꯃꯥ, ꯏꯌꯥꯔꯇꯦꯜꯒꯤ 5G tower ꯌꯧꯈ꯭ꯔꯕꯅꯤ ꯇꯧꯔꯤꯁꯦ꯫ ꯁꯣꯝ ꯅꯥꯀꯜꯂꯣꯝꯗꯅ ꯑꯃꯨꯛ ꯃꯄꯥ ꯏꯕꯨꯡꯉꯣꯁꯤꯅ ꯃꯆꯥꯅꯨꯄꯤꯁꯦ ꯑꯁꯤ ꯂꯤꯟꯗꯨꯁꯤꯗ ꯊꯥꯖꯅꯦꯅ ꯋꯥ ꯄꯨꯝꯅꯃꯛ ꯂꯣꯏ ꯂꯣꯏꯈ꯭ꯔꯦ꯫ ꯁꯨꯝꯕ ꯇꯥꯟꯖꯥꯁꯤꯗ ꯍꯌꯦꯡ ꯂꯤꯟꯊꯣꯏꯅ ꯑꯩꯉꯣꯟꯗ ꯍꯪꯉꯀꯥꯟꯗ ꯀꯔꯤꯅꯣꯕ ꯑꯩꯅ ꯈꯨꯝꯗꯣꯔꯤꯁꯤ ꯇꯧꯔꯤꯁꯤꯕꯣ ꯑꯩꯕꯨ? ꯑꯣ, ꯃꯩꯅꯝ, ꯇꯥ ꯃꯩꯅꯝ, ꯅꯪꯁꯦ ꯍꯥꯟꯅꯗꯤ ꯃꯩꯅꯝ ꯃꯩꯔꯥ ꯑꯣꯜꯂ ꯆꯠꯂꯝꯕꯗꯒꯤ ꯅꯪ ꯍꯧꯖꯤꯛ ꯄꯨꯗꯣꯟ ꯌꯥꯎꯗꯕ, ꯊꯥꯎ ꯌꯥꯎꯗꯕ ꯄꯨꯗꯣꯟ ꯑꯣꯜꯂꯒ ꯆꯠꯄ ꯇꯥꯔꯕꯣ ꯅꯪꯕꯣ? ꯑꯩꯅ ꯆꯠꯂꯝꯗꯥꯏꯁꯤꯗ ꯑꯩꯒꯤ ꯇꯥꯝꯆꯥꯗꯣ ꯑꯃꯨꯛꯇꯪ ꯎꯕ ꯐꯪꯖꯔꯕꯗꯤ ꯑꯩ ꯌꯥꯝꯅ ꯅꯨꯡꯉꯥꯏꯒꯗꯕꯅꯤ꯫ ꯏꯄꯥ ꯁꯛꯂꯕ ꯅꯍꯥꯛꯀꯤ ꯈꯣꯡꯌꯥ ꯊꯝꯕꯥꯜ ꯁꯣꯛꯅ ꯈꯨꯔꯨꯝꯖ, ꯅꯅꯥꯎ ꯑꯩꯒꯤ ꯀꯣꯛꯊꯛꯁꯤꯗ ꯅꯨꯡꯁꯤꯅ ꯅꯥꯟꯊꯕꯤꯔꯒ ꯃꯥꯏ ꯄꯥꯛꯄ ꯑꯣꯏꯖꯧ ꯍꯥꯏꯅ ꯄꯤꯅꯕꯤꯕ ꯅꯪꯒꯤ ꯊꯧꯖꯥꯜꯗꯣ ꯑꯩ ꯐꯪꯗꯅ ꯆꯠꯄ ꯇꯥꯔꯦꯀꯣ, ꯇꯥꯝꯆꯥ꯫ ꯑꯎꯕ ꯃꯤꯁꯤꯡꯅ ꯇꯝꯃꯦ, ꯅꯣꯡꯃꯅ ꯂꯝꯂꯣꯡ ꯀꯩꯊꯦꯜꯗ ꯂꯩꯍꯧꯏ ꯍꯥꯏ꯫ ꯅꯣꯡꯃꯅ ꯏꯃꯥ ꯀꯩꯊꯦꯜꯒꯤ ꯁꯤꯗꯥꯏ ꯑꯃꯗ ꯅꯤꯡꯉꯥꯏꯗꯅ ꯇꯨꯝꯍꯧꯏ ꯍꯥꯏ꯫ ꯑꯗꯨꯕꯨ ꯅꯅꯥꯎ ꯑꯩꯒꯤ ꯃꯤꯠꯁꯤꯗꯗꯤ ꯅꯪꯕꯨ ꯎꯖꯒꯦ ꯍꯥꯏꯕ ꯐꯪꯗ꯭ꯔꯦꯀꯣ, ꯇꯥꯝꯆꯥ꯫ ꯅꯪꯕꯨ ꯀꯗꯥꯏꯗ ꯂꯩꯒꯦ? ꯑꯩ ꯅꯪ ꯊꯤꯔꯛꯏꯅꯦ꯫ ꯅꯪ ꯊꯦꯡꯅꯕꯁꯦ ꯑꯩ ꯌꯥꯝ ꯅꯨꯡꯉꯥꯏ꯫ ꯏꯃꯥ, ꯑꯩ ꯉꯔꯥꯡꯁꯨ ꯅꯣꯏꯗ ꯂꯥꯛꯑꯝꯃꯤ꯫ ꯅꯪꯗꯤ ꯂꯩꯔꯝꯗꯦ꯫ ꯃꯤꯅ ꯍꯥꯏꯕꯗ ꯅꯪ ꯀꯗꯥꯏꯗꯅꯣꯃ ꯂꯩ ꯍꯥꯏꯌꯦ꯫ ꯍꯣꯏ, ꯆꯨꯝꯃꯦ꯫ ꯉꯁꯤ ꯅꯪ ꯆꯠꯀꯅꯤ ꯍꯥꯏꯕꯁꯦ ꯑꯩꯈꯣꯏ ꯏꯇꯩꯅ ꯇꯝꯕꯗ ꯑꯩ ꯈꯪꯉꯤꯅꯦ꯫ ꯂꯤꯟꯊꯣꯏ, ꯑꯩꯒꯤ ꯄꯨꯟꯁꯤꯗꯤ ꯄꯂꯦꯞꯐꯝ ꯈꯪꯗ ꯇꯥꯎꯊꯔꯤꯕ ꯀꯥꯎꯁꯤꯡꯒꯨꯝꯕꯅꯤ꯫ ꯑꯁ꯫ ꯏꯆꯦꯜ ꯃꯥꯅ ꯂꯦꯞꯈꯤꯕꯒ ꯑꯩꯒꯤ ꯄꯨꯟꯁꯤ ꯈꯣꯡꯆꯠꯁꯨ ꯂꯦꯞꯈꯤꯒꯗꯕ꯫ ꯏꯃꯥ꯫ ꯏꯁꯥꯅ ꯏꯁꯥꯒꯤ ꯄꯨꯟꯁꯤꯒꯤꯗꯃꯛ ꯈꯟꯕꯗ ꯑꯩ ꯌꯥꯝꯅ ꯋꯥꯏ꯫ ꯂꯥꯡꯕ꯫ ꯀꯅꯥꯒꯁꯨ ꯇꯤꯟꯅꯅꯤꯡꯗꯦ꯫ ꯑꯁ꯫ ꯀꯅꯥꯒꯁꯨ ꯎꯅꯅꯤꯡꯗꯦ꯫ ꯑꯆꯤꯛꯄꯗ ꯏꯇꯣꯝ ꯂꯩꯅꯤꯡꯉꯦ꯫ ꯃꯗꯨꯅ ꯑꯩꯒꯤ ꯋꯥꯈꯜꯁꯦ ꯅꯨꯡꯉꯥꯏꯕꯒꯨꯝ ꯈꯜꯂꯦ꯫ ꯂꯥꯡꯉꯝꯕ, ꯅꯨꯄꯥ ꯌꯥꯝ ꯃꯥꯟꯗꯕ ꯇꯧꯅꯨꯕ꯫ ꯄꯨꯟꯁꯤ ꯍꯥꯏꯕꯁꯤꯗꯤ ꯁꯤꯡꯅꯒꯗꯕꯅꯤ꯫ ꯍꯣꯏ, ꯆꯨꯝꯃꯦ꯫ ꯁꯤꯡꯅꯕ ꯌꯥꯎꯗꯅ ꯃꯥꯏ ꯄꯥꯛꯄ ꯈꯛ ꯑꯣꯏꯊꯣꯛꯂꯣꯏ꯫ ꯂꯤꯟꯊꯣꯏ꯫ ꯉꯁꯤ ꯅꯪꯅ ꯆꯠꯀꯗꯣꯔꯤꯕꯁꯦ ꯁꯤꯡꯅꯕ ꯃꯈꯜ ꯑꯃꯅꯤ꯫ ꯅꯪꯅ ꯃꯥꯏ ꯄꯥꯛꯑꯒ ꯍꯜꯂꯛꯄꯗꯨꯅꯦ ꯑꯩꯈꯣꯏ ꯃꯌꯥꯝꯅ ꯉꯥꯏꯔꯤꯕꯁꯦ꯫ ꯂꯤꯟꯊꯣꯏ꯫ ꯍꯩꯃꯥ, ꯑꯩꯗꯤ ꯀꯥꯎꯋꯦ꯫ ꯀꯩꯗꯧꯔꯒꯦ? ꯁꯦ, ꯌꯥꯝꯕꯗꯤ ꯅꯠꯇꯦꯀꯣ꯫ ꯆꯠꯊꯣꯛ ꯆꯠꯁꯤꯟ ꯇꯧꯕꯗ ꯃꯇꯦꯡ ꯑꯣꯏꯅꯧꯋꯣ꯫ ꯁꯦ꯫ ꯂꯤꯟꯊꯣꯏ, ꯑꯩ ꯅꯈꯣꯏ ꯈ꯭ꯋꯥꯏꯒꯤ ꯂꯃꯟꯁꯦ ꯄꯨꯟꯁꯤꯒꯤ ꯁꯤꯡꯉꯝꯗꯅ ꯂꯩꯍꯧꯔꯅꯤ꯫ ꯆꯣ, ꯀꯩꯒꯤ ꯂꯃꯟꯅꯣ? ꯃꯗꯨꯗꯤ ꯊꯃꯣꯏ ꯁꯦꯡꯅ ꯄꯤꯖꯕꯅꯦ꯫ ꯑꯗꯨꯗꯤ ꯍꯥꯞꯆꯤꯜꯂꯒꯦꯀꯣ꯫ ꯑꯗꯨꯒ ꯂꯥꯡꯉꯝꯕ, ꯀꯅꯥꯒꯨꯝꯕꯤ ꯑꯃꯅ ꯊꯃꯣꯏꯅꯨꯡꯒꯤ ꯑꯋꯥꯕ ꯆꯤꯝꯕꯥꯜ ꯂꯥꯡꯉꯝꯗ ꯅꯪꯅ ꯆꯠꯈꯤꯕ ꯃꯥꯏꯀꯩꯗꯨꯕꯨ ꯌꯦꯡ, ꯆꯤꯛꯂꯕ ꯑꯍꯤꯡꯒꯤ ꯊꯥꯕꯜꯗ ꯏꯗꯣꯝ ꯃꯩꯁꯥ ꯈꯥꯡꯍꯧꯔꯤ ꯍꯥꯏꯕꯁꯤ ꯃꯇꯝꯗꯤ ꯅꯤꯡꯁꯤꯡꯕꯤꯌꯨꯀꯣ꯫ ꯍꯩꯃꯥ, ꯑꯩꯁꯦ ꯉꯥꯏꯍꯥꯛ ꯂꯩꯕꯁꯨ ꯌꯥꯕꯗꯣ, ꯑꯊꯨꯕ ꯊꯕꯛ ꯑꯃꯁꯨ ꯂꯩꯔꯕ꯫ ꯅꯪ ꯃꯥꯏ ꯄꯥꯛꯑꯒ ꯍꯜꯂꯛꯇꯕ ꯁꯨꯡꯌꯥ ꯌꯥꯔꯣꯏꯀꯣ꯫ Good luck. Bye bye. ꯂꯤꯟꯊꯣꯏ, ꯈꯦꯟꯅꯕꯅ ꯊꯜꯂꯕ ꯉꯁꯤꯒꯤ ꯇꯥꯏꯕꯪꯄꯥꯜꯁꯤꯗ ꯅꯪꯒꯤ ꯅꯨꯡꯁꯤꯕꯅ ꯑꯩꯕꯨ ꯍꯦꯟꯅ ꯍꯦꯟꯅ ꯋꯥꯍꯟꯒꯗꯧꯔꯤꯕ꯭ꯔꯥ? ꯅꯅꯥꯎ! ꯅꯅꯥꯎ! ꯑꯩ ꯂꯩꯔꯦ, ꯅꯅꯥꯎ! ꯇꯥꯝꯆꯥ! ꯑꯩ ꯁꯤ ꯂꯩꯔꯦ! ꯇꯥꯝꯆꯥ! ꯅꯅꯥꯎ! ꯅꯪ ꯅꯍꯥꯟꯒꯤ ꯀꯗꯥꯏ ꯂꯩꯒꯦ? ꯑꯩ ꯊꯕꯛ ꯐꯪꯉꯦ꯫ ꯇꯣ, ꯌꯦꯡꯉꯨꯅꯦ꯫ ꯁꯦ꯫ KEDA꯫ ꯀꯤꯗꯥ꯫ ꯇꯥꯝꯆꯥ꯫ ꯀꯪꯂꯩ ꯏꯀꯣꯅꯣꯃꯤꯛ ꯗꯤꯕ꯭ꯂꯞꯃꯦꯟ ꯑꯦꯁꯣꯁꯤꯌꯦꯁꯟ꯫ ꯑꯩ ꯁꯤꯗ ꯊꯕꯛ ꯐꯪꯉꯦ꯫ ꯄꯩꯁꯥꯒ ꯌꯥꯝ ꯐꯪꯖꯥꯅꯤꯉꯣ꯫ ꯇꯥꯝꯆꯥ꯫ ꯑꯩꯅꯦ ꯉꯍꯥꯟꯈꯩ ꯏꯃꯥ ꯀꯩꯊꯦꯜꯗ ꯑꯗꯨꯝ ꯂꯩꯌꯦ꯫ ꯑꯗꯒꯤ ꯆꯥꯛꯁꯨ ꯄꯣꯠꯂꯛꯀꯤ ꯆꯥꯛ ꯍꯣꯇꯦꯜ ꯇꯧꯕꯤ ꯏꯃꯥ ꯆꯥꯎꯕꯤꯒꯤꯗ ꯑꯗꯨꯝ ꯆꯥꯏ꯫ ꯑꯗꯨꯅꯅꯣ ꯅꯨꯃꯤꯗꯥꯡꯗꯗꯤ ꯑꯌꯥꯝꯕꯅ ꯆꯥꯗꯦ꯫ ꯇꯥꯝꯆꯥ꯫ ꯏꯃꯥ ꯆꯥꯎꯕꯤꯅꯅꯦ ꯍꯥꯏꯕꯀꯣ, ꯑꯩꯁꯦ ꯃꯥꯒꯤ ꯃꯆꯥꯅꯨꯄꯥ ꯑꯍꯟ ꯁꯤꯈꯤꯕꯗꯣ, ꯑꯗꯨꯒ ꯑꯩꯒꯁꯦ ꯌꯥꯝ ꯃꯥꯟꯅꯩꯌꯦ꯫ ꯑꯩꯁꯦ ꯃꯥꯒꯤ ꯃꯆꯥꯅꯦꯌꯦ꯫ ꯇꯥꯝꯆꯥ, ꯅꯪꯗꯤ ꯑꯩꯅ ꯑꯩꯈꯣꯏ ꯑꯣꯖꯥꯒꯤ ꯌꯨꯝꯗ ꯂꯩꯁꯤ ꯍꯥꯏꯕꯁꯨ ꯌꯥꯗꯦ꯫ ꯑꯩꯗꯤ ꯃꯤꯒꯤ ꯃꯌꯨꯝꯗ ꯂꯩꯕ ꯌꯥꯔꯣꯏꯌꯦ, ꯅꯅꯥꯎ꯫ ꯇꯥꯝꯆꯥ꯫ ꯑꯩꯅ ꯃꯤꯒꯤ ꯄꯣꯠꯆꯩ ꯊꯥꯡꯉꯤꯕ, ꯏꯃꯥ ꯃꯌꯥꯝꯒꯤ ꯄꯣꯠꯆꯩ ꯁꯪꯕꯤꯔꯤꯕ ꯃꯌꯥꯝꯗꯣ ꯃꯥꯡꯒꯗꯤ ꯏꯃꯥ ꯃꯌꯥꯝꯅ ꯑꯩꯉꯣꯟꯗ ꯇꯥꯏꯅꯗꯣꯏꯅꯤꯅꯦ꯫ ꯑꯩ ꯃꯤ ꯃꯌꯨꯝꯗ ꯂꯩꯕ ꯌꯥꯔꯣꯏꯍꯦ꯫ ꯑꯗꯨꯅꯅꯣ, ꯍꯧꯖꯤꯛꯇꯤꯅꯦ, ꯑꯩ ꯇꯨꯝꯕꯗꯁꯨ ꯀꯥꯡꯈꯟ ꯈꯜꯂꯦ꯫ ꯀꯥꯡꯒ ꯑꯃꯠꯇ ꯆꯤꯛꯇ꯭ꯔꯦ꯫ ꯏꯃꯥ ꯑꯉꯧꯕꯤꯅ ꯑꯃ ꯂꯩꯌꯦꯕ, ꯃꯥꯅ ꯑꯩꯉꯣꯟꯗ ꯀꯥꯡꯈꯟ ꯑꯃ ꯄꯤꯕꯤꯕꯀꯣ꯫ ꯑꯗꯨꯅꯅꯣ, ꯃꯈꯨꯟꯕꯨꯗꯤ ꯑꯃ ꯍꯣꯏꯕ꯫ ꯑꯗꯣ ꯑꯩꯅ ꯆꯦꯅ ꯇꯤꯟ ꯊꯥꯛꯑꯒ ꯅꯞꯁꯜꯂꯦ꯫ ꯑꯗꯣ ꯃꯥꯗꯤ ꯉꯥꯏꯍꯥꯛ ꯂꯩꯔꯒ ꯀꯪꯉ ꯀꯦꯜꯂꯛꯑꯖꯥꯠꯅꯤꯗꯅ꯫ ꯑꯗꯨꯗ ꯑꯍꯣꯕꯗꯨꯗ ꯀꯥꯡꯁꯦ ꯃꯔꯤ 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 ꯆꯪꯉꯛꯑꯒꯅꯦ, ꯑꯩꯁꯦ ꯀꯥꯡꯈꯟ ꯃꯅꯨꯡꯗꯒꯤ ꯃꯄꯥꯟ ꯊꯥꯡꯗꯣꯛꯀꯦ ꯇꯧꯔꯝꯕ ꯋꯥꯅꯤ꯫ ꯑꯁ, ꯑꯩꯈꯣꯏ ꯇꯥꯝꯆꯥꯁꯤꯗꯤ꯫ ꯑꯗꯒꯤꯗꯤ ꯃꯣꯏ ꯃꯌꯥꯝꯅ ꯑꯩꯉꯣꯟꯗ ꯆꯤꯛꯄꯗꯨꯗ ꯑꯩꯁꯦ ꯌꯥꯝ ꯁꯥꯎꯅꯤꯡꯉꯦꯕ꯫ ꯑꯩꯅ ꯏꯃꯥ ꯆꯥꯎꯕꯤ ꯅꯨꯡꯗꯥꯡꯗ ꯊꯤꯟꯕꯒꯤ ꯃꯩꯅꯝ ꯑꯃ ꯑꯩ ꯅꯥꯛꯇ ꯂꯩꯌꯦꯕ꯫ ꯑꯩꯅ ꯀꯥꯡꯈꯟ ꯃꯅꯨꯡꯗ ꯃꯩꯈꯦꯠꯁꯦ ꯈꯦꯠꯂꯦ꯫ ꯀꯥꯡ ꯃꯌꯥꯝꯗꯣ ꯑꯩꯅ ꯁꯥꯎꯅꯤꯡꯉꯤꯅ ꯑꯩꯉꯣꯟꯗ ꯆꯤꯛꯄꯗꯨꯗꯅꯦ ꯑꯩꯅ ꯆꯨ ꯆꯨꯕꯅꯦꯕ꯫ ꯑꯗꯨꯒꯗꯤ ꯀꯥꯡꯈꯟꯗꯣ ꯂꯣꯏ ꯆꯥꯛꯈꯤꯕ ꯋꯥꯅꯤ꯫ ꯑꯁ, ꯑꯩꯈꯣꯏ ꯇꯥꯝꯆꯥꯁꯤꯗꯤ꯫ ꯑꯗꯨꯅꯅꯦ, ꯑꯩꯅꯅꯦ, ꯏꯃꯥ ꯉꯧꯕꯤꯒꯤ ꯄꯥꯈꯣꯟ ꯆꯠꯄꯒꯤꯅꯦ, ꯕꯣꯔꯥ ꯆꯥꯎꯅ ꯕꯣꯔꯥ ꯄꯤꯔꯛꯑꯦ꯫ ꯕꯣꯔꯥ ꯂꯧꯔꯛꯄ ꯄꯥꯎꯆꯦꯗꯣ, ꯑꯗꯨꯗꯅꯦ ꯅꯪꯒꯤ ꯐꯣꯇꯣ ꯌꯥꯎꯔꯝꯕꯩ ꯋꯥꯅꯤꯀꯣ꯫ ꯑꯩꯒꯤ? ꯑꯩꯅ ꯅꯨꯡꯁꯤ ꯊꯝꯖꯤꯜꯂꯤꯅꯦ꯫ ꯀꯩꯗꯧꯔꯤꯅꯣ? ꯇꯣ, ꯁꯤ ꯅꯪ ꯅꯠꯇ꯭ꯔꯥ? ꯊꯥꯎꯅ ꯈꯔ ꯆꯣꯠꯂꯝꯃꯦ꯫ ꯅꯪꯅ ꯁ꯭ꯋꯥꯏꯗ ꯏꯟꯕ ꯌꯥꯎꯔꯤꯁꯦ꯫ ꯁꯦ꯫ ꯅꯅꯥꯎ, ꯅꯪ ꯅꯠꯇ꯭ꯔꯗ? ꯃꯥꯅꯦ, ꯇꯝꯆꯥ꯫ ꯑꯗꯨꯅ ꯅꯅꯥꯎ, ꯅꯪꯅ ꯍꯧꯖꯤꯛ ꯆꯠꯇꯣꯏꯁꯦ ꯀꯥꯏꯗꯅꯣꯕ? ꯇꯝꯆꯥ, ꯑꯩꯅ ꯆꯠꯇꯣꯏꯁꯦ ꯏꯟꯗꯣꯅꯦꯁꯤꯌꯥꯒꯤ ꯖꯀꯥꯔꯇꯥ ꯍꯥꯏꯕ ꯃꯐꯝꯗꯨꯗ ꯋꯥꯔꯜ ꯕꯣꯛꯁꯤꯡ ꯆꯦꯝꯄꯤꯌꯟꯁꯤꯞ ꯌꯥꯎꯕ ꯆꯠꯀꯗꯕꯅꯦ꯫ ꯍꯥꯏꯔꯤꯕ ꯕꯣꯛꯁꯤꯡ ꯆꯦꯝꯄꯤꯌꯟꯁꯤꯞꯁꯤꯗ ꯒꯣꯜ ꯅꯠꯇ꯭ꯔꯒ ꯁꯤꯜꯚꯔ ꯃꯦꯗꯜ ꯂꯧꯔꯛꯂꯒꯗꯤ ꯑꯩ ꯑꯣꯂꯦꯝꯄꯤꯛ ꯒꯦꯝꯁ ꯌꯥꯎꯗꯣꯏꯅꯦ, ꯇꯝꯆꯥ꯫ ꯑꯗꯣ ꯇꯝꯆꯥ, ꯑꯩ ꯃꯇꯝꯁꯤ ꯁꯨꯡꯌꯥ ꯌꯥꯁꯤꯜꯂꯛꯇ꯭ꯔꯦ꯫ ꯒꯥꯔꯤ ꯃꯌꯥꯝ ꯉꯥꯏ ꯂꯩꯔꯦ꯫ ꯆꯠꯂꯣ, ꯑꯩ ꯆꯠꯅꯕ ꯇꯧꯔꯒꯦ꯫ ꯂꯥꯛꯑꯣ, ꯆꯠꯂꯣ, ꯂꯥꯛꯑꯣ꯫ ꯂꯥꯛꯑꯣ꯫ ꯇꯝꯆꯥ, ꯅꯅꯥꯎ ꯃꯥꯏ ꯄꯥꯛꯄ ꯑꯣꯏꯖꯔꯛꯀꯦ꯫ ꯅꯪ ꯃꯥꯏ ꯄꯥꯛꯑꯒ ꯍꯜꯂꯛꯑꯣꯀꯣ꯫ ꯅꯪꯒꯤ ꯂꯝꯕꯥꯗꯣ ꯅꯪꯅ ꯂꯣꯏ ꯉꯝꯃꯣꯀꯣ꯫ ꯁꯦ, ꯑꯩꯅꯅꯦ, ꯃꯤꯒꯤ ꯊꯕꯛ ꯇꯧꯕꯤꯕꯒꯤ, ꯃꯤꯒꯤ ꯄꯣꯠꯆꯩ ꯊꯥꯡꯕꯤꯕꯒꯤ, ꯑꯗꯒꯤ ꯃꯤꯒꯤ ꯄꯣꯠꯆꯩ ꯅꯨꯃꯤꯗꯥꯡꯗ ꯁꯪꯕꯒꯤ ꯃꯌꯥꯝꯅ ꯑꯩꯉꯣꯟꯗ ꯅꯨꯡꯁꯤꯗꯅꯅꯦ ꯄꯩꯁꯥ ꯄꯤꯕꯤꯔꯛꯏꯅꯦ꯫ ꯑꯗꯣ ꯅꯪ ꯁꯥꯟꯅꯕꯗ, ꯂꯝꯕꯤꯗ ꯆꯠꯄꯗ ꯋꯥꯔꯀꯥꯟꯗ ꯑꯆꯥꯄꯣꯠ ꯂꯩꯔꯒ ꯆꯥꯎꯀꯣ꯫ ꯁꯤ ꯂꯧꯁꯤꯜꯂꯣ꯫ ꯁꯦ꯫ ꯍꯥꯞꯆꯤꯜꯂꯣ꯫ ꯇꯝꯆꯥ꯫ ꯍꯥꯎ꯫ ꯉꯁꯤ ꯐꯥꯎꯕꯗ ꯅꯅꯥꯎ ꯑꯩ ꯑꯃ ꯂꯩꯅ ꯇꯥꯝꯆꯥꯒꯤ ꯀꯔꯤꯁꯨ ꯇꯧꯕ ꯉꯝꯗꯦ꯫ ꯅꯪ ꯅꯣꯡꯃꯗꯤ ꯁꯣꯏꯗꯅ ꯅꯨꯡꯉꯥꯏꯍꯟꯈꯤꯅꯤꯌꯦ, ꯇꯥꯝꯆꯥ꯫ ꯅꯅꯥꯎ, ꯅꯪ ꯑꯗꯨꯃꯥꯏꯅ ꯀꯞꯀꯅꯣꯕ꯫ ꯅꯪꯅ ꯀꯞꯄꯗꯤ ꯑꯩꯁꯨ ꯌꯥꯝ ꯀꯞꯅꯤꯡꯉꯦꯕ꯫ ꯀꯞꯀꯅꯨꯀꯣ꯫ ꯆꯠꯂꯣꯀꯣ꯫ ꯅꯅꯥꯎ, ꯉꯥꯏꯈꯣ, ꯁꯤ ꯂꯥꯛꯑꯣ꯫ ꯇꯥꯝꯆꯥ꯫ ꯑꯩꯈꯣꯏꯒꯤꯗꯤ ꯏꯃꯥꯁꯨ ꯂꯩꯇꯦ, ꯄꯥꯕꯨꯡꯁꯨ ꯂꯩꯇꯦ꯫ ꯑꯗꯨꯅꯅꯦ, ꯑꯩꯅ ꯅꯪꯕꯨ ꯃꯅꯝ ꯅꯝꯕꯤꯒꯦ꯫ ꯂꯥ꯫ ꯅꯪ ꯁꯦꯟꯅꯔꯤꯉꯩꯗꯅꯦ, ꯅꯪ ꯁꯦꯟꯅꯔꯤꯉꯩꯗ ꯊꯕꯛ ꯆꯠꯄꯒ ꯆꯠꯂꯣꯏꯗꯕꯅꯤꯁꯦ꯫ ꯅꯪ ꯇꯧꯁꯤꯔꯣ? ꯑꯩ ꯌꯨꯝꯁꯤꯗ ꯂꯩꯅꯤꯡꯗꯤꯌꯦ꯫ ꯀꯩ ꯂꯩꯅꯤꯡꯗꯕ? ꯑꯩ ꯈꯨꯔꯥꯏ, ꯑꯩ ꯈꯨꯔꯨꯝꯖꯥꯏ ꯃꯅꯥꯛꯇ ꯂꯩꯖꯧꯒꯦ꯫ ꯀꯩꯒꯤꯅꯣ ꯑꯩꯕꯨ ꯊꯤꯔꯛꯂꯤꯕ? ꯍꯩꯃꯥ, ꯍꯦ, ꯑꯉꯥꯎꯕꯗꯨꯒꯤ ꯃꯇꯨꯡ ꯏꯜꯂꯒ ꯅꯪ ꯉꯥꯎꯆꯠꯈ꯭ꯔꯦ ꯍꯥꯏꯕꯅꯤꯅꯦ ꯍꯦ ꯅꯪ꯫ ꯅꯣꯏꯒꯤ ꯅꯁꯛꯁꯤꯡꯗꯣ ꯑꯩ ꯑꯃꯠꯇ ꯌꯦꯡꯅꯤꯡꯗꯦ꯫ ꯑꯩ ꯑꯉꯥꯡ ꯃꯆꯥ ꯅꯠꯇꯤꯌꯦ꯫ ꯄꯥꯕꯨꯡꯅ ꯉꯥꯎꯕꯅꯤ ꯈꯪꯂꯣꯏ ꯍꯥꯏꯕꯒꯤ ꯃꯇꯤꯛ ꯅꯪꯅ ꯏꯃꯨꯡꯗ ꯁꯥꯟꯅꯔꯤꯕ ꯂꯤꯂꯥ ꯃꯌꯥꯝꯗꯣ ꯑꯩꯁꯨ ꯈꯪꯉꯤ꯫ ꯃꯗꯨ ꯌꯥꯅꯕ ꯅꯠꯇ꯭ꯔꯣ ꯈꯨꯔꯥꯏ ꯈꯨꯔꯝꯆꯥꯕꯨ ꯌꯨꯝꯁꯤ ꯇꯥꯟꯊꯣꯛꯈꯤꯕꯗꯣ? ꯀꯩꯔꯣꯏ ꯂꯩꯀꯥꯏ ꯃꯌꯥꯝ ꯑꯁꯤꯅ ꯆꯤꯕꯣꯟ ꯆꯤꯕꯣꯟ ꯉꯥꯡꯅꯕꯗꯣ ꯑꯩꯒꯤ ꯏꯃꯥꯏ ꯐꯝ ꯂꯩꯇꯦ ꯈꯪꯉꯕ꯭ꯔꯥ? ꯏꯁ, ꯑꯩꯅ ꯀꯩꯗꯧꯔꯗꯅ? ꯀꯅꯥꯅ ꯀꯩ ꯉꯥꯡꯅꯩꯕ? ꯍꯥꯏꯔꯣ꯫ ꯀꯅꯥꯅ ꯀꯩ ꯉꯥꯡꯅꯩꯕ? ꯑꯩꯅ ꯀꯩꯗꯧꯔꯒꯦ, ꯍꯥ? ꯑꯩꯅ ꯀꯩꯗꯧꯔꯒꯦ ꯍꯥꯏꯕꯅꯦꯍꯦ? ꯃꯁꯤ, ꯃꯁꯤ, ꯃꯁꯤ꯫ ꯅꯪ ꯍꯦꯛ ꯈꯪꯗꯕ ꯅꯪ, ꯅꯆꯤꯟꯗꯣ ꯅꯪ ꯎꯠ ꯑꯣꯏꯒꯗꯕ꯫ ꯌꯥꯝ ꯊꯨ ꯍꯥꯏꯔꯣ, ꯌꯥꯝ ꯊꯨ ꯍꯥꯏꯔꯣ ꯅꯪ꯫ ꯃꯃꯥ ꯑꯃ ꯑꯣꯏꯔꯒ ꯃꯆꯥ ꯏꯕꯨ ꯅꯨꯡꯁꯤꯕꯤ ꯈꯪꯗꯕꯤ ꯃꯃꯥ, ꯅꯪꯅ ꯃꯃꯜ ꯀꯌꯥ ꯄꯤꯗꯨꯅꯅꯣ ꯅꯨꯄꯥꯗ ꯑꯩꯕꯨ ꯌꯣꯟꯅꯕ ꯍꯣꯠꯅꯔꯤꯕ? ꯅꯪ ꯃꯗꯨ ꯈꯪꯉꯛꯀꯦ ꯑꯗꯨ ꯀꯩ ꯍꯥꯏꯕꯅꯣ? ꯍꯥ? ꯅꯪ ꯃꯗꯨ ꯈꯪꯉꯛꯀꯦ ꯑꯗꯨ ꯀꯩ ꯍꯥꯏꯕꯅꯣꯕ? ꯂꯥꯏꯔ ꯆꯠꯇꯅꯕ, ꯖꯨ ꯉꯥꯎꯕ, ꯅꯝꯕꯔ 4 ꯆꯥꯕ, ꯍꯥ? ꯒꯨꯂꯤ ꯆꯥꯕꯗ ꯅꯪ ꯂꯩꯒꯦ ꯍꯥꯏꯕ꯭ꯔꯣ? ꯅꯄꯥꯁꯤ ꯀꯩ ꯀꯥꯟꯅꯔꯤꯒꯦ? ꯍꯥ? ꯅꯄꯥꯁꯤꯅ ꯉꯁꯤ ꯐꯥꯎꯕꯗ ꯅꯪꯒꯤ ꯀꯩꯗꯧꯕꯤꯒꯦꯕ? ꯍꯥ? ꯄꯥꯕꯨꯡꯅ ꯀꯩꯗꯧꯔꯒꯦ, ꯏꯃꯥ? ꯍꯥ? ꯄꯥꯕꯨꯡꯅ ꯀꯩꯗꯧꯔꯒꯦꯕ? ꯅꯠꯇꯦ, ꯅꯄꯥꯁꯤ ꯅꯪ ꯀꯩꯗꯧꯕꯤꯒꯦ ꯍꯥꯏꯕꯗꯤ? ꯌꯦꯡꯉꯨꯁꯦ, ꯉꯥꯛꯇꯪ ꯂꯩꯔꯗꯤ ꯉꯥꯎ ꯂꯥꯛꯑꯅꯤ꯫ ꯁꯤ ꯅꯪꯒꯤ ꯉꯁꯤ ꯐꯥꯎꯗ ꯀꯩꯗꯧꯕꯤꯒꯦꯕ? ꯄꯨꯝꯅꯃꯛꯁꯦ ꯑꯩ ꯂꯣꯏ ꯍꯣꯠꯅꯔꯤꯕ ꯅꯠꯇ꯭ꯔꯣ? ꯅꯄꯥꯁꯤꯗꯤ ꯏꯕꯦꯝꯃ ꯍꯦ, ꯑꯩꯒꯤ ꯐꯝꯗꯗꯤꯅꯦ ꯁꯤꯈꯤꯕ ꯀꯨꯏꯔꯦ꯫ ꯌꯥꯝ ꯀꯨꯏꯔꯦ, ꯁꯤꯈꯤꯕ ꯌꯥꯝ ꯀꯩꯅꯣ ꯏꯃꯥ ꯅꯪ ꯍꯥꯏꯔꯤꯕ? ꯁꯥꯎꯅꯤꯡꯕ꯭ꯔꯣ? ꯉꯁꯤꯗꯤ ꯌꯨꯔꯦꯝꯕ ꯊꯛꯄ ꯐꯪꯉꯛꯇ꯭ꯔꯕꯣ? ꯍꯣꯏ, ꯑꯩ ꯈꯪꯉꯤ, ꯅꯪꯅ ꯃꯇꯝ ꯈꯨꯗꯤꯡꯃꯛꯇ ꯑꯩꯁꯤꯕꯨ ꯎꯁꯤꯠꯇꯦ, ꯅꯠꯇ꯭ꯔꯥ? ꯃꯇꯝ ꯈꯨꯗꯤꯡꯃꯛꯇ ꯑꯃꯝꯕ ꯂꯝꯕꯤꯗ ꯆꯠꯍꯟꯕ ꯄꯥꯝꯃꯤ, ꯅꯠꯇ꯭ꯔꯥ? ꯑꯩ ꯉꯁꯤꯗꯤ ꯑꯉꯥꯟꯕ ꯀꯔꯤꯅꯣꯗꯨ ꯈꯪꯉꯤ꯫ ꯑꯣ꯫ ꯅꯪꯅ ꯌꯨꯈꯟ ꯃꯔꯨꯝꯗ ꯁꯥꯟꯅꯔꯤꯕ ꯂꯤꯂꯥꯗꯣ ꯈꯪꯉꯣꯏꯅ ꯈꯟꯕ꯭ꯔꯣ? ꯑꯦ, ꯅꯪ ꯉꯁꯤꯗꯒꯤ ꯌꯨꯝꯁꯤꯗꯒꯤ ꯁꯝꯅꯥ ꯃꯐꯩ ꯑꯃ ꯅꯈꯣꯡ ꯊꯥꯗꯣꯛꯇ ꯆꯠꯄ ꯌꯥꯔꯣꯏ꯫ ꯑꯗꯨꯒ ꯃꯤꯇꯣꯞ ꯀꯅꯥꯝꯇꯁꯨ ꯌꯨꯝꯁꯤꯗ ꯄꯨꯁꯤꯟꯕꯁꯨ ꯌꯥꯔꯣꯏ꯫ ꯑꯩ ꯌꯨꯝꯁꯤꯒꯤ ꯃꯄꯥꯟ ꯊꯣꯛꯇ꯭ꯔꯕꯗꯤ ꯀꯅꯥ ꯄꯨꯁꯤꯜꯂ ꯊꯥꯛꯇꯣꯏꯕ? ꯀꯔꯤ? ꯍꯥ? ꯌꯨ ꯉꯥꯎꯕ, ꯌꯨꯔꯦꯝ ꯊꯛꯄ, ꯅꯈꯣꯡ ꯐꯥꯎꯕ ꯆꯨꯝꯅ ꯊꯥꯡꯕ ꯉꯝꯗꯕꯅ ꯑꯩ ꯊꯥꯛꯄꯤꯒꯦ ꯍꯥꯏꯕ꯭ꯔꯣ? ꯍꯥ? ꯑꯩꯕꯨ ꯊꯥꯛꯄꯤꯒꯦ ꯍꯥꯏꯕ꯭ꯔꯣ? ꯄꯥꯕꯨꯡ, ꯏꯃꯥ꯫ ꯅꯪꯅ ꯑꯩꯁꯤ ꯍꯤꯡꯗꯨꯅ ꯂꯩꯕ ꯐꯥꯎꯕ ꯄꯥꯝꯗꯦ, ꯅꯠꯇ꯭ꯔꯥ? ꯑꯩꯅ ꯀꯔꯤꯒꯨꯝꯕ ꯍꯤꯡꯗꯨꯅ ꯋꯥꯈꯜ ꯇꯥꯅ ꯂꯩꯕ ꯊꯣꯛꯂꯕꯗꯤ ꯅꯪꯒꯤ ꯑꯅꯤꯡꯕ ꯑꯄꯥꯝꯕ ꯄꯨꯝꯅꯃꯛ ꯊꯨꯡꯂꯣꯏ, ꯅꯠꯇ꯭ꯔꯥ? ꯌꯥꯔꯦ, ꯎꯆꯦꯛꯀꯨꯝꯅ ꯅꯅꯤꯡ ꯇꯝꯈ꯭ꯔꯣ, ꯄꯥꯏꯈ꯭ꯔꯣ꯫ ꯉꯁꯤꯗꯒꯤ ꯅꯪꯒ ꯑꯩꯒ ꯄꯨꯟꯁꯤꯒꯤ ꯃꯔꯤ ꯇꯠꯅꯔꯕꯅꯦ꯫ ꯌꯥꯏ, ꯌꯨꯝ ꯊꯥꯗꯣꯛꯑꯒ ꯆꯠꯈ꯭ꯔꯣ꯫ ꯅꯪꯅ ꯆꯠꯂꯣ ꯍꯥꯏꯔꯒ ꯑꯩ ꯆꯠꯀꯗꯕ ꯅꯠꯇꯦ꯫ ꯀꯔꯤꯕ? ꯃꯇꯝ ꯄꯨꯝꯅꯃꯛꯇ ꯅꯪ ꯑꯩꯁꯤꯕꯨ ꯑꯔꯥꯟꯕ ꯃꯤꯠꯌꯦꯡ ꯌꯦꯡꯉꯦ ꯍꯥꯏꯕꯁꯦ ꯑꯩ ꯈꯪꯉꯤ꯫ ꯅꯈꯣꯏꯕꯨ ꯊꯥꯛꯄ ꯉꯝꯅꯕ ꯍꯣꯠꯅꯕꯗ ꯑꯩꯅ ꯃꯤꯋꯥ ꯃꯩꯁꯥ ꯀꯌꯥ ꯀꯌꯥ ꯈꯥꯡꯉꯤ꯫ ꯃꯁꯤꯒꯤꯗꯃꯛꯇꯔꯣ ꯅꯪ ꯑꯩꯕꯨ ꯆꯠꯈ꯭ꯔꯣ ꯍꯥꯏꯕ ꯇꯥꯜꯂꯤꯕ? ꯈꯨꯟꯅꯥꯏꯁꯤꯗ ꯂꯩꯔꯤꯕ ꯃꯄꯨꯔꯣꯏꯕꯅ ꯃꯤꯔꯥꯏꯕꯤꯕꯤ ꯅꯨꯄꯤ ꯑꯣꯏꯕꯤ ꯀꯌꯥ ꯀꯌꯥꯅ ꯍꯤꯡꯗꯕꯗꯤ ꯌꯥꯗꯕꯅꯤꯅ ꯁꯥꯔꯕ ꯀꯥꯂꯦꯟꯒꯤ ꯅꯨꯡꯁꯥ ꯃꯔꯛꯇ ꯅꯨꯡ ꯂꯩꯉꯣꯏ ꯄꯦꯛꯂꯤ꯫ ꯊꯣꯠꯂꯕꯤ ꯂꯩꯅꯥꯒꯨꯝ ꯂꯩꯕꯤ ꯃꯈꯨꯠ ꯑꯗꯨꯅ ꯆꯥꯎꯔꯕ ꯅꯨꯡꯖꯥꯎ ꯀꯌꯥ ꯀꯌꯥ ꯊꯨꯒꯥꯏꯔꯤ꯫ ꯃꯇꯝ ꯑꯃꯗ ꯌꯨꯝꯒꯤ ꯅꯨꯄꯤ ꯑꯉꯥꯡꯁꯤꯡꯕꯨ ꯌꯨꯝꯒꯤ ꯀꯣꯟꯊꯣꯡ ꯋꯥꯡꯃ ꯂꯥꯜꯍꯟꯗ ꯃꯝꯁꯣꯛ ꯐꯝꯃꯦꯟ ꯐꯝꯗꯨꯅ ꯋꯥꯔꯛ ꯋꯥꯇꯦꯟ ꯇꯧꯔꯝꯕ, ꯁꯨꯕ ꯅꯣꯝꯕꯗꯅ ꯃꯊꯧꯗꯥꯡ ꯑꯣꯏꯔꯝꯕ ꯂꯝꯗꯝꯁꯤꯒꯤ ꯅꯨꯄꯥꯁꯤꯡ ꯍꯧꯖꯤꯛ ꯀꯗꯥꯏꯗ ꯆꯠꯈ꯭ꯔꯕꯒꯦ? ꯅꯪꯅ ꯀꯔꯤꯒꯤꯅꯣ? ꯍꯥ? ꯅꯪꯅ ꯄꯦꯟꯅ ꯄꯦꯟꯅ ꯂꯥꯎꯔꯤꯕ ꯅꯨꯄꯥ ꯈꯨꯗꯤꯡꯃꯛꯄꯨ ꯅꯪꯅ ꯆꯩꯕ ꯌꯥꯕ꯭ꯔꯥ? ꯀꯔꯤ? ꯍꯥ? ꯑꯩ ꯂꯥꯏꯔꯤꯛ ꯍꯩꯕ ꯃꯤꯁꯛꯅꯤ꯫ ꯄꯨꯝꯅꯃꯛ ꯈꯪꯕ, ꯄꯨꯝꯅꯃꯛ ꯎꯕ, ꯈꯪꯅ ꯈꯪꯅ ꯈꯪꯖꯤꯟꯅꯗ꯭ꯔꯤꯕ, ꯎꯅ ꯎꯅ ꯎꯁꯤꯟꯅꯗ꯭ꯔꯤꯕ ꯈꯥꯡꯕꯅꯤꯅꯦ ꯃꯆꯥꯛ ꯃꯌꯥꯝꯁꯦ꯫ ꯏꯃꯥ ꯏꯄꯥꯅ ꯂꯥꯏꯔꯤꯛ ꯇꯝꯍꯜꯂꯛꯄ ꯂꯥꯏꯔꯕ ꯏꯄꯥꯗꯨꯅ ꯏꯃꯥꯗꯨꯅ ꯄꯩꯁꯥ ꯇꯥꯜꯂꯒ ꯄꯩꯁꯥ ꯆꯕꯨꯟ ꯆꯕꯨꯟꯅ ꯂꯥꯏꯔꯤꯛ ꯍꯩꯅꯕ ꯁꯔꯀꯥꯔꯒꯤ ꯊꯕꯛ ꯐꯪꯅꯅꯕ꯫ ꯍꯥ? ꯂꯥꯏꯔꯕꯅꯤꯅ ꯁꯔꯀꯥꯔꯒꯤ ꯊꯕꯛꯁꯨ ꯐꯪꯍꯧꯗ꯭ꯔꯦ꯫ ꯄꯨꯝꯅꯃꯛꯁꯤꯡ ꯑꯁꯦ ꯂꯥꯏꯔꯕꯅ ꯂꯥꯏꯔꯕꯅ ꯊꯣꯛꯍꯜꯂꯤꯕ ꯈꯪꯕ꯭ꯔꯥ? ꯂꯥꯏꯔꯕ, ꯂꯥꯏꯔꯕ, ꯂꯥꯏꯔꯕ! ꯅꯪꯕꯨꯕ ꯂꯥꯏꯔꯤꯛ ꯂꯥꯏꯁꯨ ꯍꯩꯔꯕ MA ꯀꯌꯥ ꯀꯌꯥ ꯑꯃ ꯒꯚꯔꯟꯃꯦꯟꯠꯀꯤ ꯊꯕꯛ ꯐꯪꯍꯧꯗ꯭ꯔꯕꯁꯨ ꯑꯇꯣꯞꯄ ꯂꯅꯥꯏ ꯁꯤꯟꯐꯝ ꯇꯧꯗꯨꯅ ꯃꯌꯨꯝ ꯃꯀꯩ ꯊꯥꯛꯂꯤ, ꯅꯨꯄꯤ ꯑꯉꯥꯡ ꯊꯥꯛꯏ꯫ ꯑꯗꯨꯒ ꯅꯪꯅ ꯑꯩꯗꯤ MAꯅꯤ, ꯂꯥꯏꯔꯤꯛ ꯂꯥꯏꯁꯨ ꯍꯩꯔꯕꯅꯤ, ꯒꯚꯔꯟꯃꯦꯟꯠꯀꯤ ꯊꯕꯛ ꯐꯪꯍꯧꯗ꯭ꯔꯦ ꯍꯥꯏꯗꯨꯅ ꯌꯨ ꯉꯥꯎꯗꯨꯅ ꯂꯩꯊꯣꯛꯄꯒꯤ ꯃꯍꯨꯠꯇ ꯅꯨꯡ ꯂꯩꯉꯣꯏꯗ ꯍꯣꯜꯂꯕꯁꯨ ꯑꯩꯈꯣꯏꯕꯨ ꯊꯥꯛꯄ ꯉꯝꯒꯅꯤꯗꯅ꯫ ꯁꯤꯌꯥ꯫ ꯃꯗꯨꯅ ꯅꯪꯕꯨ ꯃꯤꯌꯥꯝꯁꯤꯅ ꯍꯦꯟꯅ ꯏꯀꯥꯏ ꯈꯨꯝꯅꯕꯤ ꯉꯝꯗꯕ ꯅꯠꯇ꯭ꯔꯣ? ꯍꯦ! ꯑꯩꯅ ꯄꯩꯁꯥ ꯆꯪꯅ ꯏꯍꯩ ꯇꯝꯃꯨꯔꯤꯕ ꯂꯥꯏꯔꯤꯛ ꯇꯝꯂꯨꯕ ꯑꯗꯨꯕꯨ ꯅꯨꯡ ꯊꯨꯒꯥꯏꯅꯕꯔ? ꯍꯥ? ꯈꯣꯡꯕꯥꯟꯒꯤ ꯅꯝꯊꯤꯕ ꯃꯌꯥꯝ ꯀꯣꯜꯂꯨꯅꯕꯔ? ꯏꯃꯥꯅ ꯏꯄꯥꯅ ꯋꯥꯅ ꯏꯆꯥ ꯌꯥꯏꯐꯅꯕ ꯅꯨꯡꯉꯥꯏꯅꯕ, ꯑꯩꯈꯣꯏ ꯅꯨꯡꯉꯥꯏꯅ ꯂꯩꯅꯅꯕ ꯏꯆꯥ ꯃꯇꯤꯛ ꯆꯥꯅꯕꯅꯦꯅ ꯍꯨꯃꯥꯡ ꯇꯥꯅ ꯇꯥꯜꯂꯨꯕ ꯄꯩꯁꯥꯗꯨꯅ ꯂꯥꯏꯔꯤꯛ ꯇꯝꯍꯜꯂꯒ ꯑꯩꯅ ꯈꯣꯡꯕꯥꯟ ꯀꯣꯜꯂꯒꯦꯗ꯭ꯔꯣ? ꯑꯦ, ꯃꯈꯥ ꯇꯥ꯫ ꯌꯥꯔꯦ, ꯆꯠꯂꯣ! ꯑꯩ ꯁꯨꯡꯆꯠ ꯆꯠꯂꯣꯏ ꯍꯥꯏꯔꯤꯕꯁꯤꯅꯤ꯫ ꯁꯤꯔꯕꯁꯨ ꯑꯩ ꯅꯪꯒꯤ ꯅꯈꯨꯠꯇ ꯁꯤꯒꯅꯤ꯫ ꯁꯨꯡꯆꯠ ꯆꯠꯂꯣꯏ ꯍꯥꯏꯔꯤꯕꯁꯤꯅꯤ꯫ ꯄꯥꯕꯨꯡ, ꯅꯪ ꯌꯨ ꯊꯛꯄꯁꯦ ꯇꯣꯛꯑꯣ ꯍꯥꯏꯕ꯫ ꯅꯆꯥ ꯑꯩꯕꯨ ꯅꯨꯡꯁꯤꯗ꯭ꯔꯕꯔꯣ? ꯍꯥꯏꯌꯣ ꯄꯥꯕꯨꯡ, ꯅꯆꯥ ꯑꯩꯕꯨ ꯅꯨꯡꯁꯤꯗ꯭ꯔꯕꯣ? ꯃꯄꯥ ꯃꯃꯥꯅ ꯃꯆꯥꯕꯨ ꯅꯨꯡꯁꯤꯗꯦ ꯍꯥꯏꯕꯔꯣ? ꯄꯥꯅ ꯅꯪꯕꯨ ꯀꯌꯥꯝ ꯅꯨꯡꯁꯤ꯫ ꯄꯥꯁꯦ ꯂꯥꯏꯔꯤꯛ ꯍꯩꯕ ꯃꯤꯁꯛꯅꯤꯅꯦ, MAꯅꯤꯅꯦ꯫ ꯅꯈꯣꯏꯒꯤ ꯅꯅꯤꯡ ꯊꯨꯡꯅꯅꯕ, ꯆꯥꯕ ꯅꯕꯨꯛ ꯊꯟꯅꯕ, ꯐꯖꯕ ꯁꯦꯠꯍꯟꯅꯕ꯫ ꯂꯥꯏꯔꯤꯛ ꯇꯝꯃꯨꯔꯕꯁꯨ ꯂꯥꯏꯔꯕꯅꯤꯅ ꯄꯩꯁꯥ ꯄꯨꯊꯣꯛꯅꯤꯡꯉꯥꯏ ꯂꯩꯇ꯭ꯔꯦ꯫ ꯁꯔꯀꯥꯔꯒꯤ ꯏꯟꯇꯔꯚ꯭ꯌꯨ ꯀꯌꯥ ꯌꯥꯎꯔꯨꯔꯦ, ꯄꯩꯁꯥ ꯄꯤꯔꯨꯗ꯭ꯔꯕꯅꯤꯅ ꯈꯟꯕꯤꯔꯛꯇ꯭ꯔꯦ꯫ ꯅꯤꯡꯕ ꯀꯥꯏꯔꯕ ꯄꯨꯟꯁꯤꯁꯤꯗ ꯍꯤꯡꯕꯒꯤ ꯅꯨꯡꯉꯥꯏꯕꯒꯤ ꯃꯍꯥꯎ ꯐꯪꯉꯛꯇꯗꯅ ꯃꯌꯥꯏ ꯀꯥꯕ ꯅꯤꯁꯥꯒ ꯃꯔꯨꯞ ꯑꯣꯏꯈꯤꯕꯅꯤꯅꯦ꯫ ꯃꯌꯥꯝꯕ ꯑꯃ ꯑꯣꯏꯔꯒ ꯃꯅꯥꯎꯁꯤꯡꯕꯨꯁꯨ ꯌꯦꯡꯁꯤꯟꯕ ꯉꯝꯗ꯭ꯔꯕ꯫ ꯉꯔꯥꯡ ꯑꯍꯤꯡ ꯖꯀꯥꯔꯇꯥꯗ ꯄꯥꯡꯊꯣꯛꯄ ꯋꯥꯔꯜ ꯕꯣꯛꯁꯤꯡ ꯆꯦꯝꯄꯤꯌꯟꯁꯤꯞꯇ ꯅꯪꯒꯤ ꯈꯨꯔꯥꯝꯆꯥꯅ ꯑꯩꯈꯣꯏ ꯈꯨꯔꯥꯝꯆꯥ ꯀꯩꯗꯧꯔꯒꯦ, ꯃꯣꯏꯒꯤ ꯂꯝꯕꯥꯕꯨ ꯊꯤꯡꯒꯥꯏꯗꯨꯅ ꯒꯣꯜ ꯃꯦꯗꯜ ꯐꯪꯉꯦ ꯍꯥꯏꯗꯨꯅ ꯉꯔꯥꯡ ꯃꯅꯤꯄꯨꯔꯒꯤ ꯃꯤꯌꯥꯝ ꯈꯨꯗꯤꯡꯃꯛꯅ ꯕꯣꯝꯕ꯭ꯂꯥ ꯊꯥꯗꯨꯅ ꯂꯥꯎ ꯈꯣꯡꯈꯤꯕꯗꯣ ꯑꯩꯗꯤ ꯌꯨ ꯉꯥꯎꯕꯅꯤꯅ ꯈꯪꯍꯧꯗꯔꯦ꯫ ꯄꯥꯕꯨꯡ, ꯑꯩꯈꯣꯏ ꯈꯨꯔꯥꯏꯅ ꯈꯨꯔꯥꯝꯆꯥꯅ ꯒꯣꯜ ꯃꯦꯗꯜ ꯐꯪꯕꯗꯣ ꯑꯩꯈꯣꯏ ꯈꯨꯔꯥꯏꯌꯥꯏꯁꯨ ꯇꯥꯔꯝꯃꯒꯅꯤꯀꯣ, ꯄꯥꯕꯨꯡ꯫ ꯑꯗꯣ ꯄꯥꯕꯨꯡ, ꯑꯩꯈꯣꯏꯒꯤ ꯈꯨꯔꯥꯏꯌꯥꯏꯗꯣ ꯃꯤꯅ ꯍꯥꯏꯔꯤꯕ ꯀꯩꯊꯦꯜꯒꯤ ꯄꯣꯂꯛꯇ ꯄꯣꯠ ꯆꯩ ꯊꯥꯡꯗꯨꯅ ꯂꯩ ꯍꯥꯏꯌꯦ, ꯄꯥꯕꯨꯡ꯫ ꯑꯗꯨꯒ ꯑꯍꯤꯡ ꯆꯨꯞꯄ ꯇꯨꯃꯤꯠ ꯀꯥꯡ ꯃꯔꯥꯗꯨꯗ ꯀꯩꯊꯦꯜꯒꯤ ꯄꯣꯠ ꯆꯩ ꯃꯌꯥꯝ ꯑꯗꯣ ꯃꯥꯅ ꯂꯣꯏꯅ ꯁꯪꯗꯨꯅ ꯂꯩ ꯍꯥꯏꯌꯦ꯫ ꯃꯥꯕꯨ ꯊꯤꯔꯨꯁꯤꯕ, ꯃꯥꯕꯨ ꯂꯧꯔꯨꯁꯤ ꯂꯥꯛꯑꯣ, ꯄꯥꯕꯨꯡ꯫ ꯃꯤꯒ ꯃꯤꯃꯥꯟꯅꯗ꯭ꯔꯕ ꯁꯣꯏꯅꯥꯏꯔꯕ ꯃꯍꯥꯛꯅꯗꯤ ꯃꯅꯥꯎꯕꯨ ꯅꯨꯡꯁꯤꯕ ꯃꯁꯛ ꯈꯪꯉꯤꯅꯦ꯫ ꯃꯅꯥꯎꯒꯤꯗꯃꯛꯇꯅꯦ ꯍꯥꯏꯗꯅ ꯂꯨꯄꯥ ꯑꯃꯇꯣꯏꯁꯨ ꯃꯇꯦꯡ ꯄꯥꯡꯕ ꯉꯝꯃꯤ꯫ ꯑꯩꯅꯗꯤ ꯃꯌꯥꯝꯕ ꯑꯣꯏꯔꯒ ꯀꯔꯤꯁꯨ ꯉꯝꯗꯕ꯫ ꯂꯥꯛꯑꯣ, ꯃꯥꯕꯨ ꯂꯧꯔꯨꯁꯤ ꯂꯥꯛꯑꯣ꯫ ꯂꯥꯛꯑꯣꯅꯦ, ꯃꯥꯕꯨ ꯂꯧꯔꯨꯁꯤ꯫ ꯁꯤ ꯁꯤꯔꯣꯏ, ꯑꯩꯅ ꯍꯥꯏꯁꯤꯅꯤ꯫ ꯃꯥꯝꯇꯣꯟ, ꯅꯪ ꯁꯨꯛꯁꯤ ꯁꯤꯔꯣꯏ ꯍꯥꯏꯔꯤꯁꯤꯅꯤ, ꯃꯥꯝꯇꯣꯟ꯫ ꯍꯣꯏꯅꯦ꯫ ꯀꯔꯤꯝꯇ ꯇꯧꯔꯣꯏ, ꯃꯥꯝꯇꯣꯟ, ꯅꯪ ꯁꯨꯛꯁꯤ ꯁꯤꯔꯣꯏ꯫ ꯃꯥꯝꯇꯣꯟ, ꯅꯪ ꯁꯤꯕ ꯁꯨꯡꯌꯥ ꯌꯥꯔꯣꯏ, ꯃꯥꯝꯇꯣꯟ꯫ ꯍꯣꯏꯅꯦ, ꯍꯣꯏꯅꯦ꯫ ꯃꯥꯝꯇꯣꯟ ꯍꯦꯛ ꯁꯤꯈꯤꯕꯗꯅꯦ, ꯑꯩ ꯁꯦꯟ ꯄꯨꯐꯝ ꯂꯩꯔꯣꯏꯗꯣꯏꯅꯦꯕ꯫ ꯃꯁꯤꯅꯦ ꯉꯥꯡꯕꯁꯤꯗꯤ, ꯃꯁꯤꯗꯤ꯫ ꯃꯥꯝꯇꯣꯟ, ꯅꯪꯁꯦ, ꯃꯥꯝꯇꯣꯟꯁꯦ, ꯂꯥꯏꯅ ꯉꯁꯤꯁꯦ ꯁꯤꯔꯗꯧꯅꯦꯅ ꯍꯥꯏꯔꯕ, ꯂꯥꯏꯗ ꯑꯣꯏꯅ ꯁꯦꯟ ꯄꯤꯖꯔꯒ ꯑꯩ ꯋꯥ ꯅꯣꯝꯃꯒꯅꯦ, ꯁꯤꯕ ꯄꯣꯁꯄꯣꯟ ꯇꯧꯍꯟꯗꯣꯏꯅꯤꯅꯦ, ꯃꯥꯝꯇꯣꯟ꯫ ꯍꯣꯏꯅꯦ꯫ ꯃꯥꯝꯇꯣꯟ ꯁꯤꯕ ꯁꯨꯡꯌꯥ ꯌꯥꯔꯣꯏ, ꯃꯥꯝꯇꯣꯟ꯫ ꯗꯣꯛꯇꯔꯅ ꯍꯥꯏꯔꯛꯑꯦꯗꯅ, BP stroke ꯇꯧꯔꯝꯕꯅꯤ, ꯍꯧꯖꯤꯛꯇꯤ ꯂꯣꯏꯅ ꯐꯔꯕꯅꯤ, ICUꯗ ꯀꯩꯗ ꯂꯩꯅ ꯂꯥꯏꯌꯦꯡꯉꯕꯅꯤꯅ꯫ ꯍꯧꯖꯤꯛ ꯀꯔꯤꯝꯇ ꯈꯜꯂꯨꯔꯅꯨ, ꯑꯐꯕ ꯋꯥꯈꯜ ꯈꯜꯂꯣ, ꯅꯨꯡꯉꯥꯏꯕ ꯋꯥꯈꯜ ꯈꯜꯂꯣ, ꯑꯐꯕ ꯆꯤꯟꯖꯥꯛ ꯆꯥꯔꯣ, ꯄꯣꯊꯥꯔꯒ ꯂꯩꯔꯣ, ꯗꯣꯛꯇꯔꯅ ꯐꯔꯦꯅ ꯍꯥꯏꯔꯕꯅꯤ, ꯃꯥꯝꯇꯣꯟ꯫ ꯌꯥꯝ ꯍꯦꯟꯖꯟꯕ ꯋꯥꯈꯜ ꯈꯟꯕꯤꯔꯣꯅꯨ꯫ ꯃꯩꯅꯝ, ꯑꯩꯁꯦ ꯅꯪ ꯊꯦꯡꯅꯔꯝꯗ꯭ꯔꯕꯗꯤ ꯑꯔꯣꯏꯕ ꯍꯥꯏꯕꯗꯨ ꯑꯣꯏꯔꯝꯒꯗꯧꯔꯤꯕꯅꯤꯅꯦ꯫ ꯍꯩꯗꯦꯗ, ꯃꯥꯝꯇꯣꯟ꯫ ꯑꯩꯒꯤ ꯊꯕꯛ ꯊꯧꯔꯝ ꯈꯨꯗꯤꯡꯃꯛꯇ ꯅꯪꯁꯦ ꯏꯆꯦꯟ ꯍꯦꯟꯅ ꯆꯦꯟꯅꯗꯅ ꯂꯩꯔꯦꯅꯦ꯫ ꯍꯩꯗꯦ, ꯃꯥꯝꯇꯣꯟ꯫ ꯑꯩꯁꯤꯕꯨ ꯃꯥꯝꯇꯣꯟꯒꯤ ꯀꯅꯥꯅꯣ? ꯃꯥꯝꯇꯣꯟꯒꯤ ꯏꯆꯦꯒꯤ ꯃꯆꯥ ꯅꯠꯇ꯭ꯔꯅꯦ, ꯃꯥꯝꯇꯣꯟ? ꯄꯤꯁꯛ ꯄꯤꯛꯏꯉꯩꯗꯩ ꯃꯥꯝꯇꯣꯟꯒꯤ ꯌꯨꯝꯁꯤꯗ ꯂꯩꯖꯔꯛꯏꯕ꯫ ꯍꯩꯗꯦꯗ, ꯑꯗꯨꯃꯥꯏꯅ ꯍꯥꯏꯕ ꯍꯧꯅꯗꯦꯗ꯫ ꯑꯇꯩꯗꯤ ꯂꯥꯏꯔꯤ, ꯃꯥꯝꯇꯣꯟ꯫ ꯑꯁ, ꯃꯥꯝꯇꯣꯟ ꯅꯍꯥꯟꯁꯦ ꯁꯤ BP stroke ꯇꯧꯗꯅ ꯍꯦꯛꯇ ꯂꯩꯃꯥꯏꯗ ꯇꯥꯗ ꯂꯩꯔꯝꯕꯗꯣ, ꯃꯗꯨ ꯎꯀꯥꯟꯗ ꯑꯩ ꯈꯨꯗꯛꯇꯨꯗ ꯃꯥꯝꯇꯣꯟ ꯉꯥꯛꯇꯥꯛ ꯆꯦꯟꯁꯤꯟꯕꯒ ꯑꯩ ꯀꯔꯤ ꯈꯜꯂꯛꯏ ꯈꯪꯕ꯭ꯔꯥ, ꯃꯥꯝꯇꯣꯟ? ꯀꯔꯤ ꯈꯜꯂꯤꯕ? ꯑꯁ, ꯑꯩꯒꯤ ꯕꯦꯡꯛ ꯆꯠꯈ꯭ꯔꯦ ꯁꯤꯅꯦ ꯑꯩꯅ ꯈꯜꯂꯛꯏꯁꯦ꯫ ꯃꯁꯤꯗꯤ, ꯃꯗꯩꯗꯤ ꯑꯩꯅ ꯊꯥꯛ ꯃꯁꯤ ꯌꯥꯄꯣꯟꯇꯦ, ꯑꯩꯅ ꯃꯥꯝꯇꯣꯟꯁꯦ ꯍꯨꯝꯀꯠ ꯊꯥꯡꯀꯠ ꯂꯩꯔꯒ ꯐꯝꯃ ꯂꯩꯔꯒ ꯒꯥꯔꯤꯗ ꯍꯥꯞꯄꯒ ꯍꯦꯛꯇ ꯍꯣꯁꯄꯤꯇꯥꯜ ꯇꯥꯟꯅ ꯄꯨꯕꯅꯤ꯫ ꯍꯣꯁꯄꯤꯇꯥꯜꯒꯤ ICUꯗ ꯅꯨꯃꯤꯠ 5ꯅꯤ ꯂꯩꯔ ꯃꯇꯨꯡꯗꯅꯦ ꯃꯥꯝꯇꯣꯟ ꯋꯥꯈꯜ ꯇꯥꯔꯛꯇꯅ ꯉꯁꯤ ꯐꯤꯕꯝꯁꯤ ꯂꯩꯔꯤꯁꯦ꯫ ꯗꯣꯛꯇꯔꯅ ꯄꯨꯡꯐ ꯐꯔꯅꯤ ꯍꯥꯏꯔꯕꯅꯤ ꯃꯥꯝꯇꯣꯟ, ꯀꯔꯤꯝꯇ ꯈꯟꯕꯤꯔꯣꯅꯨꯀꯣ꯫ ꯑꯗꯨ ꯃꯩꯅꯝ, ꯍꯛꯆꯥꯡ ꯑꯁꯤꯅ ꯁꯨꯝ ꯑꯁꯨꯝ ꯁꯣꯟꯖꯜꯂꯛ, ꯆꯍꯤꯅ ꯁꯨꯝ ꯑꯁꯨꯝ ꯌꯥꯝꯁꯤꯜꯂꯛ꯫ ꯃꯥꯝꯇꯣꯟ꯫ ꯑꯩꯒꯤ ꯄꯨꯛꯅꯤꯡ ꯋꯥꯈꯜꯁꯦ ꯂꯩꯇꯥꯎ ꯍꯥꯏꯕ ꯏꯌꯥ ꯌꯥꯗꯦꯅꯦ꯫ ꯍꯩꯗꯦꯅꯦ ꯃꯥꯝꯇꯣꯟ, ꯑꯗꯨꯃꯥꯏꯅ ꯇꯧꯍꯟꯒꯅꯨ꯫ ꯑꯩꯅ ꯃꯤꯒꯤ ꯃꯃꯥꯡꯗ ꯏꯃꯥꯟꯅꯕꯒꯤ ꯃꯐꯝꯗ ꯆꯤꯟ ꯄꯨꯊꯗꯅ ꯑꯁꯨꯝ ꯍꯤꯡꯒꯗꯕꯩ ꯁꯔꯨꯛꯄꯨꯗꯤ ꯃꯥꯝꯇꯣꯟ꯫ ꯑꯩ ꯁꯤꯈꯤꯕꯅ ꯁꯔꯨꯛ 100 ꯍꯦꯟꯅ ꯐꯩꯅꯦ ꯃꯩꯅꯝ꯫ ꯅꯠꯇꯦ ꯃꯥꯝꯇꯣꯟ, ꯃꯥꯝꯇꯣꯟ ꯁꯨꯛꯁꯤ ꯁꯤꯔꯣꯏ ꯃꯥꯝꯇꯣꯟ꯫ ꯃꯥꯝꯇꯣꯟꯁꯨ ꯁꯤꯔꯣꯏ, ꯂꯨꯍꯣꯡꯕꯁꯨ ꯀꯥꯏꯔꯣꯏꯌꯦ ꯃꯥꯝꯇꯣꯟ꯫ ꯀꯔꯤ ꯂꯨꯍꯣꯡꯕ ꯀꯥꯏꯔꯣꯏ? ꯃꯥꯝꯇꯣꯟꯅ ꯂꯨꯍꯣꯡꯕꯒꯤꯗꯃꯛꯇ ꯋꯥꯔꯤꯕꯗꯣ ꯂꯨꯍꯣꯡꯕ ꯁꯨꯛꯀꯥꯏ ꯀꯥꯏꯔꯣꯏ ꯃꯥꯝꯇꯣꯟ꯫ ꯑꯩ ꯍꯥꯏꯌꯨꯔꯥ ꯃꯥꯝꯇꯣꯟ? ꯍꯥꯏꯌꯨꯅꯦ, ꯍꯥꯏꯌꯨꯅꯦ꯫ ꯃꯥꯝꯇꯣꯟꯅ ꯅꯍꯥꯟ ICUꯗ ꯂꯩꯔꯤꯉꯩ, ꯃꯥꯝꯇꯣꯟꯅ ꯇꯨꯝꯗꯨꯅ ꯂꯩꯔꯤꯉꯩ ꯃꯇꯝꯗꯣ, ꯃꯗꯩꯗ ꯃꯥꯝꯇꯣꯟꯅ ꯇꯥꯗꯨꯅ ꯂꯩꯕ ꯐꯤꯕꯝꯗꯣ ꯑꯩ ꯃꯃꯥ ꯑꯃ ꯑꯣꯏꯅ ꯑꯩ ꯌꯦꯡꯕ ꯉꯝꯃꯛꯇꯕꯗꯒꯤ ꯑꯩꯅ ꯂꯤꯟꯊꯣꯏꯁꯤ ꯀꯧꯔꯒ, "ꯍꯦ ꯂꯤꯟꯊꯣꯏ, ꯂꯥꯎ, ꯌꯦꯡꯉꯨ, ꯃꯥꯝꯇꯣꯟ ꯐꯤꯕꯝꯁꯦ ꯅꯪ ꯄꯨꯝꯅꯃꯛ ꯎꯔꯕ ꯅꯠꯇ꯭ꯔꯥ? ꯃꯁꯤ ꯄꯨꯝꯅꯃꯛ ꯅꯪꯅ ꯊꯣꯛꯍꯟꯈꯤꯕꯅꯦ꯫ ꯀꯔꯤꯒꯨꯝꯕ ꯃꯥꯝꯇꯣꯟꯅ ꯑꯐꯕ, ꯀꯔꯤꯒꯨꯝꯕ ꯈꯨꯗꯣꯡꯊꯤꯕ ꯇꯥꯔꯕꯗꯤ ꯃꯗꯨꯒꯤ ꯑꯐꯕꯗ ꯄꯨꯝꯅꯃꯛ ꯅꯪꯅ ꯄꯨꯒꯗꯕꯅꯦꯅ" ꯑꯩꯅ ꯃꯀꯣꯛ ꯄꯨꯝꯅꯃꯛ ꯍꯥꯏꯖꯕꯅꯤ꯫ ꯃꯗꯨꯗꯒꯤꯗꯤ ꯃꯥꯅ ꯑꯩꯒꯤ ꯋꯥꯍꯩꯗꯣ ꯇꯥꯔꯨꯕꯗꯒꯤ ꯑꯣꯛ ꯈꯣꯡꯗ ꯀꯞꯄꯦ ꯍꯥꯏꯔꯒ ꯃꯥꯝꯇꯣꯟꯒꯤ ꯈꯣꯡ ꯀꯣꯜꯂꯒ ꯆꯦꯟꯁꯤꯜꯂ ꯀꯣꯜꯂ ꯀꯞꯄꯤꯕꯅꯤꯅꯦ ꯃꯥꯝꯇꯣꯟ꯫ ꯀꯔꯤ? ꯑꯗꯨꯒ ꯃꯥꯅ ꯑꯩꯉꯣꯟꯗ ꯁꯨꯝ ꯍꯥꯏꯔꯛꯄꯩ ꯋꯥꯅꯤ, ꯃꯥꯝꯇꯣꯟ꯫ ꯀꯔꯤ ꯍꯥꯏꯔꯤꯕ? ꯏꯇꯩ, ꯑꯩ ꯂꯨꯍꯣꯡꯕꯗꯣ ꯌꯥꯅꯤꯡꯗꯕ ꯅꯠꯇꯤꯌꯦ꯫ ꯂꯨꯍꯣꯡꯕꯗꯣ ꯑꯩ ꯍꯥꯊꯨ ꯍꯥꯊꯨ ꯌꯥꯊꯣꯛꯄꯁꯦ ꯑꯩꯈꯣꯏ ꯄꯥꯕꯨꯡꯒꯤ ꯃꯃꯥꯡꯗ ꯏꯀꯥꯏꯖꯗꯅ ꯇꯧꯕꯅꯤ꯫ ꯑꯗꯨꯒꯤꯁꯨ ꯃꯊꯛꯇ ꯑꯩ ꯂꯨꯍꯣꯡꯕꯁꯦ ꯈꯤꯇꯪ ꯀꯦꯗꯥ ꯀꯦꯗꯤ ꯇꯧꯔꯒ ꯑꯩ ꯑꯎꯟꯄꯣꯠ ꯈꯤꯇ ꯌꯥꯝꯍꯟꯒꯦ ꯇꯧꯕꯅꯤ꯫ ꯁꯤꯅꯤꯅꯦ ꯃꯥꯝꯇꯣꯟ ꯃꯥꯅ ꯍꯥꯏꯔꯛꯏꯁꯦ꯫ ꯀꯔꯤ? ꯁꯤ ꯍꯥꯏꯔꯛꯏꯅꯤꯅꯦ꯫ ꯃꯥꯅ ꯑꯗꯨꯃꯛ ꯍꯥꯏꯕ꯭ꯔꯥꯅꯦ? ꯍꯥꯏꯔꯛꯏꯅꯦꯃꯤ ꯃꯥꯝꯇꯣꯟ ꯃꯥꯅ ꯁꯨꯃꯥꯏꯅ꯫ ꯑꯩꯒꯤ ꯏꯆꯥꯅꯨꯄꯤꯅ ꯑꯗꯨꯃꯛ ꯍꯥꯏꯕ꯭ꯔꯥꯅꯦ? ꯃꯥꯝꯇꯣꯟ ꯁꯨꯃꯥꯏꯅ ꯍꯥꯏꯔꯛꯏꯅꯦꯃꯤ꯫ ꯁꯨꯃꯥꯏꯅ ꯍꯥꯏꯖꯟꯗ꯭ꯔꯗꯤ ꯌꯥꯔꯔꯣꯏ꯫ ꯁꯤꯕ ꯇꯥꯔꯦ꯫ ꯃꯩꯅꯝ꯫ ꯍꯥꯏꯔꯛꯏꯅꯦ, ꯁꯨꯃꯥꯏꯅ ꯍꯥꯏꯔꯛꯏꯅꯦ ꯃꯥꯝꯇꯣꯟ꯫ ꯑꯩꯒꯤ ꯂꯩꯖꯔꯤꯕ ꯂꯟꯊꯨꯝ ꯈꯨꯗꯤꯡꯃꯛꯁꯦ ꯃꯥꯒꯤ ꯉꯥꯛꯇꯅꯤꯅꯦ꯫ ꯃꯥꯝꯇꯣꯟ꯫ ꯑꯩꯒꯤꯗꯤ ꯀꯅꯥ ꯂꯩꯔꯤꯒꯦꯅꯦ ꯃꯥ ꯅꯠꯇꯅ? ꯑꯩꯒꯤ ꯂꯩꯖꯔꯤꯕ ꯈꯨꯗꯤꯡꯃꯛꯁꯦ ꯃꯉꯣꯟꯗ ꯂꯣꯏꯅꯃꯛ ꯎꯟꯒꯗꯧꯔꯤꯕꯅꯤꯅꯦ ꯃꯩꯅꯝ ꯅꯪꯕꯣ꯫ ꯀꯩꯅꯣꯗ ꯃꯥꯝꯇꯣꯟ, ꯋꯥ ꯑꯗꯨꯝ ꯏꯁꯣꯏ ꯁꯣꯏꯔꯤꯗ꯫ ꯀꯔꯤ ꯁꯣꯏꯕ ꯌꯥꯎꯔꯒꯦꯅꯦ? ꯉꯍꯥꯟꯃꯨꯛꯇꯤ ꯃꯥꯝꯇꯣꯟ ꯑꯩꯁꯦ ꯌꯨꯝꯁꯤꯗ ꯄꯤꯁꯛ ꯄꯤꯛꯏꯉꯩꯗ ꯂꯩꯔꯛꯄꯅꯤ ꯍꯥꯏꯗꯥꯏꯅꯦ? ꯍꯩꯃꯥ! ꯍꯩ꯫ ꯑꯗꯣ ꯍꯧꯖꯤꯛ ꯄꯤꯔꯝꯗꯥꯏꯁꯤꯗ ꯅꯆꯥꯅꯨꯄꯤꯗꯨ ꯂꯣꯏ ꯄꯤꯊꯣꯛꯈ꯭ꯔꯒꯦ ꯍꯥꯏꯔꯣ? ꯑꯋꯥꯡ ꯊꯪꯕꯒꯤ ꯗꯨꯀꯥꯟ ꯄꯔꯤꯡꯗꯨꯗꯤ ꯅꯉꯣꯟꯗ ꯑꯩꯅ ꯇꯧꯈꯤꯕ ꯁꯦꯕꯥꯗꯣ ꯍꯟꯗꯣꯛꯍꯟꯒꯅꯤꯀꯣ ꯍꯧꯖꯤꯛ ꯏ ꯀꯥꯔꯛꯇꯅ꯫ ꯃꯁꯤ ꯇꯥꯗꯦꯅꯦ꯫ ꯍꯟꯗꯣꯛꯍꯟꯒꯅꯤꯀꯣ꯫ ꯑꯩꯅ ꯍꯥꯏꯕꯗꯤ ꯅꯪ ꯑꯋꯥꯡ ꯊꯪꯕ ꯗꯨꯀꯥꯟ ꯄꯔꯤꯡꯁꯦ ꯅꯉꯣꯟꯗ ꯅꯃꯤꯡ ꯄꯥꯜꯂꯦ ꯑꯩꯅ ꯍꯥꯏꯈ꯭ꯔꯕꯗꯥꯏꯅꯦ? ꯑꯩ ꯗꯨꯀꯥꯟ ꯄꯔꯤꯡ ꯄ꯭ꯂꯣꯠꯀ ꯑꯩ ꯁꯨꯡꯄꯥꯝ ꯄꯥꯝꯖꯗꯦ꯫ ꯑꯦ, ꯀꯔꯤ ꯄꯥꯝꯃꯤꯕ? ꯊꯧꯕꯥꯜꯗ ꯂꯩꯕ ꯂꯧ ꯄꯔꯤꯗꯨꯝ ꯑꯩꯉꯣꯟꯗ ꯄꯤꯕꯤꯔꯣ, ꯐꯥꯔꯝ ꯇꯧꯔꯒꯦ꯫ ꯅꯪꯕꯨ ꯂꯧ ꯎꯕ ꯍꯩꯒꯗ꯭ꯔꯅꯦ? ꯐꯥꯔꯝ ꯇꯧꯖꯔꯒꯦ ꯑꯩꯈꯣꯏꯗꯤ꯫ ꯑꯣ꯫ ꯒ꯭ꯔꯤꯟ ꯔꯤꯚꯣꯂꯨꯁꯟ ꯄꯥꯝꯕ ꯃꯤꯅꯦ ꯑꯩꯈꯣꯏꯗꯤ ꯍꯧꯖꯤꯛ, ꯃꯥꯝꯇꯣꯟ꯫ ꯅꯪꯅ ꯄꯥꯝꯃꯕꯗꯤ ꯄꯤꯕ ꯇꯥꯔꯦꯗꯅ꯫ ꯍꯣꯏ, ꯃꯥꯝꯇꯣꯟ꯫ ꯍꯩꯃꯥ, ꯍꯩꯃꯥ꯫ ꯕꯦꯝꯃ, ꯍꯩꯃꯥ꯫ ꯀꯗꯥꯏ ꯌꯧꯔꯨꯔꯦ ꯅꯪ? ꯅꯪꯗꯤ ꯀꯗꯥꯏ ꯆꯠꯂꯨꯕꯅꯣꯅꯦ? ꯍꯥ? ꯑꯩ ꯄꯥꯕꯨꯡꯕꯨ ꯅꯥꯕ ꯐꯔꯁꯅꯨ ꯍꯥꯏꯗꯅ ꯂꯥꯏ ꯈꯨꯔꯨꯝꯃꯨꯔꯤꯅꯦ꯫ ꯀꯔꯤ? ꯏꯄꯥ ꯅꯥꯕ ꯐꯅꯕꯅꯦꯅ ꯏꯆꯥꯅ ꯂꯥꯏ ꯈꯨꯔꯨꯝꯃꯨꯔꯤꯕ? ꯏꯄꯥ ꯅꯥꯕ ꯐꯔꯕꯁꯤꯗꯤ꯫ ꯐꯔꯕꯅꯤ, ꯐꯔꯕꯅꯤ꯫ ꯑꯩ ꯅꯥꯕ ꯐꯔꯕꯅꯤꯅꯦ꯫ ꯐꯔꯕꯅꯤ꯫ ꯄꯥꯕꯨꯡ, ꯉꯁꯤꯗꯤ ꯄꯥꯕꯨꯡꯅ ꯆꯥꯅꯤꯡꯕ ꯑꯝꯇ ꯍꯥꯏꯌꯣ꯫ ꯅꯆꯥ ꯊꯣꯡꯒꯦꯕ꯫ ꯏꯆꯥꯅ ꯆꯥꯅꯤꯡꯕꯗꯣ ꯏꯄꯥꯒꯁꯨ ꯆꯥꯅꯤꯡꯕꯅꯤ꯫ ꯍꯣꯏ꯫ ꯅꯪꯅ ꯊꯣꯡꯅꯤꯡꯕꯗꯣ ꯊꯣꯡꯉꯣ꯫ ꯏꯄꯥꯅ ꯆꯥꯒꯗꯧꯔꯕꯅꯤ ꯉꯁꯤꯗꯤ꯫ ꯄꯥꯕꯨꯡ, ꯍꯤꯗꯥꯛ ꯆꯥꯕꯒꯤ ꯃꯇꯝ ꯌꯧꯔꯦ꯫ ꯑꯩ ꯍꯤꯗꯥꯛ ꯑꯝꯇ ꯂꯧꯊꯣꯛꯒꯦꯀꯣ꯫ ꯍꯣꯏ, ꯍꯣꯏ꯫ ꯏꯕꯦꯝꯃ꯫ ꯏꯕꯦꯝꯃ, ꯏꯕꯦꯝꯃ ꯂꯤꯟꯊꯣꯏ꯫ ꯍꯩ, ꯄꯥꯕꯨꯡꯅ ꯀꯩꯅꯣꯝꯃ ꯍꯥꯏꯅꯤꯡꯉꯤ ꯃꯥꯜꯂꯦꯅꯦ ꯅꯪꯕꯣ꯫ ꯀꯩꯗꯧꯔꯒꯦ ꯄꯥꯕꯨꯡ? ꯕꯦꯝꯃ, ꯉꯁꯤꯁꯦ ꯏꯄꯥꯁꯦ ꯍꯥꯏꯐꯝ ꯈꯪꯗꯅ ꯅꯨꯡꯉꯥꯏꯕ ꯍꯥꯏꯗꯨ ꯑꯣꯏꯔꯤꯅꯦ꯫ ꯄꯥꯕꯨꯡ꯫ ꯃꯩꯅꯝꯅ ꯇꯝꯕꯗꯒꯤ ꯇꯥꯕꯕꯨꯗꯤ ꯇꯥꯔꯦ꯫ ꯑꯗꯨꯕꯨ ꯏꯆꯥꯒꯤ ꯆꯤꯟꯗꯒꯤ ꯏꯆꯥꯒꯤ ꯄꯨꯛꯅꯤꯡꯒꯤ ꯑꯣꯏꯕ ꯋꯥꯐꯝꯗꯨ ꯏꯄꯥ ꯇꯥꯕ ꯄꯥꯝꯃꯤ꯫ ꯅꯪ ꯏꯄꯥꯅ ꯁꯤꯜꯂꯤꯕ ꯂꯨꯍꯣꯡꯕꯁꯤ ꯅꯪ ꯌꯥꯔꯕ ꯅꯠꯇ꯭ꯔꯅꯦ? ꯍꯥꯏꯌꯨꯅꯦ ꯏꯄꯥꯗ, ꯆꯤꯡꯅꯗꯅ ꯍꯥꯏꯌꯨ꯫ ꯅꯪꯕꯨ ꯌꯥꯔꯕ ꯅꯠꯇ꯭ꯔꯅꯦ? ꯍꯥꯏꯌꯨ, ꯍꯥꯏꯌꯨ꯫ ꯅꯪꯅ ꯉꯍꯥꯟꯃꯨꯛ ꯍꯣꯁꯄꯤꯇꯥꯜꯗ ꯍꯥꯏꯈꯤꯕ ꯃꯌꯥꯝꯗꯣ ꯍꯥꯏꯗꯕꯁꯨ ꯍꯥꯏꯕꯁꯨ ꯂꯣꯏ ꯍꯥꯏꯌꯨ꯫ ꯍꯥꯏꯌꯨ, ꯍꯥꯏꯌꯨ, ꯍꯥꯏꯌꯨ꯫ ꯄꯥꯕꯨꯡ, ꯑꯩꯒꯤꯗꯤ ꯄꯥꯕꯨꯡꯅ ꯄꯨꯝꯅꯃꯛꯅꯤ꯫ ꯅꯆꯥꯕꯨ ꯀꯔꯤ ꯍꯥꯏꯅ ꯍꯥꯏꯌꯨ ꯍꯥꯏꯕꯅꯣ? ꯅꯆꯥ ꯉꯝꯖꯔꯣꯏ, ꯄꯥꯕꯨꯡ꯫ ꯏꯕꯦꯝꯃ, ꯅꯪ ꯂꯥꯏꯔꯤꯛ ꯂꯥꯏꯁꯨ ꯃꯇꯤꯛ ꯆꯥꯅ ꯍꯩꯔꯕ ꯅꯨꯄꯤ ꯃꯆꯥ ꯑꯃꯅꯤ꯫ ꯄꯥꯕꯨꯡ꯫ ꯅꯁꯥꯅ ꯑꯔꯥꯟꯕ ꯀꯔꯤꯅꯣ, ꯐꯠꯇꯕ ꯀꯔꯤꯅꯣ, ꯅꯁꯥꯅ ꯈꯟꯖꯕ ꯉꯝꯖꯔꯕ ꯅꯨꯄꯤ ꯃꯆꯥ ꯑꯃ꯫ ꯅꯪꯕꯨ ꯄꯤꯁꯛ ꯄꯤꯛꯅ ꯅꯃꯥꯅ ꯍꯨꯟꯗꯣꯛꯂꯝꯕꯗꯒꯤ ꯄꯥꯕꯨꯡ꯫ ꯅꯪꯒꯤ ꯅꯅꯤꯡ ꯊꯨꯡꯅꯕꯗ ꯍꯣꯠꯅꯔꯛꯈꯤꯕ ꯅꯄꯥ ꯑꯩꯕꯨ ꯃꯁꯤꯒꯤꯔꯅꯦ ꯅꯪꯅ ꯑꯩꯉꯣꯟꯗ ꯆꯩꯅꯥ ꯄꯤꯔꯤꯕꯁꯦ? ꯅꯈꯣꯏꯅ ꯄꯥꯝꯂꯤꯕꯁꯦ ꯑꯩꯅ ꯁꯤꯈꯤꯕꯗꯨꯔꯅꯦ? ꯄꯥꯕꯨꯡ, ꯁꯦ, ꯍꯤꯗꯥꯛ ꯆꯥꯅꯕ ꯇꯧꯁꯦꯕ꯫ ꯆꯥꯛꯁꯨ ꯆꯥꯅꯕ ꯑꯩ ꯂꯧꯊꯣꯛꯑꯒꯦꯀꯣ꯫ ꯑꯩ ꯆꯥꯛ ꯆꯥꯔꯣꯏ꯫ ꯑꯩ ꯍꯤꯗꯥꯛꯁꯨ ꯆꯥꯔꯣꯏ꯫ ꯇꯥꯇꯣꯟ꯫ ꯅꯪꯕꯨ ꯑꯩꯅ ꯄꯤꯁꯛ ꯄꯤꯛꯂꯤꯉꯩꯗꯒꯤ ꯅꯪꯕꯨ ꯅꯃꯥ ꯂꯩꯇ꯭ꯔꯦ ꯈꯟꯗꯅ ꯑꯩꯅ ꯅꯅꯤꯡ ꯊꯨꯡꯍꯜꯂꯛꯈꯤꯕ ꯃꯗꯨꯒꯤ ꯃꯍꯩꯔꯅꯦ ꯅꯪꯅ ꯑꯩꯉꯣꯟꯗ ꯄꯤꯔꯤꯕ ꯃꯍꯩꯁꯤꯕꯣ? ꯅꯈꯣꯏꯅ ꯄꯥꯝꯂꯤꯕꯁꯤ ꯑꯩꯅ ꯁꯤꯈꯤꯕꯗꯨ ꯅꯠꯇ꯭ꯔꯥ? ꯍꯥꯏꯌꯣ꯫ ꯀꯩꯅꯣ, ꯄꯥꯕꯨꯡ? ꯅꯈꯣꯏꯅ ꯁꯤꯈꯤꯕꯗꯨ ꯅꯠꯇ꯭ꯔꯥ ꯅꯪꯅ ꯄꯥꯝꯂꯤꯕꯁꯦ? ꯇꯥꯇꯣꯟ! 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 ꯅꯈꯣꯏ ꯀꯅꯥꯝꯇ ꯑꯩꯉꯣꯟꯗ ꯄꯥꯏꯔꯛꯀꯅꯨ꯫ ꯄꯥꯒꯤ ꯕꯦꯝꯃ, ꯏꯄꯥꯅ ꯉꯁꯤ ꯍꯌꯦꯡ ꯈꯪꯂꯛꯇ꯭ꯔꯕ ꯃꯇꯝꯁꯤꯗ ꯏꯆꯥꯕꯨ ꯃꯐꯝ ꯀꯗꯥꯏꯗꯅꯣ ꯑꯩꯅ ꯊꯝꯃꯝꯒꯗꯕ? ꯅꯪ ꯑꯩꯅ ꯁꯤꯜꯕ ꯂꯨꯍꯣꯡꯕꯁꯤ ꯅꯪ ꯌꯥꯗꯕ ꯌꯥꯔꯣꯏ꯫ ꯑꯩꯅ ꯍꯥꯏꯔꯤꯕꯁꯤꯗꯤ ꯅꯪ ꯏꯄꯥꯅ ꯁꯤꯜꯂꯤꯕ ꯂꯨꯍꯣꯡꯕꯁꯤꯗ ꯅꯪ ꯌꯥꯗꯕ ꯌꯥꯔꯣꯏ꯫ ꯇꯩ, ꯑꯩꯁꯤꯕꯨ ꯂꯨꯍꯣꯡꯕꯗ ꯇꯥꯔꯗ꯭ꯔꯣ? ꯅꯪꯅ ꯑꯗꯨ ꯍꯥꯏꯔꯛꯀꯅꯤ ꯈꯪꯕꯗ ꯑꯩ ꯉꯁꯥꯏ ꯆꯦꯟꯈ꯭ꯔꯒꯦꯅ ꯇꯧꯔꯝꯃꯤꯁꯦ ꯑꯩ꯫ ꯂꯤꯟꯊꯣꯏ, ꯅꯪꯅ ꯂꯥꯡꯉꯝꯕꯕꯨ ꯊꯃꯣꯏ ꯁꯦꯡꯅ ꯅꯨꯡꯁꯤꯖꯕ, ꯂꯥꯡꯉꯝꯕꯅꯁꯨ ꯅꯪꯕꯨ ꯊꯃꯣꯏ ꯁꯦꯡꯅ ꯅꯨꯡꯁꯤꯖꯕ, ꯅꯈꯣꯏ ꯑꯅꯤꯒꯤ ꯊꯃꯣꯏ ꯁꯦꯡꯕ ꯅꯨꯡꯁꯤꯕꯒꯤ ꯃꯔꯤꯗꯣ ꯑꯩ ꯈꯪꯗꯕ ꯅꯠꯇꯦ꯫ ꯑꯩ ꯈꯪꯉꯤ꯫ ꯑꯗꯨꯕꯨ ꯏꯃꯨꯡꯁꯤꯒꯤꯗꯃꯛ, ꯄꯥꯕꯨꯡꯁꯤꯒꯤꯗꯃꯛ ꯌꯦꯡꯗꯨꯅ ꯅꯪꯅ ꯅꯪ ꯅꯁꯥꯅ ꯂꯨꯍꯣꯡꯕ ꯌꯥꯔꯦ ꯍꯥꯏꯗꯨꯅ ꯂꯨꯍꯣꯡꯕ ꯌꯥꯈꯤꯕꯁꯤ ꯅꯠꯇꯅ ꯏꯃꯨꯡꯁꯤꯒꯤ ꯌꯥꯏꯐꯅꯕꯒꯤ ꯑꯇꯣꯞꯄ ꯂꯝꯕꯤ ꯑꯃꯠꯇ ꯂꯩꯇꯦ꯫ ꯑꯉꯥꯎꯕꯤ, ꯊꯨꯡꯅꯅꯕ ꯈꯛꯇꯃꯛ ꯅꯨꯡꯁꯤꯅꯕꯔꯣ? ꯀꯥꯏꯅꯕ ꯍꯥꯏꯕꯁꯤꯁꯨ ꯅꯨꯡꯁꯤꯅꯕꯅꯤꯅꯦ꯫ ꯅꯪꯅ ꯃꯥꯕꯨ ꯊꯃꯣꯏ ꯁꯦꯡꯅ ꯅꯨꯡꯁꯤꯕꯗꯣ ꯂꯦꯡꯗꯅ ꯑꯗꯨꯃꯛ ꯂꯩꯒꯅꯤ꯫ ꯅꯨꯡꯁꯤꯕ ꯍꯥꯏꯕꯁꯤ ꯊꯃꯣꯏꯅꯨꯡꯗ ꯂꯦꯡꯗꯅ ꯑꯗꯨꯃꯛ ꯂꯩꯒꯗꯕꯅꯤ꯫ ꯃꯥꯕꯨ ꯅꯨꯡꯁꯤꯕꯗꯤ ꯅꯪ ꯈꯛꯇ ꯅꯠꯇ꯭ꯔꯕꯅꯤ꯫ ꯃꯥꯂꯦꯝꯁꯤꯗ ꯂꯩꯔꯤꯕ ꯃꯤꯄꯨꯝ ꯈꯨꯗꯤꯡꯃꯛ ꯃꯥꯕꯨ ꯅꯨꯡꯁꯤꯕ ꯉꯥꯛꯇ ꯑꯣꯏꯈ꯭ꯔꯕꯅꯤ꯫ ꯌꯦꯡꯉꯣ, ꯃꯥꯅ ꯖꯀꯥꯔꯇꯥꯗ ꯄꯥꯡꯊꯣꯛꯄ ꯑꯗꯨꯝꯕ ꯋꯥꯔꯜ ꯕꯣꯛꯁꯤꯡ ꯆꯦꯝꯄꯤꯌꯟꯁꯤꯞ ꯑꯗꯨꯗ ꯒꯣꯜ ꯃꯦꯗꯜ ꯂꯧꯗꯨꯅ ꯉꯔꯥꯡ ꯏꯝꯐꯥꯜꯗ ꯊꯣꯔꯛꯄꯗ ꯑꯦꯌꯥꯔꯄꯣꯔꯠꯇ ꯑꯣꯛꯈꯤꯕ ꯃꯤꯌꯥꯝꯁꯤꯡ ꯑꯗꯣ ꯃꯥꯕꯨ ꯅꯨꯡꯁꯤꯕ ꯃꯤꯑꯣꯏ ꯉꯥꯛꯇꯅꯤ꯫ ꯅꯪꯁꯨ ꯄꯨꯝꯅꯃꯛꯁꯤꯡꯗꯣ ꯇꯥꯔꯦꯗꯅ꯫ ꯑꯦꯌꯥꯔꯄꯣꯔꯠꯇ ꯑꯣꯛꯈꯤꯕ ꯌꯥꯝꯂꯕ ꯃꯤꯌꯥꯝꯁꯤꯡ ꯑꯗꯨꯅ ꯄꯦꯜꯂꯛꯇ꯭ꯔꯗꯅ, ꯃꯗꯨꯗꯒꯤ ꯍꯦꯟꯕ ꯌꯥꯝꯂꯕ ꯈꯨꯃꯟ ꯂꯝꯄꯥꯛꯇ ꯌꯥꯝꯈ꯭ꯔꯕ ꯃꯤꯌꯥꯝꯁꯤꯡ ꯑꯗꯨꯅꯁꯨ ꯃꯥꯕꯨ ꯑꯣꯛꯀꯅꯤ ꯍꯥꯏꯗꯨꯅ ꯑꯣꯛꯈꯤꯕ ꯃꯤꯌꯥꯝꯁꯤꯡ ꯑꯗꯣ ꯃꯥꯕꯨ ꯅꯨꯡꯁꯤꯕ ꯉꯥꯛꯇꯅꯤꯅꯦ꯫ ꯃꯔꯥꯏꯕꯛꯅ ꯐꯔꯤꯁꯨ ꯉꯔꯥꯡ ꯅꯨꯃꯤꯗꯥꯡ ꯄꯨꯡ 7:30ꯒꯤ ꯄꯥꯎꯗ ꯃꯥꯅ ꯋꯥꯔꯜ ꯕꯣꯛꯁꯤꯡ ꯆꯦꯝꯄꯤꯌꯟꯁꯤꯞꯇ ꯑꯗꯨꯝꯕ ꯒꯣꯜ ꯃꯦꯗꯜ ꯂꯧꯔꯛꯄꯒꯤ ꯏꯟꯗꯤꯌꯥꯒꯤ ꯃꯥꯏ ꯄꯨꯔꯛꯄꯒꯤꯗꯃꯛ ꯏꯟꯗꯤꯌꯥꯒꯤ ꯔꯦꯜꯋꯦ ꯃꯤꯅꯤꯁꯇ꯭ꯔꯤꯒꯤ ꯃꯥꯏꯀꯩꯗꯒꯤ ꯃꯥꯕꯨ ꯔꯦꯜꯋꯦ ꯃꯥꯁꯇꯔꯒꯤ ꯑꯗꯨꯝꯕ ꯊꯕꯛ ꯑꯗꯨ ꯄꯤꯔꯦ, ꯑꯣꯐꯔ ꯂꯥꯎꯊꯣꯛꯑꯦ ꯍꯥꯏꯗꯅ ꯉꯔꯥꯡ ꯂꯥꯎꯊꯣꯛꯈ꯭ꯔꯦꯗꯅ꯫ ꯉꯔꯥꯡꯗꯣ ꯃꯥꯒ ꯊꯦꯡꯅꯩ꯫ ꯃꯥꯅ ꯍꯥꯏꯔꯛꯄꯅꯦ, "ꯄꯥꯕꯨꯡꯒꯤ ꯑꯅꯥꯕꯒꯤ ꯃꯇꯥꯡꯁꯨ ꯑꯃꯗꯤ ꯅꯪꯒꯁꯨ ꯊꯦꯡꯅꯒꯅꯤ, ꯉꯁꯤꯁꯦ ꯂꯥꯛꯀꯦꯅ" ꯍꯥꯏꯔꯛꯄꯅꯦ꯫ ꯀꯔꯤꯒꯨꯝꯕ ꯃꯥꯅ ꯉꯁꯤꯁꯦ ꯂꯥꯛꯄ ꯊꯣꯛꯑꯕꯗꯤ, ꯅꯪꯅ ꯃꯥꯒꯤ ꯊꯃꯣꯏ ꯀꯥꯏꯗꯅꯕ ꯅꯪꯅ ꯐꯅꯕ ꯈꯔ ꯍꯥꯏꯈꯣꯀꯣ꯫ ꯂꯤꯟꯊꯣꯏ꯫ ꯂꯃꯟꯕ, ꯅꯪꯅ ꯍꯟꯗꯛ ꯏꯟꯗꯣꯅꯦꯁꯤꯌꯥꯗ ꯄꯥꯡꯊꯣꯛꯈꯤꯕ ꯋꯥꯔꯜ ꯕꯣꯛꯁꯤꯡ ꯆꯦꯝꯄꯤꯌꯟꯁꯤꯞꯇ ꯒꯣꯜ ꯃꯦꯗꯜ ꯂꯧꯔꯛꯄꯁꯦ ꯑꯩ ꯌꯥꯝ ꯅꯨꯡꯉꯥꯏꯌꯦ꯫ ꯂꯤꯟꯊꯣꯏ꯫ ꯑꯩ ꯌꯥꯝ ꯍꯔꯥꯎꯋꯦ꯫ ꯃꯥꯂꯦꯝꯁꯤꯗ ꯂꯩꯔꯤꯕ ꯃꯤꯄꯨꯝ ꯈꯨꯗꯤꯡꯃꯛꯅ ꯅꯪꯒꯤꯗꯃꯛꯇ ꯍꯔꯥꯎꯕ ꯐꯣꯡꯗꯣꯛꯅꯔꯤ, ꯅꯪꯕꯨ ꯊꯥꯒꯠꯄ ꯐꯣꯡꯗꯣꯛꯅꯔꯤ꯫ ꯑꯗꯨꯕꯨ ꯂꯥꯡꯉꯝꯕ, ꯃꯈꯣꯏꯁꯤꯡꯗꯒꯤ ꯑꯩꯅ ꯅꯪꯕꯨ ꯊꯥꯒꯠꯆꯕꯅ ꯌꯥꯝ ꯍꯦꯜꯂꯝꯒꯅꯤ꯫ ꯂꯤꯟꯊꯣꯏ, ꯃꯁꯤ ꯄꯨꯝꯅꯃꯛ ꯅꯪꯒꯤ ꯑꯃꯗꯤ ꯃꯤꯌꯥꯝꯅ ꯑꯩꯕꯨ ꯅꯨꯡꯁꯤꯕꯤꯕꯒꯤ ꯃꯄꯥꯜꯗꯒꯤ ꯑꯩ ꯉꯁꯤ ꯋꯥꯔꯜ ꯆꯦꯝꯄꯤꯌꯟ ꯑꯣꯏꯕ ꯉꯝꯖꯔꯤꯕꯅꯦ꯫ ꯀꯌꯥꯝ ꯀꯨꯏꯅ ꯌꯨꯝꯗ ꯂꯩꯈꯤꯅꯤ? ꯂꯤꯟꯊꯣꯏ, ꯑꯩꯉꯣꯟꯗ ꯔꯦꯜꯋꯦ ꯃꯤꯅꯤꯁꯇ꯭ꯔꯤꯅ ꯄꯤꯕꯤꯔꯤꯕ ꯊꯕꯛꯁꯦ ꯑꯩ ꯑꯊꯨꯕ ꯃꯇꯝꯗ ꯖꯣꯏꯟ ꯇꯧꯕ ꯆꯪꯕ ꯇꯥꯔꯦ꯫ ꯌꯥꯝ ꯐꯩ꯫ ꯄꯥꯎ ꯇꯥꯕꯗ ꯅꯨꯡꯉꯥꯏ꯫ ꯃꯥꯏ ꯄꯥꯛꯄ ꯑꯣꯏꯕꯤꯌꯨ꯫ ꯂꯤꯟꯊꯣꯏ꯫ ꯅꯪꯅ ꯆꯠꯈ꯭ꯔꯕꯗꯤ ꯑꯩꯈꯣꯏ ꯑꯃꯨꯛ ꯎꯅꯔꯔꯣꯏꯀꯣ? ꯑꯦ, ꯅꯠꯇꯦ, ꯂꯤꯟꯊꯣꯏ꯫ ꯂꯥꯡꯉꯝꯕ, ꯄꯨꯟꯁꯤꯁꯤ ꯅꯨꯡꯁꯤꯗ꯭ꯔꯥ? ꯀꯩꯅꯣ ꯃꯥ? ꯅꯤꯡꯖꯕꯅ ꯑꯃ, ꯂꯥꯏꯕꯛꯇꯅ ꯑꯃ, ꯂꯦꯞꯄ ꯅꯥꯏꯗꯅ ꯆꯦꯟꯊꯔꯤꯕ ꯄꯨꯟꯁꯤ ꯏꯆꯦꯜꯁꯤꯗ ꯑꯩꯈꯣꯏꯁꯨ ꯂꯥꯞꯅꯒꯅꯤꯀꯣ꯫ ꯀꯔꯤꯅꯣ ꯃꯥ ꯍꯥꯏ ꯃꯌꯥꯝꯁꯤꯕꯨ ꯁꯤꯕꯣ? ꯂꯤꯟꯊꯣꯏ, ꯑꯩ ꯊꯕꯛꯁꯦ ꯖꯣꯏꯟ ꯍꯦꯛ ꯇꯧꯕꯒ ꯑꯩ ꯊꯨꯅ ꯍꯜꯂꯛꯀꯅꯤꯌꯦ꯫ ꯀꯩꯅꯣ ꯃꯇꯝ ꯈꯔ ꯎꯅꯗꯕꯒꯤꯕꯨ ꯑꯗꯨꯛ ꯌꯥꯝ ꯄꯨꯛꯅꯤꯡ ꯁꯣꯟꯊꯔꯤꯗꯨꯕꯣ? ꯉꯁꯤꯗꯤ ꯑꯩꯒꯤ ꯄꯨꯛꯅꯤꯡꯒꯤ ꯑꯄꯥꯝꯕ ꯄꯨꯝꯅꯃꯛꯁꯦ ꯅꯪꯉꯣꯟꯗ ꯐꯣꯡꯗꯣꯛꯀꯦ ꯈꯟꯅ ꯂꯥꯛꯑꯕꯅꯤ꯫ ꯅꯪꯒꯤ ꯄꯨꯛꯅꯤꯡꯒꯤ ꯋꯥ? ꯅꯠꯇꯦ ꯂꯥꯡꯉꯝꯕ, ꯅꯪ ꯉꯁꯤꯗꯤ ꯅꯪꯒꯤ ꯄꯨꯛꯅꯤꯡꯒꯤ ꯋꯥ ꯑꯃꯠꯇꯁꯨ ꯐꯣꯡꯗꯣꯛꯂꯒꯅꯨ꯫ ꯀꯔꯤꯒꯤ? ꯅꯤꯉꯣꯜ ꯑꯣꯏꯕꯤꯒꯤ ꯍꯧꯅꯁꯥ, ꯑꯄꯥꯝꯕ, ꯅꯨꯡꯁꯤꯕ ꯄꯨꯝꯅꯃꯛꯁꯦ ꯊꯥꯗꯣꯛꯇꯨꯅ ꯑꯩ ꯆꯠꯀꯗꯧꯔꯦ꯫ ꯑꯩ, ꯅꯪꯕꯣ ꯀꯗꯥꯏꯗ? ꯂꯥꯡꯉꯝꯕ, ꯑꯩ ꯂꯨꯍꯣꯡꯗꯣꯔꯦ꯫ ꯂꯤꯟꯊꯣꯏ, ꯅꯪꯗꯤ ꯃꯇꯤꯛ ꯆꯥꯕꯤꯅꯦ꯫ ꯅꯪꯒꯨꯝꯕꯤ ꯃꯇꯤꯛ ꯆꯥꯕꯤ ꯑꯃꯒꯤ ꯕꯣꯔ ꯑꯣꯏꯒꯗꯕ ꯃꯍꯥꯛꯇꯣ ꯇꯁꯦꯡꯅ ꯂꯥꯏꯕꯛ ꯐꯩ꯫ ꯃꯍꯥꯛꯁꯨ ꯃꯇꯤꯛ ꯆꯥꯕ ꯃꯤ ꯑꯃ ꯁꯣꯏꯗꯅ ꯑꯣꯏꯔꯝꯒꯅꯤꯌꯦ꯫ ꯑꯩꯁꯨ ꯈꯪꯗꯤꯌꯦ, ꯄꯥꯕꯨꯡꯅ ꯁꯤꯟꯕꯤꯕꯅꯦ꯫ ꯅꯪꯗꯤ ꯂꯥꯏꯕꯛ ꯐꯕꯤꯅꯦ꯫ ꯂꯥꯡꯉꯝꯕ꯫ ꯃꯇꯝ ꯈꯨꯗꯤꯡꯃꯛꯇ ꯌꯥꯏꯐꯕꯤꯗ ꯑꯣꯏꯕꯤꯌꯨꯀꯣ꯫ ꯂꯤꯟꯊꯣꯏ, ꯑꯩꯅ ꯅꯪꯒꯤꯗꯃꯛ ꯂꯩꯔꯛꯄꯅꯦ꯫ ꯃꯁꯤꯅ ꯂꯃꯟ ꯁꯤꯡꯕꯅꯦ ꯍꯥꯏꯅꯗꯤ ꯈꯟꯕꯤꯒꯅꯨ꯫ ꯂꯧꯁꯤꯟꯕꯤꯌꯨꯀꯣ꯫ ꯑꯇꯣꯝꯕ! ꯃꯗꯨ ꯏꯇꯩꯃ ꯊꯥꯖꯕ ꯉꯝꯗꯦ꯫ ꯏꯇꯩꯃ꯫ ꯃꯗꯨꯕꯨ ꯀꯔꯝꯅ ꯊꯥꯖꯒꯗꯧꯔꯤꯕꯅꯣ ꯏꯕꯨꯡꯉꯣ? ꯏꯇꯩꯃ, ꯊꯧꯗꯣꯛꯁꯦ ꯑꯆꯨꯝꯕꯅꯤꯅꯦ꯫ ꯂꯨꯍꯣꯡꯒꯗꯕ ꯍꯌꯦꯡꯗ ꯉꯥꯏꯔꯕ ꯃꯇꯝ ꯑꯁꯤꯗ ꯅꯨꯄꯤ ꯃꯆꯥꯅ ꯂꯨꯍꯣꯡꯕ ꯉꯝꯃꯔꯣꯏ ꯍꯥꯏꯕꯁꯤꯕꯨ, ꯁꯤꯕꯨ ꯑꯣꯏꯊꯣꯛꯄ ꯌꯥꯕ ꯊꯕꯛꯂꯣ, ꯏꯇꯩꯃ? ꯏꯇꯩꯃ, ꯑꯩꯒꯤ ꯂꯨꯍꯣꯡꯕ ꯀꯥꯏꯕ ꯌꯥꯔꯣꯏ꯫ ꯏꯇꯩꯃꯅ ꯑꯩꯉꯣꯟꯗꯒꯤ ꯂꯧꯈꯤꯕ ꯁꯦꯟ, ꯑꯩꯒꯤ ꯕꯦꯡꯛꯗꯒꯤ ꯂꯧꯈꯤꯕ ꯁꯦꯟꯐꯝ ꯈꯨꯗꯤꯡꯃꯛ ꯑꯩꯉꯣꯟꯗ ꯂꯨꯄꯥ ꯑꯝꯇ ꯁꯤꯡꯕꯤꯔꯛꯑꯅꯨ꯫ ꯑꯗꯨꯕꯨ ꯏꯇꯩꯃ, ꯊꯣꯏꯊꯣꯏꯗꯤ ꯅꯅꯥꯎꯗ ꯁꯤꯟꯅꯕꯤꯔꯣꯅꯦ, ꯏꯇꯩꯃ꯫ ꯅꯪ ꯍꯥꯏꯕ ꯋꯥꯐꯝꯗꯣ, ꯏꯇꯩꯃ, ꯏꯇꯩꯃ, ꯏꯇꯩꯃ ꯊꯥꯖꯕ ꯉꯝꯗꯦ ꯏꯕꯨꯡꯉꯣ꯫ ꯑꯩ ꯁꯨꯡꯊꯥ ꯊꯥꯖꯗꯦ ꯍꯥꯏꯔꯤ꯫ ꯏꯇꯩꯃ, ꯊꯧꯗꯣꯛꯁꯤ ꯑꯆꯨꯝꯕꯅꯤ꯫ ꯑꯩꯒꯤ ꯂꯨꯍꯣꯡꯕ ꯀꯥꯏꯔꯕꯗꯤ ꯍꯧꯖꯤꯛ ꯂꯩꯕꯥꯛ ꯃꯤꯌꯥꯝ ꯃꯃꯥꯡꯁꯤꯗ ꯑꯩ ꯆꯪꯁꯤ ꯁꯤꯔꯣꯏꯗ꯭ꯔꯣ, ꯏꯇꯩꯃ? ꯏꯇꯩꯃ, ꯅꯅꯥꯎꯒꯤ ꯄꯨꯟꯁꯤ ꯏꯇꯩꯃꯒꯤ ꯈꯨꯠꯇ ꯂꯩꯔꯕꯅꯤ꯫ ꯏꯇꯩꯃꯅ ꯀꯟꯕꯤꯔꯨꯗꯅ ꯅꯅꯥꯎꯒꯤ ꯄꯨꯟꯁꯤꯁꯦ ꯃꯥꯏꯊꯤꯕꯗꯒꯤ ꯃꯥꯏ ꯄꯥꯛꯄ ꯍꯥꯏꯕꯗꯨ ꯑꯣꯏꯒꯗꯧꯔꯤ, ꯏꯇꯩꯃ꯫ ꯏꯇꯩꯃ, ꯊꯣꯏꯊꯣꯏꯁꯦ ꯑꯩꯉꯣꯟꯗ ꯄꯤꯕꯤꯔꯣ꯫ ꯊꯣꯏꯊꯣꯏꯒꯤ ꯃꯃꯤꯠꯇꯒꯤ ꯃꯄꯤ ꯃꯔꯤꯛ ꯑꯃꯨꯛ ꯁꯤꯟꯊꯍꯟꯖꯔꯣꯏ, ꯏꯇꯩꯃ꯫ ꯅꯪꯒꯤ ꯋꯥꯐꯝꯗꯨꯅ ꯑꯁꯦꯡꯕ ꯑꯣꯏꯔꯕꯗꯤ ꯑꯩꯒꯤ ꯏꯆꯥꯁꯦ ꯉꯁꯤꯃꯛ ꯄꯨꯗꯨꯅ ꯆꯠꯈ꯭ꯔꯣ, ꯏꯕꯨꯡꯉꯣ꯫ ꯉꯁꯤꯒꯤ ꯇꯥꯟꯖꯥꯁꯤ ꯅꯠꯇꯅ ꯑꯇꯣꯞꯄ ꯇꯥꯟꯖꯥ ꯑꯃꯨꯛ ꯍꯟꯅ ꯂꯩꯔꯔꯣꯏ꯫ ꯃꯄꯥꯁꯨ ꯌꯨꯝꯗ ꯂꯩꯕꯒꯤ ꯃꯥꯒꯤ ꯑꯣꯖꯥꯒꯤ ꯌꯨꯝꯗ ꯂꯩꯕꯗꯣ ꯑꯗꯨꯁꯨ ꯉꯁꯤ ꯂꯥꯛꯀꯅꯤ ꯍꯥꯏ꯫ ꯅꯪ ꯏꯆꯥꯕꯨ ꯄꯨꯗꯨꯅ ꯆꯠꯈ꯭ꯔꯣ, ꯏꯕꯨꯡꯉꯣ꯫ ꯏꯇꯩꯃ, ꯑꯩꯒꯤꯗꯤ ꯏꯇꯩꯃꯅ ꯄꯥꯡꯊꯣꯛ ꯍꯥꯏꯕ ꯊꯕꯛꯇꯣ ꯑꯗꯨ ꯈꯛꯇꯪ ꯃꯥꯏ ꯄꯥꯛꯅ ꯄꯥꯡꯊꯣꯛꯆꯕꯅꯤ꯫ ꯏꯇꯩꯃ, ꯑꯩ ꯈꯅꯥꯎ ꯀꯩꯁꯤ ꯀꯪꯈꯠ꯫ ꯊꯣꯏꯊꯣꯏꯗ ꯀꯧꯊꯣꯛꯄꯤꯔꯣ꯫ ꯑꯩ ꯇꯥꯃꯣ ꯍꯜꯂꯛꯇ꯭ꯔꯤꯉꯩꯗ ꯑꯉꯥꯡꯗꯨ ꯄꯨꯔꯒ ꯀꯗꯥꯏꯗꯅꯣ ꯆꯠꯆꯈ꯭ꯔꯒꯦ꯫ ꯑꯊꯧꯕ, ꯅꯨꯄꯤ ꯑꯃ ꯑꯣꯏꯅ, ꯃꯃꯥ ꯑꯃ ꯑꯣꯏꯅ, ꯏꯆꯥꯒꯤ ꯑꯄꯥꯝꯕꯁꯨ ꯈꯪꯗꯅ, ꯏꯆꯥꯕꯨ ꯌꯥꯏꯐꯅꯕꯒꯤꯗꯃꯛ ꯑꯩꯅ ꯁꯤꯜꯂꯤꯕ ꯊꯧꯔꯥꯡ ꯑꯁꯦ ꯑꯩ ꯀꯔꯤ ꯍꯥꯏꯒꯗꯕꯅꯣ ꯈꯪꯗ꯭ꯔꯦ, ꯏꯕꯨꯡꯉꯣ꯫ ꯏꯇꯩꯃ, ꯍꯧꯖꯤꯛ ꯑꯗꯨꯒꯤ ꯃꯇꯝ ꯅꯠꯇ꯭ꯔꯦꯅꯦ꯫ ꯑꯉꯥꯡꯗꯣ ꯀꯣꯛꯊꯣꯛꯄꯤꯔꯣ, ꯏꯇꯩꯃ꯫ ꯑꯩ ꯑꯉꯥꯡꯗꯣ ꯄꯨꯔ ꯆꯠꯆꯈ꯭ꯔꯒꯦꯅꯦ, ꯏꯇꯩꯃ꯫ ꯂꯩꯔꯝꯃꯨꯀꯣ꯫ ꯏꯇꯩꯃ ꯊꯥꯕꯜ ꯑꯩꯅꯗꯤ ꯑꯩꯒꯤ ꯂꯧꯅꯝ ꯂꯥꯡꯗ ꯄꯪꯊꯗꯨꯅ ꯃꯥꯒꯤ ꯃꯆꯥꯕꯨ ꯑꯩꯉꯣꯟꯗ ꯊꯥꯖꯔꯒꯗꯤ ꯃꯆꯥꯒꯤ ꯇꯨꯡꯒꯤ ꯄꯨꯟꯁꯤꯗ ꯌꯥꯏꯐꯒꯅꯤ꯫ ꯑꯗꯨꯒ ꯑꯃꯔꯣꯝꯗ ꯑꯩꯉꯣꯟꯗꯒꯤ ꯂꯧꯈꯤꯕ ꯁꯦꯟ, ꯑꯩꯒꯤ ꯕꯦꯡꯛꯗꯒꯤ ꯂꯧꯈꯤꯕ ꯁꯦꯟꯐꯝ ꯈꯨꯗꯤꯡꯃꯛ ꯂꯣꯟ ꯀꯣꯛꯂꯒꯅꯤ ꯍꯥꯏꯅ ꯊꯥꯖꯩ꯫ ꯑꯗꯨꯒ ꯑꯃꯔꯣꯝꯗ ꯊꯣꯏꯊꯣꯏꯒꯤ ꯃꯈꯨꯔꯥ ꯂꯥꯡꯉꯝꯕꯅ ꯉꯁꯤ ꯌꯨꯝ ꯑꯁꯤꯗ ꯍꯜꯂꯛꯄ ꯇꯥꯔꯒꯗꯤ ꯑꯩꯅ ꯊꯣꯏꯊꯣꯏꯕꯨ ꯑꯩꯒꯤ ꯑꯣꯏꯕ ꯐꯪꯕꯒꯤ ꯃꯍꯨꯠꯇ ꯌꯨꯝ ꯑꯁꯤꯗ ꯑꯃꯨꯛ ꯍꯟꯅ ꯈꯣꯡꯒꯨꯟ ꯇꯥꯕꯁꯨ ꯐꯪꯂꯔꯣꯏ꯫ ꯀꯔꯤꯒꯨꯝꯕ ꯊꯧꯔꯥꯡ ꯑꯃ ꯇꯧꯗꯨꯅ ꯊꯣꯏꯊꯣꯏꯕꯨ ꯉꯁꯤ ꯃꯤꯀꯨꯞ ꯑꯁꯤꯗ ꯑꯩꯒꯤ ꯑꯣꯏꯍꯧꯗꯕ ꯌꯥꯗꯦ꯫ ꯀꯥ꯫ ꯍꯣꯏ꯫ ꯏꯁꯤꯡ ꯍꯩꯕꯗꯣ ꯁꯤ ꯂꯩꯖꯩ꯫ ꯀꯗꯥꯏ, ꯀꯗꯥꯏ? ꯊꯣꯏ, ꯅꯪ ꯒ꯭ꯂꯥꯁꯁꯤ ꯄꯨꯁꯟꯈ꯭ꯔꯣ꯫ ꯊꯣꯏꯊꯣꯏꯒꯤ ꯉꯁꯤ ꯏꯁꯤꯡꯁꯤ ꯇꯁꯦꯡꯅ ꯍꯥꯎꯏꯌꯦ꯫ ꯁꯦ, ꯁꯤ ꯂꯧꯔꯣ꯫ ꯑꯩ ꯅꯪꯕꯨ ꯂꯧꯕ ꯂꯥꯛꯄꯅꯦ꯫ ꯂꯥꯛꯑꯣ, ꯑꯩꯈꯣꯏꯅꯤ ꯀꯗꯥꯏꯅꯣ ꯆꯠꯀꯦ? ꯂꯥꯛꯑꯣ, ꯆꯠꯁꯤ꯫ ꯑꯩꯕꯨ ꯊꯥꯗꯣꯛꯑꯣ! ꯀꯅꯥ ꯀꯅꯥ ꯂꯩꯕ? ꯈꯨꯔꯥꯏꯌꯥꯏ! ꯇꯝꯆꯥ! ꯈꯨꯔꯥꯏꯌꯥꯏ! ꯈꯨꯔꯥꯏꯌꯥꯏ! ꯇꯝꯆꯥ! ꯑꯩ ꯉꯝꯈ꯭ꯔꯦ꯫ ꯇꯝꯆꯥ! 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 ꯃꯁꯤ ꯑꯩꯈꯣꯏ ꯌꯨꯝꯗ ꯂꯥꯛꯑꯣ, ꯇꯝꯆꯥ! ꯀꯩꯅꯣ ꯇꯝꯆꯥ ꯇꯧꯔꯤꯁꯤꯕꯣ? ꯂꯥꯛꯑꯣ, ꯇꯝꯆꯥ! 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 ꯈꯣꯟꯖꯦꯜ ꯀꯩꯅꯣ? ꯀꯩꯗꯧꯔꯦ ꯀꯅꯥ? ꯕꯣꯌꯥꯏꯔꯣ? ꯍꯣꯏ! ꯕꯣꯌꯥꯏ! ꯆꯣꯡꯂꯣ! ꯅꯈꯣꯏ ꯑꯃꯗ ꯁꯣꯛꯀꯅꯨ꯫ ꯄꯦꯜꯂꯕ ꯅꯠꯇ꯭ꯔꯣ? ꯄꯦꯜꯂꯕ ꯅꯠꯇ꯭ꯔꯣ? ꯅꯈꯣꯏ ꯄꯨꯝꯅꯃꯛꯅ ꯃꯤꯒ ꯃꯤꯃꯥꯟꯅꯗ꯭ꯔꯦ ꯍꯥꯏꯗꯨꯅ ꯍꯤꯛꯇꯣꯛꯄꯤꯔꯕ ꯑꯩꯒꯤ ꯇꯝꯆꯥꯁꯦ ꯉꯁꯤꯗꯤ ꯑꯩꯈꯣꯏ ꯄꯨꯝꯅꯃꯛꯄꯨ ꯊꯥꯗꯣꯛꯇꯨꯅ ꯆꯠꯈ꯭ꯔꯦ꯫ ꯇꯝꯆꯥ! ꯏꯌꯥꯝꯕꯒꯤ ꯕꯣꯌꯥꯏ! ꯏꯇꯩꯃꯒꯤ ꯕꯣꯌꯥꯏ! ꯅꯪꯅ ꯇꯧꯔꯤꯕꯁꯤꯕꯨ ꯀꯔꯤꯅꯣꯅꯦ, ꯏꯇꯩꯃꯒꯤ ꯏꯕꯨꯡꯉꯣ? ꯅꯪꯅ ꯇꯧꯔꯤꯕꯁꯤꯕꯨ ꯀꯔꯤꯅꯣ? ꯍꯩ! ꯄꯨꯝꯅꯃꯛꯁꯤꯡ ꯑꯁꯦ ꯅꯪꯅ ꯊꯣꯛꯍꯟꯕ ꯉꯥꯛꯇꯅꯤ꯫ ꯅꯪꯅ ꯊꯣꯛꯍꯟꯕ ꯉꯥꯛꯇꯅꯤ꯫ ꯑꯩꯒꯤ ꯊꯃꯣꯏꯗ ꯆꯥꯛꯂꯤꯕ ꯃꯩꯁꯥ ꯑꯁꯦ ꯅꯪꯕꯨ ꯍꯥꯠꯂꯒ ꯄꯨꯝꯅꯃꯛ ꯀꯣꯛꯀꯅꯤ꯫ ꯍꯥꯠꯂꯣ! ꯑꯩꯕꯨ ꯍꯥꯠꯂꯣ! ꯄꯨꯝꯅꯃꯛꯁꯤꯗ ꯅꯪꯒꯤꯗꯤ ꯁꯔꯨꯛ ꯌꯥꯎꯗꯦ ꯍꯥꯏꯒꯗꯧꯔꯤꯕ꯭ꯔꯣ? ꯑꯩꯒꯤ ꯏꯔꯥꯟ, ꯑꯩꯒꯤ ꯏꯔꯥꯟꯗꯤ ꯀꯔꯤ? ꯍꯥꯏꯌꯨ, ꯑꯩꯒꯤ ꯏꯔꯥꯟ ꯀꯔꯤ? ꯃꯥꯅꯦ, ꯄꯨꯝꯅꯃꯛ, ꯄꯨꯝꯅꯃꯛ ꯑꯩꯅ ꯑꯣꯏꯍꯟꯈꯤꯕ ꯉꯥꯛꯇꯅꯦ꯫ ꯅꯨꯄꯤ ꯑꯣꯏꯕꯤ ꯀꯌꯥꯅ ꯍꯤꯡꯗꯕꯗꯤ ꯌꯥꯗꯕꯅꯤꯅ ꯑꯋꯥꯕ ꯀꯌꯥꯅ ꯂꯩꯔꯤ꯫ ꯃꯄꯨꯔꯣꯏꯕꯅ ꯅꯤꯁꯥꯒꯤ ꯄꯥꯛꯇ ꯇꯥꯎꯗꯨꯅ ꯂꯩꯈ꯭ꯔꯕꯗ ꯅꯨꯄꯤ ꯑꯣꯏꯕꯤ ꯀꯌꯥꯅ ꯏꯀꯥꯏꯒꯦ ꯈꯪꯉꯛꯇꯦ, ꯀꯣꯟꯊꯣꯡ ꯋꯥꯡꯃ ꯂꯥꯜꯂꯛꯏ꯫ ꯌꯦꯡꯉꯨ, ꯈꯨꯟꯅꯥꯏꯁꯤꯗ ꯂꯩꯔꯤꯕ ꯅꯨꯄꯥ ꯑꯣꯏꯕꯁꯤꯡ ꯑꯁꯤꯅ ꯌꯨꯝꯒꯤ ꯅꯨꯄꯤ ꯑꯉꯥꯡꯅ ꯀꯔꯤ ꯆꯥꯔꯤ, ꯀꯔꯤ ꯊꯛꯏ ꯍꯥꯏꯕ ꯈꯪꯗꯅ ꯍꯟꯖꯤꯜꯂꯛꯂꯒ ꯅꯤꯁꯥ ꯆꯥꯅꯕ, ꯅꯝꯕꯔ 4 ꯀꯥꯞꯅꯕ, ꯒꯨꯂꯤ ꯆꯥꯅꯕ, ꯌꯨ ꯊꯛꯅꯕ ꯄꯩꯁꯥ ꯅꯤꯕ, ꯄꯤꯗ꯭ꯔꯒꯅ ꯑꯣꯠꯄꯤꯕ, ꯅꯩꯕꯤꯕ꯫ ꯃꯁꯤꯗꯕꯨ ꯈꯨꯟꯅꯥꯏꯁꯤꯗ ꯂꯩꯔꯤꯕ ꯅꯨꯄꯤ ꯑꯣꯏꯕꯤ ꯀꯔꯝꯕꯅ ꯈꯥꯡꯗꯨꯅ ꯂꯩꯕ ꯉꯝꯒꯗꯧꯔꯤꯕꯅꯣ? ꯈꯪꯉꯦ꯫ ꯅꯪꯗꯤ ꯑꯃꯝꯕ ꯒꯂꯤꯗ ꯇꯥꯜꯂꯨꯕ ꯄꯩꯁꯥ ꯈꯔꯗꯨꯅ, ꯄꯥꯞꯀꯤ ꯄꯩꯁꯥ ꯃꯌꯥꯝꯗꯨꯅ ꯑꯩꯈꯣꯏꯕꯨ ꯊꯥꯛꯏ, ꯌꯣꯛꯏꯁꯤꯅ꯫ ꯑꯁꯨꯛ ꯀꯨꯏꯅ ꯍꯤꯡꯂꯛꯄ ꯄꯨꯟꯁꯤ ꯑꯁꯤꯗ ꯅꯪꯒꯤ ꯃꯤꯡꯆꯠ ꯊꯣꯛꯀꯗꯕ, ꯑꯩꯒꯤ ꯃꯤꯡꯆꯠ ꯊꯣꯛꯀꯗꯕ ꯑꯩ ꯑꯃꯠꯇ ꯇꯧꯈꯤꯗꯦ꯫ ꯀꯔꯤ? ꯆꯨꯝꯃꯤ꯫ ꯑꯔꯪ ꯑꯔꯥꯛꯀꯤ ꯐꯤꯖꯦꯠ ꯂꯩꯇꯦꯡ ꯑꯩꯅ ꯀꯌꯥ ꯁꯦꯠ ꯆꯥꯈꯤ꯫ ꯃꯗꯨꯁꯨ ꯃꯇꯝꯒꯤ ꯆꯠꯅꯕꯤꯅꯤ꯫ ꯄꯨꯝꯅꯃꯛꯁꯦ ꯅꯪꯒꯤ ꯅꯃꯥꯏ ꯑꯩꯅ ꯉꯥꯛꯂꯤꯕꯅꯦ꯫ ꯉꯥꯛꯅꯅꯕ? ꯑꯩꯒꯤ ꯃꯥꯏ ꯉꯥꯛꯅꯅꯕꯒꯤꯗꯃꯛꯇ, ꯑꯩꯈꯣꯏꯕꯨ ꯊꯥꯛꯅꯅꯕꯒꯤꯗꯃꯛꯇ? ꯅꯪꯅ ꯀꯦ ꯃꯧꯗ꯭ꯔ ꯄꯩꯁꯥ ꯇꯥꯟꯕꯒꯤ ꯃꯍꯨꯠꯇ ꯑꯗꯨꯗꯤ ꯂꯝꯗꯝ ꯑꯁꯤꯒꯤ ꯊꯧꯅꯥ ꯐꯕ ꯃꯩꯇꯩ ꯅꯨꯄꯤ ꯀꯌꯥꯅ ꯁꯥꯔꯕ ꯀꯥꯂꯦꯟꯒꯤ ꯅꯨꯡꯁꯥ, ꯀꯜꯂꯕ ꯅꯣꯡꯖꯨ ꯀꯤꯗꯅ ꯆꯥꯎꯔꯕ ꯅꯨꯡꯖꯥꯎ ꯊꯨꯒꯥꯏꯔꯤꯕ, ꯅꯨꯡ ꯂꯩꯉꯣꯏ ꯋꯥꯡꯂꯕ ꯗꯣꯂꯥꯟꯗ ꯍꯣꯡꯀꯠꯂꯤꯕ ꯃꯔꯛꯇꯨꯗ ꯌꯥꯎꯔꯝꯕꯗꯤ ꯀꯔꯤ ꯀꯥꯏ? ꯑꯩꯁꯨ ꯂꯥꯏꯔꯤꯛ ꯍꯩꯕꯤꯅꯦ꯫ ꯑꯩꯁꯨ ꯑꯩꯒꯤ ꯄꯨꯛꯅꯤꯡ ꯋꯥꯈꯜꯒꯤ ꯁꯤꯖꯤꯟꯅꯐꯝ ꯑꯩ ꯃꯨꯟꯅ ꯈꯪꯕꯤꯅꯦ꯫ ꯏꯃꯨꯡ ꯑꯁꯤꯕꯨ ꯌꯦꯡꯁꯤꯟꯕꯤꯒꯗꯕ ꯅꯪꯅ ꯅꯤꯁꯥꯒꯤ ꯄꯥꯛꯇ ꯇꯥꯎꯗꯨꯅ ꯂꯩꯈ꯭ꯔꯕꯗ, ꯄꯨꯝꯅꯃꯛꯀꯤ ꯑꯋꯥꯕ ꯄꯣꯠꯂꯨꯝ ꯑꯗꯣ ꯏꯀꯣꯛ ꯊꯛꯁꯤꯗ ꯊꯥꯡꯒꯠꯂꯛꯂꯕꯗ, ꯑꯩꯅ ꯁꯛꯂꯣꯟ ꯀꯌꯥ ꯀꯌꯥ ꯂꯧꯈꯤꯕꯅꯦ꯫ ꯅꯣꯡꯃꯒꯤ ꯅꯪꯒꯤ ꯌꯨꯊꯛ ꯁꯦꯝꯕ ꯄꯤꯒꯗ꯭ꯔꯥ? ꯏꯆꯥꯁꯤꯡ ꯏꯅꯥꯎꯁꯤꯡꯕꯨ ꯍꯣꯠꯅꯒꯗ꯭ꯔꯥ? ꯑꯩꯒꯤ ꯄꯨꯝꯅꯃꯛꯀꯤ ꯑꯁꯥꯎꯕꯁꯤꯡ ꯑꯗꯣ ꯇꯥꯏꯅꯐꯝ ꯈꯪꯗꯕꯗꯒꯤ ꯃꯤꯃꯥꯟꯅꯗ꯭ꯔꯕ ꯏꯅꯥꯎ ꯃꯣꯌꯥꯒꯤ ꯀꯣꯛꯊꯛꯇ ꯑꯩꯅ ꯄꯨꯝꯅꯃꯛ ꯍꯩꯊꯈꯤꯕꯅꯦ꯫ ꯉꯁꯤ ꯑꯩꯅ ꯋꯥꯅ ꯂꯦꯜꯂꯤꯕ ꯄꯨꯟꯁꯤ ꯑꯁꯦ ꯋꯥꯗꯅꯕꯒꯤꯗꯃꯛ ꯑꯃꯠꯇ ꯄꯣꯛꯆꯕꯤ ꯏꯆꯥꯅꯨꯄꯤꯕꯨ ꯑꯩꯅ ꯅꯨꯡꯉꯥꯏ ꯌꯥꯏꯐꯕ ꯏꯃꯨꯡꯗ ꯊꯥꯖꯅꯤꯡꯈꯤ꯫ ꯊꯧꯗꯣꯛꯇꯨꯅ ꯃꯔꯝ ꯑꯣꯏꯗꯨꯅ ꯉꯁꯤꯗꯤ ꯑꯩꯒꯤ ꯏꯅꯥꯎꯁꯨ ꯇꯥꯏꯕꯪꯄꯥꯟ ꯊꯥꯗꯣꯛꯈ꯭ꯔꯦ꯫ ꯅꯪꯗꯤ ꯑꯩꯒꯤ ꯏꯄꯨꯔꯣꯏꯕꯅꯦ, ꯅꯪꯗꯤ ꯑꯩꯒꯤ ꯇꯥꯏꯕꯪꯄꯥꯟ ꯑꯃꯅꯤ ꯈꯟꯅ ꯍꯤꯡꯖꯔꯤꯕꯅꯦ꯫ ꯀꯔꯤ? ꯄꯨꯝꯅꯃꯛꯁꯤꯗ ꯂꯥꯜꯂꯤꯕꯁꯤꯕꯨ ꯀꯅꯥꯅꯣ? ꯂꯥꯜꯂꯤꯕꯁꯤꯕꯨ ꯀꯅꯥꯅꯣ ꯍꯥꯏ? ꯅꯪ ꯑꯩꯕꯨ ꯍꯥꯠꯄ ꯄꯥꯝꯃꯦ ꯍꯥꯏꯕ ꯅꯠꯇ꯭ꯔꯣ? ꯍꯥ? ꯁꯦ! ꯑꯩꯕꯨ ꯍꯥꯠꯂꯣ! ꯅꯪ ꯑꯩꯕꯨ ꯀꯥꯞꯇꯨꯅ ꯍꯥꯠꯂꯣ! ꯅꯠꯇ꯭ꯔꯕꯗꯤ ꯅꯠꯇ꯭ꯔꯕꯗꯤ ꯑꯩ ꯃꯇꯥꯡ ꯑꯁꯤꯗ ꯂꯤꯂꯥ ꯂꯣꯏꯖꯔꯦ꯫ ꯄꯨꯝꯅꯃꯛꯄꯨ ꯁꯉꯥꯏ ꯑꯥꯔꯇꯤꯁ ꯑꯦꯁꯣꯁꯤꯌꯦꯁꯟꯅ ꯍꯧꯖꯤꯛ ꯇꯥꯕꯤꯈ꯭ꯔꯦ ꯁꯨꯃꯥꯡ ꯀꯨꯝꯍꯩ ꯁꯨꯃꯥꯡ ꯂꯤꯂꯥ, ꯂꯥꯜꯂꯤꯕꯁꯤ ꯀꯅꯥꯅꯣ? ꯂꯤꯂꯥ ꯑꯁꯤꯕꯨ ꯁꯥꯟꯅꯕꯤꯈꯤꯕ ꯁꯅꯥ ꯂꯩꯕꯥꯛ ꯅꯥꯆꯣꯝ ꯑꯥꯔꯇꯤꯁꯀꯤ ꯂꯤꯂꯥ ꯀꯥꯡꯕꯨ꯫ ꯉꯥꯛꯄꯤꯒꯅꯤ, ꯂꯤꯂꯥ ꯑꯁꯤꯕꯨ ꯁꯥꯟꯅꯕꯤꯈꯤꯕ ꯁꯉꯥꯏ ꯑꯥꯔꯇꯤꯁ ꯑꯦꯁꯣꯁꯤꯌꯦꯁꯟꯒꯤ ꯂꯤꯂꯥ ꯀꯥꯡꯕꯨ꯫ ꯊꯧꯔꯝ ꯂꯥꯟꯊꯣꯛꯇꯅ ꯇꯥꯍꯟꯖꯔꯤꯕꯁꯤ ꯃꯦꯒꯥꯍꯔꯠꯖ 90.0 ꯋꯥꯍꯦꯡ ꯔꯦꯗꯤꯑꯣ ꯑꯃꯗꯤ ꯗꯥꯏꯃꯟ ꯇꯤꯚꯤꯒꯤ ꯊꯧꯔꯝ ꯄꯔꯦꯡꯁꯤꯡꯅꯤ꯫ ꯍꯧꯖꯤꯛ ꯉꯥꯏꯍꯥꯛꯀꯤ ꯃꯇꯨꯡ ꯑꯃꯨꯛ ꯂꯥꯟꯊꯣꯛꯆꯒꯅꯤ ꯂꯥꯏꯚ ꯐꯣꯟ ꯏꯟ ꯄ꯭ꯔꯣꯒ꯭ꯔꯥꯝ꯫ 7005707808 ꯍꯥꯏꯔꯤꯕ ꯅꯝꯕꯔ ꯑꯁꯤꯗ ꯑꯗꯣꯝ ꯑꯗꯣꯝꯅ ꯀꯣꯜ ꯇꯧꯕꯤꯌꯨ ꯑꯃꯗꯤ ꯊꯧꯔꯝ ꯁꯔꯨꯛ ꯌꯥꯕꯤꯌꯨ꯫ ꯉꯥꯏꯍꯥꯛꯀꯤ ꯑꯣꯏꯅꯗꯤ ꯃꯌꯥꯝ ꯄꯨꯟꯕꯗꯒꯤ ꯂꯥꯎꯊꯣꯛꯆꯔꯤ, ꯄꯨꯝꯅꯃꯛꯄꯨ ꯈꯨꯔꯨꯝꯖꯔꯤ꯫ Admission open, admission open. Mata Pre-Primary Rhymes Training Institute, for Pre-Primary Rhymes Training ꯍꯥꯏꯔꯤꯕꯁꯤ ꯂꯥꯛꯂꯤꯕ ꯃꯦꯒꯤ ꯇꯥꯡ 26, ꯏꯪ 2025ꯗꯒꯤ ꯍꯧꯖꯔꯒꯅꯤ꯫ Pre Primary Rhymes Training Institute ꯑꯁꯤꯗ ꯌꯥꯎꯕꯤꯅꯤꯡꯕꯁꯤꯡꯅ ꯉꯁꯤ ꯉꯁꯤꯃꯛ ꯃꯤꯡ ꯆꯟꯁꯤꯟꯕꯤꯌꯨ꯫ ꯈꯨꯗꯣꯡꯆꯥꯕꯁꯤꯡꯗꯤ Spoken English and Hindi, Personality Development, Child Psychology, Rhymes, Singing and Acting, Art and Craft, Free Computer Course, CCC with Certificate, Presentation Program ꯍꯥꯏꯔꯤꯕꯁꯤꯡ ꯑꯁꯤ ꯃꯇꯤꯛ ꯆꯥꯔꯕ ꯑꯣꯖꯥꯁꯤꯡꯅ ꯇꯥꯛꯄꯤ ꯇꯝꯕꯤꯔꯤ꯫ ꯀ꯭ꯋꯥꯂꯤꯐꯤꯀꯦꯁꯟ ꯁꯨꯞꯅꯇꯒꯤ 12 ꯄꯥꯁ ꯑꯃꯗꯤ ꯃꯁꯤꯒꯤ ꯃꯊꯛꯇ ꯂꯩꯕꯁꯤꯡꯅ ꯁꯔꯨꯛ ꯌꯥꯕꯤꯌꯨ꯫ Martha Computer Learning Institute, a government recognized computer institute. Admission open, admission open. ꯇꯣꯉꯥꯟ ꯇꯣꯉꯥꯟꯕ ꯀꯝꯄ꯭ꯌꯨꯇꯔꯒꯤ ꯀꯣꯔꯁꯁꯤꯡꯒꯤꯗꯃꯛ ꯂꯥꯛꯂꯤꯕ ꯃꯦꯒꯤ ꯇꯥꯡ 26, ꯏꯪ 2025ꯗꯒꯤ ꯍꯧꯖꯔꯒꯅꯤ꯫ ꯃꯐꯝ ꯑꯁꯤꯗ BCC, Basic Computer Course, 2 months, CCC, Course Computer Course, 3 months, DCA, Diploma in Computer Application, 6 months, ꯂꯣꯏꯅꯅ DCA Module 2 CC pass student, Photoshop, PageMaker, Programming Language ꯍꯥꯏꯔꯤꯕꯁꯤꯡ ꯑꯁꯤ ꯈꯥꯉꯕꯣꯛ ꯕꯖꯥꯔꯗ ꯂꯩꯕ ꯃꯥꯊꯥ ꯀꯝꯄ꯭ꯌꯨꯇꯔ ꯂꯔꯅꯤꯡ ꯏꯟꯁꯇꯤꯇ꯭ꯌꯨꯠꯇ ꯉꯁꯤ ꯉꯁꯤꯃꯛ ꯃꯤꯡ ꯆꯟꯁꯤꯟꯕꯤꯌꯨ꯫ Martha Career Solution, grow your career with fastest growing institute. ꯉꯁꯤ ꯉꯁꯤꯃꯛ ꯑꯦꯗꯃꯤꯁꯟ ꯇꯧꯕꯤꯌꯨ꯫ ꯖꯦꯅꯔꯦꯜ ꯐꯥꯎꯟꯗꯦꯁꯟ ꯀꯣꯔꯁꯁꯤꯡ ꯍꯥꯏꯕꯗꯤ